ꯉꯁꯥꯏ ꯊꯣꯏꯁꯅꯥꯅ ꯈꯪꯈꯤꯕ ꯑꯗꯨ ꯃꯃꯤꯠꯇ ꯎꯔꯗꯨꯅ ꯃꯥꯒꯤ ꯃꯇꯧ ꯑꯗꯨꯕꯨ ꯑꯃꯨꯛꯀ ꯍꯦꯟꯅ ꯅꯨꯡꯁꯤꯕ ꯐꯥꯎꯔꯛꯏ꯫ ꯃꯣꯃꯣꯟ ꯃꯤꯅꯣꯛꯀ ꯂꯣꯏꯅꯅ ꯇꯞꯅ ꯁꯣꯜꯂꯛꯏ, "ꯑꯉꯧꯕꯤ, ꯑꯩꯅꯦ ꯅꯪꯕꯨ ꯂꯨꯝꯕ ꯂꯥꯛꯄ, ꯅꯪꯕꯨ ꯌꯦꯡꯖꯕ ꯂꯥꯛꯄ꯫ ꯑꯗꯨꯒ ꯀꯤꯗꯅꯒ ꯇꯧꯔꯤꯌꯦ꯫" ꯄꯥꯏꯈꯣꯝꯕꯗꯨ ꯊꯦꯡꯂꯕ ꯑꯍꯤꯡꯁꯤꯗ ꯃꯥꯅ ꯍꯦꯛ ꯍꯦꯛ ꯃꯦꯁꯦꯖ ꯊꯥꯕ ꯅꯝꯕꯔ ꯑꯗꯨꯗ ꯃꯦꯁꯦꯖ ꯑꯃ ꯑꯃꯨꯛ ꯊꯥꯔꯝꯂꯒ ꯃꯥꯁꯨ ꯇꯞꯅ ꯇꯨꯝꯊꯈ꯭ꯔꯦ꯫ ꯅꯣꯡꯃ ꯅꯤꯅꯤ ꯍꯧꯖꯤꯟꯈ꯭ꯔꯦ꯫ ꯕꯤꯀꯤꯗꯨ ꯊꯣꯏꯁꯅꯥꯕꯨ ꯈꯝꯕꯜꯂꯛꯄꯅ ꯃꯁꯥꯗꯨ ꯃꯤꯀꯨꯞ ꯑꯃꯠꯇ ꯂꯩꯇꯥꯐꯝ ꯈꯪꯂꯛꯇ꯭ꯔꯦ꯫ ꯑꯗꯨꯅ ꯃꯍꯥꯛ ꯑꯐ ꯐꯠꯇ ꯋꯥꯈꯜ ꯑꯃꯠꯇ ꯈꯟꯊꯕ ꯉꯝꯂꯛꯇ꯭ꯔꯦ꯫ ꯃꯥꯒꯤ ꯍꯧꯖꯤꯛ ꯈꯜꯂꯤꯕ ꯋꯥꯈꯜ ꯍꯥꯏꯕꯕꯨ ꯎꯄꯥꯏ ꯑꯃ ꯅꯠꯇ꯭ꯔꯒ ꯎꯄꯥꯏ ꯑꯃꯅ ꯊꯣꯏꯁꯅꯥꯕꯨ ꯃꯥꯒꯤ ꯃꯅꯥꯛꯇ ꯍꯥꯟꯅꯒꯨꯝ ꯄꯨꯁꯤꯜꯂꯛꯄ ꯑꯁꯤꯅꯤ꯫ ꯅꯨꯃꯤꯠ ꯑꯗꯨꯒꯤ ꯅꯨꯃꯤꯗꯥꯡꯗ ꯂꯤꯂꯤꯒ ꯕꯤꯀꯤꯒ ꯍꯥꯟꯅꯒꯨꯝ ꯐꯣꯟꯗ ꯋꯥꯔꯤ ꯁꯥꯟꯅꯔꯝꯃꯤ꯫ ꯂꯤꯂꯤ ꯌꯥꯝꯅ ꯅꯨꯡꯁꯤꯅ ꯀꯧꯔꯛꯏ, "ꯗꯥꯇꯣꯟ꯫" "ꯍꯥꯎꯅꯦ꯫ ꯀꯩ ꯍꯥꯏꯒꯦ, ꯅꯨꯡꯁꯤꯕꯤ?" "ꯋꯥ ꯑꯃ ꯍꯥꯏꯕꯤꯌꯨꯔꯥ?" "ꯑꯁ, ꯑꯗꯨꯒꯤꯕꯨ ꯁꯠ ꯍꯥꯏꯔꯛꯑꯣ꯫ ꯇꯥꯅꯤꯡꯕꯅ ꯂꯣꯏꯔꯦꯕ ꯑꯩ꯫" "ꯗꯥꯇꯣꯟ, ꯑꯩ ꯄ꯭ꯔꯦꯒꯅꯦꯟ ꯑꯣꯏꯔꯦ꯫" ꯋꯥ ꯑꯗꯨ ꯇꯥꯕꯗ ꯕꯤꯀꯤꯗꯨ ꯃꯃꯤꯠ ꯂꯪꯊꯣꯔꯛꯏ꯫ "ꯍꯥ?" "ꯑꯁꯦꯡꯕꯅꯦ, ꯗꯥꯇꯣꯟ꯫ ꯑꯩꯁꯦ ꯉꯁꯥꯏ ꯇꯦꯁ ꯇꯧꯔꯨꯕꯅꯤ꯫ ꯑꯗꯣ ꯏꯃꯥ ꯍꯣꯏꯅ ꯈꯪꯉꯛꯑꯗꯤ ꯑꯩ ꯂꯣꯏꯔꯦ꯫ ꯑꯗꯨꯅ ꯑꯩꯕꯨ ꯗꯥꯇꯣꯟ ꯍꯣꯏꯗ ꯄꯨꯕꯤꯔꯣ꯫" ꯕꯤꯀꯤ ꯅꯣꯛꯃꯤ ꯅꯣꯛꯃꯤ, "ꯑꯩꯒꯤ ꯅꯨꯡꯁꯤꯕꯤꯕꯨ ꯑꯩꯈꯣꯏꯗ ꯄꯨꯗꯅ ꯀꯗꯥꯏꯗ ꯊꯝꯅꯦꯒꯦ? ꯑꯗꯣ ꯍꯟꯗꯛꯀꯤ ꯊꯥꯁꯤꯃꯗꯤ ꯈꯤꯇꯪ ꯐꯔꯛ ꯇꯥꯏꯌꯦ꯫ ꯃꯊꯪꯒꯤ ꯊꯥꯁꯤꯗ ꯑꯣꯏꯅ ꯆꯠꯂꯁꯦ꯫ ꯊꯥꯁꯤꯁꯨ ꯂꯣꯏꯗꯧꯕ ꯀꯨꯏꯗ꯭ꯔꯦꯗꯅ꯫" ꯂꯤꯂꯤꯗꯨ ꯕꯤꯀꯤꯒꯤ ꯋꯥ ꯑꯗꯨꯗ ꯊꯃꯣꯏ ꯄꯦꯟꯖꯔꯝꯃꯤ꯫ ꯍꯦꯟꯅ ꯅꯨꯡꯁꯤꯕ ꯍꯥꯏꯕꯗꯨ ꯍꯦꯟꯒꯠꯂꯝꯃꯤ꯫ "ꯍꯣꯏ, ꯗꯥꯇꯣꯟ꯫ ꯑꯗꯣ ꯍꯌꯦꯡꯁꯦ ꯀꯣꯏꯔꯨꯁꯤꯔꯥ?" "ꯍꯣꯏ, ꯌꯥꯏꯌꯦ, ꯗꯥꯇꯣꯟ꯫" "ꯐꯔꯦ, ꯐꯔꯦ꯫ ꯑꯗꯨꯗꯤ ꯑꯩꯁꯨ ꯊꯝꯃꯒꯦꯀꯣ꯫" "ꯎꯝ, ꯗꯥꯇꯣꯟ꯫" ꯑꯅꯤꯗꯨ ꯐꯣꯟ ꯊꯝꯅꯈ꯭ꯔꯦ, ꯑꯗꯨꯒ ꯂꯤꯂꯤꯗꯨ ꯅꯨꯡꯉꯥꯏꯕ ꯑꯁꯥ ꯑꯃꯗ ꯃꯣꯃꯣꯟ ꯅꯣꯛꯇꯨꯅ ꯂꯩꯈ꯭ꯔꯦ꯫ ꯃꯊꯪꯒꯤ ꯅꯨꯃꯤꯠ ꯑꯗꯨꯃꯛꯁꯨ ꯕꯤꯀꯤꯒ ꯂꯤꯂꯤꯒ ꯀꯣꯏꯕ ꯆꯠꯁꯤ ꯍꯥꯏꯅ ꯍꯥꯏꯅꯔꯝꯃꯤ꯫ ꯂꯤꯂꯤꯗꯨ ꯉꯁꯤꯗꯤ ꯌꯥꯝꯅ ꯐꯖꯅ ꯂꯣꯏꯁꯤꯜꯂꯒ ꯃꯍꯥꯛ ꯊꯣꯛꯂꯛꯏ꯫ ꯂꯝꯕꯤꯗ ꯕꯤꯀꯤ ꯉꯥꯏꯕ ꯑꯣꯏꯅ ꯊꯣꯏꯁꯅꯥꯗ ꯀꯣꯜ ꯇꯧꯔꯛꯏ, ꯑꯗꯨꯒ ꯃꯍꯥꯛꯀ ꯕꯤꯀꯤꯒ ꯀꯣꯏꯕ ꯆꯠꯀꯗꯧꯔꯦ ꯍꯥꯏꯅ ꯍꯔꯥꯎ ꯍꯔꯥꯎ ꯄꯥꯎ ꯇꯝꯖꯔꯛꯂꯝꯃꯤ꯫ ꯊꯣꯏꯁꯅꯥꯁꯨ ꯑꯗꯨꯝ ꯍꯔꯥꯎ ꯍꯔꯥꯎ ꯀꯩꯁꯨ ꯈꯟꯗꯕ ꯁꯥꯔꯒ ꯑꯅꯤ ꯑꯗꯨ ꯋꯥꯔꯤ ꯁꯥꯟꯅꯔꯦ꯫ ꯕꯤꯀꯤꯁꯨ ꯌꯧꯁꯤꯜꯂꯛꯏ꯫ ꯂꯤꯂꯤꯗꯨ ꯒꯥꯔꯤ ꯃꯅꯨꯡꯗ ꯀꯥꯈꯠꯂꯒ ꯑꯅꯤ ꯑꯗꯨ ꯊꯧꯕ ꯍꯧꯈ꯭ꯔꯦ꯫ ꯕꯤꯀꯤꯅ ꯌꯥꯝꯅ ꯅꯨꯡꯁꯤꯅ ꯂꯤꯂꯤꯗ ꯌꯦꯡꯂꯒ ꯍꯥꯏꯔꯛꯂꯝꯃꯤ, "ꯂꯤꯂꯤ, ꯀꯥꯏꯗ ꯆꯠꯁꯤꯒꯦ?" ꯂꯤꯂꯤꯁꯨ ꯃꯣꯃꯣꯟ ꯅꯣꯛꯅ, "ꯗꯥꯇꯣꯟ, ꯑꯩꯒꯤꯗꯤ ꯑꯃ ꯍꯦꯛꯇ ꯌꯥꯏꯗ꯫" "ꯑꯗꯨꯗꯤ ꯈꯣꯡꯖꯣꯝ ꯂꯣꯝꯗ ꯀꯣꯏꯔꯨꯁꯤꯔꯥ?" "ꯌꯥꯏꯌꯦ꯫" ꯑꯅꯤꯗꯨ ꯈꯣꯡꯖꯣꯝ ꯇꯝꯅ ꯂꯥꯛꯂꯝꯃꯤ꯫ ꯈꯣꯡꯖꯣꯝ ꯌꯧꯔꯛꯂꯕ ꯃꯇꯝꯗ ꯂꯤꯂꯤꯅ ꯅꯨꯡꯁꯤꯅ ꯍꯥꯏꯔꯛꯂꯝꯃꯤ, "ꯗꯥꯇꯣꯟ, ꯑꯁꯣꯝꯒꯤ ꯑꯁꯤꯗ ꯌꯦꯡꯉꯨꯁꯤꯔꯥ?" ꯑꯁꯤ ꯍꯥꯏꯔꯒ ꯈꯣꯡꯖꯣꯝꯒꯤ ꯆꯤꯡꯊꯛ ꯑꯗꯣꯝꯗ ꯃꯈꯨꯠꯇꯨ ꯊꯤꯜꯂꯤ꯫ "ꯌꯥꯏꯌꯦ, ꯆꯠꯁꯦ꯫" ꯑꯅꯤꯗꯨ ꯅꯨꯡꯁꯤꯅ ꯋꯥꯔꯤ ꯀꯌꯥ ꯁꯥꯗꯨꯅ ꯃꯐꯝꯗꯨꯒꯤ ꯐꯖꯕ ꯀꯌꯥ ꯌꯦꯡꯂꯝꯃꯤ꯫ ꯁꯣꯝꯗ ꯄꯥꯏꯈꯣꯝꯕꯗꯨ ꯉꯁꯤ ꯃꯁꯥꯗꯨ ꯂꯥꯏꯍꯧ ꯈꯖꯤꯛ ꯈꯖꯤꯛ ꯇꯧꯔꯦ꯫ ꯑꯗꯨꯅ ꯃꯁꯥ ꯉꯝꯗ꯭ꯔꯦ ꯍꯥꯏꯗꯨꯅ ꯁ꯭ꯀꯨꯜꯒꯤ ꯔꯨꯝ ꯑꯗꯨꯗꯒꯤ ꯁꯨꯛꯍꯦꯟ ꯍꯦꯛ ꯍꯦꯟꯗꯣꯛꯇ꯭ꯔꯦ꯫ ꯁꯨꯝ ꯐꯝꯂꯝꯕꯗꯒꯤ ꯃꯁꯥꯗꯨ ꯁꯨꯝ ꯁꯨꯝ ꯍꯦꯟꯖꯤꯜꯂꯛꯄꯗꯒꯤ ꯃꯍꯥꯛ ꯇꯞꯅ ꯍꯧꯒꯠꯇꯨꯅ ꯉꯝꯗ ꯉꯝꯗ ꯊꯣꯛꯂꯛꯏ꯫ ꯃꯍꯥꯛ ꯈꯥꯝꯂꯤꯕ ꯒꯥꯔꯤ ꯑꯗꯨꯒꯤ ꯃꯅꯥꯛꯇ ꯂꯥꯛꯄ ꯐꯥꯎꯕ ꯃꯁꯥꯗꯨ ꯅꯨꯡꯉꯥꯏꯃꯟꯗꯕꯅ ꯍꯥꯏꯔꯪ ꯇꯨꯔꯪ ꯇꯧꯅ ꯂꯥꯛꯏ꯫ ꯄꯥꯏꯈꯣꯝꯕꯅ ꯑꯗꯨꯝꯅ ꯆꯠꯈꯤꯕꯗꯨ ꯊꯣꯏꯁꯅꯥꯅ ꯂꯥꯞꯅ ꯌꯦꯡꯂꯛꯄꯗ ꯎꯔꯦ꯫ ꯊꯣꯏꯁꯅꯥꯗꯨ ꯆꯪꯁꯤꯜꯂꯛꯇꯨꯅ ꯍꯪꯂꯛꯏ, "ꯗꯥꯕꯨꯡ, ꯀꯩꯗꯧꯔꯒꯦ?" "ꯏꯁꯥꯁꯦ ꯈꯔ ꯅꯨꯡꯉꯥꯏꯇ꯭ꯔꯦ, ꯑꯗꯨꯅ ꯑꯩ ꯍꯜꯂꯒꯦ꯫" ꯃꯥꯒꯤ ꯃꯁꯥꯗꯨ ꯈꯔ ꯁꯣꯜꯂꯦ꯫ ꯃꯗꯨ ꯎꯕꯗ ꯊꯣꯏꯁꯅꯥꯗꯨ ꯅꯨꯡꯉꯥꯏꯇꯅ ꯍꯪꯂꯛꯏ, "ꯌꯥꯔꯗ꯭ꯔꯥ ꯗꯥꯕꯨꯡ? ꯑꯩ ꯌꯥꯎꯔꯥ?" ꯄꯥꯏꯈꯣꯝꯕꯗꯨ ꯃꯗꯨ ꯇꯥꯕꯗ ꯃꯃꯤꯠ ꯑꯗꯨ ꯊꯣꯏꯁꯅꯥꯗ ꯍꯥꯏꯐꯦꯠ ꯌꯦꯡꯂꯛꯏ꯫ ꯑꯗꯨꯕꯨ ꯃꯍꯥꯛ ꯉꯁꯤꯗꯤ ꯑꯁꯨꯝꯅ ꯀꯨꯏꯅ ꯂꯩꯕ ꯉꯝꯗ꯭ꯔꯦ꯫ ꯀꯔꯤꯃꯠꯇ ꯈꯨꯝꯗꯕꯤ ꯒꯥꯔꯤꯗ ꯁꯠ ꯀꯥꯈ꯭ꯔꯦ꯫ ꯑꯗꯨꯒ ꯃꯈꯣꯏꯒꯤ ꯁ꯭ꯀꯨꯜ ꯑꯗꯨꯒꯤ ꯄꯤꯌꯣꯟ ꯑꯗꯨꯅ ꯒꯥꯔꯤ ꯑꯗꯨ ꯁ꯭ꯇꯥꯔꯠ ꯇꯧꯔꯒ ꯊꯧꯕ ꯍꯧꯈ꯭ꯔꯦ꯫ ꯊꯣꯏꯁꯅꯥꯗꯨ ꯉꯁꯤ ꯄꯥꯏꯈꯣꯝꯕꯒꯤ ꯃꯇꯧ ꯃꯑꯣꯡ ꯑꯗꯨ ꯃꯍꯥꯛ ꯅꯨꯡꯉꯥꯏꯇꯕ ꯐꯥꯎꯔꯛꯏ꯫ ꯂꯦꯞꯂꯤꯕ ꯑꯗꯨꯗ ꯇꯨꯃꯤꯟꯅ ꯂꯦꯞꯇꯨꯅ ꯂꯩꯍꯧꯏ꯫ ꯏꯂꯤꯖꯥꯅ ꯆꯪꯁꯤꯜꯂꯛꯇꯨꯅ ꯍꯪꯂꯛꯏ, "ꯀꯩꯅꯣ ꯁꯤꯗ ꯅꯊꯟꯇ ꯇꯨꯃꯤꯟꯅ ꯁꯨꯝ ꯃꯪꯂꯒ ꯂꯦꯞꯄꯒ ꯂꯩꯔꯤꯗꯨꯅ?" ꯊꯣꯏꯁꯅꯥꯗꯨ ꯄꯨꯝꯅꯃꯛ ꯀꯨꯞꯁꯤꯜꯂꯒ ꯈꯨꯝꯂꯛꯏ, "ꯁꯨꯝ ꯀꯩꯅꯣꯝꯃ꯫" ꯑꯁꯤ ꯍꯥꯏꯔꯒ ꯃꯈꯥꯗꯤ ꯇꯥꯔꯝꯗ꯭ꯔꯦ꯫ ꯁ꯭ꯇꯥꯐ ꯔꯨꯝ ꯑꯗꯣꯝꯗ ꯆꯨꯝꯗ꯭ꯔꯤꯡ ꯆꯪꯈ꯭ꯔꯦ꯫ ꯏꯂꯤꯖꯥꯁꯨ ꯇꯞꯅ ꯑꯗꯨꯝ ꯏꯟꯅꯈ꯭ꯔꯦ꯫ ꯄꯤꯌꯣꯟ ꯑꯗꯨ ꯑꯅꯛꯄꯗ ꯂꯩꯕ ꯀ꯭ꯂꯤꯅꯤꯛ ꯑꯃꯗ ꯍꯥꯏꯐꯦꯠ ꯌꯦꯡꯍꯜꯂꯒ ꯍꯤꯗꯥꯛꯁꯤꯡ ꯑꯗꯨ ꯄꯤꯖꯔꯒ ꯃꯌꯨꯝ ꯐꯥꯎꯕ ꯊꯤꯜꯂꯛꯂꯦ꯫ ꯃꯆꯥꯅ ꯃꯁꯥ ꯉꯝꯗꯦ ꯍꯥꯏꯕꯗꯨꯗ ꯃꯃꯥ ꯉꯥꯟꯕꯤꯅ ꯀꯣꯏꯆꯦꯟ ꯆꯦꯟꯖꯗꯨꯅ ꯃꯆꯥꯕꯨ ꯐꯖꯅ ꯄꯣꯊꯥꯍꯜꯂꯦ꯫ ꯄꯥꯏꯈꯣꯝꯕꯗꯨ ꯃꯃꯤꯠ ꯎꯏꯁꯤꯜꯂꯒ ꯇꯞꯅ ꯇꯨꯝꯊꯅꯕ ꯍꯣꯠꯅꯔꯛꯏ꯫ ꯑꯗꯨꯕꯨ ꯍꯧꯖꯤꯛ ꯍꯤꯗꯥꯛ ꯆꯥꯔꯒ ꯃꯁꯥꯗꯣ ꯈꯤꯇꯪ ꯐꯔꯛꯂꯕ ꯃꯇꯝꯁꯤꯗꯗꯤ ꯉꯁꯥꯏ ꯊꯣꯏꯁꯅꯥꯅ ꯃꯉꯣꯟꯗ ꯍꯥꯏꯔꯛꯈꯤꯕ ꯃꯌꯥꯝ ꯑꯗꯨ ꯑꯃꯃꯝꯇ ꯑꯣꯏꯅ ꯃꯊꯪ ꯃꯊꯪ ꯅꯤꯡꯁꯤꯡꯂꯛꯏ꯫ ꯃꯁꯥ ꯅꯨꯡꯉꯥꯏꯇꯕꯒꯤ ꯆꯩꯅꯥ ꯃꯔꯛꯇꯨꯗ ꯄꯥꯏꯈꯣꯝꯕꯗꯨ ꯈꯤꯇꯪ ꯅꯣꯛꯂꯛꯏ꯫ ꯑꯗꯨꯒ ꯃꯍꯥꯛ ꯃꯃꯤꯠ ꯆꯦꯠꯅ ꯎꯏꯁꯤꯜꯂꯒ ꯄꯣꯊꯥꯈ꯭ꯔꯦ꯫ ꯕꯤꯀꯤꯒ ꯂꯤꯂꯤꯒꯁꯨ ꯉꯁꯤꯗꯤ ꯀꯣꯏꯕ ꯌꯥꯕ ꯀꯣꯏꯔꯨꯔꯕ ꯃꯇꯨꯡꯗ ꯌꯨꯝꯂꯣꯝꯗ ꯍꯜꯂꯛꯂꯝꯃꯤ꯫ ꯊꯧꯕꯥꯜ ꯌꯧꯔꯛꯄ ꯑꯗꯨꯋꯥꯏꯗ ꯕꯤꯀꯤꯅ ꯒꯥꯔꯤ ꯑꯗꯨ ꯈꯥꯝꯂꯒ ꯗꯨꯀꯥꯟ ꯑꯃꯗ ꯆꯪꯗꯨꯅ ꯂꯤꯂꯤꯒꯤ ꯌꯨꯝꯗ ꯄꯨꯁꯤꯟꯈꯤꯅꯕ ꯍꯥꯏꯗꯨꯅ ꯑꯆꯥ ꯑꯊꯛ ꯃꯌꯥꯝ ꯑꯃ ꯂꯩꯔꯒ ꯑꯃꯨꯛ ꯊꯧꯔꯛꯂꯦ꯫ ꯒꯥꯔꯤ ꯑꯗꯨ ꯁꯨꯝ ꯊꯧꯔꯛꯄꯅ ꯊꯧꯕꯥꯜ ꯑꯣꯀ꯭ꯔꯝ ꯃꯄꯥ ꯌꯧꯁꯤꯜꯂꯛꯄ ꯑꯗꯨꯋꯥꯏꯗ ꯃꯈꯣꯏꯅ ꯇꯣꯡꯂꯤꯕ ꯀꯥꯔ ꯑꯗꯨꯗ ꯑꯁꯣꯝꯒꯤ ꯂꯩꯔꯛ ꯃꯆꯥ ꯑꯃꯗꯒꯤ ꯊꯧꯗꯣꯔꯛꯄ ꯒꯥꯔꯤ ꯇ꯭ꯔꯛ ꯑꯃꯅ ꯂꯤꯂꯤꯅ ꯇꯣꯡꯂꯤꯕ ꯁꯥꯏꯠ ꯑꯗꯣꯝꯗ ꯁꯥꯐꯨ ꯀꯟꯅ ꯊꯣꯝꯖꯤꯜꯂꯛꯏ꯫ ꯈꯨꯗꯛꯇ ꯒꯥꯔꯤ ꯑꯗꯨ ꯁꯨꯞꯆꯤꯜꯂꯒ ꯇ꯭ꯔꯛ ꯑꯗꯨꯒ ꯄꯨꯟꯅ ꯑꯁꯣꯝꯒꯤ ꯂꯝꯕꯤ ꯃꯄꯥꯜꯗ ꯂꯩꯔꯤꯕ ꯎꯄꯥꯝꯕꯤ ꯑꯃꯗ ꯄꯨꯟꯅ ꯌꯩꯁꯤꯜꯂꯦ꯫ ꯂꯤꯂꯤꯒ ꯕꯤꯀꯤꯒꯗꯨ ꯑꯃꯨꯛꯇꯪ ꯅꯨꯡꯁꯤꯅ ꯌꯦꯡꯃꯤꯟꯅꯔꯝꯃꯤ꯫ ꯂꯤꯂꯤꯗꯨ ꯇꯞꯅ ꯅꯥꯁꯣꯟ ꯄꯤꯛꯅ ꯁꯣꯜꯂꯛꯏ꯫ "ꯗꯥꯇꯣꯟ꯫" ꯑꯅꯛꯄꯗ ꯂꯩꯔꯤꯕ ꯎꯍꯧꯕꯁꯤꯡ ꯑꯗꯨꯅ ꯆꯦꯟꯁꯤꯟꯗꯨꯅ ꯌꯦꯡꯅꯔꯤ꯫ ꯑꯗꯨꯕꯨ ꯂꯥꯏꯕꯛ ꯊꯤꯕꯗꯤ ꯂꯤꯂꯤꯒꯤ ꯁꯥꯏꯠꯃꯛꯇꯗ ꯗꯥꯏꯔꯦꯛ ꯊꯣꯝꯈꯤꯕ ꯃꯔꯝꯅ ꯂꯤꯂꯤꯗꯤ ꯃꯐꯝ ꯑꯗꯨꯗ ꯈꯨꯗꯛꯇ ꯑꯔꯣꯏꯕ ꯑꯣꯏꯈ꯭ꯔꯦ꯫ ꯑꯗꯨꯒ ꯕꯤꯀꯤꯕꯨꯅ ꯃꯈꯣꯡꯗ ꯈꯔ ꯁꯣꯛꯂꯦ, ꯑꯗꯨꯒ ꯑꯁꯣꯝ ꯁꯥꯏꯠꯇ ꯌꯩꯁꯤꯟꯕꯒꯤ ꯃꯀꯣꯛꯇ ꯈꯔ ꯌꯩꯈꯤꯕꯅ ꯃꯍꯥꯛꯁꯨ ꯒ꯭ꯌꯥꯟꯗꯤ ꯇꯥꯗ꯭ꯔꯦ꯫ ꯈꯨꯗꯛꯇ ꯑꯅꯤꯃꯛꯇꯨꯕꯨ ꯍꯣꯁꯄꯤꯇꯥꯜꯗ ꯄꯨꯈꯠꯈ꯭ꯔꯦ꯫ ꯑꯦꯛꯁꯤꯗꯦꯟ ꯊꯣꯛꯄꯒꯤ ꯄꯥꯎ ꯑꯁꯤ ꯃꯊꯪ ꯃꯊꯪ ꯁꯨꯝ ꯌꯧꯅꯔꯛꯄꯅ ꯂꯤꯂꯤꯒꯤ ꯏꯃꯨꯡꯗ ꯄꯥꯎ ꯑꯗꯨꯁꯨ ꯌꯧꯔꯔꯦ꯫ ꯂꯤꯂꯤꯒꯤ ꯃꯃꯥꯗꯨ ꯃꯆꯥ ꯂꯩꯇ꯭ꯔꯦ ꯍꯥꯏꯕꯁꯤ ꯇꯥꯕꯗ ꯈꯪꯍꯧꯗꯅ ꯋꯥꯟꯊꯔꯛꯏ꯫ ꯂꯤꯂꯤꯒꯤ ꯃꯄꯥ ꯇꯣꯝꯆꯧꯗꯨ ꯃꯀꯣꯛ ꯄꯥꯏꯗꯨꯅ ꯂꯩꯃꯥꯏꯗ ꯐꯝꯊꯔꯛꯏ꯫ ꯃꯥꯒꯤ ꯅꯨꯄꯤꯒꯤ ꯃꯇꯧ ꯑꯗꯨꯕꯨ ꯌꯦꯡꯒꯗ꯭ꯔꯥ, ꯃꯆꯥꯒꯤꯕꯨ ꯈꯟꯒꯗ꯭ꯔꯥ, ꯃꯍꯥꯛ ꯑꯉꯥꯎꯕ ꯑꯃꯒꯨꯝ ꯇꯨꯃꯤꯟꯅ ꯐꯝꯗꯨꯅ ꯃꯆꯤ ꯂꯦꯡꯗꯅ ꯂꯩꯔꯤ꯫ ꯂꯩꯀꯥꯏ ꯃꯤꯌꯥꯝꯅ ꯃꯃꯥ ꯁꯣꯗꯦꯕꯨ ꯏꯁꯤꯡ ꯈꯔ ꯊꯥꯕꯤꯕꯗꯒꯤ ꯒ꯭ꯌꯥꯟ ꯈꯔ ꯃꯈꯩꯗꯤ ꯂꯥꯛꯂꯦ꯫ ꯁꯣꯗꯦꯗꯨ ꯃꯆꯥꯕꯨ ꯀꯧꯗꯨꯅ ꯀꯞꯄ ꯍꯧꯔꯛꯂꯝꯃꯤ꯫ ꯃꯇꯣꯝꯇ ꯄꯣꯛꯆꯕꯤ ꯃꯆꯥꯅꯤ, ꯀꯦꯅ ꯃꯧꯅ ꯌꯣꯛꯆꯕꯤꯅꯤ, ꯅꯨꯃꯤꯠ ꯊꯥꯒꯨꯝ ꯌꯦꯡꯖꯔꯤꯕꯤꯅꯤ꯫ ꯊꯃꯣꯏ ꯀꯥꯏꯔꯕ ꯃꯃꯥꯒ ꯃꯄꯥꯒꯗꯨ ꯃꯆꯥꯕꯨ ꯀꯧꯖꯗꯨꯅ ꯊꯃꯣꯏ ꯁꯣꯛꯅ ꯀꯞꯆꯔꯤ꯫ ꯄꯥꯎ ꯑꯁꯤꯃꯛ ꯊꯣꯏꯁꯅꯥꯒꯤ ꯅꯥꯀꯣꯡꯁꯨ ꯌꯧꯔꯛꯏ꯫ ꯌꯥꯝꯅ ꯄꯥꯈꯠꯅ ꯃꯃꯥꯒ ꯃꯄꯥꯒ ꯄꯨꯔꯒ ꯂꯤꯂꯤ ꯍꯣꯏ ꯇꯝꯅ ꯌꯧꯔꯛꯏ꯫ ꯊꯣꯏꯁꯅꯥ ꯎꯕꯗ ꯃꯃꯥ ꯁꯣꯗꯦ ꯑꯗꯨ ꯃꯈꯨꯠꯅ ꯂꯩꯕꯥꯛꯇ ꯁꯨ ꯁꯨꯗꯨꯅ ꯀꯞꯂꯝꯕ ꯑꯗꯨ ꯍꯧꯒꯠꯇꯨꯅ ꯊꯣꯏꯁꯅꯥꯗ ꯀꯣꯟꯁꯤꯜꯂꯒ ꯀꯞꯂꯛꯂꯝꯃꯤ꯫ ꯊꯣꯏꯁꯅꯥꯁꯨ ꯃꯇꯧ ꯑꯗꯨ ꯌꯦꯡꯕ ꯉꯝꯗ꯭ꯔꯦ꯫ ꯑꯗꯨꯒꯤꯁꯨ ꯃꯊꯛꯇ ꯊꯣꯏꯁꯅꯥꯅ ꯌꯥꯝꯅ ꯂꯨꯅ ꯇꯧꯖꯕ ꯂꯤꯂꯤꯅꯤ꯫ ꯑꯁꯨꯝꯅ ꯈꯨꯗꯛꯇ ꯃꯥꯡꯈꯤꯕ ꯑꯁꯤꯗ ꯀꯔꯤꯕꯨ ꯍꯥꯏꯔꯨꯒꯅꯤ? ꯑꯗꯨꯛꯀꯤ ꯃꯇꯤꯛ ꯊꯃꯣꯏ ꯁꯣꯛꯆꯔꯕꯅꯤ꯫ ꯀꯞꯄ ꯅꯠꯇꯅ ꯂꯩꯔꯤꯕ ꯃꯌꯥꯝ ꯑꯁꯤ ꯎꯄꯥꯏ ꯑꯃꯠꯇ ꯂꯩꯇ꯭ꯔꯦ꯫ ꯏꯃꯨꯡ ꯑꯗꯨꯒꯤ ꯃꯇꯧ ꯑꯗꯨꯗ ꯂꯩꯔꯤꯕ ꯂꯩꯀꯥꯏꯒꯤ ꯃꯤꯌꯥꯝ ꯑꯗꯨꯁꯨ ꯀꯞꯅꯗꯕ ꯑꯃꯠꯇ ꯌꯥꯎꯅꯗ꯭ꯔꯦ꯫ ꯁꯣꯝꯗ ꯍꯣꯁꯄꯤꯇꯥꯜꯗ ꯕꯤꯀꯤꯗꯨꯗꯤ ꯀꯌꯥ ꯀꯟꯅ ꯁꯣꯛꯇꯕ ꯃꯔꯝꯅ ꯉꯥꯏꯍꯥꯛ ꯇ꯭ꯔꯤꯠꯃꯦꯟ ꯄꯤꯔꯕ ꯃꯇꯨꯡꯗ ꯒ꯭ꯌꯥꯟ ꯂꯥꯛꯂꯦ꯫ ꯕꯤꯀꯤꯗꯨ ꯒ꯭ꯌꯥꯟ ꯍꯦꯛ ꯂꯥꯛꯄꯒ ꯃꯍꯥꯛ ꯀꯣꯏꯂꯩ ꯂꯩꯗꯨꯅ ꯌꯦꯡꯉꯤ, ꯑꯗꯨꯒ ꯃꯥꯒꯤ ꯃꯃꯥ ꯃꯄꯥꯅ ꯂꯩꯔꯝꯕꯗꯨꯗ ꯃꯍꯥꯛ ꯀꯞꯂꯛꯂꯝꯃꯤ꯫ "ꯏꯃꯥ, ꯂꯤꯂꯤꯗꯤ?" ꯃꯃꯥꯅ, "ꯏꯕꯨꯡꯉꯣ, ꯏꯆꯥ ꯀꯩꯁꯨ ꯇꯧꯗ꯭ꯔꯕꯣ?" ꯕꯤꯀꯤꯗꯨ ꯃꯃꯥꯅ ꯍꯪꯂꯤꯕꯗꯨ ꯈꯨꯝꯗꯦ, ꯀꯞꯂꯤ ꯀꯞꯂꯤ ꯇꯧꯗꯨꯅ ꯍꯪꯂꯛꯏ, "ꯏꯃꯥ, ꯂꯤꯂꯤꯗꯤ ꯍꯥꯏꯕꯅꯦ꯫ ꯃꯥ ꯀꯌꯥꯝ ꯁꯣꯛꯀꯦ? ꯃꯥꯕꯨ ꯀꯗꯥꯏꯗ ꯂꯩꯒꯦ, ꯏꯃꯥ? ꯑꯩ ꯃꯥꯒꯤ ꯃꯅꯥꯛꯇ ꯆꯠꯅꯤꯡꯉꯤ꯫ ꯃꯥꯕꯨ ꯎꯅꯤꯡꯉꯤ, ꯏꯃꯥ꯫" ꯃꯃꯥꯅ ꯃꯆꯥꯒꯤ ꯃꯇꯧ ꯑꯗꯨꯗ ꯄꯥꯈꯠꯄꯁꯨ ꯐꯥꯎꯔꯛꯏ, ꯑꯗꯨꯒ ꯃꯥꯁꯨ ꯅꯨꯡꯉꯥꯏꯇ ꯅꯨꯡꯉꯥꯏꯇ ꯍꯥꯏꯔꯛꯂꯝꯃꯤ, "ꯏꯃꯥꯒꯤ ꯏꯕꯨꯡꯉꯣ, ꯏꯆꯥ ꯂꯤꯂꯤꯗꯣ ꯑꯩꯈꯣꯏ ꯄꯨꯝꯕꯕꯨ ꯊꯥꯗꯣꯛꯇꯨꯅ ꯆꯠꯈ꯭ꯔꯦ꯫" ꯑꯁꯤ ꯍꯥꯏꯔꯒ ꯃꯃꯥ ꯑꯗꯨꯁꯨ ꯃꯄꯤ ꯁꯤꯟꯊꯔꯛꯏ꯫ ꯕꯤꯀꯤꯗꯨ ꯄꯥꯎ ꯑꯗꯨ ꯇꯥꯕꯗ ꯃꯍꯥꯛ ꯋꯥ ꯃꯆꯦꯠ ꯑꯃꯠꯇ ꯉꯥꯡꯗꯅ ꯆꯞ ꯂꯦꯞꯇꯨꯅ ꯇꯨꯃꯤꯟꯅ ꯂꯩꯈ꯭ꯔꯦ꯫ ꯉꯁꯥꯏ ꯂꯤꯂꯤꯅ ꯃꯆꯤꯟꯗ ꯅꯥꯁꯣꯟ ꯄꯤꯛꯅ "ꯗꯥꯇꯣꯟ" ꯍꯥꯏꯅ ꯀꯧꯔꯝꯕ ꯑꯗꯨ ꯃꯥꯒꯤ ꯅꯥꯀꯣꯡꯗ ꯅꯧꯍꯧꯅꯅ ꯇꯥꯔꯛꯂꯝꯃꯤ꯫ ꯈꯪꯍꯧꯗꯅ ꯃꯄꯤ ꯑꯗꯨ ꯖꯔ ꯖꯔ ꯁꯤꯟꯊꯔꯛꯏ꯫ ꯕꯤꯀꯤꯗꯨ ꯀꯞꯂꯗꯨꯅ ꯃꯆꯤꯟꯗ ꯁꯣꯜꯂꯛꯏ, "ꯗꯥꯇꯣꯟꯒꯤ ꯂꯤꯂꯤ, ꯅꯪ ꯑꯩꯕꯨ ꯊꯥꯗꯣꯛꯂꯕ꯭ꯔꯣ? ꯑꯩꯉꯣꯟꯗꯒꯤ ꯃꯤꯀꯨꯞ ꯑꯃꯠꯇ ꯊꯥꯗꯣꯛꯂꯣꯏ ꯍꯥꯏꯔꯝꯕꯗꯥꯏꯅꯦ? ꯍꯧꯖꯤꯛꯅ ꯑꯩ ꯏꯊꯟꯇ ꯊꯝꯂꯝꯂꯕ꯭ꯔꯣ, ꯂꯤꯂꯤ?" ꯕꯤꯀꯤꯗꯨ ꯅꯨꯡꯁꯤ ꯃꯩꯆꯥꯛꯅ ꯃꯍꯥꯛ ꯃꯃꯥ ꯃꯄꯥ ꯂꯩ ꯍꯥꯏꯕ ꯐꯥꯎꯕ ꯀꯥꯎꯕ ꯃꯈꯩ ꯀꯧꯗꯨꯅ ꯀꯞꯂꯛꯂꯝꯃꯤ꯫ ꯐꯃꯨꯡꯗ ꯍꯤꯞꯂꯝꯕꯗꯒꯤ ꯃꯍꯥꯛ ꯂꯤꯂꯤꯒꯤ ꯃꯅꯥꯛꯇ ꯆꯠꯀꯦ ꯍꯥꯏꯗꯨꯅ ꯐꯠ ꯆꯣꯡꯊꯔꯛꯏ꯫ ꯑꯗꯨꯕꯨ ꯃꯁꯥꯗꯨ ꯃꯈꯣꯡꯗ ꯁꯣꯛꯈꯤꯕꯅ ꯃꯍꯥꯛ ꯆꯠꯄꯗꯤ ꯉꯝꯗ꯭ꯔꯦ, ꯇꯨꯁꯤꯜꯂꯤ꯫ ꯍꯣꯁꯄꯤꯇꯥꯜꯒꯤ ꯐ꯭ꯂꯣꯔ ꯑꯗꯨꯗ ꯎꯞꯁꯤꯜꯂꯒ ꯁꯤꯠ ꯁꯤꯠꯇꯨꯅ ꯃꯍꯥꯛ ꯀꯞꯂꯒ ꯆꯠꯀꯦ ꯇꯧꯏ꯫ ꯃꯆꯥꯒꯤ ꯃꯇꯧ ꯑꯗꯨꯗ ꯃꯃꯥ ꯃꯄꯥꯗꯨ ꯊꯃꯣꯏ ꯁꯣꯛꯅ ꯀꯞꯂꯝꯃꯤ꯫ ꯗꯣꯛꯇꯔꯅ ꯐꯖꯅ ꯕꯦꯗꯇꯨꯗ ꯍꯤꯞꯍꯜꯂꯒ ꯑꯇꯩꯁꯤꯡꯗꯨ ꯂꯣꯏꯅꯃꯛ ꯃꯄꯥꯜꯗ ꯊꯣꯛꯍꯟꯈ꯭ꯔꯦ꯫ ꯃꯌꯥꯝꯗꯨ ꯂꯣꯏꯅꯃꯛ ꯊꯣꯛꯈ꯭ꯔꯕ ꯃꯇꯨꯡꯗ ꯕꯤꯀꯤꯗꯨ ꯕꯦꯗꯇꯨꯗ ꯍꯤꯞꯅ ꯍꯤꯞꯅ ꯀꯞꯂꯝꯕ ꯑꯗꯨ ꯆꯞ ꯂꯦꯞꯂꯦ꯫ ꯑꯗꯨꯒ ꯃꯄꯤ ꯄꯨꯝꯕ ꯇꯩꯊꯣꯛꯇꯨꯅ ꯃꯥꯒꯤ ꯐꯣꯟ ꯑꯗꯨ ꯀꯅꯥꯗꯅꯣꯃ ꯀꯣꯜ ꯇꯧꯔꯛꯏ꯫ ꯐꯣꯟꯗꯨ ꯍꯦꯛ ꯄꯥꯏꯈꯠꯂꯛꯄꯒ ꯁꯥꯎꯅ ꯉꯥꯡꯂꯛꯏ, "ꯅꯣꯏꯗ ꯑꯩꯅ ꯑꯩ ꯁꯣꯛꯍꯜꯂꯛꯀꯅꯨ ꯍꯥꯏꯔꯒ ꯑꯩꯒꯤ ꯈꯣꯡ ꯑꯁꯤꯕꯨ ꯑꯁꯨꯛ ꯊꯤꯅ ꯁꯣꯛꯍꯜꯂꯤꯕꯁꯦ ꯀꯔꯤꯒꯤꯅꯣ?" "ꯁꯥꯔ, ꯑꯩꯈꯣꯏꯁꯨ ꯃꯗꯨ ꯃꯥꯟꯅꯕ ꯍꯥꯏꯗꯅ ꯇꯧꯕꯅꯤ꯫ ꯑꯗꯨꯗ ꯈꯔ ꯈꯖꯤꯛ ꯁꯣꯏꯈꯤꯕꯅꯤ, ꯁꯥꯔ꯫ ꯑꯗꯨꯕꯨ ꯁꯥꯔꯒꯤꯗꯨꯗꯤ ꯊꯥ ꯑꯁꯤꯒꯤ ꯃꯅꯨꯡꯗ ꯑꯗꯨꯝ ꯐꯔꯛꯀꯅꯤ ꯍꯥꯏꯅ ꯇꯥꯛꯄꯤ, ꯁꯥꯔ꯫" "ꯑꯩ ꯈꯔ ꯁꯣꯛꯂꯕꯁꯨ ꯄ꯭ꯂꯥꯟ ꯑꯁꯤꯃꯗꯤ ꯃꯥꯏ ꯄꯥꯛꯂꯦ꯫ ꯍꯧꯖꯤꯛꯇꯤ ꯑꯦꯛꯁꯤꯗꯦꯟꯗ ꯁꯤꯕꯅꯤꯅ ꯀꯦꯁꯁꯨ ꯂꯩꯇ꯭ꯔꯦ꯫ ꯑꯗꯨꯒ ꯆꯦꯟꯅꯔꯤꯕ ꯁꯣꯛꯂꯤꯕ ꯒꯥꯔꯤꯁꯤꯡ ꯑꯁꯤꯗꯤ ꯑꯩ ꯂꯩꯔꯤ꯫ ꯀꯩꯁꯨ ꯈꯟꯒꯅꯨ꯫" "ꯐꯅꯤ, ꯁꯥꯔ꯫" "ꯑꯗꯨꯒ ꯍꯧꯖꯤꯛ ꯑꯩꯅ ꯇꯧꯈꯤꯕꯁꯤꯡꯗꯨ ꯂꯣꯏꯅꯃꯛ ꯅꯝꯁꯤꯜꯍꯧꯕ ꯅꯠꯇ꯭ꯔꯥ? ꯚꯤꯗꯤꯑꯣ ꯑꯗꯨꯃꯛ ꯃꯈꯣꯏꯒꯤ ꯏꯃꯨꯡ ꯃꯅꯨꯡꯁꯤꯡꯗ ꯌꯦꯡꯍꯜꯂꯒ ꯑꯩꯕꯨ ꯀꯌꯥꯒꯤ ꯃꯇꯤꯛ ꯋꯥꯖꯩ ꯍꯥꯏꯕꯗꯨꯁꯨ ꯎꯠꯀꯗꯕꯅꯤ꯫" "ꯐꯅꯤ, ꯁꯥꯔ꯫ ꯑꯩꯈꯣꯏ ꯄꯨꯝꯅꯃꯛ ꯔꯦꯗꯤꯗ ꯂꯩꯖꯔꯦ, ꯁꯥꯔ꯫" ꯕꯤꯀꯤꯗꯨ ꯑꯔꯣꯏꯕ ꯑꯣꯏꯅ ꯑꯃꯨꯛꯇꯪꯒ ꯅꯣꯛꯂꯒ ꯐꯣꯟ ꯑꯗꯨ ꯊꯝꯈ꯭ꯔꯦ꯫ ꯑꯗꯨꯒ ꯃꯆꯤꯟꯗ ꯁꯣꯜꯂꯛꯏ, "ꯂꯤꯂꯤ, ꯑꯩꯁꯦ ꯑꯗꯨꯛ ꯍꯛꯅ ꯐꯠꯂꯝꯗꯕ ꯃꯤꯁꯛ ꯅꯠꯇꯦ꯫ ꯉꯁꯤ ꯑꯣꯏꯔꯛꯂꯤꯕ ꯄꯨꯝꯕ ꯑꯁꯦ ꯊꯣꯏꯁꯅꯥ, ꯅꯪꯒꯤ ꯃꯔꯝꯒꯤꯅꯤ꯫ ꯑꯩꯅ ꯂꯤꯂꯤꯒ ꯇꯠꯅ ꯊꯥꯅ ꯌꯥꯗ꯭ꯔꯕ ꯃꯔꯤ ꯑꯃ ꯂꯩꯅꯈꯤꯕꯅ ꯂꯤꯂꯤꯕꯨ ꯊꯥꯗꯣꯛꯄ ꯌꯥꯗ꯭ꯔꯦ꯫ ꯑꯗꯨꯒ ꯅꯍꯥꯛꯅꯁꯨ ꯑꯩꯕꯨ ꯂꯥꯞꯊꯣꯛꯅ ꯊꯝꯂꯦ꯫ ꯅꯪꯅ ꯄꯥꯏꯈꯣꯝꯕꯒ ꯂꯣꯏꯅꯈꯤꯕꯗ ꯑꯩ ꯂꯩꯕ ꯌꯥꯗꯦ꯫ ꯅꯪꯕꯨ ꯀꯜꯂꯛꯄ ꯈꯝꯕꯟꯕ ꯐꯥꯎꯔꯛꯏ꯫ ꯃꯁꯤ ꯄꯨꯝꯕꯁꯤꯅ ꯃꯔꯝ ꯑꯣꯏꯔꯒ ꯑꯩꯅ ꯉꯁꯤ ꯅꯪꯕꯨ ꯐꯪꯅꯕ ꯍꯥꯏꯗꯨꯅ ꯑꯩ ꯁꯥꯍꯤꯡ ꯆꯥꯕ ꯇꯝꯊꯤꯔꯕ ꯁꯥꯒꯤ ꯂꯤꯆꯠ ꯑꯁꯦ ꯆꯦꯜꯂꯛꯄꯅꯤ꯫ ꯅꯔꯥ ꯂꯩꯖꯗꯕ ꯂꯤꯂꯤ, ꯅꯪꯒꯤꯕꯨꯗꯤ ꯑꯩꯅ ꯅꯨꯡꯉꯥꯏꯇꯕ ꯐꯥꯎꯏ꯫ ꯑꯗꯨꯕꯨ ꯑꯩꯁꯨ ꯑꯩꯒꯤ ꯑꯄꯥꯝꯕ ꯐꯪꯅꯕ ꯍꯣꯠꯅꯕ ꯍꯥꯏꯕꯁꯤꯁꯨ ꯑꯩꯒꯤ ꯏꯊꯧꯅꯤ꯫ ꯍꯧꯖꯤꯛꯇꯤ ꯑꯩꯅ ꯊꯣꯏꯁꯅꯥ ꯅꯪꯕꯨ ꯂꯧꯅꯝ ꯀꯌꯥ ꯑꯃ ꯇꯧꯔꯒ ꯑꯃꯨꯛ ꯍꯟꯅ ꯑꯩꯒꯤ ꯅꯥꯛꯇ ꯊꯝꯂꯅꯤ꯫ ꯍꯟꯗꯛꯇꯤ ꯑꯩꯒꯤ ꯈꯨꯠꯇꯒꯤ ꯅꯪꯕꯨ ꯈꯛ ꯂꯥꯞꯊꯣꯛꯍꯜꯂꯔꯣꯏ꯫ ꯂꯤꯂꯤꯗꯨ ꯍꯣꯁꯄꯤꯇꯥꯜꯗꯒꯤ ꯑꯁꯤꯕ ꯍꯛꯆꯥꯡ ꯑꯗꯨ ꯄꯨꯊꯔꯛꯂꯤ꯫ ꯃꯃꯥ ꯁꯣꯗꯤꯗꯨ ꯃꯆꯥ ꯄꯨꯊꯔꯛꯄ ꯑꯗꯨꯗ ꯆꯦꯟꯁꯤꯟꯗꯨꯅ ꯃꯆꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯁꯤꯜꯂꯒ ꯀꯞꯆꯔꯤ꯫ "ꯏꯃꯥꯒꯤ ꯏꯕꯦꯝꯃ, ꯏꯃꯥꯕꯨ ꯀꯅꯥ ꯌꯦꯡꯗꯨꯅ ꯂꯩꯌꯨ ꯍꯥꯏꯕꯅꯣ? ꯏꯃꯥꯒꯤꯗꯤ ꯏꯆꯥꯅ ꯅꯨꯃꯤꯠ ꯊꯥ ꯌꯦꯡꯕꯒꯨꯝ ꯌꯦꯡꯖꯔꯤꯕꯅꯦ꯫ ꯏꯆꯥꯅ ꯑꯁꯨꯝꯅ ꯏꯃꯥꯕꯨ ꯊꯥꯗꯣꯛꯇꯨꯅ ꯆꯠꯈꯤꯕꯁꯤꯗꯗꯤ ꯏꯃꯥꯗꯤ ꯂꯩꯕ ꯉꯝꯗ꯭ꯔꯦ꯫ ꯏꯃꯥꯒꯤ ꯂꯤꯂꯤ, ꯏꯃꯥꯕꯨ ꯀꯔꯤ ꯑꯣꯏꯌꯨ ꯍꯥꯏꯕꯅꯣ?" "ꯏꯃꯥꯅꯗꯤ ꯏꯆꯥ ꯍꯜꯂꯛꯑꯅꯤ ꯍꯥꯏꯗꯅ ꯍꯔꯥꯎ ꯍꯔꯥꯎ ꯉꯥꯏꯖꯔꯤ꯫ ꯑꯗꯨꯒ ꯑꯁꯨꯝꯅ ꯏꯃꯥꯒꯤ ꯅꯥꯛꯇ ꯂꯥꯛꯂꯤꯕꯁꯦ ꯀꯔꯤꯒꯤꯅꯣ?" ꯃꯔꯥꯏꯕꯛ ꯑꯗꯨ ꯃꯆꯥꯒꯤ ꯍꯛꯆꯥꯡ ꯃꯊꯛꯇꯨꯗ ꯊꯝꯂꯒ ꯄꯦꯟꯅ ꯃꯆꯥꯕꯨ ꯀꯧ ꯀꯧꯗꯨꯅ ꯀꯞꯆꯔꯤ꯫ ꯃꯄꯥ ꯇꯣꯝꯆꯧꯗꯨ ꯃꯃꯤꯠ ꯑꯗꯨ ꯃꯄꯤ ꯇꯥꯅ ꯄꯤꯛ ꯊꯟꯅ ꯇꯨꯃꯤꯟꯅ ꯌꯦꯡꯗꯨꯅ ꯂꯩꯔꯤ꯫ ꯃꯥꯒꯤ ꯅꯨꯄꯤꯒꯤ ꯃꯇꯧ ꯑꯗꯨꯕꯨ ꯎꯔꯒ ꯍꯦꯟꯅ ꯍꯦꯟꯅ ꯊꯃꯣꯏ ꯀꯥꯏꯖꯔꯤ꯫ ꯋꯥꯁꯨ ꯃꯆꯦꯠ ꯑꯃꯠꯇ ꯉꯥꯡꯗꯦ꯫ ꯃꯃꯤꯠꯇꯨꯗꯤ ꯃꯄꯤ ꯇꯥꯅ ꯄꯤꯛ ꯊꯜꯂꯤꯕꯅꯤ꯫ ꯃꯕꯨꯛꯇ ꯊꯃꯣꯏ ꯁꯣꯛꯅ ꯀꯞꯆꯔꯤꯕꯅꯤ꯫ "ꯏꯄꯥꯒꯤ ꯏꯕꯦꯝꯃ, ꯏꯆꯥꯕꯨ ꯏꯄꯥꯒꯤ ꯅꯥꯛꯇ ꯂꯩꯕꯗ ꯅꯅꯤꯡ ꯊꯨꯡꯗꯕ ꯀꯔꯤ ꯌꯥꯎꯔꯕꯒꯦ? ꯉꯁꯤ ꯏꯆꯥꯅ ꯑꯩꯈꯣꯏ ꯄꯨꯝꯕꯕꯨ ꯊꯥꯗꯣꯛꯇꯨꯅ ꯆꯠꯂꯤꯕ? ꯏꯄꯥꯅ ꯏꯆꯥꯒꯤ ꯅꯨꯡꯁꯤꯔꯕ ꯁꯛꯇꯝꯗꯣ ꯀꯔꯝꯅ ꯀꯥꯎꯒꯅꯤ? ꯏꯄꯥꯒꯤꯗꯤ ꯅꯊꯟꯇꯅꯦ꯫ ꯏꯆꯥꯅ ꯄꯨꯝꯅꯃꯛꯅꯦ꯫ ꯏꯆꯥ ꯂꯩꯇ꯭ꯔꯕꯗ ꯑꯩꯈꯣꯏꯕꯨ ꯀꯅꯥꯒ ꯂꯩꯍꯧ ꯍꯥꯏꯕꯅꯣ, ꯏꯄꯥꯒꯤ ꯂꯤꯂꯤ?" ꯇꯧꯅꯔꯤꯕ ꯐꯤꯕꯝꯁꯤꯡ ꯑꯗꯨ ꯎꯕꯗ ꯊꯣꯏꯁꯅꯥꯗꯨ ꯃꯊꯃꯣꯏ ꯄꯨꯕ ꯉꯝꯗ꯭ꯔꯦ꯫ ꯇꯞꯅ ꯆꯪꯁꯤꯜꯂꯛꯇꯨꯅ ꯂꯤꯂꯤꯒꯤ ꯃꯥꯏꯊꯣꯡꯗ ꯅꯥꯜꯂꯒ ꯃꯄꯤ ꯇꯥꯅ ꯀꯞꯂꯛꯏ꯫ ꯏꯅꯝꯃꯒꯤ ꯂꯤꯂꯤ, ꯅꯪꯕꯨ ꯉꯁꯤꯁꯦ ꯅꯪꯒꯤ ꯗꯥꯇꯣꯟꯒ ꯀꯣꯏꯕ ꯆꯠꯀꯅꯤ ꯍꯥꯏꯔꯝꯕꯗꯥꯏꯅꯦ? ꯑꯗꯨꯒ ꯑꯁꯨꯝꯅ ꯏꯅꯝꯃꯒꯤ ꯃꯥꯡꯗ ꯍꯜꯂꯛꯄ ꯍꯧꯅꯕ꯭ꯔꯣ? ꯏꯅꯝꯃꯒꯤ ꯑꯋꯥ ꯅꯨꯡꯉꯥꯏ ꯀꯅꯥꯗ ꯂꯤꯔꯨꯒꯅꯤ? ꯀꯅꯥꯗ ꯇꯝꯂꯨꯒꯅꯤ? ꯅꯍꯥꯛꯀꯤꯗꯃꯛ ꯑꯩꯅ ꯄꯨꯝꯅꯃꯛ ꯀꯠꯊꯣꯛꯈꯤꯕꯅꯦ꯫ ꯑꯩꯅ ꯑꯩꯒꯤ ꯅꯨꯡꯁꯤꯕ ꯃꯍꯥꯛꯁꯨ ꯅꯪꯒꯤꯗꯃꯛ ꯈꯜꯂꯒ ꯀꯠꯊꯣꯛꯈꯤꯕꯅꯦ꯫ ꯑꯗꯨꯒ ꯅꯪꯅ ꯑꯩꯈꯣꯏ ꯃꯌꯥꯝꯕꯨ ꯍꯨꯟꯗꯣꯛꯂꯒ ꯊꯥꯗꯣꯛꯂꯝꯂꯒ ꯆꯠꯂꯤꯕ ꯀꯔꯤꯒꯤꯅꯣ, ꯏꯅꯝꯃꯒꯤ ꯂꯤꯂꯤ? ꯃꯌꯥꯝ ꯆꯪꯗꯨꯅ ꯑꯍꯨꯝꯗꯨꯕꯨ ꯊꯦꯝꯖꯤꯟꯕꯤꯔꯤ꯫ ꯂꯩꯀꯥꯏ ꯃꯤꯌꯥꯝꯅ ꯊꯋꯥꯏ ꯌꯥꯎꯗ꯭ꯔꯕ ꯂꯤꯂꯤꯒꯤ ꯍꯛꯆꯥꯡ ꯑꯗꯨꯕꯨ ꯄꯣꯠꯂꯣꯏꯕ ꯂꯣꯏꯈ꯭ꯔꯦ꯫ ꯅꯨꯃꯤꯠꯇꯨꯗꯒꯤ ꯂꯤꯂꯤꯒꯤ ꯏꯃꯨꯡꯗꯨ ꯍꯥꯟꯅꯒꯨꯝ ꯍꯔꯥꯎ ꯇꯌꯥꯝꯕꯒꯤ ꯃꯥꯏꯊꯣꯡꯗꯨ ꯎꯕ ꯐꯪꯈꯤꯗ꯭ꯔꯦ꯫ ꯇꯥꯠ ꯍꯩꯕ ꯕꯤꯀꯤꯁꯨ ꯃꯥꯒꯤ ꯇꯥꯠ ꯀꯌꯥ ꯑꯗꯨ ꯇꯧꯁꯤꯟꯅꯗꯨꯅ ꯃꯤꯌꯥꯝ ꯃꯥꯡꯗ ꯑꯗꯨꯃꯛ ꯁꯣꯏꯕ ꯑꯦꯛꯁꯤꯗꯦꯟꯠ ꯁꯥꯈ꯭ꯔꯦ꯫ ꯂꯤꯂꯤ ꯍꯣꯏꯒꯤ ꯏꯃꯨꯡꯗꯨꯅꯁꯨ ꯀꯔꯤꯁꯨ ꯐꯠꯇꯕ ꯋꯥꯈꯜꯂꯣꯟ ꯈꯜꯂꯛꯈꯤꯗ꯭ꯔꯦ꯫ ꯃꯈꯣꯡ ꯁꯣꯛꯂꯤꯕ ꯕꯤꯀꯤꯒꯤ ꯊꯨꯅ ꯐꯒꯠꯅꯕ ꯑꯣꯏꯅ ꯑꯗꯨꯝ ꯍꯔꯥꯎ ꯍꯔꯥꯎ ꯍꯥꯏꯔꯛꯏ꯫ ꯄꯥꯏꯈꯣꯝꯕꯁꯨ ꯄꯥꯎ ꯑꯗꯨ ꯈꯔ ꯈꯔꯗꯤ ꯇꯥꯏ, ꯑꯗꯨꯕꯨ ꯃꯍꯥꯛꯁꯨ ꯊꯣꯏꯅ ꯍꯛꯆꯤꯟꯅ ꯀꯅꯥꯒ ꯆꯠꯄꯗꯅꯣ, ꯀꯝꯗꯧꯅꯅꯣ ꯍꯥꯏꯕꯗꯨꯃꯗꯤ ꯃꯍꯥꯛ ꯍꯪꯂꯨꯗ꯭ꯔꯦ꯫ ꯑꯗꯨꯕꯨ ꯃꯥꯁꯨ ꯊꯣꯏꯁꯅꯥꯅ ꯀꯔꯃ ꯃꯅꯨꯡꯗ ꯁ꯭ꯀꯨꯜ ꯂꯦꯞꯄ ꯃꯌꯥꯝ ꯑꯗꯨ ꯃꯍꯥꯛꯅ ꯂꯣꯏꯅꯃꯛ ꯃꯦꯅꯦꯖ ꯇꯧꯔꯝꯃꯤ꯫ ꯃꯇꯝ ꯈꯔꯗꯤ ꯊꯣꯏꯁꯅꯥꯅ ꯋꯥꯈꯜ ꯅꯨꯡꯉꯥꯏꯇꯕꯅ ꯂꯤꯂꯤ ꯍꯣꯏꯔꯣꯝꯗ ꯂꯩꯈꯤꯕꯗꯨꯗ ꯄꯥꯏꯈꯣꯝꯕꯗꯨ ꯍꯥꯟꯅꯒꯨꯝ ꯊꯣꯏꯁꯅꯥꯕꯨ ꯌꯦꯡꯕꯗꯤ ꯂꯥꯛꯈꯤꯗ꯭ꯔꯦ꯫ ꯋꯥꯈꯜ ꯅꯨꯡꯉꯥꯏꯇ꯭ꯔꯦ ꯍꯥꯏꯗꯨꯅ ꯊꯣꯛꯈ꯭ꯔꯕ ꯊꯧꯗꯣꯛꯁꯤꯡ ꯑꯗꯨ ꯁꯨꯝ ꯈꯟꯖꯤꯟꯗꯨꯅ ꯂꯩꯊꯣꯛꯄꯗꯤ ꯌꯥꯕ ꯅꯠꯇꯦ꯫ ꯑꯗꯨꯅ ꯊꯣꯏꯁꯅꯥꯗꯨ ꯍꯧꯖꯤꯛꯇꯤ ꯍꯥꯟꯅꯒꯨꯝ ꯁ꯭ꯀꯨꯜ ꯆꯠꯅꯕ ꯂꯣꯏꯁꯤꯟꯕ ꯂꯣꯏꯔꯒ ꯂꯝꯕꯤꯗ ꯊꯣꯛꯂꯛꯂꯝꯃꯤ꯫ ꯊꯣꯏꯁꯅꯥꯁꯤ ꯅꯣꯡꯃ ꯅꯣꯡꯃꯒꯤ ꯁꯨꯝ ꯁꯨꯝ ꯐꯖꯊꯣꯛꯂꯛꯂꯦ꯫ ꯁꯦꯠꯂꯤꯕ ꯃꯈꯩ ꯏꯄꯛꯇ ꯄꯛꯆꯕꯅꯤ, ꯇꯧꯊꯣꯔꯛꯄ ꯈꯨꯗꯤꯡ ꯏꯆꯨꯗ ꯆꯨꯅꯕꯅꯤ꯫ ꯃꯥꯒꯤ ꯐꯖꯕ ꯑꯗꯨꯗ ꯉꯥꯎꯅꯕ ꯅꯨꯄꯥ ꯀꯌꯥ ꯑꯃꯁꯨ ꯂꯩꯔꯤꯕꯅꯤ꯫ ꯃꯍꯥꯛꯅ ꯂꯥꯛꯀꯗꯕ ꯂꯝꯕꯤꯗ ꯉꯥꯏꯗꯨꯅ ꯑꯗꯨꯝ ꯂꯩꯕꯁꯨ ꯌꯥꯎꯅꯔꯤꯕꯅꯤ꯫ ꯊꯣꯏꯁꯅꯥꯅ ꯃꯥꯒꯤ ꯍꯥꯟꯅꯒꯤ ꯒꯥꯔꯤ ꯉꯥꯏꯐꯝ ꯑꯗꯨꯗ ꯂꯦꯞꯂꯒ ꯒꯥꯔꯤ ꯉꯥꯏꯖꯔꯤ꯫ ꯇꯥꯟꯖꯥꯗꯨꯗ ꯅꯨꯄꯥ ꯃꯆꯥ ꯑꯅꯤꯈꯛ ꯂꯥꯛꯂꯒ ꯊꯣꯏꯁꯅꯥꯒꯤ ꯃꯅꯥꯛꯇ ꯆꯪꯁꯤꯜꯂꯛꯇꯨꯅ ꯂꯛꯅꯔꯛꯏ꯫ ꯅꯨꯄꯥ ꯑꯃꯅ ꯌꯥꯝꯅ ꯀꯔꯦꯝꯅꯅ, "ꯂꯩꯁꯥꯕꯤ, ꯀꯅꯥ ꯉꯥꯏꯔꯤꯅꯣ? ꯑꯩꯈꯣꯏ ꯏꯇꯥꯎꯁꯦ ꯉꯥꯏꯔꯝꯃꯤꯔꯣ?" ꯊꯣꯏꯁꯅꯥꯗꯨ ꯃꯃꯤꯠꯇꯨ ꯍꯥꯏꯐꯦꯠꯇꯪ ꯄꯩꯅ ꯌꯦꯡꯂꯛꯏ, ꯑꯗꯨꯕꯨ ꯃꯍꯥꯛ ꯀꯔꯤꯃꯠꯇ ꯈꯨꯝꯗꯦ꯫ ꯅꯨꯄꯥꯗꯨꯅ ꯃꯈꯥ ꯇꯥꯅ, "ꯁ꯭ꯀꯨꯜ ꯆꯠꯇꯣꯏ ꯅꯠꯇ꯭ꯔꯣ? ꯂꯥꯛꯑꯣꯗꯅ, ꯑꯩ ꯊꯤꯟꯕꯤꯔꯝꯃꯒꯦ꯫ ꯅꯪꯅ ꯑꯩꯁꯦ ꯈꯪꯗꯕꯒꯤ ꯋꯥꯅꯤ꯫ ꯑꯩꯗꯤ ꯅꯪꯕꯨ ꯐꯖꯅ ꯈꯪꯉꯤꯅꯦꯍꯦ꯫" ꯑꯁꯤ ꯍꯥꯏꯔꯒ ꯅꯨꯄꯥ ꯑꯅꯤꯗꯨ ꯌꯦꯡꯅꯔꯒ ꯅꯣꯛꯂꯛꯏ꯫ "ꯈꯨꯝꯗꯕꯤꯒ ꯇꯧꯏꯀꯣ, ꯌꯥꯝ ꯄꯣꯡꯉꯤꯀꯣ꯫ ꯀꯣꯏꯕꯤꯒꯦ, ꯂꯧꯕꯤꯒꯦ ꯍꯥꯏꯕꯒꯤ ꯋꯥꯅꯤ ꯀꯩꯅꯣ꯫ ꯑꯗꯨꯅꯦ, ꯑꯩꯈꯣꯏ ꯏꯇꯥꯎꯗ ꯂꯩꯔꯗꯤ ꯅꯔꯥꯏꯕꯛꯇꯣ ꯐꯗꯣꯏꯖꯥꯠꯅꯤꯀꯣ꯫ ꯁꯠ ꯌꯥꯖꯍꯧꯍꯦ꯫" ꯄꯥꯏꯈꯣꯝꯕꯁꯨ ꯁ꯭ꯀꯨꯜ ꯆꯠꯅꯕ ꯍꯥꯏꯗꯨꯅ ꯃꯥꯒꯤ ꯒꯥꯔꯤ ꯑꯗꯨ ꯊꯧꯗꯨꯅ ꯂꯥꯛꯄꯅꯤ꯫ ꯂꯥꯞꯇꯛꯅ ꯅꯨꯄꯥ ꯑꯅꯤꯅ ꯅꯨꯄꯤ ꯑꯃꯗ ꯀꯥꯔꯟ ꯇꯥꯕꯗꯨ ꯎꯔꯝꯃꯤ꯫ ꯑꯍꯥꯟꯕꯗ ꯄꯥꯏꯈꯣꯝꯕꯗꯨ ꯀꯩꯁꯨ ꯈꯟꯖꯤꯜꯂꯨꯗꯦ, ꯑꯗꯨꯕꯨ ꯈꯔ ꯅꯛꯁꯤꯜꯂꯛꯂꯕꯗꯗꯤ ꯊꯣꯏꯁꯅꯥ ꯑꯣꯏꯔꯝꯕꯗꯨꯗ ꯊꯧꯔꯤꯕ ꯒꯥꯔꯤ ꯑꯗꯨ ꯃꯇꯥꯏ ꯑꯃꯗ ꯂꯦꯞꯁꯤꯜꯂꯒ ꯈꯥꯝꯂꯒ ꯉꯥꯏꯍꯥꯛ ꯁꯨꯝ ꯇꯨꯃꯤꯟꯅ ꯌꯦꯡꯂꯤ꯫ ꯃꯕꯨꯛꯇ ꯈꯜꯂꯤ, "ꯑꯁꯤꯕꯨ ꯃꯥꯒ ꯈꯪꯅꯕ ꯑꯣꯏꯔꯤꯖꯥꯠꯂꯥ?" ꯊꯣꯏꯁꯅꯥꯗꯨ ꯅꯨꯄꯥ ꯑꯅꯤꯗꯨꯒꯤ ꯃꯇꯧ ꯑꯗꯨ ꯁꯨꯝ ꯍꯩꯅꯔꯛꯇ꯭ꯔꯦ꯫ ꯒꯥꯔꯤ ꯑꯗꯨꯁꯨ ꯄꯥꯛ ꯍꯦꯛ ꯂꯥꯛꯇ꯭ꯔꯦ꯫ ꯃꯄꯥ ꯆꯥꯟꯅꯗꯕꯅꯔ ꯀꯩꯅꯣ? ꯀꯥꯟꯅꯔꯔꯣꯏ ꯈꯜꯂꯗꯨꯅ ꯊꯣꯏꯁꯅꯥꯗꯨ ꯍꯨꯠ ꯂꯩꯊꯣꯛꯂꯒ ꯃꯃꯥꯡꯂꯣꯝꯗ ꯆꯨꯝꯗ꯭ꯔꯤꯡ ꯆꯠꯈ꯭ꯔꯦ꯫ ꯅꯨꯄꯥ ꯑꯅꯤꯗꯨꯁꯨ ꯑꯗꯨꯝ ꯂꯥꯛꯂꯝꯃꯤ꯫ "ꯍꯥꯏꯁꯨ ꯍꯥꯏꯕꯅꯤ ꯊꯣꯏꯁꯅꯥ, ꯑꯩꯁꯦ ꯅꯪꯕꯨ ꯅꯨꯡꯁꯤꯖꯔꯛꯄꯗꯤ ꯀꯨꯏꯔꯕꯅꯤ꯫ ꯑꯗꯨꯗ ꯇꯥꯟꯖꯥ ꯑꯃ ꯍꯦꯛ ꯏꯆꯥ ꯆꯥꯗꯗꯅ ꯐꯣꯡꯗꯣꯛꯄꯁꯦ ꯁꯨꯛꯉꯝ ꯍꯦꯛ ꯉꯝꯗꯦ꯫ ꯑꯗꯣ ꯉꯁꯤꯗꯤ ꯐꯣꯡꯗꯣꯛꯂꯒꯦ꯫ ꯅꯪꯅꯕꯨ ꯌꯥꯕꯤꯔꯕꯗꯤ ꯉꯁꯤ ꯍꯦꯛꯇ ꯆꯠꯈ꯭ꯔꯁꯤꯅꯦ꯫ ꯀꯩ ꯍꯥꯏꯒꯦ ꯏꯇꯥꯎ?" "ꯍꯣꯏꯅꯦ, ꯌꯥꯕꯨ ꯌꯥꯅꯔꯗꯤ ꯀꯨꯏꯅ ꯅꯨꯡꯁꯤꯅꯔꯨꯕꯒꯤ ꯃꯊꯧ ꯇꯥꯗꯦꯗ, ꯁꯠ ꯍꯦꯛ ꯗꯣꯡ ꯗꯣꯡ ꯇꯧꯔꯗꯧꯅꯤ꯫" ꯑꯁꯤ ꯍꯥꯏꯔꯒ ꯑꯅꯤꯗꯨ ꯀꯟꯅ ꯅꯣꯛꯂꯝꯃꯤ꯫ ꯊꯣꯏꯁꯅꯥꯗꯨ ꯃꯈꯣꯏꯒꯤ ꯎꯁꯤꯠꯇꯕ ꯃꯇꯧ ꯑꯗꯨ ꯌꯥꯝꯅ ꯁꯥꯎꯅꯤꯡꯂꯕꯅꯤ, ꯑꯗꯨꯕꯨ ꯐꯥꯊꯕ ꯉꯝꯕꯤꯅꯤ꯫ ꯃꯍꯥꯛ ꯇꯨꯃꯤꯟꯅ ꯑꯗꯨꯝ ꯐꯥꯊꯗꯨꯅ ꯍꯥꯟꯅꯗꯒꯤ ꯈꯣꯡꯂꯩ ꯌꯥꯡꯈꯠꯅ ꯒꯝ ꯒꯝ ꯆꯠꯂꯤ꯫ ꯇꯧꯅꯔꯤꯕ ꯃꯇꯧ ꯑꯗꯨ ꯎꯕꯗ ꯄꯥꯏꯈꯣꯝꯕꯗꯨ ꯃꯃꯤꯠ ꯑꯗꯨ ꯁꯨꯛꯇꯣꯛꯂꯒ ꯈꯥꯛꯅ ꯌꯦꯡꯂꯛꯏ, ꯑꯗꯨꯒ ꯒꯥꯔꯤ ꯑꯗꯨ ꯁꯠ ꯊꯧꯔꯒ ꯊꯣꯏꯁꯅꯥꯒꯤ ꯃꯅꯥꯛꯇ ꯁꯠ ꯈꯥꯝꯂꯛꯏ꯫ ꯊꯣꯏꯁꯅꯥꯗꯨ ꯄꯥꯏꯈꯣꯝꯕ ꯑꯣꯏꯕꯗꯨꯗ ꯈꯤꯇꯪ ꯅꯣꯛꯆꯔꯛꯏ, ꯑꯗꯨꯕꯨ ꯅꯨꯄꯥ ꯑꯅꯤꯗꯨꯗꯤ ꯄꯥꯏꯈꯣꯝꯕꯗ ꯃꯨꯟꯅ ꯌꯦꯡꯂꯒ ꯂꯩ꯫ ꯄꯥꯏꯈꯣꯝꯕꯁꯨ ꯅꯨꯄꯥ ꯑꯅꯤꯗꯨꯗ ꯃꯨꯟꯅ ꯑꯃꯨꯛꯇꯪ ꯌꯦꯡꯂꯝꯂꯒ ꯊꯣꯏꯁꯅꯥꯗ ꯑꯣꯟꯁꯤꯜꯂꯒ ꯍꯥꯏꯔꯛꯏ, "ꯂꯤꯛꯂꯥ, ꯉꯥꯏꯍꯥꯛ ꯉꯥꯏꯔꯝꯃꯨ ꯌꯥꯗ꯭ꯔꯣ? ꯀꯥꯈꯠꯂꯛꯑꯣ꯫" ꯑꯁꯤ ꯍꯥꯏꯔꯒ ꯒꯥꯔꯤꯒꯤ ꯊꯣꯡ ꯑꯗꯨ ꯍꯥꯡꯗꯣꯔꯛꯏ꯫ ꯊꯣꯏꯁꯅꯥꯗꯨ ꯅꯣꯛꯐꯦꯠ ꯇꯧꯔꯒ ꯇꯞꯅ ꯀꯥꯈꯠꯂꯛꯏ꯫ ꯑꯗꯨ ꯎꯕꯗ ꯅꯨꯄꯥ ꯑꯃꯅ ꯍꯥꯏꯔꯛꯏ, "ꯑꯣ, ꯉꯁꯥꯏꯗꯒꯤ ꯑꯩꯈꯣꯏꯅ ꯊꯤꯟꯕꯤꯒꯦ ꯀꯥꯏꯅ ꯍꯥꯏꯕꯗꯅ ꯌꯥꯗꯕꯤ, ꯂꯦꯝꯕꯤꯒ ꯁꯥꯔꯤꯁꯤꯗꯤ ꯑꯩꯈꯣꯏꯕꯨ ꯃꯇꯝ ꯃꯥꯡꯍꯟꯕꯒꯤ ꯋꯥꯅꯤꯅꯦ꯫ ꯑꯩꯈꯣꯏꯕꯨ ꯎꯁꯤꯠꯇꯕꯅꯦꯕ꯫" ꯄꯥꯏꯈꯣꯝꯕꯗꯨ ꯒꯥꯔꯤꯒꯤ ꯊꯣꯡ ꯑꯗꯨ ꯊꯤꯡꯖꯤꯟꯒꯦ ꯇꯧꯔꯝꯕꯅꯤ, ꯑꯗꯨꯕꯨ ꯃꯍꯥꯛꯅ ꯊꯃꯣꯏꯗ ꯂꯣꯟꯅ ꯆꯦꯠꯅ ꯂꯥꯠꯆꯔꯤꯕꯤ ꯑꯃꯗ ꯑꯁꯨꯝꯅ ꯀꯥꯔꯟ ꯇꯥꯔꯛꯄ ꯑꯁꯤꯗꯗꯤ ꯃꯍꯥꯛ ꯂꯩꯕ ꯌꯥꯗ꯭ꯔꯦ꯫ ꯑꯗꯨꯅ ꯋꯥ ꯑꯃꯠꯇ ꯉꯥꯡꯗꯦ꯫ ꯁꯠ ꯆꯪꯁꯤꯟꯒꯦ ꯇꯧꯕꯒ ꯊꯣꯏꯁꯅꯥꯅ ꯄꯥꯏꯈꯣꯝꯕꯒꯤ ꯃꯈꯨꯠ ꯈꯨꯗꯥꯡꯗꯨꯗ ꯁꯠ ꯐꯥꯔꯛꯏ꯫ ꯄꯥꯏꯈꯣꯝꯕꯗꯨ ꯆꯠꯀꯦ ꯇꯧꯔꯝꯕ ꯑꯗꯨ ꯃꯃꯥꯏ ꯂꯤꯁꯤꯜꯂꯛꯇꯨꯅ ꯊꯣꯏꯁꯅꯥꯗ ꯌꯦꯡꯂꯛꯏ꯫ ꯊꯣꯏꯁꯅꯥꯅ ꯃꯉꯛ ꯍꯥꯏꯔꯗꯨꯅ ꯍꯥꯏꯔꯛꯏ, "ꯗꯥꯕꯨꯡ, ꯃꯥꯟꯅꯔꯨꯅꯨ꯫ ꯂꯥꯛꯑꯣ, ꯆꯠꯂꯁꯦ꯫" ꯄꯥꯏꯈꯣꯝꯕꯗꯨ ꯁꯥꯎꯅꯤꯡꯂꯝꯕ ꯃꯌꯥꯝ ꯑꯗꯨ ꯊꯣꯏꯁꯅꯥꯅ ꯃꯥꯒꯤ ꯈꯨꯗꯥꯡꯗꯒ ꯑꯍꯥꯟꯕ ꯑꯣꯏꯅ ꯄꯥꯏꯔꯛꯄ, ꯃꯃꯤꯠ ꯑꯅꯤꯗꯨꯅ ꯇꯔꯨ ꯇꯔꯨ ꯍꯪꯒꯠꯅ ꯌꯦꯡꯂꯛꯄ ꯑꯗꯨ ꯎꯔꯨꯕꯗ ꯀꯗꯣꯝꯗꯒꯤꯅꯣ ꯈꯪꯍꯧꯗꯅ ꯃꯣꯃꯣꯟ ꯅꯣꯛꯂꯒ ꯃꯃꯤꯠ ꯀꯨꯞꯀꯅꯤ ꯀꯥꯎꯕ ꯃꯈꯩ ꯅꯨꯡꯁꯤꯅ ꯌꯦꯡꯂꯛꯏ꯫ ꯊꯣꯏꯁꯅꯥꯗꯨ ꯑꯍꯥꯟꯕꯗ ꯀꯩꯁꯨ ꯈꯜꯂꯝꯗꯕꯅꯤ, ꯑꯗꯨꯕꯨ ꯀꯨꯞꯅ ꯈꯟꯊꯔꯛꯄ ꯃꯇꯝꯗ ꯃꯍꯥꯛꯅ ꯄꯥꯏꯔꯝꯕ ꯃꯈꯨꯠ ꯑꯗꯨ ꯁꯠ ꯊꯥꯗꯣꯔꯛꯏ꯫ ꯑꯗꯨꯒ ꯃꯃꯥꯏ ꯑꯗꯨ ꯑꯃꯨꯛ ꯂꯨꯛꯊꯈ꯭ꯔꯦ꯫ ꯏꯀꯥꯏꯕꯁꯨ ꯐꯥꯎꯔꯛꯄꯒꯨꯝ ꯇꯧꯔꯛꯏ꯫ ꯑꯗꯨꯅ ꯃꯃꯥꯏ ꯑꯗꯨ ꯉꯥꯡꯁꯪ ꯉꯥꯡꯁꯤꯜꯂꯛꯏ꯫ ꯑꯅꯤꯗꯨꯒꯤ ꯃꯇꯧ ꯑꯗꯨꯗ ꯅꯨꯄꯥ ꯑꯅꯤꯗꯨ ꯍꯦꯟꯅ ꯁꯥꯎꯅꯤꯡꯂꯝꯃꯤ꯫ ꯅꯨꯄꯥ ꯑꯃꯅ ꯌꯥꯝꯅ ꯁꯥꯎꯅ, "ꯍꯦꯔꯥ, ꯃꯤꯁꯤꯡꯁꯦ ꯌꯥꯝꯅ ꯎꯁꯤꯠꯅꯗ꯭ꯔꯦꯗ꯫ ꯍꯧꯖꯤꯛꯅ ꯁꯤꯗ ꯌꯥꯝꯅ ꯂꯦꯝꯕꯒ ꯁꯥꯔꯒ ꯍꯣꯔꯦꯟꯅ ꯑꯥꯗ ꯑꯃꯝꯕ ꯀꯥꯗ ꯏꯀꯥ ꯏꯀꯤ ꯍꯨꯟꯗꯣꯛꯅꯔꯨꯗꯣꯏ ꯖꯥꯠꯂꯥ? ꯑꯁꯤꯒꯨꯝꯕꯁꯤꯅ ꯈꯤꯠ ꯍꯦꯜꯂꯕꯅꯤ꯫" ꯄꯥꯏꯈꯣꯝꯕꯗꯨ ꯅꯣꯛꯂꯝꯕ ꯃꯥꯏꯊꯣꯡ ꯑꯗꯨ ꯁꯠ ꯍꯟꯖꯤꯜꯂꯒ ꯃꯃꯥꯏ ꯑꯗꯨ ꯁꯠ ꯂꯩꯊꯣꯔꯛꯏ꯫ ꯑꯗꯨꯒ ꯌꯥꯝꯅ ꯈꯣꯡꯂꯩ ꯊꯨꯅ ꯆꯪꯁꯤꯜꯂꯛꯇꯨꯅ ꯅꯨꯄꯥ ꯑꯅꯤꯗꯨꯕꯨ ꯇꯣꯠꯄ ꯍꯧꯔꯛꯂꯝꯃꯤ꯫ ꯃꯃꯥꯏ ꯃꯃꯤꯠ ꯈꯪꯗꯕ ꯃꯈꯩ ꯀꯤꯟꯅ ꯄꯪꯊꯤꯟꯗ ꯊꯤꯟꯖꯤꯜꯂꯝꯃꯤ꯫ "ꯑꯗꯨꯒꯨꯝꯕ ꯋꯥꯗꯨ ꯃꯇꯨꯡ ꯃꯅꯥꯎ ꯍꯥꯏꯈꯤꯗ꯭ꯔꯥ? ꯍꯥꯏꯈꯤꯗ꯭ꯔꯥ? ꯍꯥ? ꯍꯥꯏꯈꯤꯗ꯭ꯔꯥ? ꯍꯥꯏꯈꯤꯗ꯭ꯔꯥ? ꯎꯁꯤꯠꯇꯕ!" ꯋꯥꯡ ꯆꯥꯎꯔꯕ ꯅꯨꯄꯥ ꯑꯣꯏꯕꯒꯤ ꯁꯑꯣꯡ ꯁꯥꯗꯥ ꯑꯃꯠꯇ ꯋꯥꯠꯇ꯭ꯔꯕ ꯄꯥꯏꯈꯣꯝꯕꯅ ꯃꯈꯣꯏ ꯑꯅꯤꯕꯨ ꯐꯖꯅ ꯐꯨꯊꯔꯝꯃꯤ꯫ ꯃꯗꯨ ꯎꯕꯗ ꯊꯣꯏꯁꯅꯥꯗꯨ ꯁꯠ ꯀꯨꯝꯊꯔꯛꯂꯒ ꯄꯥꯏꯈꯣꯝꯕꯕꯨ ꯑꯃꯨꯛꯁꯨ ꯈꯨꯗꯥꯡ ꯄꯥꯏꯗꯨꯅ ꯆꯤꯡꯂꯒ ꯄꯨꯔꯛꯏ꯫ ꯄꯥꯏꯈꯣꯝꯕꯗꯨ ꯇꯨꯡ ꯍꯜꯂꯒ ꯅꯨꯄꯥ ꯑꯅꯤꯗꯨꯗ ꯃꯃꯤꯠꯇꯨ ꯁꯨꯛꯂꯒ ꯌꯦꯡꯂꯝꯃꯤ, ꯑꯗꯨꯒ ꯒꯥꯔꯤꯗ ꯀꯥꯈꯠꯂꯒ ꯊꯧꯕ ꯍꯧꯔꯛꯏ꯫ ꯊꯣꯏꯁꯅꯥꯅ ꯁꯥꯎꯔꯞ ꯇꯧꯅ ꯍꯥꯏꯔꯛꯏ, "ꯗꯥꯕꯨꯡ, ꯀꯩꯒꯤꯅꯣ ꯑꯗꯨꯃꯥꯏꯅ ꯇꯧꯔꯤꯗꯤ?" ꯄꯥꯏꯈꯣꯝꯕꯗꯨ ꯃꯄꯥꯜ ꯊꯣꯛꯅꯗꯤ ꯈꯨꯝꯂꯛꯇꯦ꯫ ꯃꯕꯨꯛ ꯃꯅꯨꯡꯗ ꯂꯣꯟꯅ ꯈꯜꯂꯛꯏ, "ꯑꯩꯒꯤ ꯄꯨꯟꯁꯤꯒꯤ ꯑꯃꯈꯛ ꯅꯨꯡꯁꯤꯕꯤ ꯅꯉꯣꯟꯗ ꯃꯈꯣꯏꯅ ꯂꯛꯅꯔꯗꯤ ꯃꯁꯥꯅ ꯁꯥꯎꯔꯛꯄ ꯇꯥꯕ꯫" ꯊꯣꯏꯁꯅꯥ ꯇꯞꯅ ꯏꯪꯅ ꯃꯃꯥꯏ ꯂꯨꯛꯊꯔꯒ ꯅꯨꯡꯉꯥꯏꯇꯅ ꯍꯥꯏꯔꯛꯏ, "ꯑꯩꯅꯗꯤ ꯗꯥꯕꯨꯡꯁꯦ ꯒ꯭ꯌꯥꯟ ꯇꯥꯏ, ꯋꯥꯈꯜ ꯂꯩ, ꯃꯌꯥꯝꯒ ꯃꯥꯟꯅꯗꯦ, ꯇꯣꯉꯥꯜꯂꯤ ꯈꯜꯂꯒ ꯊꯥꯛ ꯋꯥꯡꯅ ꯊꯥꯡꯒꯠꯆꯔꯤ꯫ ꯑꯗꯨꯒꯗꯤ ꯗꯥꯕꯨꯡꯗꯤ ꯀꯩꯁꯨ ꯂꯩꯇꯕ ꯃꯤꯒ ꯈꯠꯅꯕꯁꯤꯗꯤ ꯑꯩ ꯄꯥꯝꯗꯦ꯫" ꯄꯥꯏꯈꯣꯝꯕꯗꯨ ꯊꯣꯏꯁꯅꯥꯅ ꯑꯗꯨꯝꯅ ꯍꯥꯏꯔꯛꯄ ꯑꯗꯨꯗ ꯃꯃꯥꯏ ꯑꯗꯨ ꯑꯣꯟꯁꯤꯜꯂꯒ ꯇꯞꯅ ꯌꯦꯡꯂꯒ ꯈꯨꯝꯂꯛꯏ, "ꯄꯨꯟꯁꯤꯗ ꯉꯁꯤ ꯐꯥꯎꯕ ꯃꯤ ꯑꯃꯨꯛꯇ ꯈꯠꯅꯔꯛꯇ꯭ꯔꯤ꯫ ꯑꯗꯨꯕꯨ ꯅꯉꯣꯟꯗ ꯃꯤꯅ ꯀꯔꯟ ꯇꯥꯔꯛꯄꯁꯦ, ꯃꯁꯤ ꯎꯔꯒ ꯑꯩ ꯍꯦꯛꯇ ꯁꯥꯎꯅꯤꯡꯏ꯫ ꯐꯥꯊꯕ ꯉꯝꯂꯛꯇꯦ꯫ ꯃꯁꯤ ꯄꯨꯝꯕ꯫" ꯑꯁꯤ ꯍꯥꯏꯔꯒ ꯄꯥꯏꯈꯣꯝꯕꯗꯨ ꯇꯨꯃꯤꯟꯅ ꯂꯩꯈ꯭ꯔꯦ꯫ ꯊꯣꯏꯁꯅꯥꯗꯨ ꯑꯗꯨꯝ ꯂꯨꯛꯊꯔꯒ ꯍꯥꯏꯔꯛꯏ, "ꯃꯇꯨꯡꯗꯤ ꯗꯥꯕꯨꯡ, ꯁꯨꯃꯥꯏꯅ ꯃꯤꯒ ꯈꯠꯅꯕꯤꯒꯅꯨꯀꯣ꯫ ꯑꯩ ꯃꯤꯒ ꯈꯠꯅ ꯆꯩꯅꯕꯁꯦ ꯁꯨꯛꯄꯥꯝ ꯄꯥꯝꯗꯤꯌꯦ꯫" ꯄꯥꯏꯈꯣꯝꯕꯗꯨ ꯃꯍꯥꯛꯀꯤ ꯃꯇꯧ ꯑꯗꯨ ꯎꯔꯨꯔꯒ ꯁꯥꯎꯔꯝꯕ ꯄꯨꯝꯕ ꯂꯣꯏꯅꯃꯛ ꯃꯥꯡꯈ꯭ꯔꯒ ꯏꯪꯅ ꯃꯃꯣꯟ ꯅꯣꯛꯂꯛꯏ꯫ ꯑꯗꯨꯒ ꯌꯥꯝ ꯅꯨꯡꯁꯤꯅ ꯇꯞꯅ ꯈꯨꯝꯂꯛꯏ, "ꯍꯣꯏ, ꯑꯗꯣ ꯍꯌꯦꯡꯗꯒꯤꯗꯤ ꯅꯇꯣꯝꯗ ꯆꯠꯀꯅꯨꯀꯣ꯫ ꯅꯣꯏ ꯗꯥ ꯕꯤꯛꯀꯤꯗꯣ ꯀꯧꯕ꯭ꯔꯥ ꯀꯩꯅꯣ ꯇꯧ, ꯅꯠꯇ꯭ꯔꯒ ꯑꯩ ꯉꯥꯏꯔꯝꯃꯨ꯫" ꯄꯥꯏꯈꯣꯝꯕꯗꯤ ꯕꯤꯀꯤꯒ ꯃꯍꯥꯛꯀ ꯀꯥꯏꯅꯔꯦ ꯍꯥꯏꯕꯗꯤ ꯈꯪꯕ ꯅꯠꯇꯦ, ꯑꯗꯨꯅ ꯍꯥꯏꯔꯛꯂꯤꯕꯅꯤ꯫ ꯑꯗꯨꯕꯨ ꯊꯣꯏꯁꯅꯥꯗꯤ ꯕꯤꯀꯤ ꯄꯜꯂꯛꯄꯗꯨꯗ ꯃꯍꯥꯛ ꯄꯥꯏꯈꯣꯝꯕꯗ ꯁꯠ ꯌꯦꯡꯂꯛꯏ꯫ ꯈꯪꯍꯧꯗꯅ ꯃꯄꯤ ꯏꯔꯥ ꯆꯦꯜꯂꯛꯏ꯫ ꯀꯩꯅꯣꯝꯃ ꯍꯥꯏꯒꯦ ꯍꯥꯏꯗꯨꯅ ꯇꯧꯔꯛꯄꯒ ꯁ꯭ꯀꯨꯜ ꯌꯧꯕꯅ ꯍꯥꯜꯂꯦ꯫ ꯄꯥꯏꯈꯣꯝꯕꯅ ꯒꯥꯔꯤ ꯑꯗꯨ ꯄꯥꯔꯀꯤꯡꯗ ꯐꯖꯅ ꯈꯥꯝꯂꯒ ꯊꯣꯏꯁꯅꯥꯗ ꯀꯨꯝꯊꯔꯣ ꯍꯥꯏꯕꯒꯤ ꯏꯪꯒꯤꯠ ꯑꯃ ꯇꯧꯔꯛꯏ꯫ ꯊꯣꯏꯁꯅꯥꯁꯨ ꯈꯪꯂꯗꯨꯅ ꯇꯞꯅ ꯀꯨꯝꯊꯔꯛꯏ, ꯑꯗꯨꯒ ꯁ꯭ꯇꯥꯐ ꯔꯨꯝ ꯂꯣꯝꯗ ꯅꯨꯡꯉꯥꯏꯇꯅ ꯆꯪꯈ꯭ꯔꯦ꯫ ꯄꯥꯏꯈꯣꯝꯕꯗꯨ ꯒꯥꯔꯤ ꯃꯅꯨꯡꯗ ꯉꯥꯏꯍꯥꯛ ꯇꯨꯃꯤꯟꯅ ꯊꯣꯏꯁꯅꯥꯅ ꯆꯪꯈꯤꯕ ꯑꯗꯨ ꯌꯦꯡꯂꯒ ꯂꯩ꯫ ꯃꯊꯟꯇ ꯉꯁꯥꯏꯒꯤ ꯊꯣꯏꯁꯅꯥꯅ ꯍꯥꯏꯔꯛꯄ ꯃꯌꯥꯝ ꯑꯗꯨ ꯂꯣꯏꯅꯃꯛ ꯅꯤꯡꯁꯤꯡꯂꯒ ꯍꯔꯥꯎꯖꯔꯛꯏ꯫ ꯒꯥꯔꯤ ꯑꯗꯨ ꯐꯖꯅ ꯄꯥꯔꯛ ꯇꯧꯔꯝꯂꯒ ꯒꯥꯔꯤꯗꯒꯤ ꯀꯨꯝꯊꯔꯛꯂꯦ, ꯑꯗꯨꯒ ꯃꯥꯒꯤ ꯄꯣꯀꯦꯠꯇꯒꯤ ꯐꯣꯟ ꯑꯗꯨ ꯄꯨꯊꯣꯛꯇꯨꯅ ꯃꯍꯥꯛꯅ ꯍꯦꯛ ꯍꯦꯛ ꯃꯦꯁꯦꯖ ꯊꯥꯕ ꯅꯝꯕꯔ ꯑꯗꯨꯗ ꯃꯦꯁꯦꯖ ꯑꯃ ꯌꯥꯝꯅ ꯈꯨꯠꯂꯩ ꯊꯨꯅ ꯊꯥꯔꯝꯃꯤ꯫ ꯑꯗꯨꯒ ꯃꯈꯨꯠ ꯑꯅꯤꯃꯛ ꯄꯣꯀꯦꯠꯇ ꯍꯨꯝꯖꯤꯜꯂꯒ ꯌꯥꯝꯅ ꯂꯦꯝꯅ ꯃꯥꯒꯤ ꯔꯨꯝ ꯂꯣꯝꯗ ꯆꯪꯂꯛꯏ꯫ ꯁ꯭ꯀꯨꯜꯒꯤ ꯕ꯭ꯔꯦꯛ ꯃꯇꯝꯅꯤ꯫ ꯁ꯭ꯇꯥꯐ ꯃꯌꯥꯝꯗꯨ ꯄꯨꯟꯅ ꯐꯝꯗꯨꯅ ꯁꯨꯝ ꯋꯥꯔꯤ ꯋꯥꯇꯥꯏ ꯇꯧꯅꯔꯤ꯫ ꯄꯥꯏꯈꯣꯝꯕꯁꯨ ꯃꯥꯒꯤ ꯔꯨꯝꯗꯨꯗ ꯐꯝꯗꯨꯅ ꯂꯩꯔꯤ꯫ ꯃꯈꯨꯠ ꯑꯅꯤꯗꯨ ꯄꯨꯟꯁꯤꯟꯅꯗꯨꯅ ꯂꯨꯈꯝꯗ ꯊꯝꯂꯒ ꯃꯁꯥꯗꯨꯅ ꯆꯤꯌꯔꯗꯨꯗ ꯉꯥꯊꯔꯒ ꯀꯝꯄ꯭ꯌꯨꯇꯔꯒꯤ ꯃꯣꯅꯤꯇꯔꯗꯨꯗ ꯅꯣꯛꯃꯤ ꯅꯣꯛꯃꯤ ꯇꯧꯗꯨꯅ ꯌꯦꯡꯂꯒ ꯂꯩ꯫ ꯃꯥꯅ ꯌꯦꯡꯂꯤꯕꯗꯨ ꯑꯇꯩ ꯀꯅꯥꯗꯁꯨ ꯅꯠꯇꯦ, ꯊꯣꯏꯁꯅꯥꯗꯅꯤ꯫ ꯊꯣꯏꯁꯅꯥꯒꯤ ꯏꯪꯅ ꯌꯥꯇꯣꯟꯇꯃꯛ ꯎꯍꯜꯂꯒ ꯅꯣꯛꯄꯤ ꯃꯤꯅꯣꯛ ꯑꯗꯨꯗꯅꯤ ꯄꯥꯏꯈꯣꯝꯕꯅ ꯑꯇꯩ ꯅꯨꯄꯤ ꯑꯃꯠꯇ ꯍꯟꯅ ꯌꯦꯡꯅꯤꯡꯗ꯭ꯔꯤꯕꯁꯤ꯫ ꯄꯥꯏꯈꯣꯝꯕꯗꯨ ꯉꯁꯤꯁꯨ ꯃꯤꯅꯣꯛ ꯑꯗꯨ ꯎꯔꯒ ꯇꯞꯅ ꯁꯣꯜꯂꯛꯏ, "ꯂꯤꯛꯂꯥ, ꯅꯪꯁꯦ ꯏꯆꯜꯃꯛꯅꯤ ꯈꯜꯂꯒꯦ ꯍꯥꯏꯅ ꯐꯅ ꯀꯟꯅꯗꯤ ꯍꯣꯠꯅꯕꯅꯤ, ꯍꯦꯛꯇ ꯉꯝꯗꯦ꯫ ꯅꯪꯒꯤ ꯅꯨꯡꯁꯤꯕꯁꯤꯁꯨ ꯀꯜꯂꯤꯗ꯫ ꯑꯩꯅ ꯉꯁꯤ ꯁꯥꯎꯅꯤꯡꯂꯛꯇꯅ ꯂꯩꯀꯥꯏ ꯋꯥꯊꯣꯛ ꯑꯣꯏꯔꯒ ꯑꯣꯏ ꯀꯣꯛ ꯐꯥꯔꯒ ꯂꯧꯅꯤꯁꯦ꯫" ꯑꯁꯤ ꯍꯥꯏꯔꯒ ꯃꯊꯟꯇ ꯑꯉꯥꯎꯕꯒꯨꯝ ꯑꯃꯨꯛꯁꯨ ꯀꯟꯅ ꯅꯣꯛꯊꯣꯔꯛꯏ꯫ ꯅꯣꯛꯂꯨꯕ ꯑꯗꯨ ꯒ꯭ꯌꯥꯟ ꯈꯪꯂꯥꯛ ꯂꯥꯛꯇꯨꯅ ꯆꯞ ꯑꯃꯨꯛ ꯂꯦꯞꯄꯤ, ꯑꯗꯨꯒ ꯃꯄꯥꯜꯗ ꯀꯅꯥ ꯀꯅꯥ ꯇꯥꯍꯧꯕꯅꯣ ꯍꯥꯏꯅ ꯌꯦꯡꯂꯛꯏ꯫ ꯀꯅꯥꯁꯨ ꯂꯩꯔꯝꯗ꯭ꯔꯕꯗ ꯄꯥꯏꯈꯣꯝꯕꯗꯨ ꯃꯔꯩ ꯈꯤꯇꯪ ꯆꯤꯛꯂꯒ CCTVꯗ ꯇꯥꯔꯤꯕ ꯊꯣꯏꯁꯅꯥꯒꯤ ꯈꯖꯥꯏꯗꯨꯗ ꯃꯈꯨꯠꯇꯨꯅ ꯍꯥꯏꯐꯦꯠ ꯁꯤꯛꯄꯒꯤ ꯃꯑꯣꯡꯗ ꯇꯧꯔꯒ, "ꯅꯪꯒꯤ ꯅꯨꯡꯁꯤꯕꯗꯣ ꯑꯩꯉꯣꯟꯗ ꯈꯤꯇꯐꯥꯎ ꯈꯥꯏꯌꯨ ꯌꯥꯗꯕꯤ ꯑꯔꯤꯛꯄꯤ꯫" ꯑꯁꯤ ꯍꯥꯏꯔꯒ ꯃꯣꯃꯣꯟ ꯅꯣꯛꯂꯛꯏ꯫ ꯑꯁꯨꯝꯅ ꯃꯥꯒꯤ ꯃꯤꯅꯣꯛ ꯑꯗꯨꯒꯤ ꯃꯔꯛꯇ ꯀꯅꯥꯒꯨꯝꯕꯤ ꯑꯃꯅ ꯊꯨꯒꯥꯏꯔꯛꯏ, "ꯑꯝꯇ ꯆꯪꯖꯔꯛꯀꯦ꯫" ꯄꯥꯏꯈꯣꯝꯕꯗꯨ ꯅꯣꯛꯂꯝꯕ ꯑꯗꯨ ꯆꯞ ꯂꯦꯞꯂꯒ ꯃꯄꯥꯟꯂꯣꯝꯗ ꯌꯦꯡꯊꯣꯔꯛꯏ, ꯑꯗꯨꯒ ꯏꯪꯅ ꯀꯧꯔꯛꯏ, "ꯑꯩꯃꯥ, ꯑꯟꯖꯨ!" ꯑꯟꯖꯨꯗꯨ ꯋꯥ ꯉꯥꯡꯅ ꯉꯥꯡꯅ ꯆꯪꯂꯛꯏ꯫ "ꯗꯗꯥꯁꯦ ꯀꯩꯅꯣ, ꯃꯣꯟꯗꯥ ꯌꯥꯝꯅ ꯅꯨꯡꯉꯥꯏꯕ ꯃꯥꯜꯂꯤꯗ꯫ ꯑꯟꯖꯨ, ꯆꯪꯉꯛꯑꯣ꯫ ꯁꯦ, ꯁꯤꯗ ꯐꯝꯃꯣ꯫" ꯑꯁꯤ ꯍꯥꯏꯔꯒ ꯑꯟꯖꯨꯗꯨ ꯐꯝꯍꯜꯂꯛꯏ꯫ "ꯀꯗꯥꯏꯗ ꯆꯠꯂꯨꯕꯅꯣ?" "ꯗꯗꯥꯒ ꯋꯥꯔꯤ ꯑꯝꯇ ꯇꯥꯟꯅꯖꯒꯦꯅ ꯂꯥꯛꯆꯔꯤꯅꯦ꯫" ꯄꯥꯏꯈꯣꯝꯕꯗꯨ ꯄꯤꯌꯣꯟ ꯑꯗꯨ ꯀꯧꯁꯤꯜꯂꯒ ꯀꯣꯐꯤ ꯑꯅꯤ ꯁꯤꯡꯈ꯭ꯔꯦ꯫ "ꯏꯆꯜꯒꯤꯕꯨ ꯑꯩꯒ ꯇꯥꯟꯅꯒꯗꯕ ꯀꯔꯤ ꯂꯩꯔꯒꯦꯅꯦ?" "ꯗꯗꯥ ꯍꯣꯏꯒꯤ ꯁ꯭ꯀꯨꯜꯁꯦ ꯑꯉꯥꯡꯁꯤꯡ ꯌꯥꯝꯅ ꯐꯅ ꯄꯨꯊꯣꯛꯑꯦ꯫ ꯈ꯭ꯋꯥꯏꯗꯒꯤ ꯃꯃꯤꯡ ꯂꯩꯕ ꯁ꯭ꯀꯨꯜꯅꯤ꯫ ꯑꯗꯨꯅ ꯑꯩꯒꯤ ꯅꯦꯅꯦꯒꯤ ꯃꯆꯥꯅꯨꯄꯥ ꯑꯃꯈꯛ ꯂꯩꯌꯦ꯫ ꯃꯥꯁꯦ ꯍꯟꯗꯛ ꯒꯋꯥꯗ 9 ꯇꯝꯂꯨꯕ꯫ ꯑꯗ ꯐꯔꯛ ꯇꯥꯕ ꯑꯃꯈꯛ ꯂꯩꯔꯕ꯫ ꯑꯗꯨꯅ ꯍꯧꯖꯤꯛꯁꯦ ꯊꯣꯛꯂꯛꯑꯒ ꯂꯩꯔꯦ꯫ ꯁꯦꯁꯟꯕꯨꯗꯤ ꯇꯪꯈꯥꯏ ꯆꯟꯁꯤꯜꯂꯛꯑꯦ ꯍꯥꯏꯕꯕꯨ ꯑꯉꯥꯡꯗꯣ ꯆꯍꯤꯗꯤ ꯃꯥꯡꯍꯟꯅꯤꯡꯗ꯭ꯔꯦ꯫ ꯑꯗꯨꯅ ꯗꯗꯥꯒꯤ ꯃꯇꯦꯡ ꯑꯃꯇꯪ ꯂꯧꯖꯒꯦꯅ ꯂꯥꯛꯆꯕꯅꯦ꯫" "ꯑꯟꯖꯨ, ꯇꯁꯦꯡꯕꯗꯤ ꯑꯩꯈꯣꯏꯒꯤ ꯁ꯭ꯀꯨꯜꯁꯦ ꯁ꯭ꯇꯨꯗꯦꯟꯠ ꯑꯃꯠꯇ ꯀ꯭ꯂꯥꯁ 9ꯗ ꯆꯜꯍꯟꯗꯦ꯫ ꯃꯔꯝꯗꯤ ꯍꯥꯟꯅꯒꯤ ꯑꯩꯈꯣꯏꯒꯤ ꯁ꯭ꯀꯨꯜ ꯑꯁꯤꯒꯤ ꯁꯤꯂꯦꯕꯁ ꯀꯣꯚꯔ ꯃꯃꯨꯠ ꯇꯥꯅ ꯇꯧꯔꯛꯄ ꯅꯠꯇꯕꯅ꯫ ꯑꯗꯨꯕꯨ ꯏꯆꯜ ꯑꯟꯖꯨꯅ ꯍꯥꯏꯔꯕꯅꯤꯅ ꯇꯪꯈꯥꯏꯃꯛ ꯐꯥꯗꯦ ꯈꯜꯂꯒ ꯌꯥꯕ ꯇꯥꯕꯅꯤ꯫" ꯑꯁꯤ ꯍꯥꯏꯔꯒ ꯃꯣꯃꯣꯟ ꯅꯣꯛꯂꯛꯏ꯫ ꯑꯟꯖꯨꯁꯨ ꯏꯪꯅ ꯃꯣꯃꯣꯟ ꯅꯣꯛꯂꯒ ꯈꯨꯝꯂꯛꯏ, "ꯌꯥꯝꯅ ꯅꯨꯡꯉꯥꯏꯖꯔꯦ ꯗꯗꯥ꯫ ꯗꯗꯥꯒꯤ ꯃꯇꯦꯡ ꯄꯨꯟꯁꯤꯒꯤ ꯀꯥꯎꯖꯔꯣꯏ ꯅꯆꯜꯅ꯫" "ꯍꯦꯔꯥ, ꯑꯗꯨꯒꯤꯕꯨ ꯀꯩꯅꯣ? ꯏꯆꯜꯅꯁꯨ ꯑꯩꯒꯤ ꯃꯇꯦꯡ ꯇꯧꯕꯤꯔꯤꯕꯗꯨꯗꯤ꯫" "ꯑꯗꯨꯗꯤ ꯗꯗꯥ, ꯑꯩ ꯍꯌꯦꯡꯗꯒꯤ ꯊꯥꯖꯔꯛꯂꯒꯦ꯫" "ꯑꯗꯣ ꯀꯥꯎꯟꯇꯔꯗ ꯆꯪꯂꯒ ꯃꯥꯒꯤ ꯇꯧꯒꯗꯕ, ꯍꯥꯏꯕꯗꯤ ꯌꯨꯅꯤꯐꯣꯔꯝꯅꯆꯤꯡꯕꯁꯤꯡꯗꯣ ꯇꯥꯟꯅꯔꯣ, ꯑꯗꯨꯒ ꯄꯨꯈ꯭ꯔꯣ꯫" "ꯍꯣꯏ ꯗꯗꯥ, ꯑꯗꯨꯗꯤ ꯑꯩ ꯑꯃꯨꯛ꯫" "ꯉꯥꯏꯈꯣꯍꯦ, ꯀꯣꯐꯤ ꯊꯛꯈꯣ꯫" "ꯗꯗꯥ, ꯀꯣꯟꯅ ꯊꯛꯑꯒꯦ꯫" ꯑꯟꯖꯨꯅ ꯌꯥꯗ꯭ꯔꯦ, ꯑꯗꯨꯅ ꯀꯣꯐꯤꯗꯨ ꯊꯛꯇꯕꯤ ꯊꯣꯛꯂꯛꯂꯦ꯫ ꯄꯥꯏꯈꯣꯝꯕꯅ ꯑꯟꯖꯨꯕꯨ ꯀꯥꯎꯟꯇꯔ ꯐꯥꯎꯕ ꯊꯤꯜꯂꯛꯏ, ꯑꯗꯨꯒ ꯋꯥꯔꯤ ꯄꯨꯝꯕ ꯇꯥꯟꯅꯔꯝꯃꯤ꯫ ꯃꯈꯣꯏ ꯑꯅꯤꯅ ꯌꯥꯝꯅ ꯍꯔꯥꯎꯅ ꯅꯣꯛ ꯅꯣꯛꯇꯨꯅ ꯆꯠꯄ ꯑꯗꯨ ꯊꯣꯏꯁꯅꯥꯅ ꯀ꯭ꯂꯥꯁ ꯆꯪꯒꯦ ꯍꯥꯏꯗꯨꯅ ꯊꯣꯛꯂꯛꯄꯗ ꯎꯔꯨꯔꯦ꯫ ꯊꯣꯏꯁꯅꯥꯗꯨ ꯀꯔꯤ ꯈꯜꯂꯨꯔꯕꯅꯣ ꯈꯪꯗꯦ, ꯃꯗꯨ ꯍꯦꯛ ꯎꯔꯨꯕꯗ ꯃꯍꯥꯛꯀꯤ ꯊꯃꯣꯏꯗ ꯇꯤꯡ ꯂꯥꯎꯕ ꯆꯩꯅꯥ ꯑꯃ ꯐꯥꯎꯈꯤꯕꯒꯨꯝ ꯇꯧꯔꯛꯏ꯫ ꯃꯃꯤꯠ ꯑꯗꯨ ꯄꯩꯔꯞꯅ ꯀꯤꯔꯨꯞ ꯀꯤꯔꯨꯞ ꯑꯅꯤꯗꯨꯗ ꯌꯦꯡꯂꯒ ꯂꯨꯛꯊꯗꯨꯅ ꯆꯠꯈ꯭ꯔꯦ꯫ ꯑꯟꯖꯨꯁꯨ ꯃꯌꯨꯝꯗ ꯍꯟꯈ꯭ꯔꯦ꯫ ꯀ꯭ꯂꯥꯁꯁꯨ ꯃꯊꯪ ꯃꯊꯪ ꯂꯣꯏꯈ꯭ꯔꯦ꯫ ꯊꯣꯏꯁꯅꯥꯅ ꯒꯦꯠꯇ ꯊꯣꯛꯂꯛꯄꯗ ꯌꯥꯝꯅ ꯊꯥꯖꯗꯅ ꯕꯤꯀꯤꯗꯨ ꯉꯥꯏꯗꯨꯅ ꯂꯩꯔꯝꯃꯤ꯫ ꯊꯣꯏꯁꯅꯥꯗꯨ ꯃꯗꯨ ꯍꯦꯛ ꯎꯕꯗ ꯈꯤꯇꯪ ꯈꯧꯇꯛ ꯆꯥꯏ, ꯑꯗꯨꯒ ꯃꯥꯅ ꯑꯁꯨꯝꯅ ꯁꯨꯝ ꯉꯥꯏꯗꯨꯅ ꯂꯩꯕꯁꯤ ꯁꯥꯇ꯭ꯔꯁꯤꯡꯒꯤ ꯃꯃꯥꯡꯗ, ꯑꯣꯖꯥꯁꯤꯡꯒꯤ ꯃꯃꯥꯡꯗ ꯏꯀꯥꯏꯕꯁꯨ ꯐꯥꯎꯔꯛꯏ꯫ ꯑꯗꯨꯅ ꯃꯇꯨꯡ ꯇꯧꯗꯅꯕ ꯍꯥꯏꯔꯒꯦ ꯈꯜꯂꯗꯨꯅ ꯕꯤꯀꯤ ꯇꯝꯅ ꯍꯩꯅꯗ ꯍꯩꯅꯗ ꯆꯪꯁꯤꯜꯂꯛꯏ꯫ ꯕꯤꯀꯤꯗꯨ ꯍꯔꯥꯎꯅ ꯀꯧꯖꯔꯛꯏ, "ꯊꯣꯏ꯫" ꯊꯣꯏꯁꯅꯥꯗꯨ ꯃꯥꯒꯤ ꯃꯅꯥꯛ ꯍꯦꯛ ꯌꯧꯕꯒ ꯈꯣꯟꯗꯤ ꯇꯞꯂꯞꯅ ꯍꯥꯏꯔꯛꯏ, "ꯀꯔꯤ ꯂꯩꯔꯦ, ꯗꯥ ꯕꯤꯀꯤ?" "ꯊꯣꯏ, ꯑꯩ ꯅꯪꯒ ꯋꯥꯔꯤ ꯑꯃꯇ ꯁꯥꯟꯅꯒꯦ ꯍꯥꯏꯗꯅ ꯂꯥꯛꯄꯅꯤ꯫ ꯗꯥ ꯕꯤꯀꯤ, ꯑꯩꯕꯨ ꯁꯨꯃꯥꯏꯅ ꯂꯝꯕꯤ ꯁꯣꯔꯣꯛꯇ ꯉꯥꯏꯕꯁꯦ ꯇꯧꯕꯤꯔꯅꯨ꯫ ꯑꯆꯠ ꯑꯋꯣꯛꯁꯤꯡꯒꯤ ꯃꯥꯡꯗ ꯏꯀꯥꯏꯖꯩ꯫ ꯑꯗꯨꯒ ꯗꯥ ꯕꯤꯀꯤꯒ ꯑꯩꯒ ꯁꯥꯟꯅꯒꯗꯕ ꯋꯥꯔꯤꯁꯨ ꯂꯩꯇꯦ꯫ ꯄꯨꯝꯅꯃꯛ ꯂꯣꯏꯁꯤꯟꯈ꯭ꯔꯦ꯫ ꯁꯤꯗꯤ ꯑꯩꯒꯤ ꯄꯨꯟꯁꯤꯒꯤ ꯑꯅꯧꯕ ꯂꯃꯥꯏ ꯑꯃ ꯑꯃꯨꯛ ꯍꯧꯖꯔꯦ꯫" ꯕꯤꯀꯤ ꯅꯨꯡꯉꯥꯏꯇꯕ ꯁꯥꯁꯤꯟꯅꯔꯛꯏ꯫ "ꯊꯣꯏ, ꯅꯪꯅ ꯍꯥꯏꯕ ꯑꯩ ꯂꯣꯏꯅꯃꯛ ꯌꯥꯕꯅꯤ꯫ ꯅꯪꯅ ꯂꯤꯂꯤꯒꯤꯗꯃꯛ ꯂꯦꯞꯄꯤꯌꯨ ꯍꯥꯏꯕꯗꯣ ꯑꯩ ꯃꯥꯒꯤꯗꯃꯛ ꯂꯦꯞꯈꯤꯕꯅꯤ꯫ ꯑꯗꯨꯕꯨ ꯍꯧꯖꯤꯛꯇꯤ ꯑꯁꯤ ꯍꯥꯏꯗꯨꯅ ꯃꯄꯤ ꯁꯤꯟꯊꯔꯛꯏ꯫ ꯂꯧꯅꯝ ꯍꯩꯕ ꯕꯤꯀꯤꯒꯤ ꯇꯥꯠ ꯑꯗꯨ ꯑꯃꯨꯛ ꯍꯧꯔꯛꯏ꯫ "ꯗꯥ ꯕꯤꯀꯤ, ꯏꯆꯟꯅꯨꯄꯤ ꯑꯗꯨꯕꯨ ꯅꯨꯡꯁꯤꯕꯤꯕ ꯌꯥꯝꯅ ꯐꯩ꯫ ꯃꯥꯒꯤ ꯈꯟꯕꯤꯔꯒ ꯑꯗꯨꯝ ꯂꯩꯕꯤꯌꯨ꯫ ꯍꯣꯏ, ꯃꯥ ꯆꯠꯈ꯭ꯔꯦ꯫ ꯑꯗꯨꯕꯨ ꯗꯥ ꯕꯤꯀꯤꯗ ꯑꯩ ꯌꯨꯝ ꯄꯥꯟꯒꯅꯤ ꯍꯥꯏꯕꯗꯤ ꯍꯥꯏꯔꯣꯏ꯫ ꯗꯥ ꯕꯤꯀꯤꯒꯤ ꯆꯥꯟꯅꯒꯗꯕ ꯑꯃ ꯌꯦꯡꯕꯤꯌꯨ꯫ ꯑꯩꯉꯣꯟꯗꯗꯤ ꯑꯃꯨꯛ ꯍꯟꯅ ꯃꯥꯏ ꯑꯣꯟꯁꯤꯟꯕꯤꯔꯛꯑꯅꯨ꯫ ꯑꯩꯒꯤꯗꯤ ꯍꯧꯖꯤꯛ ꯊꯃꯣꯏꯗ ꯃꯤꯁꯛ ꯑꯃ ꯂꯥꯠꯄ ꯍꯧꯖꯈ꯭ꯔꯦ꯫" ꯑꯁꯤ ꯍꯥꯏꯔꯝꯂꯒ ꯊꯣꯏꯁꯅꯥꯗꯨ ꯆꯠꯈ꯭ꯔꯦ꯫ ꯃꯥꯅ ꯍꯦꯛ ꯆꯠꯄ ꯍꯧꯕꯒ ꯄꯥꯏꯈꯣꯝꯕꯅ ꯊꯣꯛꯂꯛꯄ ꯃꯄꯥ ꯆꯥꯅꯕꯒ ꯑꯅꯤꯗꯨ ꯄꯨꯟꯅ ꯒꯥꯔꯤ ꯑꯗꯨꯗ ꯇꯣꯡꯂꯒ ꯆꯠꯈ꯭ꯔꯦ꯫ ꯕꯤꯀꯤꯗꯨ ꯁꯥꯎꯅ ꯃꯃꯤꯠ ꯑꯗꯨ ꯈꯥꯅ ꯌꯦꯡꯂꯒ ꯂꯩꯍꯧꯏ꯫ ꯒꯥꯔꯤ ꯃꯅꯨꯡꯗ ꯊꯣꯏꯁꯅꯥꯗꯨ ꯉꯁꯥꯏ ꯄꯥꯏꯈꯣꯝꯕꯅ ꯑꯟꯖꯨꯒ ꯅꯣꯛ ꯅꯣꯛꯇꯨꯅ ꯋꯥꯔꯤ ꯁꯥꯟꯅꯍꯧꯕꯗꯨ ꯅꯤꯡꯁꯤꯡꯂꯒ ꯃꯊꯟꯇ ꯄꯪꯁꯥꯎꯗ ꯁꯥꯎꯅꯤꯡꯕ ꯍꯧꯔꯛꯏ꯫ ꯋꯥ ꯃꯆꯦꯠ ꯑꯃꯠꯇ ꯉꯥꯡꯗꯅ ꯇꯨꯃꯤꯟꯅ ꯄꯩꯊꯣꯛꯂꯒ ꯂꯩꯈ꯭ꯔꯦ꯫ ꯊꯣꯏꯁꯅꯥꯗꯨ ꯍꯥꯟꯅꯒꯨꯝ ꯊꯦꯡꯂꯕ ꯑꯍꯤꯡꯗꯨꯗ ꯐꯃꯨꯡꯗ ꯍꯤꯞꯇꯨꯅ ꯋꯥꯈꯜ ꯇꯧꯔꯤ꯫ ꯃꯍꯥꯛ ꯉꯁꯤꯗꯤ ꯃꯤꯀꯨꯞ ꯑꯃꯠꯇ ꯇꯞꯊꯧ ꯍꯥꯏꯕ ꯌꯥꯗ꯭ꯔꯦ꯫ ꯉꯁꯥꯏꯒꯤ ꯅꯨꯄꯤ ꯑꯗꯨꯒ ꯄꯥꯏꯈꯣꯝꯕꯒ ꯀꯔꯤ ꯃꯔꯤ ꯊꯣꯛꯅꯕ ꯖꯥꯠꯅꯣ ꯍꯥꯏꯕꯁꯤꯇ ꯈꯟꯗꯨꯅ ꯂꯩꯈ꯭ꯔꯦ꯫ ꯃꯥꯅ ꯋꯥꯈꯜ ꯂꯥꯟꯅ ꯈꯜꯂꯨꯕꯁꯨ ꯉꯝꯗ꯭ꯔꯤ, ꯃꯔꯝꯗꯤ ꯀꯅꯥꯅꯣ ꯀꯔꯤꯅꯣ ꯍꯥꯏꯕ ꯃꯌꯦꯛ ꯁꯦꯡꯅ ꯈꯪꯗ꯭ꯔꯤ꯫ ꯃꯃꯤꯠ ꯑꯗꯨ ꯑꯃꯨꯛ ꯎꯏꯁꯤꯜꯂꯤ, ꯑꯗꯨꯒ ꯇꯨꯃꯤꯟꯅ ꯈꯟꯖꯔꯤ, "ꯗꯥꯕꯨꯡ, ꯉꯁꯤ ꯑꯩꯅ ꯑꯁꯨꯛ ꯌꯥꯝꯅ ꯂꯥꯡꯇꯛꯅꯔꯤꯕ, ꯅꯪꯕꯨ ꯈꯝꯕꯟꯕ ꯐꯥꯎꯔꯛꯏꯕꯁꯤꯅ ꯇꯥꯛꯄꯗꯤ ꯅꯪꯕꯨ ꯅꯨꯡꯁꯤꯔꯦ ꯍꯥꯏꯕꯅꯤ꯫ ꯑꯗꯨꯕꯨ ꯅꯪꯅꯗꯤ ꯑꯩꯕꯨ ꯃꯇꯝꯗꯨꯗ ꯅꯪꯒꯤ ꯍꯦꯛ ꯄꯣꯛꯃꯤꯟꯅꯕ ꯑꯃꯒꯨꯝ ꯍꯥꯟꯅꯒꯤ ꯅꯆꯜ ꯂꯤꯛꯂꯥꯗꯨꯃꯛꯅꯤ ꯍꯥꯏꯅ ꯈꯜꯂꯒꯦ ꯍꯥꯏꯔꯝꯈꯤꯀꯣ?" ꯈꯜꯂꯤꯕ ꯋꯥꯈꯜꯗꯨꯅ ꯆꯞ ꯌꯨꯡꯅ ꯈꯟꯈꯤꯗꯨꯅ ꯑꯩ ꯅꯠꯇꯕ ꯑꯃ ꯑꯃꯨꯛ ꯐꯃꯨꯡꯗ ꯅꯥꯀꯜ ꯑꯃꯗ ꯑꯃꯨꯛ ꯆꯦꯞ, ꯑꯃꯗ ꯑꯃꯨꯛ ꯆꯦꯞ ꯇꯧꯅ ꯂꯩꯔꯤ꯫ ꯉꯁꯥꯏ ꯃꯍꯥꯛꯅ ꯄꯥꯏꯈꯣꯝꯕꯗ ꯈꯠꯅꯕ ꯈꯥꯝꯕꯒꯤ ꯃꯍꯨꯠ ꯈꯨꯗꯥꯡꯗ ꯌꯥꯜꯂꯨꯕ ꯃꯇꯝꯗꯨꯗ ꯄꯥꯏꯈꯣꯝꯕꯒꯤ ꯃꯇꯧ ꯑꯗꯨ ꯃꯤꯠꯃꯥꯡꯗ ꯎꯔꯛꯏ꯫ ꯋꯥꯈꯜꯗ ꯑꯃꯨꯛ ꯑꯁꯨꯝꯅ ꯈꯜꯂꯛꯏ, "ꯗꯥꯕꯨꯡ, ꯅꯪꯒꯤ ꯅꯇꯧꯁꯤꯕꯨ ꯀꯔꯤꯅꯣ? ꯍꯧꯖꯤꯛ ꯐꯥꯎꯕ ꯑꯩꯕꯨ ꯑꯗꯨꯝ ꯅꯨꯡꯁꯤꯕꯤꯔꯤꯕ꯭ꯔꯥ? ꯅꯍꯥꯛꯅ ꯑꯩꯕꯨ ꯑꯁꯦꯡꯕ ꯅꯨꯡꯁꯤꯕꯤꯕ ꯑꯣꯏꯔꯕ, ꯑꯩꯅ ꯀꯌꯥꯝ ꯀꯨꯏꯅ ꯅꯪꯕꯨ ꯑꯁꯨꯝꯅ ꯊꯃꯣꯏꯗ ꯏꯟꯊꯣꯛꯇꯨꯅ ꯊꯝꯕ ꯉꯝꯒꯅꯤ? ꯑꯁꯦꯡꯕ ꯅꯨꯡꯁꯤꯕꯗꯤ ꯂꯦꯝꯅ ꯃꯥꯡꯗꯦ ꯍꯥꯏꯅꯕꯗꯣ ꯅꯪꯒꯤ ꯅꯐꯝꯗꯁꯨ ꯆꯨꯝꯂꯗ꯭ꯔꯥ? ꯉꯁꯤꯗꯤ ꯗꯥꯕꯨꯡ, ꯑꯩꯁꯦ ꯅꯪꯒꯤ ꯋꯥꯈꯜ ꯈꯟꯕ ꯍꯧꯔꯛꯂꯦ꯫ ꯅꯪꯕꯨ ꯅꯨꯡꯁꯤꯕ ꯈꯔ ꯈꯔ ꯐꯥꯎꯔꯛꯂꯦ꯫ ꯑꯗꯨꯕꯨ ꯗꯥꯕꯨꯡ, ꯍꯧꯖꯤꯛ ꯅꯪꯒꯤ ꯆꯤꯟꯕꯥꯜꯗꯒꯤ ꯑꯩꯕꯨ ꯅꯨꯡꯁꯤ ꯍꯥꯏꯕ ꯋꯥꯍꯩ ꯑꯁꯤꯕꯨ ꯑꯃꯨꯛ ꯍꯟꯅ ꯇꯥꯔꯛꯈꯤꯒꯗ꯭ꯔꯥ? ꯗꯥꯕꯨꯡ, ꯑꯩꯁꯦ ꯅꯪꯒꯤ ꯅꯐꯝꯗ ꯃꯥꯏꯊꯤꯕ ꯍꯥꯏꯕꯗꯨ ꯑꯣꯏꯔꯦ꯫ ꯂꯥꯟꯖꯗꯕ ꯊꯃꯣꯏ ꯁꯦꯡꯕ ꯅꯪꯒꯤ ꯅꯅꯥꯛꯇ ꯑꯩ ꯄꯨꯟꯁꯤꯒꯤ ꯑꯣꯏꯅ ꯂꯩꯅꯤꯡꯂꯦ, ꯗꯥꯕꯨꯡ꯫ ꯊꯣꯏꯁꯅꯥꯗꯨ ꯉꯥꯏꯍꯥꯛ ꯈꯜꯂꯕ ꯃꯇꯨꯡꯗ ꯃꯍꯥꯛ ꯇꯨꯝꯊꯧ ꯁꯨꯛꯌꯥ ꯌꯥꯗꯕꯗꯒꯤ ꯃꯕꯨꯛꯅꯤꯡꯗ ꯑꯁꯨꯝꯅ ꯈꯜꯂꯛꯏ, "ꯗꯥꯕꯨꯡ, ꯅꯪꯅꯁꯨ ꯑꯩꯒꯤ ꯑꯄꯥꯝꯕ ꯌꯦꯠꯇꯕ ꯑꯗꯨꯒꯨꯝꯅ ꯑꯩꯅꯁꯨ ꯅꯪꯉꯣꯟꯗ ꯀꯔꯤ ꯑꯃꯠꯇ ꯌꯦꯠꯂꯣꯏꯌꯦ꯫ ꯅꯪꯒꯤ ꯑꯄꯥꯝꯕ ꯑꯗꯨꯝ ꯇꯧꯖꯈꯣ꯫ ꯑꯗꯨꯕꯨ ꯅꯪꯒꯤ ꯑꯁꯦꯡꯕ ꯅꯨꯡꯁꯤꯕꯗ ꯑꯩ ꯃꯥꯏꯊꯤꯔꯦ ꯍꯥꯏꯕꯁꯤꯃꯗꯤ ꯑꯩ ꯏꯁꯥꯅ ꯌꯥꯖꯔꯦ, ꯗꯥꯕꯨꯡ꯫" ꯊꯣꯏꯁꯅꯥꯗꯨ ꯃꯄꯤ ꯇꯞꯅ ꯁꯤꯟꯊꯔꯛꯏ꯫ ꯑꯗꯨꯕꯨ ꯃꯍꯥꯛꯁꯨ ꯑꯈꯥꯡ ꯀꯟꯕꯤꯅꯤ, ꯄꯨꯝꯅꯃꯛ ꯑꯗꯨ ꯂꯣꯏꯅꯃꯛ ꯐꯥꯖꯤꯟꯈ꯭ꯔꯦ꯫ ꯑꯗꯨꯒ ꯑꯔꯣꯏꯕ ꯑꯣꯏꯅ ꯃꯃꯤꯠ ꯆꯦꯠꯅ ꯎꯏꯁꯤꯜꯂꯒ ꯍꯤꯞꯊꯔꯛꯏ꯫ ꯕꯤꯀꯤꯗꯨ ꯉꯔꯥꯡ ꯄꯥꯏꯈꯣꯝꯕꯅ ꯊꯣꯏꯁꯅꯥꯕꯨ ꯄꯨꯔꯒ ꯆꯠꯈꯤꯕ, ꯊꯣꯏꯁꯅꯥꯅ ꯍꯥꯏꯔꯝꯕ ꯋꯥꯍꯩ ꯃꯌꯥꯝ ꯑꯗꯨ ꯈꯟꯖꯤꯜꯂ ꯈꯟꯖꯤꯜꯂꯒ ꯃꯍꯥꯛ ꯂꯩꯕ ꯌꯥꯔꯛꯇ꯭ꯔꯦ꯫ ꯀꯂꯛ ꯈꯝꯕꯟꯕꯒꯤ ꯃꯩꯅ ꯃꯁꯥ ꯄꯨꯝꯕ ꯆꯥꯛꯂꯛꯏ꯫ ꯃꯕꯨꯛꯇ ꯐꯠꯇꯕ ꯋꯥꯈꯜ ꯉꯥꯛꯇ ꯈꯜꯂꯛꯏ꯫ ꯃꯇꯧ ꯀꯔꯝꯅ ꯃꯍꯥꯛꯅ ꯃꯥꯡꯈ꯭ꯔꯕ ꯃꯥꯒꯤ ꯅꯨꯡꯁꯤꯕ ꯑꯗꯨꯕꯨ ꯑꯃꯨꯛ ꯍꯟꯅ ꯊꯣꯏꯁꯅꯥꯒꯤ ꯃꯐꯝꯗꯒꯤ ꯂꯧꯒꯅꯤ ꯍꯥꯏꯕꯁꯤ ꯈꯟꯕꯇꯅ ꯃꯍꯥꯛ ꯃꯊꯥ ꯁꯥꯔꯕꯅꯤ꯫ ꯃꯗꯨ ꯐꯪꯅꯕꯒꯤꯅꯤ ꯍꯥꯏꯅ ꯇꯧꯈꯤꯕ ꯉꯥꯛꯇꯅꯤ꯫ ꯊꯣꯏꯁꯅꯥꯅ ꯉꯔꯥꯡ ꯍꯥꯏꯔꯝꯕ, "ꯑꯩꯉꯣꯟꯗꯗꯤ ꯑꯃꯨꯛ ꯍꯟꯅ ꯃꯥꯏ ꯑꯣꯟꯁꯤꯟꯕꯤꯔꯛꯀꯅꯨ, ꯑꯩꯒꯤꯗꯤ ꯍꯧꯖꯤꯛ ꯊꯃꯣꯏꯗ ꯃꯤꯁꯛ ꯑꯃ ꯂꯥꯠꯄ ꯍꯧꯖꯔꯦ", ꯃꯁꯤ ꯃꯥꯒꯤ ꯅꯥꯀꯣꯡꯗ ꯑꯗꯨꯝ ꯍꯦꯛ ꯇꯥꯗꯨꯅ ꯂꯩꯈ꯭ꯔꯦ꯫ ꯃꯃꯤꯠ ꯑꯗꯨ ꯁꯨꯛꯆꯤꯜꯂꯒ ꯏꯃꯨꯛ ꯉꯥꯡꯁꯤꯜꯂꯛꯏ꯫ ꯃꯈ꯭ꯌꯥꯠ ꯀ꯭ꯔꯛ ꯀ꯭ꯔꯛ ꯆꯤꯛꯂꯒ ꯇꯞꯅ ꯁꯣꯜꯂꯛꯏ, "ꯑꯩꯒꯤ ꯊꯣꯏꯁꯅꯥꯒꯤ ꯊꯃꯣꯏꯗ ꯑꯩ ꯅꯠꯇꯕ ꯀꯅꯥ ꯑꯃꯠꯇ ꯂꯥꯠꯄ ꯈꯛ ꯌꯥꯔꯣꯏ꯫ ꯑꯩꯅ ꯃꯗꯨ ꯄꯨꯝꯕ ꯃꯥꯡꯍꯟꯒꯅꯤ꯫ ꯃꯍꯥꯛꯇꯤ ꯑꯩ ꯈꯛꯇꯒꯤ ꯑꯣꯏꯒꯗꯕꯅꯤ꯫ ꯏꯕꯥꯅꯤꯒꯤ ꯃꯔꯛꯇ ꯌꯦꯠꯂꯛꯄ ꯈꯨꯗꯤꯡꯃꯛ ꯑꯩꯅ, ꯕꯤꯀꯤꯅ ꯂꯣꯏꯅꯃꯛ ꯃꯥꯌꯣꯛꯅꯒꯅꯤ꯫" ꯑꯩꯒꯤ ꯑꯄꯥꯝꯕꯒꯤ ꯃꯥꯌꯣꯛꯇ ꯀꯅꯥꯁꯨ ꯊꯝꯂꯣꯏ꯫ ꯌꯨꯔꯛꯀꯗꯕ ꯇꯤꯡꯈꯪ ꯑꯗꯣ ꯌꯨꯗ꯭ꯔꯤꯉꯩꯗ ꯁꯠꯇꯣꯛꯄ ꯇꯥꯕꯅꯤ꯫ ꯑꯩꯅ ꯅꯪꯕꯨ ꯐꯪꯅꯕ ꯍꯥꯏꯗꯨꯅ ꯄꯥꯞ ꯆꯦꯜꯂꯕ ꯊꯕꯛ ꯀꯌꯥ ꯇꯧꯈ꯭ꯔꯦ꯫ ꯍꯧꯖꯤꯛ ꯑꯩ ꯍꯟꯗꯨꯅ ꯆꯠꯄꯗꯤ ꯌꯥꯗ꯭ꯔꯦ꯫ ꯃꯥꯡꯂꯣꯝꯗ ꯑꯣꯟꯁꯤꯜꯂꯒ ꯆꯠꯀꯅꯤ꯫ ꯅꯪꯕꯨ ꯑꯩꯒꯤ ꯅꯠꯇꯅ ꯀꯅꯥ ꯑꯃꯠꯇꯒꯤ ꯑꯣꯏꯕꯁꯨ ꯌꯥꯔꯣꯏ꯫ ꯄꯥꯏꯈꯣꯝꯕꯗꯨ ꯑꯌꯨꯛ ꯌꯥꯍꯧꯔꯛꯄꯒꯤ ꯕ꯭ꯔꯦꯛꯐꯥꯁ ꯇꯧꯅ ꯇꯧꯅ ꯐꯃꯨꯡ ꯃꯁꯤ ꯑꯃꯗ ꯇꯨꯃꯤꯟꯅ ꯐꯝꯗꯨꯅ ꯉꯔꯥꯡ ꯃꯥꯒ ꯊꯣꯏꯁꯅꯥꯒ ꯁ꯭ꯀꯨꯜ ꯍꯜꯂꯛꯃꯤꯟꯅꯕꯗ ꯊꯣꯏꯁꯅꯥꯅ ꯕꯤꯀꯤꯗꯨ ꯍꯨꯟꯗꯣꯛꯂꯝꯂꯒ ꯃꯥꯒ ꯄꯨꯟꯅ ꯍꯜꯂꯛꯄ ꯑꯗꯨ ꯀꯔꯤꯒꯤꯅꯣ ꯍꯥꯏꯅ ꯃꯕꯨꯛꯇ ꯈꯜꯂꯛꯏ꯫ ꯑꯗꯨꯒ ꯅꯣꯛꯃꯤ ꯅꯣꯛꯃꯤ ꯇꯧꯔꯛꯂꯝꯃꯤ꯫ ꯀꯣꯐꯤ ꯑꯗꯨ ꯑꯃꯨꯛ ꯆꯤꯡꯂꯒ ꯇꯦꯕꯜꯗꯨꯗ ꯊꯝꯂꯒ ꯃꯥꯒꯤ ꯐꯣꯟ ꯑꯗꯨ ꯄꯨꯊꯣꯛꯇꯨꯅ ꯃꯥꯅ ꯍꯦꯛ ꯍꯦꯛ ꯃꯦꯁꯦꯖ ꯊꯥꯕ ꯅꯝꯕꯔ ꯑꯗꯨꯗ ꯀꯔꯤ ꯀꯔꯤꯅꯣ ꯈꯔ ꯏꯔꯒ ꯊꯥꯔꯝꯃꯤ꯫ ꯑꯗꯨꯒ ꯐꯣꯟ ꯑꯗꯨ ꯑꯃꯨꯛ ꯊꯝꯂꯒ ꯃꯍꯥꯛ ꯇꯞꯅ ꯍꯤꯞꯊꯔꯛꯏ꯫ ꯅꯣꯛꯃꯤ ꯅꯣꯛꯃꯤ ꯇꯧꯅ ꯃꯆꯤꯟꯗꯁꯨ ꯑꯁꯨꯝꯅ ꯇꯞꯅ ꯁꯣꯜꯂꯛꯏ, "ꯑꯩꯕꯨ ꯂꯤꯛꯂꯥꯁꯦ ꯑꯃꯨꯛꯀ ꯍꯟꯖꯤꯟꯅ ꯅꯨꯡꯁꯤ ꯍꯥꯏꯈꯤꯁꯤꯔꯅꯦ? ꯀꯔꯤꯒꯨꯝꯕ ꯍꯥꯏꯔꯨꯔꯒꯅ ꯑꯩꯅ ꯑꯃꯨꯛꯀ ꯃꯥꯕꯨ ꯍꯦꯟꯅ ꯃꯤꯍꯧꯕ ꯑꯣꯏꯅ ꯊꯣꯛꯀꯗ꯭ꯔꯥ? ꯑꯩꯕꯨ ꯊꯤꯅ ꯑꯃꯨꯛ ꯋꯥꯔꯧꯈꯤꯗ꯭ꯔꯥ?" ꯉꯥꯏꯍꯥꯛ ꯃꯨꯟꯅ ꯀꯨꯞꯅ ꯈꯜꯂꯕ ꯃꯇꯨꯡꯗ ꯑꯁꯨꯝꯅ ꯈꯜꯂꯛꯏ, "ꯐꯔꯦ, ꯑꯩꯁꯦ ꯑꯃꯨꯛ ꯍꯟꯅꯗꯤ ꯃꯥꯒꯤ ꯃꯐꯝꯗ ꯐꯣꯡꯗꯣꯛꯂꯔꯣꯏ꯫ ꯊꯨꯡꯅꯕ ꯈꯛꯇꯅ ꯅꯨꯡꯁꯤꯅꯕ ꯅꯠꯇꯦ꯫ ꯀꯥꯏꯅꯕ, ꯆꯥꯛꯅꯕ ꯑꯁꯤꯁꯨ ꯑꯁꯦꯡꯕ ꯅꯨꯡꯁꯤꯕꯒꯤ ꯃꯁꯛ ꯑꯃꯅꯤ꯫ ꯑꯗꯨꯒ ꯃꯍꯥꯛꯅ ꯂꯨꯍꯣꯡꯗ꯭ꯔꯤꯕ ꯐꯥꯎꯕꯗꯤ ꯑꯩ ꯀꯅꯥꯒꯨꯝꯕꯤ ꯑꯃꯠꯇꯁꯨ ꯍꯟꯅ ꯌꯦꯡꯂꯣꯏ ꯍꯥꯏꯕꯁꯦ, ꯃꯁꯤꯅ ꯑꯩꯒꯤ ꯑꯔꯦꯞꯄ ꯑꯣꯏꯔꯒꯦ꯫" ꯁꯣꯝꯗꯁꯨ ꯊꯣꯏꯁꯅꯥꯗꯨ ꯑꯌꯨꯛꯀꯤ ꯃꯊꯧ ꯃꯉꯝ ꯄꯨꯝꯕ ꯂꯣꯏꯔꯕ ꯃꯇꯨꯡ ꯃꯍꯥꯛ ꯆꯥꯛ ꯊꯣꯡꯅ ꯊꯣꯡꯅ ꯀꯗꯣꯝꯗꯒꯤ ꯐꯩꯖꯤꯜꯂꯛꯄ ꯋꯥꯈꯜꯅꯣ ꯈꯪꯗꯦ, ꯄꯥꯏꯈꯣꯝꯕꯕꯨ ꯈꯪꯅꯤꯡ ꯅꯤꯡꯁꯤꯡꯂꯛꯏ꯫ ꯑꯗꯨꯒ ꯏꯪꯅ ꯃꯇꯣꯝꯇ ꯃꯣꯃꯣꯟ ꯅꯣꯛꯂꯛꯏ꯫ "ꯗꯥꯕꯨꯡꯗꯨꯕꯨ ꯁ꯭ꯀꯨꯜ ꯆꯠꯄꯗ ꯑꯩꯒ ꯉꯥꯏꯕꯤꯔꯝꯗꯣꯏ ꯖꯥꯠꯂꯥ? ꯃꯊꯟꯇꯒ ꯑꯃꯨꯛ ꯆꯠ ꯂꯩꯔꯝꯗꯅ ꯑꯩꯕꯨ ꯉꯟꯇꯥ ꯂꯣꯏꯁꯤꯜꯂꯒ ꯃꯥ ꯊꯣꯛꯂꯛꯇ꯭ꯔꯤꯉꯩꯗ ꯍꯥꯟꯅ ꯉꯥꯏꯍꯧꯕꯅ ꯐꯗꯣꯏ ꯖꯥꯠꯂꯥ? ꯃꯁꯤꯒꯤ ꯗꯥꯕꯨꯡꯁꯤꯅꯕ ꯅꯨꯡꯁꯤꯕꯗꯣ ꯑꯗꯨꯝ ꯍꯦꯛ ꯐꯨꯝꯖꯤꯜꯂꯒ ꯂꯩꯌꯦ ꯋꯥꯅꯤ꯫ ꯅꯣꯛꯄꯨ ꯅꯣꯛꯅꯤꯡꯉꯤꯅꯦ꯫ ꯃꯥꯅ ꯑꯩ ꯑꯃꯨꯛ ꯀꯟꯅ ꯁꯪꯂꯝꯕ, ꯍꯧꯖꯤꯛꯅ ꯑꯩꯅ ꯃꯥ ꯑꯃꯨꯛ ꯁꯪꯗꯣꯔꯤꯕ꯭ꯔꯥ ꯈꯪꯗꯦ ꯇꯧꯔꯤꯁꯦ꯫ ꯀꯥꯟꯅꯗꯦ꯫ ꯆꯥꯛꯁꯦ ꯁꯠ ꯂꯣꯏꯁꯤꯜꯂꯒ ꯗꯥꯕꯨꯡ ꯂꯥꯛꯀꯗꯕ ꯂꯝꯕꯤꯗ ꯉꯥꯏꯔꯨꯒꯦ꯫ ꯊꯣꯏꯁꯅꯥꯗꯨ ꯆꯥꯛꯇꯨ ꯁꯠ ꯁꯠ ꯂꯣꯏꯁꯤꯜꯂꯦ, ꯑꯗꯨꯒ ꯃꯍꯥꯛ ꯂꯣꯏꯁꯤꯟꯕ ꯍꯧꯈ꯭ꯔꯦ꯫ ꯄꯥꯏꯈꯣꯝꯕꯁꯨ ꯁꯣꯝꯗ ꯁ꯭ꯇꯥꯐꯁꯤꯡꯒꯤ ꯇꯣꯂꯣꯞ ꯌꯦꯟꯅꯕ ꯍꯥꯏꯗꯨꯅ ꯑꯦꯇꯦꯟꯗꯦꯟꯁ ꯆꯦꯛ ꯇꯧꯔꯝꯕꯅꯤ꯫ ꯁ꯭ꯀꯨꯜꯗꯗꯤ ꯃꯔꯥꯡ ꯃꯔꯥꯡ ꯇꯧꯏ ꯍꯥꯏꯕꯒꯤ ꯌꯨꯝꯗ ꯄꯨꯊꯔꯛꯂꯒ ꯁꯨꯕꯅꯤ꯫ ꯃꯥꯁꯨ ꯋꯥꯈꯜꯗ ꯑꯁꯨꯝꯅ ꯈꯜꯂꯤ, "ꯂꯤꯛꯂꯥꯁꯦ ꯀꯣꯏꯕꯃꯛ ꯐꯪꯗ꯭ꯔꯕꯁꯨ ꯁꯨꯃꯥꯏꯅ ꯅꯨꯡꯇꯤꯒꯤ ꯆꯠꯃꯤꯟꯅꯕꯁꯤꯅ ꯍꯦꯟꯅ ꯍꯦꯟꯅ ꯅꯨꯡꯉꯥꯏꯔꯦ꯫ ꯃꯥꯅ ꯍꯥꯟꯅ ꯆꯠꯈꯤꯕꯅ ꯑꯃꯨꯛ ꯍꯜꯂꯝꯗꯅꯀꯣ꯫ ꯀꯥꯟꯅꯄꯣꯟꯇꯦ꯫ ꯍꯣꯔꯦꯟ ꯁ꯭ꯀꯨꯜꯗ ꯑꯣꯏꯅ ꯐꯖꯅ ꯁꯨꯔꯒꯦ꯫ ꯍꯧꯖꯤꯛ ꯈꯔ ꯉꯟꯅ ꯊꯣꯛꯂꯒ ꯃꯍꯥꯛꯅ ꯂꯥꯛꯀꯗꯕ ꯂꯝꯕꯤꯗ ꯑꯣꯏꯅ ꯉꯥꯏꯔꯒ ꯂꯩꯔꯨꯒꯦ꯫" ꯄꯥꯏꯈꯣꯝꯕꯁꯨ ꯃꯣꯃꯣꯟ ꯅꯣꯛꯂꯒ ꯌꯥꯝꯅ ꯈꯣꯡꯂꯩ ꯊꯨꯅ ꯏꯔꯨ ꯃꯥꯏꯊꯖꯔꯒ ꯂꯣꯏꯁꯤꯟꯕ ꯍꯧꯈ꯭ꯔꯦ꯫ ꯊꯣꯏꯁꯅꯥꯗꯨ ꯃꯤꯡꯁꯦꯜ ꯃꯃꯥꯡꯗ ꯐꯝꯗꯨꯅ ꯇꯞ ꯇꯥꯈꯩ ꯀꯦꯔꯤ꯫ ꯀꯦꯕ ꯂꯣꯏꯔꯒ ꯃꯍꯥꯛ ꯗ꯭ꯔꯦꯁ ꯁꯦꯠꯂꯝꯗꯥꯏꯗ ꯅꯍꯥꯟ ꯑꯃꯨꯛ ꯃꯉꯣꯟꯗ ꯄꯤꯔꯛꯈꯤꯕ ꯄꯥꯏꯈꯣꯝꯕꯒꯤ ꯁꯥꯔꯤ ꯑꯗꯨ ꯈꯪꯅꯤꯡ ꯅꯤꯡꯁꯤꯡꯂꯛꯏ꯫ ꯑꯗꯨꯒ ꯑꯃꯨꯛ ꯅꯨꯡꯉꯥꯏꯔꯛꯇ꯭ꯔꯦ꯫ ꯉꯁꯤꯗꯤ ꯃꯍꯥꯛ ꯄꯥꯏꯈꯣꯝꯕꯅ ꯃꯉꯣꯟꯗ ꯅꯨꯡꯁꯤꯅ ꯄꯤꯔꯛꯈꯤꯕ ꯁꯥꯔꯤ ꯑꯗꯨ ꯃꯤꯁ ꯇꯧꯔꯛꯏ꯫ ꯉꯁꯤꯒꯤ ꯅꯨꯃꯤꯠ ꯑꯁꯤꯗ ꯃꯍꯥꯛ ꯃꯗꯨꯃꯛ ꯈꯪꯁꯦꯠ ꯁꯦꯠꯅꯤꯡꯂꯛꯏ꯫ ꯑꯗꯨꯕꯨ ꯀꯔꯤꯗꯤ ꯎꯄꯥꯏ ꯂꯩ, ꯃꯥꯒꯤ ꯃꯅꯥꯛꯇ ꯂꯩꯇ꯭ꯔꯕꯅꯤꯅ꯫ ꯊꯣꯏꯁꯅꯥꯗꯨ ꯍꯔꯥꯎꯔꯝꯕ ꯅꯨꯡꯉꯥꯏꯔꯝꯕ ꯃꯌꯥꯝ ꯑꯗꯨ ꯈꯤꯇꯪ ꯃꯌꯥꯏ ꯆꯝꯂꯛꯏ꯫ ꯃꯕꯨꯛꯇ ꯑꯁꯨꯝꯅ ꯈꯜꯂꯛꯏ, "ꯉꯍꯥꯟꯃꯨꯛ ꯗꯥꯕꯨꯡꯅ ꯂꯩꯔꯛꯈꯤꯕ ꯑꯗꯨꯕꯨ ꯑꯣꯔꯦꯟꯖ ꯃꯆꯨꯗꯒꯤ ꯈꯤꯇꯪ ꯋꯥꯎꯔꯨꯅꯕ ꯑꯣꯏꯒꯨꯝ ꯇꯧꯕꯅꯤ꯫ ꯍꯣꯔꯦꯟ ꯕꯖꯥꯔꯗ ꯏꯊꯟꯇ ꯆꯠꯂꯒꯦ, ꯑꯗꯨꯒ ꯆꯞ ꯃꯥꯟꯅꯕ ꯑꯃ ꯍꯦꯛꯇ ꯂꯩꯔꯨꯔꯒꯦ, ꯑꯗꯨꯒ ꯗꯥꯕꯨꯡꯒꯤ ꯃꯥꯡꯗ ꯁꯦꯠꯀꯦ꯫" ꯄꯨꯡ 9 ꯇꯥꯁꯤꯜꯂꯛꯂꯦ꯫ ꯊꯣꯏꯁꯅꯥꯗꯨ ꯃꯥꯒꯤ ꯁꯥꯏꯠ ꯕꯦꯒ ꯃꯆꯥ ꯑꯗꯨ ꯌꯥꯟꯁꯤꯜꯂꯒ ꯃꯍꯥꯛ ꯍꯥꯊꯨ ꯍꯥꯊꯨ ꯊꯣꯛꯂꯛꯏ꯫ ꯉꯁꯤꯗꯤ ꯌꯥꯝꯅ ꯃꯣꯟꯗꯥ ꯅꯨꯡꯉꯥꯏꯅ ꯊꯣꯛꯆꯔꯛꯏ꯫ ꯃꯥꯏꯊꯣꯡꯗ ꯍꯔꯥꯎꯕ ꯃꯣꯃꯣꯟ ꯃꯤꯅꯣꯛꯅ ꯄꯤꯛ ꯊꯜꯂꯤ꯫ ꯑꯗꯨꯕꯨ ꯃꯤꯑꯣꯏꯕꯒꯤ ꯂꯥꯏꯕꯛꯁꯤ ꯑꯉꯛꯄꯅꯤ꯫ ꯊꯦꯡꯅꯅꯤꯡꯕ ꯃꯤꯑꯣꯏꯅ ꯊꯦꯡꯅꯕ ꯐꯪꯗꯦ, ꯄꯥꯝꯗꯕ, ꯊꯦꯡꯅꯅꯤꯡꯗꯕ ꯃꯤꯁꯛꯅ ꯍꯦꯛꯇ ꯊꯦꯡꯅꯩ ꯍꯥꯏꯕꯗꯨꯅꯤ꯫ ꯕꯤꯀꯤꯗꯨ ꯂꯝꯕꯤꯒꯤ ꯃꯇꯥꯏ ꯑꯃꯗ ꯂꯦꯞꯇꯨꯅ ꯊꯣꯏꯁꯅꯥ ꯂꯥꯛꯄ ꯉꯥꯏꯗꯨꯅ ꯂꯩꯔꯝꯃꯤ꯫ ꯉꯁꯥꯏꯗꯒꯤ ꯍꯔꯥꯎꯅ ꯂꯥꯛꯆꯕ ꯊꯣꯏꯁꯅꯥꯗꯨ ꯕꯤꯠꯀ ꯂꯣꯏꯅꯃꯛ ꯇꯦꯛꯈ꯭ꯔꯦ꯫ ꯆꯠꯂꯝꯕ ꯑꯗꯨ ꯆꯞ ꯂꯦꯞꯇꯨꯅ ꯂꯩꯈ꯭ꯔꯦ꯫ ꯕꯤꯀꯤꯗꯨ ꯃꯗꯨ ꯎꯔꯒ ꯃꯍꯥꯛ ꯁꯥꯎꯅꯤꯡꯕ ꯐꯥꯎꯔꯛꯏ꯫ ꯑꯗꯨꯕꯨ ꯂꯣꯠꯁꯤꯜꯂꯒ ꯃꯅꯥꯛꯇ ꯆꯪꯁꯤꯜꯂꯛꯇꯨꯅ ꯏꯪꯅ ꯀꯧꯔꯛꯏ, "ꯊꯣꯏ, ꯆꯠꯇꯣꯔꯕꯣ?" ꯊꯣꯏꯁꯅꯥ ꯈꯨꯝꯅꯤꯡꯗ ꯈꯨꯝꯅꯤꯡꯗ, "ꯎꯝ꯫" "ꯊꯣꯏ, ꯑꯩ ꯊꯤꯜꯂꯝꯃꯒꯦ, ꯂꯥꯛꯑꯣ꯫" "ꯗꯥ ꯕꯤꯀꯤ, ꯑꯩ ꯗꯥꯕꯨꯡꯒ ꯆꯠꯇꯣꯏꯅꯦ꯫" ꯕꯤꯀꯤꯗꯨ ꯈꯪꯁꯥꯎ ꯁꯥꯎꯅꯤꯡꯂꯛꯏ꯫ ꯃꯥꯅ ꯆꯤꯡꯅꯔꯝꯕ ꯑꯗꯨ ꯆꯨꯝꯂꯦ ꯍꯥꯏꯕꯁꯤ ꯈꯪꯂꯛꯏ꯫ ꯃꯁꯥ ꯄꯨꯝꯕ ꯀꯜꯂꯛꯄꯅ ꯍꯦꯟꯖꯤꯜꯂꯛꯏ꯫ ꯑꯗꯨꯕꯨ ꯃꯍꯥꯛ ꯃꯊꯟꯇ ꯇꯨꯃꯤꯟꯅ ꯐꯥꯊꯖꯔꯒ ꯏꯪꯅ ꯄꯦꯔꯤ ꯄꯦꯔꯤ ꯇꯧꯅ ꯍꯥꯏꯔꯛꯏ, "ꯊꯣꯏ, ꯑꯩꯅ ꯈꯣꯡꯐꯝ ꯑꯃꯈꯛ ꯁꯣꯏꯔꯨꯕꯒꯤ ꯅꯪꯅ ꯑꯗꯨꯛ ꯌꯥꯝꯅ ꯑꯩꯕꯨ ꯋꯥꯔꯧꯕ, ꯃꯗꯨꯃꯗꯤ ꯆꯨꯝꯗꯕ꯭ꯔꯥ ꯈꯜꯂꯤ꯫ ꯆꯨꯝꯃꯤ, ꯑꯩ ꯂꯥꯜꯂꯤ꯫ ꯃꯗꯣ ꯏꯁꯥꯅ ꯌꯥꯖꯩ꯫ ꯁꯦꯡꯂꯕ ꯅꯪꯒꯤ ꯅꯨꯡꯁꯤꯕꯕꯨ ꯇꯪꯈꯥꯏ ꯌꯦꯟꯅꯗꯨꯅ ꯂꯤꯂꯤꯗꯁꯨ ꯁꯔꯨꯛ ꯇꯝꯂꯨꯕꯒꯤ꯫ ꯑꯗꯨꯕꯨ ꯅꯣꯏ ꯑꯅꯤꯃꯛꯅ ꯑꯩꯕꯨ ꯊꯥꯗꯣꯛꯈ꯭ꯔꯕꯗꯤ ꯑꯩꯗꯤ ꯑꯁꯤꯕꯒ ꯆꯞ ꯃꯥꯟꯅꯔꯅꯤꯌꯦ꯫ ꯑꯩꯁꯨ ꯅꯪꯅ ꯍꯥꯏꯕꯒꯤ ꯃꯇꯨꯡ ꯏꯟꯅ ꯂꯤꯂꯤꯕꯨ ꯏꯅꯥꯛꯇ ꯄꯨꯟꯁꯤꯒꯤ ꯑꯣꯏꯅ ꯊꯝꯂꯒꯦ, ꯅꯉꯣꯟꯗ ꯑꯃꯨꯛ ꯍꯟꯅ ꯌꯦꯠꯂꯔꯣꯏ ꯈꯜꯂꯨꯕꯅꯤ꯫ ꯃꯥꯁꯨ ꯑꯩꯕꯨ ꯋꯥꯔꯧꯗꯨꯅ ꯄꯨꯟꯁꯤꯒꯤ ꯑꯣꯏꯅ ꯆꯠꯈ꯭ꯔꯦ꯫ ꯑꯩ ꯀꯔꯤ ꯑꯣꯏꯌꯨ ꯍꯥꯏꯕꯅꯣ, ꯊꯣꯏ?" ꯑꯁꯤ ꯍꯥꯏꯗꯨꯅ ꯕꯤꯀꯤꯗꯨ ꯀꯞꯁꯤꯟꯅꯔꯛꯏ꯫ ꯊꯣꯏꯁꯅꯥꯗꯨ ꯍꯥꯟꯅ ꯕꯤꯀꯤꯕꯨ ꯊꯃꯣꯏ ꯁꯦꯡꯅ ꯅꯨꯡꯁꯤꯈꯤꯕꯅ ꯕꯤꯀꯤꯒꯤ ꯃꯇꯧ ꯑꯗꯨ ꯈꯪꯅꯨꯡ ꯅꯨꯡꯉꯥꯏꯔꯛꯇꯕ ꯐꯥꯎꯔꯛꯏ꯫ ꯃꯥꯁꯨ ꯌꯥꯝꯅ ꯅꯨꯡꯉꯥꯏꯇꯅ ꯕꯤꯀꯤꯗ ꯌꯦꯡꯂꯛꯏ꯫ ꯑꯗꯨꯕꯨ ꯃꯆꯜꯅꯨꯄꯤꯒꯤ ꯅꯨꯡꯁꯤꯅꯕ ꯅꯨꯄꯥꯅꯤ ꯍꯥꯏꯕꯁꯤ ꯍꯦꯛ ꯈꯟꯖꯤꯜꯂꯨꯕꯗ ꯃꯍꯥꯛ ꯄꯨꯝꯅꯃꯛ ꯀꯥꯎꯊꯣꯛꯈꯤ꯫ ꯃꯥꯒꯤ ꯕꯦꯒꯇꯒꯤ ꯔꯨꯃꯥꯜ ꯑꯃ ꯂꯧꯊꯣꯛꯂꯒ ꯕꯤꯀꯤꯗ ꯄꯤꯔꯛꯏ꯫ "ꯗꯥ ꯕꯤꯀꯤ, ꯄꯤꯗꯣ ꯇꯩꯊꯣꯛꯄꯤꯌꯨ꯫ ꯑꯩ ꯅꯨꯡꯉꯥꯏꯇꯦ꯫ ꯑꯗꯨꯝꯅ ꯇꯧꯕꯤꯒꯅꯨ꯫ ꯗꯥꯒꯤ ꯑꯅꯧꯕ ꯊꯃꯣꯏꯅ ꯈꯣꯏꯗꯥꯖꯕꯤ ꯑꯃ ꯌꯦꯡꯕꯤꯔꯣ꯫ ꯍꯦꯟꯖꯤꯟꯅ ꯋꯥꯈꯜ ꯈꯟꯖꯤꯟꯕꯁꯨ ꯇꯧꯕꯤꯒꯅꯨ꯫ ꯄꯨꯝꯅꯃꯛ ꯂꯥꯏꯕꯛꯅꯤ ꯍꯥꯏꯅ ꯈꯟꯗꯣꯛꯄꯤꯔꯣ꯫" ꯕꯤꯀꯤꯗꯨ ꯔꯨꯃꯥꯜ ꯑꯗꯨ ꯂꯧꯔꯒ ꯃꯄꯤ ꯑꯗꯨ ꯇꯩꯊꯣꯛ ꯇꯩꯊꯣꯛꯅ ꯍꯥꯏꯔꯛꯏ, "ꯑꯩꯕꯨ ꯑꯃꯨꯛ ꯍꯟꯅ ꯅꯨꯡꯁꯤꯕꯤꯕ ꯉꯝꯂꯔꯣꯏꯗ꯭ꯔꯥ, ꯊꯣꯏ?" ꯊꯣꯏꯁꯅꯥꯗꯨ ꯏꯪꯅ ꯑꯗꯨꯝ ꯈꯨꯝꯂꯛꯏ, "ꯗꯥ ꯕꯤꯀꯤ, ꯏꯆꯜ ꯅꯨꯄꯤꯒꯤ ꯅꯨꯄꯥꯅꯤ ꯍꯥꯏꯅ ꯃꯇꯝ ꯑꯃꯗ ꯑꯩꯒꯤ ꯊꯃꯣꯏꯗ ꯈꯟꯖꯈꯤꯕꯅ ꯑꯩꯅ ꯅꯅꯥꯛꯇ ꯆꯪꯁꯤꯟꯕꯗ ꯏꯁꯥꯗ ꯄꯥꯞ ꯑꯃ ꯂꯪꯁꯤꯟꯕ ꯑꯣꯏꯅ ꯊꯣꯛꯂꯤ꯫ ꯃꯁꯤꯒꯤꯁꯨ ꯃꯊꯛꯇ ꯃꯇꯝꯒꯤ ꯑꯍꯣꯡꯕ ꯃꯥꯅ ꯄꯨꯔꯛꯄꯅ ꯑꯩ ꯉꯁꯤꯗꯤ ꯀꯅꯥꯒꯨꯝꯕ ꯑꯃꯗ ꯊꯋꯥꯏ ꯍꯛꯆꯥꯡ ꯂꯨꯞꯂꯨꯔꯦ꯫" ꯕꯤꯀꯤꯗꯨ ꯋꯥꯍꯩꯗꯨ ꯇꯥꯕꯗ ꯃꯍꯥꯛ ꯌꯥꯝ ꯊꯤꯅ ꯃꯕꯨꯛꯇ ꯁꯤꯡꯅꯔꯛꯏ꯫ ꯃꯥꯒꯤ ꯃꯥꯌꯣꯛꯇ ꯂꯩꯔꯦ, ꯃꯥꯒꯤ ꯑꯄꯥꯝꯕꯒꯤ ꯃꯥꯌꯣꯛꯇ ꯂꯦꯞꯂꯦ ꯈꯜꯂꯨꯕꯗ ꯃꯤꯑꯣꯏ ꯈꯨꯗꯤꯡꯃꯛ ꯐꯅ ꯑꯃꯠꯇ ꯈꯟꯕ ꯉꯝꯂꯛꯇ꯭ꯔꯦ꯫ ꯊꯣꯏꯁꯅꯥꯗꯨ ꯕꯤꯀꯤꯗ ꯌꯦꯡꯗꯕꯤ ꯂꯝꯕꯤꯔꯣꯝꯗ ꯌꯦꯡꯂꯒ ꯏꯪꯅ ꯃꯈꯥ ꯇꯥꯔꯛꯏ, "ꯗꯥ ꯕꯤꯀꯤ, ꯑꯩꯒꯤ ꯏꯐꯝꯗ ꯌꯦꯠꯄꯤꯔꯛꯑꯅꯨ꯫ ꯑꯩꯅ ꯊꯃꯣꯏ ꯁꯦꯡꯅ ꯍꯥꯏꯖꯔꯤ, ꯗꯥ ꯕꯤꯀꯤꯒꯤ ꯇꯨꯡꯒꯤ ꯄꯨꯟꯁꯤꯗ ꯑꯐꯕ, ꯃꯇꯤꯛ ꯆꯥꯕꯤ ꯑꯃ ꯊꯦꯡꯅꯕ ꯑꯣꯏꯕꯤꯌꯨ꯫" ꯑꯁꯤ ꯍꯥꯏꯔꯝꯂꯒ ꯊꯣꯏꯁꯅꯥꯗꯨ ꯆꯠꯄ ꯍꯧꯈ꯭ꯔꯦ꯫ ꯃꯥꯁꯨ ꯊꯃꯣꯏꯗꯗꯤ ꯅꯨꯡꯉꯥꯏꯖꯗ꯭ꯔꯤꯕꯅꯤ, ꯑꯗꯨꯕꯨ ꯃꯥꯅ ꯍꯧꯖꯤꯛ ꯕꯤꯀꯤꯒ ꯑꯃꯨꯛ ꯍꯟꯖꯤꯟꯅꯔꯨꯕ ꯍꯥꯏꯕꯁꯤ ꯂꯥꯏꯔꯩꯕꯥꯛꯇ ꯃꯆꯜ ꯅꯨꯄꯤ ꯂꯤꯂꯤꯅ ꯃꯍꯥꯛꯄꯨ ꯋꯥꯔꯧꯈꯤꯅꯤ ꯈꯟꯗꯨꯅ ꯂꯩꯊꯣꯛꯄꯅꯤ꯫ ꯑꯗꯨꯒꯤꯁꯨ ꯃꯊꯛꯇ ꯄꯥꯏꯈꯣꯝꯕꯒꯤ ꯃꯑꯣꯡ ꯃꯇꯧ, ꯑꯁꯦꯡꯕ ꯅꯨꯡꯁꯤꯕ, ꯆꯤꯡꯂꯦꯝꯕ ꯄꯨꯝꯅꯃꯛ ꯑꯁꯤꯅ ꯃꯍꯥꯛ ꯍꯧꯖꯤꯛ ꯄꯥꯏꯈꯣꯝꯕꯗ ꯂꯥꯏꯅꯤꯡ ꯑꯣꯏꯕ ꯍꯧꯔꯛꯂꯕꯅꯤ꯫ ꯕꯤꯀꯤꯗꯨ ꯃꯃꯤꯠ ꯉꯥꯡꯁꯤꯟ ꯉꯥꯡꯁꯤꯜꯂꯒ ꯃꯈ꯭ꯌꯥꯠ ꯆꯤꯛꯂꯒ ꯁꯥꯎꯅ ꯌꯦꯡꯗꯨꯅ ꯂꯩꯍꯧꯏ꯫ "ꯅꯪꯕꯨ ꯐꯪꯅꯕ ꯍꯥꯏꯗꯨꯅ ꯍꯣꯠꯅꯔꯤꯕ ꯄꯨꯝꯕ ꯑꯔꯦꯝꯕꯗ ꯇꯥꯍꯜꯂꯕ꯫ ꯑꯩꯒꯤ ꯅꯐꯝꯗ ꯊꯝꯂꯤꯕ ꯅꯨꯡꯁꯤꯕꯁꯤꯕꯨ ꯏꯟꯊꯣꯔꯛꯂꯕ꯫ ꯐꯩ, ꯐꯩ, ꯌꯦꯡꯅꯕ ꯇꯥꯕꯅꯤ꯫ ꯑꯗꯨꯒ ꯅꯍꯥꯛꯅ ꯅꯨꯡꯁꯤꯕ ꯃꯤꯁꯛ ꯑꯗꯨꯁꯨ ꯑꯩ ꯊꯤꯗꯣꯛꯀꯅꯤ꯫" ꯄꯥꯏꯈꯣꯝꯕ ꯑꯣꯏꯔꯝꯒꯗ꯭ꯔꯥ ꯍꯥꯏꯕꯁꯤ ꯃꯍꯥꯛ ꯃꯕꯨꯛꯇ ꯆꯞ ꯆꯥꯅ ꯆꯤꯡꯅꯔꯤ꯫ ꯑꯗꯨꯕꯨ ꯑꯁꯦꯡꯕ ꯑꯃ ꯈꯪꯗ꯭ꯔꯤꯕꯅ ꯌꯥꯝꯅ ꯊꯨꯅ ꯊꯤꯔꯒꯦ ꯍꯥꯏꯕꯁꯤ ꯆꯞ ꯌꯨꯡꯅ ꯈꯟꯈ꯭ꯔꯦ꯫ ꯊꯣꯏꯁꯅꯥꯗꯨ ꯊꯋꯥꯏ ꯅꯨꯡꯉꯥꯏꯇꯅ ꯅꯨꯡꯁꯤꯠ ꯅꯨꯡꯖꯥꯅꯅ ꯂꯥꯛꯄꯅꯤ꯫ ꯑꯗꯨꯕꯨ ꯃꯈꯣꯏꯒꯤ ꯂꯝꯄꯥꯛ ꯑꯗꯨꯋꯥꯏꯗ ꯄꯥꯏꯈꯣꯝꯕꯗꯨ ꯃꯥꯒꯤ ꯒꯥꯔꯤ ꯑꯗꯨꯗ ꯉꯥꯊꯔꯒ ꯃꯈꯨꯠ ꯑꯅꯤꯗꯨ ꯄꯨꯟꯁꯤꯜꯂꯒ ꯂꯦꯞꯇꯨꯅ ꯂꯩꯔꯤꯕꯗꯨ ꯎꯔꯛꯏ꯫ ꯊꯣꯏꯁꯅꯥꯗꯨ ꯃꯗꯨ ꯎꯕꯗ ꯏꯪꯅ ꯅꯣꯛꯃꯤ ꯅꯣꯛꯃꯤ ꯇꯧꯔꯛꯂꯝꯃꯤ꯫ ꯑꯗꯨꯒ ꯃꯍꯥꯛ ꯆꯪꯁꯤꯟꯕꯁꯨ ꯏꯀꯥꯏꯒꯨꯝ ꯇꯧꯕꯅ ꯈꯔ ꯂꯥꯞꯂꯞꯅ ꯆꯠꯂꯝꯃꯤ꯫ ꯄꯥꯏꯈꯣꯝꯕꯁꯨ ꯃꯍꯥꯛꯅ ꯌꯦꯡꯊꯣꯔꯛꯄꯗ ꯊꯣꯏꯁꯅꯥꯅ ꯂꯥꯛꯂꯝꯕ ꯑꯗꯨꯗ ꯅꯣꯛꯐꯦꯠ ꯇꯧꯔꯒ ꯀꯧꯔꯛꯏ, "ꯂꯤꯛꯂꯥ!" ꯊꯣꯏꯁꯅꯥꯗꯨ ꯍꯔꯥꯎꯅ ꯅꯣꯛꯃꯤ ꯅꯣꯛꯃꯤ ꯇꯧꯗꯨꯅ ꯂꯩꯊꯣꯔꯛꯏ꯫ "ꯀꯩ ꯍꯥꯏꯒꯦ, ꯗꯥꯕꯨꯡ?" ꯄꯥꯏꯈꯣꯝꯕ ꯌꯥꯝꯅ ꯆꯤꯡꯂꯦꯝꯅ ꯃꯈꯨꯠ ꯑꯅꯤꯃꯛꯇꯨ ꯄꯣꯀꯦꯠꯇ ꯍꯨꯝꯖꯤꯜꯂꯒ ꯍꯥꯏꯔꯛꯏ, "ꯑꯩ ꯅꯪ ꯉꯥꯏꯔꯝꯃꯤꯅꯦ꯫ ꯅꯇꯣꯝꯇ ꯆꯠꯄꯗꯣ ꯊꯥꯗꯣꯛꯅꯤꯡꯗ꯭ꯔꯕ꯫" ꯑꯁꯤ ꯍꯥꯏꯔꯒ ꯍꯥꯏꯐꯦꯠ ꯆꯤꯟꯕꯥꯜ ꯅꯥꯝꯃ ꯆꯤꯡꯂꯒ ꯃꯣꯃꯣꯟ ꯅꯣꯛꯂꯛꯏ꯫ ꯊꯣꯏꯁꯅꯥꯗꯨ ꯍꯔꯥꯎꯕꯅ ꯂꯣꯏꯈ꯭ꯔꯦ ꯍꯧꯖꯤꯛ ꯄꯥꯏꯈꯣꯝꯕꯒꯤ ꯋꯥꯍꯩꯗꯨꯗ꯫ ꯃꯥꯕꯨ ꯍꯧꯖꯤꯛ ꯐꯥꯎꯕ ꯑꯗꯨꯝ ꯍꯦꯛ ꯅꯨꯡꯁꯤꯕꯤꯔꯤ ꯍꯥꯏꯕꯁꯤ ꯃꯍꯥꯛꯀꯤ ꯋꯥꯈꯜꯗ ꯈꯜꯂꯝꯃꯤ꯫ ꯃꯥꯕꯨ ꯑꯁꯨꯝꯅ ꯐꯖꯅ ꯀꯦꯌꯔ ꯂꯧꯕꯤꯕ ꯑꯁꯤꯗ ꯃꯍꯥꯛ ꯄꯦꯟꯖꯔꯝꯃꯤ꯫ ꯊꯣꯏꯁꯅꯥꯁꯨ ꯏꯪꯅ ꯈꯨꯝꯂꯛꯏ, "ꯍꯣꯏ ꯗꯥꯕꯨꯡ꯫" ꯑꯁꯤ ꯍꯥꯏꯗꯨꯅ ꯄꯥꯏꯈꯣꯝꯕꯒꯤ ꯒꯥꯔꯤ ꯃꯅꯥꯛ ꯇꯝꯅ ꯆꯪꯁꯤꯜꯂꯛꯏ꯫ ꯄꯥꯏꯈꯣꯝꯕꯅ ꯑꯣꯏꯔꯣꯝ ꯊꯪꯕꯒꯤ ꯒꯥꯔꯤꯒꯤ ꯊꯣꯡ ꯑꯗꯨ ꯍꯥꯡꯗꯣꯛꯄꯤꯔꯛꯏ, ꯑꯗꯨꯒ ꯆꯪꯉꯨ ꯍꯥꯏꯕꯒꯤ ꯏꯪꯒꯤꯠ ꯑꯃ ꯇꯧꯔꯛꯏ꯫ ꯊꯣꯏꯁꯅꯥꯗꯨ ꯍꯔꯥꯎꯕꯅ ꯃꯍꯥꯛ ꯄꯨꯡꯂꯣꯏ ꯂꯣꯏꯈ꯭ꯔꯦ꯫ ꯑꯇꯣꯞꯄ ꯅꯨꯡꯉꯥꯏꯕ ꯑꯃꯒꯤ ꯇꯔꯪꯗ ꯇꯥꯎꯔꯦ ꯍꯥꯏꯕꯃꯛ ꯌꯥꯔꯦ꯫ ꯃꯆꯤꯟ ꯄꯦꯟꯅ ꯅꯨꯡꯁꯤ ꯍꯥꯏꯅꯤꯡꯕꯒꯤ ꯊꯥꯛ ꯐꯥꯎꯕ ꯌꯧꯁꯤꯜꯂꯛꯂꯦ꯫ ꯇꯞꯅ ꯀꯥꯈꯠꯇꯨꯅ ꯒꯥꯔꯤ ꯃꯅꯨꯡꯗ ꯐꯝꯈ꯭ꯔꯦ꯫ ꯄꯥꯏꯈꯣꯝꯕꯁꯨ ꯈꯣꯡꯂꯩ ꯊꯨꯅ ꯀꯥꯈꯠꯈ꯭ꯔꯦ꯫ ꯁꯤꯠ ꯕꯦꯜꯠꯇꯨ ꯐꯖꯅ ꯐꯥꯖꯤꯜꯂꯦ, ꯑꯗꯨꯒ ꯊꯣꯏꯁꯅꯥꯗ ꯌꯦꯡꯂꯛꯂꯒ ꯃꯃꯣꯟ ꯅꯣꯛꯅ ꯍꯥꯏꯔꯛꯏ, "ꯑꯗꯨꯗꯤ ꯆꯠꯂꯁꯤꯔꯥ? ꯌꯥꯔꯕꯣ?" ꯊꯣꯏꯁꯅꯥꯁꯨ ꯄꯥꯏꯈꯣꯝꯕꯗ ꯌꯦꯡꯗꯨꯅ ꯏꯪꯅ ꯅꯣꯛꯂꯒ, "ꯎꯝ, ꯗꯥꯕꯨꯡ꯫" ꯄꯥꯏꯈꯣꯝꯕꯅ ꯒꯥꯔꯤ ꯑꯗꯨ ꯊꯧꯗꯨꯅ ꯑꯅꯤꯗꯨ ꯆꯠꯈ꯭ꯔꯦ꯫ ꯑꯅꯤꯗꯨꯅ ꯆꯠꯈꯤꯕꯗꯨ ꯕꯤꯀꯤꯅ ꯊꯣꯛꯂꯛꯄꯒ ꯃꯄꯥ ꯍꯦꯛ ꯆꯥꯟꯅꯔꯨꯔꯦ꯫ ꯑꯗꯨꯅ ꯃꯍꯥꯛ ꯃꯗꯨ ꯎꯕꯗ ꯃꯃꯤꯠ ꯑꯗꯨ ꯈꯨꯖꯤꯜꯂꯒ ꯃꯨꯟꯅ ꯈꯥꯅ ꯑꯅꯤꯗꯨꯅ ꯊꯧꯈ꯭ꯔꯤꯕ ꯑꯗꯨꯗ ꯌꯦꯡꯂꯒ ꯁꯣꯜꯂꯛꯏ, "ꯑꯩꯅ ꯆꯤꯡꯅꯕꯗꯣ ꯆꯨꯝꯂꯦ꯫ ꯃꯁꯤ ꯄꯨꯝꯕ ꯄꯥꯏꯈꯣꯝꯕ ꯅꯍꯥꯛꯅ ꯃꯔꯝ ꯑꯣꯏꯔꯒꯅꯤꯀꯣ ꯉꯁꯤ ꯊꯣꯏꯁꯅꯥꯅ ꯑꯩꯕꯨ ꯏꯟꯊꯣꯔꯛꯂꯤꯕ꯫ ꯑꯩꯒꯤ ꯂꯝꯕꯤꯗ ꯑꯌꯦꯠꯄ ꯄꯤꯔꯛꯂꯕꯅꯤꯅ ꯅꯍꯥꯛ ꯍꯧꯖꯤꯛꯇꯤ ꯑꯩ ꯀꯅꯥꯅꯣ ꯍꯥꯏꯕꯁꯦ ꯈꯪꯍꯟꯕ ꯇꯥꯕꯅꯤ꯫ ꯅꯪꯁꯨ ꯂꯤꯂꯤꯒꯤ ꯃꯅꯥꯛꯇ ꯊꯥꯈꯤꯕ ꯇꯥꯕꯅꯤ꯫ ꯍꯧꯖꯤꯛ ꯑꯩꯅ ꯑꯍꯥꯟꯕ ꯄꯥꯏꯈꯠꯀꯗꯕꯁꯦ ꯄꯥꯏꯈꯣꯝꯕ ꯅꯍꯥꯛꯄꯨ ꯂꯣꯏꯁꯤꯟꯕ ꯑꯁꯤꯅꯤ꯫" ꯕꯤꯀꯤꯗꯨ ꯃꯥꯒꯤ ꯐꯣꯟ ꯑꯗꯨ ꯂꯧꯊꯣꯛꯇꯨꯅ ꯅꯍꯥꯟꯃꯨꯛ ꯂꯤꯂꯤꯕꯨ ꯍꯥꯠꯈꯤꯕ ꯃꯤꯑꯣꯏꯁꯤꯡ ꯑꯗꯨꯗ ꯀꯣꯜ ꯇꯧꯔꯛꯏ꯫ ꯊꯣꯏꯁꯅꯥꯅ ꯒꯥꯔꯤ ꯇꯣꯡꯅ ꯇꯣꯡꯅ ꯂꯣꯟꯅ ꯄꯥꯏꯈꯣꯝꯕꯗ ꯌꯦꯡꯂꯛꯏ꯫ ꯄꯥꯏꯈꯣꯝꯕꯗꯨ ꯃꯣꯃꯣꯟ ꯃꯣꯃꯣꯟ ꯅꯣꯛꯇꯨꯅ ꯋꯥꯈꯜ ꯌꯥꯝꯅ ꯅꯨꯡꯉꯥꯏꯕꯒꯤ ꯃꯑꯣꯡ ꯑꯃꯗ ꯂꯩꯔꯝꯕ ꯑꯗꯨ ꯎꯕꯗ ꯊꯣꯏꯁꯅꯥꯁꯨ ꯅꯣꯛꯂꯛꯏ꯫ ꯃꯕꯨꯛꯇ ꯂꯣꯟꯅ ꯈꯟꯖꯔꯛꯏ, "ꯗꯥꯕꯨꯡ, ꯅꯪꯁꯦ ꯅꯣꯡꯃ ꯅꯣꯡꯃꯒꯤ ꯁꯨꯝ ꯁꯨꯝ ꯐꯖꯊꯣꯔꯛꯑꯦ꯫ ꯑꯗꯨꯝ ꯌꯦꯡꯅꯤꯡꯕ ꯐꯥꯎꯔꯛꯑꯦ꯫ ꯅꯨꯡꯁꯤꯕꯒꯤ ꯆꯥꯡꯁꯨ ꯑꯗꯨꯝ ꯍꯦꯟꯒꯠꯂꯛꯑꯦ꯫ ꯗꯥꯕꯨꯡ, ꯑꯃꯨꯛꯇꯪꯒ ꯑꯩꯕꯨ ꯅꯨꯡꯁꯤ ꯍꯥꯏꯅ ꯐꯣꯡꯗꯣꯛꯄꯤꯔꯛꯎꯕ꯫" ꯄꯥꯏꯈꯣꯝꯕꯅ ꯃꯃꯥꯏ ꯂꯩꯊꯣꯔꯛꯄꯗ ꯊꯣꯏꯁꯅꯥꯅ ꯃꯉꯣꯟꯗ ꯌꯦꯡꯗꯨꯅ ꯂꯩꯔꯝꯕꯗꯨꯗ ꯃꯥꯁꯨ ꯅꯣꯛꯐꯦꯠ ꯇꯧꯔꯛꯂꯒ ꯀꯩꯗꯧꯔꯒꯦ ꯍꯥꯏꯕꯒꯤ ꯃꯑꯣꯡꯗ ꯃꯉꯛ ꯑꯗꯨ ꯏꯜꯂꯛꯏ꯫ ꯊꯣꯏꯁꯅꯥꯗꯨ ꯃꯃꯥꯏ ꯍꯥꯏꯐꯦꯠ ꯂꯩꯊꯣꯛꯂꯒ ꯀꯩꯁꯨ ꯇꯧꯗꯦ ꯍꯥꯏꯕꯒꯤ ꯃꯑꯣꯡꯗ ꯃꯥꯁꯨ ꯃꯉꯛꯇꯨ ꯍꯥꯏꯔꯛꯏ꯫ ꯑꯅꯤꯗꯨ ꯉꯥꯏꯍꯥꯛ ꯑꯃꯨꯛ ꯇꯨꯃꯤꯟ ꯇꯨꯃꯤꯟ ꯂꯩꯅꯩ꯫ ꯊꯣꯏꯁꯅꯥꯗꯨ ꯉꯁꯤꯗꯤ ꯄꯥꯏꯈꯣꯝꯕꯒ ꯋꯥꯔꯤ ꯁꯥꯟꯅꯅꯤꯡꯕꯒꯤ ꯔꯥꯒ ꯑꯃ ꯂꯥꯛꯏ꯫ ꯑꯗꯨꯅ ꯇꯨꯃꯤꯟꯅ ꯂꯩꯕꯁꯤ ꯃꯍꯥꯛ ꯂꯩꯐꯝ ꯈꯪꯗꯕ ꯑꯃ ꯐꯥꯎꯔꯛꯂꯤ꯫ ꯇꯞꯅ ꯃꯆꯤꯟꯗꯨ ꯈꯤꯇꯪ ꯀꯥꯊꯣꯛꯂꯒ, "ꯗꯥꯕꯨꯡ, ꯅꯪꯁꯦ ꯅꯨꯄꯤ ꯑꯃꯠꯇ ꯀꯣꯏꯗ꯭ꯔꯣ?" ꯄꯥꯏꯈꯣꯝꯕꯗꯨ ꯍꯪꯂꯛꯂꯤꯕ ꯋꯥꯍꯪ ꯑꯗꯨꯗ ꯉꯛꯅ ꯌꯦꯡꯂꯛꯏ꯫ "ꯏꯟꯗꯣꯝꯆꯥꯒ ꯀꯀꯥꯒꯁꯨ ꯑꯍꯜ ꯑꯣꯏꯁꯤꯜꯂꯛꯑꯦ, ꯄꯣꯊꯥꯍꯟꯕ ꯌꯥꯔꯦ꯫ ꯑꯗꯨꯅ ꯏꯅꯝꯃ ꯑꯃꯗꯤ ꯌꯦꯡꯁꯤꯟꯕꯤꯕ ꯐꯔꯕꯅꯤ꯫" ꯋꯥꯍꯩ ꯑꯗꯨ ꯍꯥꯏꯗꯣꯛꯂꯒ ꯃꯍꯥꯛ ꯄꯥꯎꯈꯨꯝ ꯇꯥꯅꯤꯡꯕꯅ ꯂꯣꯏꯈ꯭ꯔꯦ꯫ ꯑꯗꯨꯅ ꯃꯃꯤꯠ ꯑꯗꯨ ꯀꯤꯔꯨꯞ ꯀꯤꯔꯨꯞ ꯌꯦꯡꯂꯛꯏ꯫ ꯄꯥꯏꯈꯣꯝꯕꯗꯨ ꯃꯃꯤꯠꯇꯨꯗꯤ ꯊꯣꯏꯁꯅꯥꯗ ꯌꯦꯡꯂꯛꯇꯕꯤ ꯊꯧꯔꯤꯕ ꯂꯝꯕꯤ ꯑꯗꯣꯝꯗ ꯌꯦꯡꯂꯒ ꯅꯣꯛ ꯅꯣꯛꯇꯨꯅ ꯈꯨꯝꯂꯛꯏ, "ꯄꯨꯟꯁꯤꯁꯤꯗ ꯊꯃꯣꯏꯗ ꯑꯍꯥꯟꯕ ꯑꯣꯏꯅ ꯅꯨꯡꯁꯤ ꯌꯦꯅꯤꯡ ꯆꯣꯡꯂꯛꯄꯗ ꯈꯪꯍꯧꯗꯅ ꯀꯜꯂꯕ ꯃꯩꯔꯤ ꯑꯃꯅ ꯆꯥꯛꯊꯦꯛꯈꯤꯕꯗꯒꯤ ꯅꯨꯡꯁꯤ ꯃꯌꯣꯜ ꯀꯪꯂꯕ ꯊꯃꯣꯏ ꯌꯦꯅꯤꯡ ꯆꯣꯡꯗ꯭ꯔꯕ ꯄꯨꯟꯁꯤꯁꯤꯅ ꯅꯨꯡꯁꯤꯖꯕꯤ ꯃꯍꯥꯛꯄꯨ ꯌꯥꯎꯗꯅ ꯏꯇꯣꯝꯇ ꯍꯤꯡꯕ ꯇꯝꯂꯤꯕꯅꯤ꯫" ꯈꯨꯝꯂꯛꯂꯤꯕ ꯋꯥꯍꯪ ꯑꯗꯨꯒꯤ ꯄꯥꯎꯈꯨꯝ ꯑꯗꯨ ꯇꯥꯕꯗ ꯊꯣꯏꯁꯅꯥꯗꯨ ꯇꯨ ꯆꯨꯡꯈꯤꯕ ꯈꯪꯍꯧꯗꯦ꯫ ꯄꯥꯏꯈꯣꯝꯕꯅ ꯃꯈꯥ ꯇꯥꯔꯛꯏ, "ꯀꯅꯥ ꯑꯃꯒꯤꯅ ꯃꯥꯒꯤ ꯅꯨꯡꯁꯤ ꯄꯟꯊꯨꯡ ꯐꯪꯂꯕꯗ ꯍꯔꯥꯎꯖꯩ꯫ ꯀꯅꯥ ꯑꯃꯅ ꯃꯥꯒꯤ ꯅꯨꯡꯁꯤꯕꯤ ꯑꯗꯨꯅ ꯍꯔꯥꯎꯅ ꯅꯣꯛꯈꯤꯅ ꯂꯩꯈꯤꯕꯗ ꯄꯦꯟꯖꯩ꯫ ꯑꯅꯤꯃꯛ ꯑꯁꯤꯅ ꯄꯨꯟꯁꯤꯟꯕꯗꯗꯤ ꯑꯗꯨꯛꯀꯤ ꯃꯇꯤꯛ ꯍꯔꯥꯎꯖꯔꯝꯒꯅꯤ꯫ ꯑꯗꯨꯕꯨ ꯑꯩꯒꯤ ꯏꯐꯝꯗꯗꯤ ꯃꯁꯤ ꯄꯨꯝꯕ ꯇꯥꯝꯈ꯭ꯔꯦ꯫ ꯂꯝꯂꯥꯟꯕꯤ ꯑꯃꯕꯨ ꯅꯨꯡꯁꯤꯔꯨꯕꯒꯤ ꯃꯊꯧ ꯇꯥꯗ꯭ꯔꯦ꯫" ꯑꯁꯤ ꯍꯥꯏꯔꯒ ꯃꯄꯤ ꯏꯔꯥ ꯈꯖꯤꯛ ꯆꯦꯜꯂꯛꯏ꯫ ꯊꯣꯏꯁꯅꯥꯗꯨ ꯃꯗꯨ ꯎꯕꯗ, ꯋꯥꯍꯩꯁꯤꯡꯗꯨ ꯇꯥꯕꯗ ꯃꯥꯁꯨ ꯊꯃꯣꯏꯗ ꯆꯩꯅꯥ ꯑꯃ ꯐꯥꯎꯔꯛꯂꯝꯃꯤ꯫ ꯂꯩꯀꯥꯏꯒꯤ ꯃꯆꯜ ꯑꯣꯏꯔꯨꯕꯅ ꯑꯁꯨꯛ ꯍꯥꯛꯅ ꯃꯥꯕꯨ ꯅꯨꯡꯁꯤꯕꯤꯔꯝꯒꯅꯤ ꯍꯥꯏꯕꯁꯤ ꯈꯟꯖꯤꯜꯂꯨꯗꯕꯅꯤ꯫ ꯑꯗꯨꯕꯨ ꯄꯥꯏꯈꯣꯝꯕꯒꯤ ꯑꯈꯥꯡ ꯀꯟꯕ, ꯅꯨꯡꯁꯤꯕꯗ ꯑꯉꯝ ꯇꯥꯟꯗꯕ ꯃꯇꯧ ꯃꯥꯒꯤ ꯑꯄꯦꯟꯕ ꯍꯥꯏꯕꯗꯨ ꯑꯣꯏꯈ꯭ꯔꯦ꯫ ꯄꯥꯏꯈꯣꯝꯕꯕꯨ ꯅꯨꯡꯁꯤꯕ ꯈꯨꯗꯛꯇꯨꯗꯒꯤ ꯈꯪꯍꯦꯟ ꯍꯦꯜꯂꯛꯂꯝꯃꯤ꯫ ꯃꯁꯥ ꯃꯊꯟꯇ ꯒ꯭ꯌꯥꯟ ꯇꯥꯖꯍꯧꯗꯅ ꯄꯥꯏꯈꯣꯝꯕꯒꯤ ꯒꯥꯔꯤꯒꯤ ꯑꯥꯔꯝꯔꯦꯁꯇꯨꯗ ꯊꯝꯂꯤꯕ ꯃꯈꯨꯠ ꯑꯗꯨꯒꯤ ꯃꯊꯛꯇ ꯆꯦꯠꯅ ꯄꯥꯏꯁꯤꯜꯂꯛꯏ꯫ ꯑꯗꯨꯒ ꯃꯥꯁꯨ ꯃꯄꯤ ꯏꯔꯥ ꯆꯦꯜꯂꯗꯨꯅ ꯅꯨꯡꯁꯤꯅ ꯌꯦꯡꯂꯛꯏ꯫ ꯄꯥꯏꯈꯣꯝꯕꯗꯨ ꯊꯣꯏꯁꯅꯥꯅ ꯃꯍꯥꯛꯀꯤ ꯃꯈꯨꯠꯇ ꯄꯥꯏꯔꯛꯄ ꯑꯗꯨꯗ ꯇꯞꯅ ꯌꯦꯡꯂꯛꯏ꯫ ꯑꯅꯤ ꯑꯗꯨ ꯉꯁꯤꯗꯤ ꯃꯤꯠꯆꯥꯟꯅꯅ ꯌꯦꯡꯅꯔꯦ꯫ ꯑꯅꯤꯃꯛ ꯃꯃꯤꯠꯇ ꯃꯄꯤ ꯏꯔꯥ ꯂꯣꯏꯅꯃꯛ ꯆꯦꯟꯁꯤꯜꯂꯛꯏ꯫ ꯊꯣꯏꯁꯅꯥꯗꯨ ꯊꯃꯣꯏꯒꯤ ꯑꯣꯏꯕ ꯀꯔꯤꯒꯨꯝꯕ ꯁꯦꯡꯂꯕ ꯋꯥꯐꯝ ꯈꯔ ꯐꯣꯡꯗꯣꯛꯆꯒꯦ ꯍꯥꯏꯅꯗꯤ ꯈꯟꯖꯩ꯫ ꯑꯗꯨꯕꯨ ꯃꯍꯥꯛꯀꯤ ꯆꯤꯟꯕꯥꯜ ꯂꯥꯜꯂꯨ ꯍꯥꯏꯕꯁꯤ ꯁꯨꯛꯌꯥꯃꯛ ꯌꯥꯗ꯭ꯔꯦ꯫ ꯐꯅ ꯀꯟꯅꯗꯤ ꯍꯣꯠꯅꯖꯩ, ꯑꯗꯨꯕꯨ ꯃꯥꯒꯤ ꯆꯤꯟꯕꯥꯜ ꯑꯗꯨ ꯃꯆꯤ ꯑꯃꯠꯇ ꯍꯦꯛ ꯂꯦꯡꯉꯨ ꯌꯥꯈꯤꯗ꯭ꯔꯦ꯫ ꯄꯥꯏꯈꯣꯝꯕꯗꯨ ꯒꯥꯔꯤꯒꯤ ꯒꯤꯌꯔ ꯁꯤꯟꯒꯦ ꯍꯥꯏꯗꯨꯅ ꯊꯣꯏꯁꯅꯥꯅ ꯄꯥꯏꯁꯤꯜꯂꯤꯕ ꯃꯈꯨꯠ ꯑꯗꯨ ꯇꯞꯅ ꯁꯠꯇꯣꯔꯛꯏ꯫ ꯊꯣꯏꯁꯅꯥꯗꯨ ꯑꯔꯣꯏꯕ ꯑꯣꯏꯅ ꯀꯨꯏꯅ ꯂꯩꯔꯕ ꯃꯇꯨꯡ ꯑꯔꯩꯕ ꯊꯧꯅꯥ ꯄꯨꯝꯕ ꯄꯨꯊꯣꯛꯂꯒ ꯇꯞꯅ ꯑꯃꯨꯛꯇꯪ ꯀꯧꯔꯛꯏ, "ꯗꯥꯕꯨꯡ꯫" ꯄꯥꯏꯈꯣꯝꯕ ꯇꯞꯅ, "ꯍꯨꯝ?" "ꯗꯥꯕꯨꯡ, ꯑꯩ ꯅꯪꯕꯨ꯫" ꯑꯁꯤ ꯍꯥꯏꯔꯒ ꯊꯣꯏꯁꯅꯥꯗꯨ ꯑꯃꯨꯛꯁꯨ ꯃꯊꯟꯇ ꯃꯆꯤꯟ ꯃꯔꯩ ꯄꯨꯝꯕ ꯐꯥꯖꯤꯟꯈꯤꯕꯒꯨꯝ ꯀꯔꯤ ꯑꯃꯠꯇ ꯍꯥꯏꯗꯣꯛꯎ ꯍꯥꯏꯕ ꯌꯥꯗ꯭ꯔꯦ꯫ ꯃꯊꯟꯇ ꯂꯣꯟꯅ ꯆꯩꯖꯩ, "ꯂꯤꯛꯂꯥ, ꯑꯉꯥꯎꯕꯤ, ꯅꯪꯁꯨ ꯊꯃꯣꯏ ꯑꯣꯟꯊꯣꯛꯅ ꯁꯣꯟꯈ꯭ꯔꯦꯗ꯫ ꯅꯪꯒꯤ ꯃꯩꯆꯥꯛꯇꯣ ꯀꯣꯛꯅꯕ ꯃꯇꯥꯡ ꯆꯥꯔꯤꯉꯩꯁꯤꯗ ꯅꯨꯡꯁꯤ ꯍꯥꯏꯅ ꯐꯣꯡꯗꯣꯛꯆꯔꯣ꯫ ꯊꯃꯣꯏ, ꯅꯪꯒꯤ ꯅꯤꯡꯉꯥꯏꯁꯦ ꯍꯛꯆꯥꯡ ꯑꯩꯅꯇ ꯆꯩꯅꯥ ꯐꯪꯂꯦ꯫ ꯂꯩ, ꯅꯪꯁꯨ ꯐꯥꯖꯤꯜꯂꯅꯨꯕ꯫ ꯅꯨꯡꯁꯤꯅ ꯃꯉꯣꯟꯗ ꯁꯠ ꯍꯥꯏꯗꯣꯛꯂꯣ꯫" ꯑꯁꯨꯝꯅ ꯈꯜꯂꯤꯉꯩ ꯁ꯭ꯀꯨꯜ ꯌꯧꯈꯤꯕꯅ ꯍꯥꯜꯂꯦ꯫ ꯄꯥꯏꯈꯣꯝꯕꯗꯨ ꯏꯪꯅ ꯍꯥꯏꯔꯛꯏ, "ꯂꯤꯛꯂꯥ, ꯌꯧꯔꯦ꯫" ꯊꯣꯏꯁꯅꯥꯗꯨ ꯃꯪꯂꯝꯕꯗꯒꯤ ꯇꯞꯅ ꯍꯧꯒꯠꯇꯨꯅ ꯀꯨꯝꯊꯈ꯭ꯔꯦ꯫ ꯑꯗꯨꯒ ꯁ꯭ꯇꯥꯐ ꯔꯨꯝ ꯂꯣꯝꯗꯗꯤ ꯆꯪꯗꯅ ꯃꯍꯥꯛ ꯀꯦꯟꯇꯤꯟ ꯂꯣꯝꯗ ꯂꯥꯛꯑꯒ ꯀꯣꯔꯅꯔ ꯑꯃꯗ ꯇꯨꯃꯤꯟꯅ ꯎꯪꯗꯨꯅ ꯐꯝꯂꯤ꯫ ꯉꯥꯏꯍꯥꯛ ꯐꯝꯂꯕ ꯃꯇꯨꯡꯗ ꯑꯁꯨꯝꯅ ꯈꯜꯂꯛꯏ, "ꯉꯁꯤꯗꯤ ꯏꯀꯥꯏ ꯊꯤꯕꯤ, ꯅꯪꯅꯗꯤ ꯉꯝꯍꯜꯂꯔꯣꯏ꯫ ꯅꯝꯗꯨꯅ ꯅꯨꯡꯁꯤꯔꯦ ꯍꯥꯏꯅ ꯐꯣꯡꯗꯣꯛꯀꯅꯤ꯫ ꯁꯣꯏꯗꯅ ꯐꯣꯡꯗꯣꯛꯀꯅꯤ꯫ ꯏꯆꯤꯜ ꯄꯦꯟꯅ ꯍꯟꯖꯤꯟ ꯍꯟꯖꯤꯟ ꯐꯣꯡꯗꯣꯛꯆꯒꯅꯤ꯫ ꯅꯨꯡꯁꯤ ꯍꯥꯏꯖꯒꯅꯤ꯫" ꯊꯣꯏꯁꯅꯥꯗꯨ ꯍꯔꯥꯎꯕꯒꯤ ꯃꯃꯤ ꯑꯃ ꯈꯤꯇꯪ ꯐꯥꯎꯔꯛꯄꯗꯒꯤ ꯃꯍꯥꯛ ꯁ꯭ꯇꯥꯐ ꯔꯨꯝꯗ ꯑꯃꯨꯛ ꯆꯪꯗꯨꯅ ꯑꯣꯖꯥ ꯃꯌꯥꯝꯒ ꯍꯔꯥꯎ ꯍꯔꯥꯎ ꯋꯥꯔꯤ ꯁꯥꯟꯅꯗꯨꯅ ꯃꯊꯧꯁꯤꯡꯗꯨ ꯇꯧꯅꯈ꯭ꯔꯦ꯫ ꯕꯤꯀꯤꯗꯨ ꯃꯥꯒꯤ ꯄꯨꯂꯤꯁꯀꯤ ꯇꯤꯝꯁꯤꯡ ꯑꯗꯨ ꯄꯨꯂꯞ ꯄꯨꯟꯁꯤꯜꯂꯤ꯫ ꯌꯨꯅꯤꯐꯣꯔꯝ ꯑꯃꯠꯇ ꯁꯦꯠꯇꯦ, ꯁꯤꯚꯤꯜ ꯗ꯭ꯔꯦꯁ ꯉꯥꯛꯇꯅꯤ꯫ ꯑꯗꯨꯒ ꯇꯧꯒꯗꯕ ꯊꯕꯛꯁꯤꯡꯗꯨ ꯄ꯭ꯂꯥꯟ ꯂꯣꯏꯅꯃꯛ ꯌꯥꯠꯂꯝꯃꯤ꯫ ꯕꯤꯀꯤꯗꯨ ꯃꯃꯤꯠ ꯈꯨꯖꯤꯜꯂꯒ ꯃꯌꯥꯝ ꯑꯗꯨꯗ ꯌꯦꯡꯂꯒ ꯍꯥꯏꯔꯛꯏ, "ꯋꯥꯐꯝꯁꯦ ꯀꯅꯥ ꯑꯃꯠꯇꯗ ꯂꯤꯛ ꯑꯣꯏꯕ ꯌꯥꯕ ꯅꯠꯇꯦ꯫ ꯅꯣꯏꯒꯤ ꯑꯩꯅ ꯐꯅꯕ ꯂꯣꯏꯅꯃꯛ ꯁꯤꯟꯒꯅꯤ꯫ ꯉꯁꯤꯃꯛ ꯄꯥꯏꯈꯣꯝꯕ ꯂꯣꯏꯁꯤꯟꯒꯗꯕꯅꯤ꯫" ꯃꯌꯥꯝ ꯑꯗꯨ ꯄꯨꯂꯞꯅ, "ꯐꯅꯤ ꯁꯥꯔ꯫" "ꯐꯔꯦ, ꯑꯗꯨꯗꯤ ꯃꯥ ꯂꯥꯛꯀꯗꯕ ꯂꯝꯕꯤꯗ ꯂꯩꯔꯁꯤ꯫ ꯑꯗꯨꯒ ꯉꯁꯥꯏ ꯍꯥꯏꯅꯈꯤꯕ ꯑꯗꯨꯃꯛ ꯇꯧꯒꯗꯕꯅꯤ꯫" ꯀ꯭ꯂꯥꯁꯁꯨ ꯃꯊꯪ ꯃꯊꯪ ꯂꯣꯏꯁꯤꯜꯂꯛꯂꯕꯗ ꯄꯥꯏꯈꯣꯝꯕꯒꯤ ꯐꯣꯟꯗ ꯔꯤꯡ ꯂꯥꯛꯂꯝꯃꯤ꯫ ꯄꯥꯏꯈꯣꯝꯕꯗꯨ ꯑꯗꯨꯝ ꯄꯥꯏꯈꯠꯂꯛꯏ꯫ "ꯁꯥꯔ ꯄꯥꯏꯈꯣꯝꯕ ꯑꯣꯏꯕꯤꯔꯕ꯭ꯔꯥ?" "ꯃꯥꯅꯦ꯫ ꯀꯩꯗꯧꯔꯦ ꯇꯥꯗ?" "ꯁꯥꯔ, ꯑꯩꯈꯣꯏꯒꯤ ꯐꯥꯔꯝꯗꯣ ꯁꯛꯈꯪꯗꯕ ꯈꯔꯅ ꯍꯨ ꯍꯩꯊꯔꯝꯂꯦ꯫ ꯑꯗꯨꯅ ꯉꯥꯁꯤꯡꯗꯣ ꯂꯣꯏꯅ꯫" "ꯍꯥ? ꯀꯩꯅꯣ ꯍꯥꯏꯁꯤꯕꯣ?" "ꯑꯁꯦꯡꯕꯅꯤ ꯁꯥꯔ꯫ ꯁꯥꯔ ꯑꯝꯇ ꯂꯥꯛꯄꯤꯔꯒ ꯇꯥꯟꯅꯗ꯭ꯔꯗꯤ꯫" "ꯐꯔꯦ, ꯐꯔꯦ꯫ ꯊꯝꯃꯣ꯫ ꯑꯩ ꯂꯥꯛꯑꯒꯦ꯫" ꯐꯣꯟ ꯊꯝꯈꯤꯕꯒ ꯄꯥꯏꯈꯣꯝꯕ ꯌꯥꯝꯅ ꯈꯣꯡꯂꯩ ꯊꯨꯅ ꯃꯥꯒꯤ ꯒꯥꯔꯤ ꯑꯗꯨ ꯊꯧꯗꯨꯅ ꯀꯛꯆꯤꯡꯂꯣꯝꯗ ꯍꯥꯏꯊꯔꯛꯂꯝꯃꯤ꯫ ꯄꯥꯏꯈꯣꯝꯕꯗꯨ ꯃꯁꯥꯗ ꯀꯔꯤꯅꯣ ꯍꯩꯅꯗꯕ ꯑꯃꯗꯤ ꯑꯗꯨꯝ ꯐꯥꯎꯖꯩ꯫ ꯑꯣꯏ ꯊꯪꯕ ꯄꯥꯝꯕꯣꯝꯁꯨ ꯀꯟꯅ ꯆꯣꯡꯈꯠꯂꯛꯏ꯫ ꯁꯣꯝꯗꯅ ꯊꯣꯏꯁꯅꯥꯁꯨ ꯁ꯭ꯀꯨꯜ ꯁꯨꯇꯤ ꯊꯥꯔꯕꯗ ꯃꯍꯥꯛ ꯄꯥꯏꯈꯣꯝꯕꯕꯨ ꯊꯣꯛꯂꯛꯄ ꯉꯥꯏꯔꯤ꯫ ꯑꯗꯨꯕꯨ ꯉꯁꯥꯏ ꯒꯥꯔꯤ ꯊꯧꯗꯨꯅ ꯆꯠꯈꯤꯕ ꯑꯗꯨ ꯅꯤꯡꯁꯤꯡꯂꯛꯄꯗꯒꯤ ꯃꯍꯥꯛ ꯃꯈꯥ ꯇꯥꯅ ꯉꯥꯏꯊꯔꯨꯗ꯭ꯔꯦ꯫ ꯑꯗꯨꯒꯤ ꯃꯍꯨꯠꯇ ꯕꯖꯥꯔꯔꯣꯝꯗ ꯂꯥꯛꯂꯝꯃꯤ꯫ ꯄꯥꯏꯈꯣꯝꯕꯅ ꯀꯛꯆꯤꯡꯒ ꯄꯂꯦꯟꯒ ꯇꯥꯏꯅꯕ ꯃꯤ ꯇꯥꯗꯕ ꯑꯆꯤꯛꯄ ꯃꯐꯝ ꯑꯗꯨ ꯌꯧꯁꯤꯜꯂꯛꯄꯗ ꯂꯥꯞꯇꯛꯅ ꯂꯝꯕꯤꯗ ꯅꯨꯄꯥ ꯈꯔ ꯒꯥꯔꯤꯗ ꯊꯠꯆꯤꯜꯂꯒ ꯂꯩꯕꯗꯨ ꯎꯔꯛꯏ꯫ ꯄꯥꯏꯈꯣꯝꯕꯗꯨ ꯈꯔꯗꯤ ꯆꯉꯛꯅꯩ, ꯀꯅꯥ ꯑꯣꯏꯔꯕꯅꯣ ꯍꯥꯏꯅꯁꯨ ꯈꯜꯂꯤ꯫ ꯈꯔ ꯅꯛꯁꯤꯜꯂꯛꯂꯕꯗꯗꯤ ꯂꯝꯕꯤꯗꯨ ꯆꯠꯄ ꯌꯥꯗꯅꯕ ꯍꯥꯏꯗꯨꯅ ꯒꯥꯔꯤ ꯃꯌꯥꯝꯗꯨꯅ ꯊꯠꯆꯤꯟꯕꯅ ꯆꯠꯄ ꯌꯥꯗ꯭ꯔꯦ꯫ ꯒꯥꯔꯤ ꯑꯗꯨ ꯈꯥꯝꯂꯒ ꯉꯥꯏꯍꯥꯛ ꯌꯦꯡꯂꯒ ꯂꯩ꯫ ꯅꯨꯄꯥꯁꯤꯡ ꯑꯗꯨꯒꯤ ꯃꯑꯣꯡ ꯑꯗꯨ ꯃꯥꯅ ꯁꯨꯝ ꯌꯦꯡꯕꯗ ꯒꯦꯡ ꯈꯨꯠꯄꯨ ꯑꯃꯒꯤ ꯇꯤꯝꯁꯨ ꯃꯥꯜꯂꯤ꯫ ꯑꯃꯃꯝꯇ ꯑꯣꯏꯅ ꯀꯨꯞꯅ ꯌꯦꯡꯂꯛꯄꯗ ꯇꯨꯡ ꯑꯣꯏꯔꯞꯅ ꯕꯤꯀꯤꯅ ꯂꯦꯞꯇꯨꯅ ꯂꯩꯕꯗꯨ ꯎꯔꯛꯏ꯫ ꯄꯥꯏꯈꯣꯝꯕ ꯕꯤꯀꯤ ꯂꯩꯔꯝꯕꯗꯨꯗ ꯈꯤꯇꯪ ꯁꯣꯔ ꯑꯃ ꯍꯣꯟꯗꯣꯔꯛꯏ, ꯑꯗꯨꯒ ꯒꯥꯔꯤꯗꯒꯤ ꯀꯨꯝꯊꯒꯦ ꯇꯧꯕꯒ ꯃꯍꯥꯛ ꯆꯞ ꯂꯦꯞꯂꯒ ꯃꯥꯅ ꯍꯦꯛ ꯍꯦꯛ ꯃꯦꯁꯦꯖ ꯊꯥꯕ ꯃꯁꯛ ꯈꯪꯗꯕ ꯃꯤꯁꯛ ꯑꯗꯨꯗ ꯀꯔꯤ ꯀꯔꯤꯅꯣ ꯈꯔ ꯏꯔꯒ ꯊꯥꯔꯝꯃꯤ, ꯑꯗꯨꯒ ꯄꯥꯏꯈꯣꯝꯕꯗꯨ ꯀꯨꯝꯊꯔꯛꯏ꯫ ꯃꯍꯥꯛꯅ ꯀꯨꯝꯊꯔꯛꯂꯒ ꯕꯤꯀꯤ ꯇꯝꯅ ꯆꯪꯁꯤꯜꯂꯛꯏ꯫ ꯕꯤꯀꯤꯁꯨ ꯇꯨꯡꯗ ꯂꯩꯔꯝꯕꯗꯨ ꯃꯥꯡꯂꯣꯝꯗ ꯀꯥꯈꯠꯂꯛꯂꯒ ꯄꯥꯏꯈꯣꯝꯕꯒ ꯊꯦꯡꯅꯔꯦ꯫ ꯕꯤꯀꯤꯗꯨ ꯄꯥꯏꯈꯣꯝꯕꯗ ꯃꯃꯤꯠ ꯁꯨꯛꯇꯣꯛꯂꯒ ꯈꯥꯟ ꯌꯦꯡꯂꯛꯏ꯫ ꯄꯥꯏꯈꯣꯝꯕꯁꯨ ꯃꯥꯒꯤ ꯃꯤꯠꯌꯦꯡ ꯑꯗꯨ ꯀꯔꯤꯅꯣ ꯍꯥꯏꯅꯗꯤ ꯈꯜꯂꯤ, ꯑꯗꯨꯕꯨ ꯃꯥꯒ ꯕꯤꯀꯤꯒ ꯍꯤꯔꯝ ꯑꯃꯠꯇꯗ ꯀꯩꯁꯨ ꯅꯨꯡꯉꯥꯏꯅꯗꯕ ꯂꯩꯇꯕꯅ ꯏꯆꯝ ꯆꯝꯅ ꯑꯗꯨꯝ ꯆꯪꯂꯛꯏ꯫ "ꯕꯤꯀꯤ, ꯅꯣꯏꯗꯤ ꯁꯤꯗ ꯀꯩꯗꯧꯔꯝꯃꯤꯕ?" "ꯀꯅꯥꯒꯨꯝꯕ ꯑꯃꯕꯨ ꯋꯥꯔꯛꯀꯦ, ꯗꯟꯗꯤ ꯄꯤꯒꯦꯗꯅ ꯉꯥꯏꯔꯝꯕꯅꯤ꯫ ꯍꯜꯂꯅꯤ꯫" ꯄꯥꯏꯈꯣꯝꯕꯗꯨ ꯕꯤꯀꯤꯗ ꯃꯨꯟꯅ ꯌꯦꯡꯉꯤ, ꯑꯗꯨꯕꯨ ꯃꯈꯥ ꯇꯥꯅ ꯈꯨꯝꯂꯨꯗ꯭ꯔꯦ꯫ "ꯕꯤꯀꯤ, ꯑꯩꯗꯣ ꯁꯤꯗ ꯑꯩꯈꯣꯏꯒꯤ ꯐꯥꯔꯝ ꯑꯃ ꯂꯩꯌꯦ꯫ ꯑꯗꯨꯗ ꯃꯤꯑꯣꯏ ꯈꯔꯅ ꯇꯤꯜ ꯍꯤꯗꯥꯛ ꯍꯩꯊꯔꯝꯂꯦ ꯍꯥꯏꯕꯒꯤ ꯑꯩ ꯂꯥꯛꯄꯅꯤ꯫ ꯑꯩꯁꯦ ꯈꯤꯇꯪꯁꯨ ꯊꯨꯔꯦ꯫ ꯅꯪꯒꯤ ꯃꯤꯁꯤꯡꯁꯦ ꯁꯥꯏꯠ ꯈꯤꯇ ꯇꯧ ꯍꯥꯏꯕꯤꯌꯨꯕ꯫ ꯑꯩ ꯈꯤꯇꯪ ꯊꯨꯗꯧꯕꯅꯤ꯫" "ꯄꯥꯏꯈꯣꯝꯕ, ꯑꯩꯅ ꯉꯥꯏꯔꯤꯕꯁꯦ ꯅꯪꯅꯤ꯫" "ꯑꯦ, ꯑꯩꯗꯤ ꯀꯔꯤꯒꯤ?" "ꯑꯩꯒ ꯊꯣꯏꯁꯅꯥꯒ ꯃꯔꯤ ꯂꯩꯅꯩ ꯍꯥꯏꯕ ꯈꯪꯅ ꯈꯪꯅ ꯅꯪꯅ ꯏꯕꯥꯅꯤꯒꯤ ꯃꯔꯛꯇ ꯍꯟꯖꯤꯟ ꯍꯟꯖꯤꯟ ꯌꯦꯠꯂꯤꯕꯁꯦ ꯀꯔꯤꯒꯤꯅꯣ?" ꯄꯥꯏꯈꯣꯝꯕꯗꯨ ꯚꯥꯞ ꯇꯥꯔꯦ꯫ ꯃꯍꯥꯛ ꯉꯁꯤꯗꯤ ꯕꯤꯀꯤꯒꯤ ꯑꯁꯦꯡꯕ ꯃꯁꯛꯇꯨ ꯈꯪꯂꯦ꯫ ꯑꯗꯨꯕꯨ ꯌꯥꯝꯅ ꯂꯨꯝꯅ ꯏꯪꯅ ꯑꯗꯨꯝ ꯍꯥꯏꯔꯛꯏ꯫ "ꯕꯤꯀꯤ, ꯍꯣꯏ, ꯅꯪꯒ ꯊꯣꯏꯁꯅꯥꯒ ꯅꯨꯡꯁꯤꯅꯩ, ꯑꯩ ꯈꯪꯉꯤ꯫ ꯑꯗꯨꯕꯨ ꯑꯩꯁꯨ ꯃꯥꯕꯨ ꯌꯥꯝꯅ ꯅꯨꯡꯁꯤꯕ ꯃꯤꯁꯛ ꯑꯃꯅꯤ꯫" "ꯄꯥꯏꯈꯣꯝꯕ!" "ꯕꯤꯀꯤ, ꯉꯥꯏꯈꯣ, ꯇꯞꯊꯈꯣ꯫ ꯆꯨꯝꯃꯤ, ꯑꯩ ꯃꯥꯕꯨ ꯅꯨꯡꯁꯤ꯫ ꯑꯗꯨꯕꯨ ꯑꯩꯗꯤ ꯅꯈꯣꯏ ꯑꯅꯤꯒꯤ ꯅꯐꯝꯗ ꯌꯦꯠꯀꯦ ꯍꯥꯏꯕꯗꯨꯃꯗꯤ ꯈꯟꯗꯦ꯫ ꯂꯤꯛꯂꯥꯅ ꯅꯣꯡꯃ ꯑꯩꯒꯤꯗꯤ ꯃꯤ ꯂꯩꯔꯦ ꯍꯥꯏꯔꯛꯄꯗ ꯑꯩ ꯊꯃꯣꯏ ꯁꯣꯛꯅ ꯀꯞꯆꯈꯤ꯫ ꯑꯗꯨꯕꯨ ꯃꯥꯒꯤ ꯅꯨꯡꯁꯤꯕ ꯑꯁꯤꯗꯗꯤ ꯑꯩ ꯌꯦꯠꯂꯔꯣꯏ ꯍꯥꯏꯅ ꯈꯟꯈꯤꯕꯅ ꯅꯨꯃꯤꯠ ꯑꯗꯨꯗꯒꯤ ꯃꯥꯕꯨ ꯅꯨꯡꯁꯤꯔꯝꯕꯗꯣ ꯑꯩ ꯃꯄꯥꯜ ꯊꯣꯛꯅ ꯎꯊꯣꯛꯇꯦ꯫ ꯊꯃꯣꯏꯗ ꯑꯗꯨꯝ ꯊꯝꯈꯤ꯫ ꯄꯨꯛꯆꯦꯜ ꯆꯦꯠꯄꯤ, ꯂꯤꯛꯂꯥꯗꯣ ꯅꯍꯥꯛ ꯂꯩꯕꯅ ꯑꯩꯒꯤ ꯏꯐꯝꯗ ꯀꯩꯁꯨ ꯍꯥꯏꯔꯛꯇꯦ꯫ ꯑꯩꯗꯤ ꯅꯣꯏꯒꯤ ꯅꯐꯝꯗ ꯌꯦꯠꯇꯕ꯭ꯔꯥ ꯍꯥꯏꯅ ꯈꯟꯕꯅꯤ꯫ ꯑꯗꯨꯕꯨ ꯅꯪꯅ ꯌꯦꯠꯂꯤ ꯍꯥꯏꯔꯕꯅꯤꯅ ꯑꯩꯅ ꯅꯕꯥꯅꯤꯗ ꯌꯦꯠꯂꯤꯕꯁꯦ ꯀꯔꯤꯅꯣ, ꯕꯤꯀꯤ?" ꯄꯥꯏꯈꯣꯝꯕ ꯌꯥꯝꯅ ꯏꯪꯅ ꯃꯆꯦꯛꯇ ꯌꯩꯔꯛꯄ ꯑꯗꯨꯗ ꯕꯤꯀꯤꯗꯨ ꯁꯥꯎꯕ ꯁꯨꯝ ꯁꯨꯝ ꯍꯦꯟꯒꯠꯂꯛꯏ꯫ ꯑꯗꯨꯅ ꯃꯌꯥ ꯀ꯭ꯔꯛ ꯀ꯭ꯔꯛ ꯆꯤꯛꯂꯒ ꯍꯥꯏꯔꯛꯏ, "ꯑꯗꯨ ꯑꯣꯏꯔꯕꯗꯤ ꯃꯥꯒ ꯅꯪꯒ ꯆꯠꯃꯤꯟꯅꯕ, ꯅꯪꯅ ꯃꯥꯕꯨ ꯑꯗꯨꯝ ꯁꯦꯟꯅꯕ, ꯃꯁꯤꯅ ꯑꯩꯉꯣꯟꯗ ꯌꯥꯝ ꯀꯥꯏ꯫" "ꯕꯤꯀꯤ, ꯃꯥ ꯑꯩꯒꯤ ꯄꯤꯛꯂꯤꯉꯩꯗꯒꯤ ꯑꯩꯅ ꯌꯥꯝꯅ ꯂꯨꯅ ꯇꯧꯖꯔꯛꯄ ꯏꯆꯜ ꯑꯃꯅꯤ꯫ ꯃꯥꯕꯨ ꯁꯦꯟꯅꯕ ꯑꯁꯤꯗꯤ ꯃꯥꯕꯨ ꯁꯣꯏꯗ ꯉꯥꯝꯗꯅꯕ ꯑꯗꯨꯛ ꯅꯨꯡꯁꯤꯖꯔꯨꯕꯒꯤ ꯁꯦꯟꯅꯕꯅꯤ꯫" ꯋꯥꯐꯝ ꯑꯁꯤ ꯃꯈꯥ ꯇꯥꯕ ꯅꯪꯗꯦ꯫ ꯇꯨꯡꯂꯣꯝꯗꯒꯤ ꯕꯤꯀꯤꯒꯤ ꯃꯤꯁꯤꯡꯗꯨꯒꯤ ꯃꯔꯛꯇꯒꯤ ꯑꯃꯅ ꯌꯥꯝꯅ ꯁꯥꯐꯨ ꯀꯟꯅ ꯄꯥꯏꯈꯣꯝꯕꯒꯤ ꯂꯨꯈꯝꯗ ꯎꯇꯨꯞ ꯑꯃꯅ ꯊꯣꯝꯂꯛꯂꯝꯃꯤ꯫ ꯄꯥꯏꯈꯣꯝꯕꯗꯨ ꯈꯨꯗꯛꯇ ꯃꯈꯨꯠ ꯑꯅꯤ ꯑꯗꯨꯅ ꯃꯀꯣꯛꯇ ꯀꯟꯅ ꯄꯥꯏꯁꯤꯜꯂꯛꯏ, ꯑꯗꯨꯒ ꯐꯝꯊꯔꯛꯏ꯫ ꯁꯣꯝꯗ ꯊꯣꯏꯁꯅꯥꯗꯨ ꯕꯖꯥꯔꯗ ꯆꯠꯇꯨꯅ ꯄꯥꯏꯈꯣꯝꯕꯅ ꯄꯤꯔꯛꯄ ꯁꯥꯔꯤ ꯑꯗꯨꯒ ꯆꯞ ꯃꯥꯟꯅꯕ ꯃꯆꯨ ꯊꯤꯔꯝꯃꯤ꯫ ꯑꯗꯨꯕꯨ ꯗꯨꯀꯥꯟꯁꯤꯡ ꯑꯗꯨꯗ ꯑꯃꯠꯇ ꯌꯥꯎꯔꯝꯗ꯭ꯔꯦ꯫ ꯊꯣꯏꯁꯅꯥꯗꯨ ꯊꯋꯥꯏ ꯅꯨꯡꯉꯥꯏꯇꯅ ꯁꯥꯔꯤ ꯑꯗꯨ ꯂꯩꯗꯕꯤ ꯂꯥꯛꯂꯦ꯫ ꯃꯗꯨꯒꯤ ꯃꯍꯨꯠꯇ ꯒꯤꯐ ꯌꯣꯟꯐꯝ ꯗꯨꯀꯥꯟ ꯑꯃꯗ ꯆꯪꯂꯒ ꯃꯍꯥꯛ ꯍꯌꯦꯡ ꯄꯥꯏꯈꯣꯝꯕꯗ ꯄꯤꯔꯒꯦ ꯍꯥꯏꯅ ꯂꯚ ꯄ꯭ꯔꯄꯣꯁ ꯀꯥꯔꯗ ꯑꯃ ꯂꯩꯗꯨꯅ ꯐꯖꯔꯕ ꯔꯦꯗ ꯔꯣꯁ ꯑꯃꯒ ꯂꯩꯔꯒ ꯐꯖꯅ ꯄꯦꯛ ꯇꯧꯁꯤꯜꯂꯒ ꯍꯔꯥꯎꯅ ꯍꯜꯂꯛꯂꯝꯃꯤ꯫ ꯂꯝꯕꯤꯗ ꯂꯥꯛꯅ ꯂꯥꯛꯅ ꯃꯕꯨꯛꯇ ꯁꯣꯟꯖꯩ, "ꯗꯥꯕꯨꯡ, ꯅꯪꯅ ꯄꯤꯔꯛꯄ ꯁꯥꯔꯤ ꯑꯗꯣ ꯁꯦꯠꯂꯒ ꯒꯤꯐꯁꯤ ꯍꯔꯥꯎꯅ ꯄꯤꯖꯒꯦ ꯈꯟꯕꯅꯤ, ꯑꯗꯨꯕꯨ ꯁꯥꯔꯤꯗꯣ ꯃꯆꯨ ꯃꯥꯟꯅꯕ ꯐꯪꯗ꯭ꯔꯦ꯫ ꯑꯗꯨꯅ ꯒꯤꯐꯁꯤ ꯈꯛꯇꯃꯛ ꯄꯤꯕ ꯇꯥꯔꯦ꯫" ꯃꯊꯟꯇ ꯒꯥꯔꯤ ꯃꯅꯨꯡꯗꯨꯗ ꯃꯣꯃꯣꯟ ꯅꯣꯛꯇꯨꯅ, "ꯗꯥꯕꯨꯡ, ꯅꯪꯒꯤ ꯅꯨꯡꯁꯤ ꯄꯥꯎꯈꯨꯝ ꯋꯥꯅ ꯉꯥꯏꯖꯒꯦꯀꯣ꯫ ꯑꯩꯕꯨ ꯅꯨꯡꯁꯤꯔꯤ ꯍꯥꯏꯅ ꯄꯥꯎꯈꯨꯝ ꯄꯤꯕꯤꯔꯛꯎꯀꯣ꯫" ꯌꯥꯝꯂꯕ ꯕꯤꯀꯤꯒꯤ ꯃꯤꯑꯣꯏꯁꯤꯡꯗꯨꯅ ꯃꯐꯝ ꯃꯔꯥꯡ ꯈꯪꯗꯅ ꯄꯥꯏꯈꯣꯝꯕꯕꯨ ꯄꯪꯐꯨꯗ ꯐꯨꯖꯤꯜꯂꯛꯏ꯫ ꯃꯈꯨꯠꯅ ꯄꯥꯏꯅꯔꯤꯕ ꯎꯇꯨꯞꯁꯤꯡꯗꯨꯅ ꯍꯥꯠꯂꯒꯦ ꯍꯥꯏꯕꯒꯤ ꯃꯇꯥꯗ ꯄꯥꯡꯒꯟꯗ ꯀꯟꯁꯤꯜꯂꯛꯏ꯫ ꯐꯅ ꯐꯖꯅ ꯐꯨꯔꯕ ꯃꯇꯨꯡꯗ ꯕꯤꯀꯤꯅ "ꯂꯦꯞꯄꯨ" ꯍꯥꯏꯅ ꯂꯥꯎꯔꯛꯄꯗꯒꯤ ꯃꯌꯥꯝ ꯑꯗꯨ ꯆꯞ ꯆꯞ ꯂꯦꯞꯄꯤ꯫ ꯕꯤꯀꯤꯅ ꯆꯪꯁꯤꯜꯂꯒ ꯌꯦꯡꯂꯛꯏ꯫ ꯄꯥꯏꯈꯣꯝꯕꯗꯨ ꯃꯁꯥ ꯄꯨꯝꯕ ꯏꯅ ꯄꯨꯝꯂꯨꯞ ꯂꯨꯞꯂꯦ꯫ ꯁꯣꯔꯣꯛꯀꯤ ꯃꯇꯥꯏ ꯑꯗꯨꯗ ꯃꯁꯥ ꯑꯗꯨ ꯈꯞ ꯈꯞ ꯆꯤꯡꯂꯗꯨꯅ ꯃꯈꯣꯡ ꯑꯗꯨ ꯀꯥꯎꯔꯤ ꯀꯥꯎꯔꯤ ꯇꯧꯔꯒ ꯇꯥꯔꯒ ꯂꯩ꯫ ꯃꯗꯨ ꯎꯕꯗ ꯕꯤꯀꯤꯗꯨ ꯅꯣꯛꯂꯒ, "ꯄꯥꯏꯈꯣꯝꯕ, ꯑꯩꯁꯨ ꯅꯨꯡꯁꯤꯕ ꯐꯪꯅꯕ ꯍꯥꯏꯗꯨꯅ ꯑꯉꯝꯕ ꯎꯄꯥꯏ ꯁꯤꯖꯤꯟꯅꯕꯅꯤ꯫ ꯃꯁꯤꯗ ꯑꯩꯕꯨ ꯋꯥꯔꯧꯒꯅꯨ꯫" ꯑꯁꯤꯈꯛ ꯍꯥꯏꯔꯝꯂꯒ ꯕꯤꯀꯤꯅ ꯃꯥꯒꯤ ꯃꯤ ꯃꯌꯥꯝꯗꯨꯗ ꯍꯥꯏꯔꯛꯏ, "ꯂꯥꯛꯑꯣ, ꯆꯠꯁꯦ꯫ ꯃꯁꯤ ꯑꯣꯏꯔꯗꯤ ꯍꯤꯡꯉꯔꯣꯏ꯫ ꯃꯤ ꯎꯗ꯭ꯔꯤꯉꯩꯁꯤꯗ ꯁꯠ ꯆꯠꯍꯧꯔꯁꯤ꯫" ꯃꯌꯥꯝꯗꯨ ꯃꯥꯒꯤ ꯃꯥꯒꯤ ꯒꯥꯔꯤꯁꯤꯡꯗ ꯀꯥꯈꯠꯇꯨꯅ ꯅꯨꯡꯁꯤꯠꯀꯤ ꯃꯥꯡ ꯊꯥꯅ ꯊꯧꯔꯒ ꯆꯠꯈ꯭ꯔꯦ꯫ ꯀꯅꯥꯁꯨ ꯂꯩꯇ꯭ꯔꯕ ꯆꯤꯛꯂꯕ ꯂꯝꯍꯥꯡ ꯑꯗꯨꯗ ꯄꯥꯏꯈꯣꯝꯕꯗꯨ ꯏꯅ ꯄꯨꯡꯉꯥꯡ ꯉꯥꯡ ꯇꯥꯗꯨꯅ ꯂꯩꯔꯤ꯫ ꯄꯥꯏꯈꯣꯝꯕꯒꯤ ꯃꯃꯤꯠꯇ ꯃꯁꯦꯡ ꯃꯔꯥꯡ ꯑꯣꯏꯅ ꯁꯣꯜꯂꯕ ꯃꯥꯒꯤ ꯃꯄꯥ, ꯑꯁꯣꯟꯕꯤ ꯃꯃꯥ ꯑꯗꯨꯕꯨ ꯎꯔꯛꯂꯝꯃꯤ꯫ ꯃꯍꯥꯛ ꯅꯠꯇꯅ ꯀꯅꯥꯁꯨ ꯂꯩꯇ꯭ꯔꯕ ꯑꯍꯜ ꯑꯣꯏꯔꯕ ꯃꯃꯥ ꯃꯄꯥ ꯑꯅꯤꯒꯤ ꯅꯨꯡꯁꯤꯕꯒꯤ ꯏꯄꯥꯛꯇꯨꯗ ꯉꯥꯏꯍꯥꯛ ꯆꯤꯡꯁꯤꯜꯂꯝꯃꯤ꯫ ꯑꯗꯨꯒ ꯃꯃꯤꯠ ꯑꯗꯨ ꯃꯄꯤ ꯇꯞꯅ ꯁꯤꯟꯊꯔꯛꯏ꯫ ꯉꯝꯕꯣꯏ ꯉꯝꯗꯕꯣꯏ ꯇꯞꯅ ꯁꯣꯟꯊꯥꯡꯅꯅ ꯁꯣꯜꯂꯛꯏ꯫ "ꯏꯃꯥ, ꯕꯕꯥ!" ꯑꯁꯤꯈꯛ ꯁꯣꯜꯂꯝꯂꯒ ꯄꯥꯏꯈꯣꯝꯕꯗꯨ ꯑꯣꯟꯈꯠꯂꯝꯕ ꯃꯃꯤꯠ ꯑꯗꯨ ꯇꯞꯅ ꯎꯏꯁꯤꯟꯈ꯭ꯔꯦ꯫ ꯈꯞ ꯈꯞ ꯆꯤꯡꯂꯝꯕ ꯑꯗꯨꯁꯨ ꯂꯦꯞꯈ꯭ꯔꯦ꯫ ꯃꯈꯣꯡ ꯃꯈꯨꯠ ꯆꯞ ꯇꯤꯡꯈ꯭ꯔꯦ꯫ ꯊꯣꯏꯁꯅꯥꯗꯨ ꯃꯌꯨꯝ ꯌꯧꯔꯛꯄꯒ ꯃꯥꯅ ꯄꯨꯔꯛꯄ ꯒꯤꯐ ꯑꯗꯨ ꯃꯥꯒꯤ ꯍꯦꯛ ꯍꯦꯛ ꯂꯥꯏꯔꯤꯛ ꯇꯧꯐꯝ ꯇꯦꯕꯜ ꯑꯗꯨꯗ ꯊꯝꯂꯒ ꯃꯨꯟꯅ ꯌꯦꯡꯂꯒ ꯅꯣꯛꯐꯦꯠ ꯇꯧꯅ ꯁꯣꯜꯂꯤ꯫ "ꯗꯥꯕꯨꯡ, ꯅꯪꯒꯤ ꯅꯐꯝꯗ ꯃꯁꯤꯕꯨ ꯀꯔꯝꯅ ꯄꯤꯗꯣꯏꯅꯣ? ꯅꯣꯏ ꯌꯨꯝꯗ ꯆꯠꯂꯒ ꯄꯤꯕ ꯌꯥꯕꯁꯨ ꯅꯠꯇꯦ꯫ ꯐꯣꯟ ꯅꯝꯕꯔ ꯂꯩꯅꯗꯅ ꯄꯥꯎ ꯐꯥꯎꯅꯅꯤꯁꯨ ꯅꯠꯇꯦ꯫ ꯑꯩꯕꯨ ꯀꯃꯥꯏꯅ ꯁꯤ ꯄꯤꯗꯣꯏꯅꯣ?" ꯊꯣꯏꯁꯅꯥꯗꯨ ꯗ꯭ꯔꯦꯁ ꯍꯣꯡꯗꯣꯛꯂꯒ ꯁ꯭ꯀꯨꯜ ꯍꯜꯂꯛꯄꯒꯤ ꯉꯥꯏꯍꯥꯛ ꯄꯣꯊꯥꯔꯦ꯫ ꯃꯆꯥꯅ ꯉꯍꯥꯜ ꯃꯈꯩ ꯍꯜꯂꯛꯄꯒꯤ ꯃꯇꯝ ꯌꯧꯔꯕ ꯑꯗꯨ ꯐꯥꯎꯕ ꯍꯜꯂꯛꯇꯕ ꯑꯗꯨꯗ ꯑꯍꯜ ꯑꯣꯏꯔꯕ ꯃꯄꯥ ꯏꯕꯨꯡꯉꯣ ꯊꯣꯏꯕꯅ ꯃꯥꯒꯤ ꯂꯣꯏꯅꯕꯤ ꯉꯥꯟꯕꯤꯗ ꯍꯪꯂꯛꯏ, "ꯃꯃꯥ, ꯏꯆꯥꯕꯨꯡꯗꯨꯕꯨ ꯉꯁꯤꯗꯤ ꯊꯦꯡꯉꯤꯗ꯫ ꯃꯥꯕꯨ ꯀꯔꯤ ꯑꯆꯤꯟꯕ ꯌꯥꯎꯕꯖꯥꯠꯅꯣ?" ꯉꯥꯟꯕꯤꯁꯨ ꯈꯜꯂꯝꯂꯤꯕꯅꯤ, ꯑꯗꯨꯕꯨ ꯃꯄꯨꯔꯣꯏꯕ ꯄꯥꯈꯠꯀꯅꯤ ꯈꯟꯕꯗꯒꯤ ꯀꯩꯁꯨ ꯈꯟꯗꯕ ꯁꯥꯔꯒ ꯍꯥꯏꯔꯛꯏ, "ꯃꯣꯏꯕꯥ, ꯃꯥꯒꯤ ꯑꯆꯤꯟꯕ ꯈꯔ ꯂꯩꯔꯝꯒꯅꯤꯌꯦ꯫ ꯑꯗꯨꯒꯤꯁꯨ ꯃꯊꯛꯇ ꯏꯆꯥꯗꯣ ꯄꯥꯈꯪꯅꯦ, ꯑꯗꯨꯅ ꯀꯣꯏꯕ ꯂꯥꯡꯕ ꯆꯠꯂꯝꯕꯁꯨ ꯌꯥꯏꯗ꯫" ꯃꯥꯒꯤ ꯅꯨꯄꯤꯒꯤ ꯄꯥꯎꯈꯨꯝꯗꯨ ꯇꯥꯔꯕꯗ ꯃꯄꯥꯗꯨ ꯈꯔ ꯃꯈꯩꯗꯤ ꯁꯥꯐꯔꯛꯏ꯫ "ꯃꯃꯥ, ꯍꯥꯏꯁꯨ ꯍꯥꯏꯕꯅꯤ, ꯏꯆꯥꯁꯨ ꯃꯇꯤꯛꯇꯤ ꯆꯥꯔꯕꯅꯤ, ꯑꯗꯨꯅ ꯑꯩꯈꯣꯏꯁꯨ ꯏꯃꯧ ꯀꯥꯗꯣ ꯄꯥꯝꯃꯛꯑꯕꯅꯤ꯫" ꯉꯥꯟꯕꯤꯁꯨ ꯅꯣꯛꯃꯤ ꯅꯣꯛꯃꯤ ꯇꯧꯅ ꯈꯨꯝꯂꯛꯏ, "ꯃꯣꯏꯕꯥ, ꯑꯩꯁꯨ ꯈꯜꯂꯤꯕꯅꯤ, ꯏꯃꯧꯒ ꯏꯆꯥꯒꯒꯤ ꯀꯨꯝꯍꯩꯒꯗꯣ ꯌꯦꯡꯅꯤꯡꯂꯕꯅꯤ꯫ ꯃꯃꯥ, ꯅꯪꯅ ꯅꯆꯥꯗ ꯈꯔ ꯋꯥꯔꯤ ꯇꯧꯔꯒ ꯌꯦꯡꯉꯨꯗꯅ꯫" "ꯍꯣꯏ ꯃꯣꯏꯕꯥ, ꯑꯩ ꯏꯆꯥꯗ ꯑꯃꯨꯛꯇꯪ ꯍꯪꯂꯒ ꯌꯦꯡꯒꯦ꯫ ꯑꯗꯨ ꯀꯔꯤꯒꯨꯝꯕ ꯏꯆꯥꯒꯤ ꯈꯪꯅꯕ ꯂꯩꯔꯝꯗ꯭ꯔꯕꯗꯤ ꯑꯩꯗꯤ ꯋꯥꯈꯜ ꯑꯃꯕꯨ ꯈꯜꯂꯤꯌꯦ ꯃꯣꯏꯕꯥ꯫" ꯊꯣꯏꯕ ꯃꯥꯒꯤ ꯅꯨꯄꯤꯗ ꯌꯦꯡꯂꯒ ꯍꯪꯂꯛꯏ, "ꯀꯔꯤ ꯈꯜꯂꯤꯅꯣꯅꯦꯍꯦ ꯃꯃꯥ?" ꯉꯥꯟꯕꯤ ꯏꯪꯅ ꯈꯨꯝꯂꯛꯏ, "ꯃꯣꯏꯕꯥ, ꯃꯈꯥ ꯂꯩꯀꯥꯏꯒꯤ ꯏꯆꯥ ꯂꯤꯛꯂꯥꯁꯦ ꯑꯩꯗꯤ ꯑꯣꯟꯊꯣꯛꯅ ꯏꯃꯧ ꯀꯥꯏꯗꯣ ꯑꯣꯏꯖꯅꯤꯡꯈ꯭ꯔꯦꯗ꯫" "ꯑꯩꯁꯨ ꯈꯜꯂꯤꯕꯅꯤ ꯃꯃꯥ꯫ ꯏꯆꯥ ꯂꯤꯛꯂꯥꯁꯤ ꯏꯪ ꯇꯞꯄꯤ, ꯃꯁꯛ ꯃꯇꯧ ꯐꯖꯩ, ꯂꯥꯏꯔꯤꯛ ꯂꯥꯏꯁꯨ ꯍꯩ, ꯒ꯭ꯌꯥꯟ ꯇꯥꯏ, ꯅꯨꯄꯤ ꯑꯃ ꯑꯣꯏꯕꯒꯤ ꯅꯤꯇꯤ ꯅꯤꯌꯝ ꯄꯨꯝꯕ ꯁꯨꯅ ꯌꯥꯎꯕ ꯎꯏ꯫ ꯑꯗꯨꯅ ꯑꯩꯁꯨ ꯏꯆꯥꯅꯕꯨ ꯄꯥꯝꯂꯕꯗꯤ ꯏꯃꯧ ꯑꯣꯏꯒꯦ ꯍꯥꯏꯅ ꯈꯜꯂꯤꯕꯅꯤꯅꯦ꯫" ꯉꯥꯟꯕꯤꯗꯨ ꯍꯔꯥꯎꯅ ꯈꯨꯝꯂꯛꯏ, "ꯑꯗꯨꯗꯤ ꯃꯣꯏꯕꯥ, ꯏꯆꯥꯗ ꯍꯪꯂꯒꯦ, ꯑꯗꯨꯒ ꯑꯩ ꯌꯥꯝ ꯊꯨꯅ ꯄꯥꯎ ꯐꯥꯎꯅꯅꯕ ꯍꯣꯠꯅꯖꯔꯒꯦ꯫" "ꯍꯣꯏ, ꯍꯣꯏ ꯃꯃꯥ, ꯍꯥꯏ꯫ ꯑꯗꯨꯕꯨ ꯑꯩꯈꯣꯏꯅ ꯄꯥꯝꯃꯤ ꯍꯥꯏꯗꯅ ꯏꯆꯥꯒꯤ ꯑꯄꯥꯝꯕꯒꯤ ꯃꯥꯌꯣꯛꯇꯗꯤ ꯊꯕꯛ ꯈꯛ ꯇꯧꯒꯨꯝꯁꯤꯀꯣ ꯃꯃꯥ꯫" ꯉꯥꯟꯕꯤꯗꯨ ꯍꯣꯏ ꯍꯥꯏꯕꯒꯨꯝ ꯃꯉꯛ ꯑꯗꯨꯝ ꯅꯣꯝꯂꯛꯏ꯫ ꯊꯣꯏꯁꯅꯥꯗꯨ ꯉꯥꯏꯍꯥꯛ ꯄꯣꯊꯥꯔꯕ ꯇꯨꯡꯗ ꯌꯨꯝꯒꯤ ꯊꯕꯛ ꯈꯔ ꯂꯣꯏꯁꯤꯟꯕ ꯂꯣꯏꯔꯒ ꯄꯥꯏꯈꯣꯝꯕ ꯍꯣꯏꯔꯣꯝꯗ ꯁꯨꯝ ꯂꯥꯛꯑꯝꯃꯤ꯫ ꯍꯥꯟꯅ ꯗꯣꯡ ꯗꯣꯡ ꯑꯗꯨꯝ ꯆꯪꯂꯕꯁꯨ ꯍꯧꯖꯤꯛꯇꯤ ꯃꯍꯥꯛ ꯃꯕꯨꯛ ꯃꯥꯡꯂꯕꯅꯤꯅ ꯆꯪꯕꯗꯤ ꯉꯝꯗ꯭ꯔꯦ꯫ ꯑꯗꯨꯒꯤꯁꯨ ꯃꯊꯛꯇ ꯃꯍꯥꯛ ꯅꯨꯄꯤ ꯑꯣꯏꯕꯅ ꯏꯀꯥꯏꯕꯁꯨ ꯐꯥꯎꯏ꯫ ꯑꯗꯨꯅ ꯄꯥꯏꯈꯣꯝꯕ ꯍꯣꯏꯒꯤ ꯊꯣꯡꯒꯥꯜ ꯂꯥꯜꯂꯒ ꯍꯦꯟꯗꯣꯛꯂꯒ ꯂꯥꯛꯂꯝꯃꯤ꯫ ꯊꯣꯡꯒꯥꯜ ꯃꯄꯥ ꯑꯗꯨꯗ ꯍꯥꯏꯐꯦꯠ ꯆꯦꯞꯊꯔꯒ ꯄꯥꯏꯈꯣꯝꯕꯗꯨ ꯂꯩꯕ꯭ꯔꯥ ꯍꯥꯏꯅ ꯌꯦꯡꯖꯔꯤ꯫ ꯃꯥꯒꯤ ꯒꯥꯔꯤ ꯈꯥꯝꯕ ꯎꯗꯕꯗꯨꯗ ꯃꯍꯥꯛ ꯃꯕꯨꯛꯇ ꯈꯜꯂꯤ, "ꯑꯁ, ꯍꯧꯖꯤꯛꯐꯥꯎ ꯍꯜꯂꯛꯇ꯭ꯔꯤ ꯃꯥꯜꯂꯦ꯫ ꯉꯁꯤꯗꯤ ꯌꯥꯝ ꯊꯦꯡꯉꯤꯗ꯫ ꯀꯔꯤꯒꯤꯅꯣ? ꯉꯁꯥꯏꯁꯨ ꯐꯅ ꯉꯟꯅ ꯆꯠꯈꯤ꯫ ꯀꯔꯤ ꯊꯕꯛ ꯑꯔꯨꯕꯒ ꯂꯩꯔꯕꯖꯥꯠꯅꯣ?" ꯆꯠꯅ ꯆꯠꯅ ꯃꯕꯨꯛꯇꯁꯨ ꯑꯁꯨꯝꯅ ꯈꯜꯂꯤ, "ꯑꯁ, ꯃꯥꯕꯨ ꯅꯨꯄꯤꯒ ꯎꯅꯕ ꯆꯠꯂꯤꯖꯥꯠꯂꯣ? ꯄꯥꯈꯪꯅꯤ ꯀꯥꯏꯅ ꯅꯨꯄꯤ ꯂꯨꯝꯕ ꯆꯠꯂꯤꯔꯥ ꯈꯪꯗꯦꯃꯤ꯫" ꯃꯌꯥꯝꯁꯤ ꯈꯟꯖꯤꯜꯂꯒ ꯊꯣꯏꯁꯅꯥꯗꯨ ꯄ꯭ꯔꯣꯛ ꯄ꯭ꯔꯣꯛ ꯆꯥꯛꯆꯕ ꯍꯧꯔꯛꯏ꯫ "ꯐꯣꯟ ꯅꯝꯕꯔꯁꯨ ꯂꯩꯇꯦ꯫ ꯑꯩꯕꯨ ꯄꯥꯎꯗꯤ ꯐꯥꯎꯅꯅꯤꯡꯈ꯭ꯔꯦꯗ꯫ ꯀꯝꯗꯧꯅꯤ?" ꯃꯊꯟꯇ ꯑꯁꯨꯝꯅ ꯁꯨꯛꯇꯣꯛꯆꯕ ꯑꯃꯨꯛ ꯍꯧꯔꯛꯏ꯫ ꯃꯣꯏꯅ ꯍꯦꯛ ꯍꯦꯛ ꯊꯦꯡꯅꯕ ꯂꯝꯄꯥꯛꯇꯨꯒꯤ ꯅꯥꯀꯜꯗ ꯗꯨꯀꯥꯟ ꯑꯃ ꯂꯩꯔꯤꯕ ꯑꯗꯨꯗ ꯆꯪꯁꯤꯜꯂꯒ ꯉꯥꯏꯍꯥꯛ ꯂꯦꯞꯂꯒ ꯄꯥꯏꯈꯣꯝꯕ ꯍꯟꯖꯤꯜꯂꯛꯄ ꯉꯥꯏꯗꯨꯅ ꯂꯩꯔꯤ꯫ ꯁꯣꯝꯗ ꯍꯥꯡꯂꯕ ꯂꯝꯕꯤ ꯂꯝꯍꯥꯡ ꯑꯗꯨꯗ ꯄꯥꯏꯈꯣꯝꯕꯗꯨ ꯀꯅꯥꯁꯨ ꯌꯥꯎꯗ, ꯀꯅꯥꯁꯨ ꯈꯪꯗ ꯂꯝꯕꯤꯒꯤ ꯅꯥꯀꯜ ꯆꯤꯗꯥꯏ ꯑꯃꯗ ꯇꯥꯗꯨꯅ ꯂꯩꯔꯤ꯫ ꯑꯍꯥꯡꯕ, ꯃꯤ ꯂꯩꯇꯕ ꯃꯐꯝ ꯑꯣꯏꯕꯅ ꯀꯅꯥ ꯑꯃꯠꯇꯅꯁꯨ ꯈꯪꯗ꯭ꯔꯦ꯫ ꯐꯅ ꯊꯦꯡꯖꯤꯜꯂꯛꯂꯕꯗ ꯄꯥꯏꯈꯣꯝꯕ ꯍꯟꯖꯤꯜꯂꯛꯇ꯭ꯔꯦ꯫ ꯃꯃꯥ ꯃꯄꯥ ꯑꯣꯏꯔꯤꯕ ꯑꯍꯜ ꯑꯅꯤꯗꯨ ꯄꯥꯈꯠꯄꯅ ꯂꯣꯏꯈ꯭ꯔꯦ꯫ ꯅꯣꯡꯃꯇ ꯑꯁꯨꯝꯅ ꯇꯧꯖꯗꯕ ꯃꯆꯥꯅꯤ꯫ ꯊꯣꯏꯁꯅꯥꯁꯨ ꯊꯦꯡꯖꯤꯜꯂꯛꯂꯕꯁꯤꯗꯗꯤ ꯃꯍꯥꯛ ꯄꯥꯏꯈꯣꯝꯕ ꯆꯪꯈꯤꯕ ꯎꯗ꯭ꯔꯦ꯫ ꯉꯥꯏꯍꯥꯛꯇꯨꯗ ꯃꯍꯥꯛ ꯖꯥꯠ ꯖꯥꯠ ꯈꯟꯕꯁꯨ ꯍꯧꯔꯛꯏ꯫ ꯅꯍꯥꯜꯃꯨꯛ ꯁ꯭ꯀꯨꯜꯗ ꯑꯟꯖꯨꯒ ꯄꯨꯟꯅ ꯅꯣꯛ ꯅꯣꯛꯇꯨꯅ ꯋꯥꯔꯤ ꯁꯥꯟꯅꯈꯤꯕ ꯃꯌꯥꯝ ꯑꯗꯨ ꯃꯥꯒꯤ ꯋꯥꯈꯜꯗ ꯆꯤꯡꯁꯤꯜꯂꯛꯏ꯫ ꯑꯗꯨꯅ ꯃꯍꯥꯛ ꯊꯋꯥꯏ ꯅꯨꯡꯉꯥꯏꯇꯅ ꯃꯌꯨꯝꯗ ꯍꯜꯂꯛꯏ꯫ ꯃꯥꯒꯤ ꯀꯥꯗ ꯆꯪꯂꯛꯄꯒ ꯃꯍꯥꯛꯅ ꯂꯩꯖꯔꯛꯂꯤꯕ ꯄꯣꯠꯁꯤꯡꯗꯨ ꯄꯥꯏꯔꯒ ꯃꯨꯟꯅ ꯌꯦꯡꯗꯨꯅ ꯇꯞꯅ ꯅꯨꯡꯉꯥꯏꯇꯅ ꯁꯣꯜꯂꯛꯏ, "ꯗꯥꯕꯨꯡ, ꯅꯪꯒ ꯑꯩꯒ ꯏꯕꯥꯅꯤꯒꯤ ꯄꯨꯟꯁꯤꯁꯦ ꯅꯛꯁꯤꯟꯅꯕ ꯁꯨꯛꯌꯥ ꯌꯥꯔꯣꯏꯗꯕ ꯑꯣꯏꯔꯕ꯭ꯔꯥ? ꯗꯥꯕꯨꯡꯅ ꯑꯩꯕꯨ ꯅꯨꯡꯁꯤꯕꯤꯕ ꯃꯇꯝ ꯑꯁꯤꯗꯅ ꯑꯩꯅ ꯀꯩꯁꯨ ꯈꯟꯗꯕ, ꯑꯗꯨꯒ ꯑꯩꯅ ꯗꯥꯕꯨꯡꯕꯨ ꯑꯃꯨꯛ ꯅꯨꯡꯁꯤꯔꯛꯂꯕ ꯃꯇꯝ ꯑꯁꯤꯗꯅ, ꯗꯥꯕꯨꯡ, ꯅꯪꯕꯨ ꯑꯇꯣꯞꯄ ꯅꯨꯄꯤꯒ ꯀꯣꯏꯔꯕ꯭ꯔꯣ? ꯗꯥꯕꯨꯡ, ꯑꯩꯅ ꯇꯧꯒꯗꯧꯔꯤꯕ ꯑꯁꯤꯕꯨ ꯆꯨꯝꯂꯤꯕ꯭ꯔꯥ? ꯅꯍꯥꯛꯅ ꯅꯣꯡꯃ ꯑꯩꯒꯤ ꯏꯐꯝꯗ ꯍꯥꯏꯕꯤꯔꯝꯕ ꯋꯥꯐꯝ ꯑꯗꯨ ꯅꯤꯡꯁꯤꯡꯂꯛꯏ꯫ ꯂꯤꯛꯂꯥ, ꯅꯪꯅ ꯑꯩꯒꯤ ꯏꯐꯝꯗ ꯂꯩꯔꯤꯕ ꯅꯨꯡꯉꯥꯏꯇꯕ, ꯆꯤꯡꯅꯕ ꯄꯨꯝꯕꯗꯣ ꯀꯣꯛꯅꯕ ꯅꯪꯒꯤ ꯂꯩꯀꯥꯏꯒꯤ ꯅꯕꯨꯡ ꯗꯥꯕꯨꯡꯅ ꯋꯥꯐꯝ ꯑꯁꯤꯃꯇꯪꯒ ꯊꯝꯂꯝꯒꯦ꯫ ꯍꯥꯟꯅ ꯃꯃꯥꯡꯗꯅ ꯃꯃꯥꯡ ꯑꯣꯏꯈ꯭ꯔꯕꯁꯨ, ꯉꯁꯤ ꯍꯥꯏꯕ ꯅꯨꯃꯤꯠ ꯑꯁꯤꯗꯒꯤ ꯅꯪꯕꯨ ꯍꯥꯟꯅꯒꯨꯝ ꯑꯩꯒꯤ ꯏꯆꯜꯅꯤ ꯍꯥꯏꯅ ꯈꯜꯂꯒꯦ꯫ ꯅꯪꯒꯤ ꯑꯄꯥꯝꯕꯒꯤ ꯃꯥꯌꯣꯛꯇ ꯑꯃꯨꯛ ꯍꯟꯅ ꯑꯩ ꯂꯦꯞꯈ꯭ꯔꯔꯣꯏ꯫ ꯃꯁꯤꯗꯁꯨ ꯑꯩꯕꯨ ꯊꯥꯖꯗ꯭ꯔꯤꯕ꯭ꯔꯥ, ꯂꯤꯛꯂꯥ? ꯑꯩꯁꯦ ꯃꯇꯝ ꯑꯃꯒꯤ ꯅꯪꯒ ꯂꯣꯏꯅꯗꯨꯅꯇ ꯂꯥꯛꯈꯤꯕ ꯅꯪꯒꯤ ꯗꯥꯕꯨꯡꯗꯨꯅꯤ꯫ ꯍꯧꯖꯤꯛꯁꯨ ꯑꯍꯣꯡꯕ ꯑꯃꯠꯇ ꯂꯩꯇ꯭ꯔꯤꯌꯦ꯫ ꯍꯣꯡꯂꯤꯕ ꯍꯥꯏꯕꯕꯨ ꯂꯩꯀꯥꯏꯒꯤ ꯏꯆꯜ ꯅꯪꯕꯨ ꯃꯤꯠꯌꯦꯡꯒꯤ ꯋꯥꯡꯃꯗ ꯊꯝꯂꯨꯕ ꯑꯁꯤ ꯈꯛꯇꯅꯤ꯫ ꯊꯣꯏꯁꯅꯥꯗꯨ ꯃꯄꯤ ꯁꯤꯟꯊꯈꯤꯕ ꯈꯪꯍꯧꯗꯦ꯫ ꯇꯞꯅ ꯅꯥꯁꯣꯟ ꯄꯤꯛꯅ ꯁꯣꯜꯂꯛꯏ, "ꯗꯥꯕꯨꯡ꯫" ꯃꯄꯤ ꯑꯗꯨ ꯃꯈꯨꯠ ꯑꯗꯨꯅ ꯍꯥꯏꯐꯦꯠ ꯇꯩꯊꯣꯛꯂꯒ ꯃꯍꯥꯛ ꯀꯥ ꯑꯗꯨꯗꯒꯤ ꯅꯨꯡꯉꯥꯏꯇꯅ ꯊꯣꯛꯂꯛꯏ꯫ ꯑꯗꯨꯒ ꯌꯥꯆꯪꯂꯛꯄꯒꯤ ꯊꯕꯛ ꯇꯧꯕ ꯍꯧꯈ꯭ꯔꯦ꯫ ꯃꯆꯥꯅ ꯁꯨꯛꯍꯟ ꯍꯦꯛ ꯍꯜꯂꯛꯃꯟꯗ꯭ꯔꯕꯗ ꯃꯃꯥ ꯉꯥꯟꯕꯤꯗꯨ ꯃꯕꯨꯛꯇ ꯃꯑꯣꯟ ꯃꯑꯣꯟ ꯈꯜꯂꯛꯂꯝꯃꯤ꯫ ꯄꯥꯈꯠꯄꯁꯨ ꯄꯣꯛꯂꯛꯏ꯫ ꯑꯗꯨꯅ ꯃꯆꯥꯗ ꯐꯣꯟ ꯇꯧꯔꯛꯂꯝꯃꯤ꯫ ꯔꯤꯡꯗꯤ ꯆꯠꯂꯤ, ꯑꯗꯨꯕꯨ ꯄꯥꯏꯕꯗꯤ ꯁꯨꯛꯄꯥꯏ ꯄꯥꯏꯔꯛꯇ꯭ꯔꯦ꯫ ꯉꯥꯟꯕꯤꯅ ꯑꯃꯨꯛꯀ ꯍꯟꯖꯤꯟꯅ ꯀꯣꯜꯗꯨ ꯇꯧꯔꯛꯏ, ꯑꯗꯨꯕꯨ ꯁꯨꯛꯄꯥꯏ ꯄꯥꯏꯔꯛꯇ꯭ꯔꯦ꯫ ꯉꯥꯟꯕꯤꯗꯨ ꯊꯥꯔꯤꯕ ꯃꯥꯡꯒꯣꯜꯒꯤ ꯁꯣꯐꯥ ꯑꯗꯨꯗ ꯃꯊꯥ ꯁꯥꯅ ꯐꯝꯊꯔꯛꯏ, ꯑꯗꯨꯒ ꯃꯀꯣꯛ ꯄꯥꯏꯗꯨꯅ ꯎꯪꯂꯒ ꯇꯨꯃꯤꯟꯅ ꯐꯝꯂꯤ꯫ ꯃꯥꯒꯤ ꯐꯣꯟꯗꯨ ꯃꯥꯅ ꯇꯧꯕ ꯌꯥꯕ ꯇꯧꯔꯦ꯫ ꯃꯥꯒ ꯇꯤꯟꯅꯕ ꯃꯉꯣꯟꯗ ꯌꯥꯎꯕ ꯅꯝꯕꯔ ꯈꯨꯗꯤꯡ ꯀꯣꯜ ꯇꯧꯔꯒ ꯍꯪꯂꯦ, ꯑꯗꯨꯕꯨ ꯉꯁꯤꯗꯤ ꯄꯨꯟꯗꯦ, ꯊꯦꯡꯅꯗꯦ ꯍꯥꯏꯕꯁꯤ ꯅꯠꯇꯅ ꯀꯔꯤꯒꯨꯝꯕ ꯄꯥꯎꯈꯨꯝ ꯑꯃꯠꯇ ꯐꯪꯗ꯭ꯔꯦ꯫ ꯃꯄꯨꯔꯣꯏꯕꯅ ꯁꯣꯟꯗꯨꯅ ꯂꯩꯕꯅ ꯄꯥꯎ ꯑꯁꯤꯁꯨ ꯀꯔꯝꯅ ꯇꯝꯂꯨꯒꯅꯤ? ꯑꯗꯨꯅ ꯃꯊꯥ ꯁꯥꯅ ꯃꯊꯟꯇ ꯀꯞꯆꯕ ꯍꯧꯔꯛꯏ꯫ ꯑꯔꯣꯏꯕ ꯑꯣꯏꯅ ꯊꯣꯏꯁꯅꯥꯗ ꯀꯣꯜ ꯇꯧꯔꯛꯏ꯫ ꯊꯣꯏꯁꯅꯥꯗꯨ ꯇꯨꯃꯤꯟꯅ ꯐꯝꯂꯝꯕꯗꯒꯤ ꯀꯣꯜ ꯂꯥꯛꯄ ꯑꯗꯨꯗ ꯄꯥꯏꯈꯠꯂꯒ ꯇꯞꯅ ꯀꯧꯔꯛꯏ꯫ "ꯍꯜꯂꯣ, ꯏꯟꯗꯣꯝꯆꯥ꯫" "ꯂꯤꯛꯂꯥ, ꯅꯪꯕꯨ ꯉꯁꯤ ꯁ꯭ꯀꯨꯜ ꯆꯠꯂꯨꯕ꯭ꯔꯣ?" "ꯎꯝ, ꯆꯠꯂꯨꯏꯌꯦ, ꯏꯟꯗꯣꯝꯆꯥ꯫" "ꯑꯩꯈꯣꯏ ꯑꯕꯨꯡꯗꯨꯕꯨ ꯀꯌꯥꯝ ꯊꯦꯡꯅ ꯍꯟꯈꯤꯒꯦ? ꯍꯧꯖꯤꯛ ꯐꯥꯎꯕ ꯍꯜꯂꯛꯇ꯭ꯔꯤꯅꯦ꯫" ꯊꯣꯏꯁꯅꯥꯗꯨ ꯄꯥꯈꯠꯅ ꯍꯪꯂꯛꯏ꯫ "ꯏꯟꯗꯣꯝꯆꯥ, ꯀꯩꯅꯣ ꯍꯥꯏꯁꯤꯕꯣ? ꯗꯥꯕꯨꯡꯗꯤ ꯉꯁꯥꯏ ꯉꯟꯇꯥꯅ ꯍꯟꯈꯤꯕꯅꯦ, ꯍꯧꯖꯤꯛ ꯐꯥꯎꯕ ꯂꯥꯛꯇ꯭ꯔꯤ ꯍꯥꯏꯁꯤꯕꯣ?" ꯑꯁꯤ ꯍꯥꯏꯔꯒ ꯊꯣꯏꯁꯅꯥꯗꯨ ꯑꯃꯨꯛ ꯇꯨꯃꯤꯟꯅ ꯂꯩꯈ꯭ꯔꯦ꯫ ꯃꯍꯥꯛ ꯋꯥꯈꯜ ꯑꯃ ꯈꯜꯂꯛꯏ꯫ ꯉꯥꯟꯕꯤ ꯅꯨꯡꯉꯥꯏꯇꯅ, "ꯑꯗꯨꯕꯨ ꯏꯕꯦꯝꯃ, ꯑꯩꯁꯨ ꯃꯥꯒ ꯇꯤꯟꯅꯕ ꯈꯪꯅꯕ ꯃꯃꯥꯟꯅꯕꯁꯤꯡꯗ ꯍꯪꯕ ꯌꯥꯕꯗꯤ ꯍꯪꯂꯕꯅꯤ, ꯑꯗꯨꯕꯨ ꯈꯪꯗꯦꯗꯃꯛ ꯍꯥꯏꯔꯛꯏ꯫ ꯏꯟꯗꯣꯝꯆꯥꯁꯨ ꯃꯊꯥ ꯁꯥꯔꯦ, ꯇꯧꯐꯝ ꯈꯪꯗ꯭ꯔꯦ꯫ ꯑꯗꯨꯅ ꯏꯆꯥꯗ ꯑꯣꯏꯅ ꯇꯧꯔꯛꯂꯤꯕꯁꯤꯅꯤ꯫" ꯊꯣꯏꯁꯅꯥꯗꯨ ꯉꯥꯏꯍꯥꯛ ꯇꯨꯃꯤꯟꯅ ꯈꯜꯂꯝꯕꯗꯒꯤ ꯃꯄꯤ ꯏꯔꯥ ꯆꯦꯜꯂꯛꯏ, ꯑꯗꯨꯒ ꯇꯞꯅ ꯍꯥꯏꯔꯛꯏ, "ꯏꯟꯗꯣꯝꯆꯥ, ꯀꯩꯁꯨ ꯊꯣꯏꯅ ꯈꯟꯖꯤꯟꯕꯤꯔꯨꯅꯨꯗ꯫ ꯗꯥꯕꯨꯡꯗꯣ ꯃꯅꯨꯡ ꯃꯇꯝꯁꯨ ꯆꯥꯔꯦ꯫ ꯑꯗꯨꯅ ꯃꯥꯒꯤ ꯅꯨꯄꯤꯒ ꯆꯦꯟ ꯆꯣꯡꯕꯁꯨ ꯑꯣꯏꯔꯝꯕ ꯌꯥꯏꯌꯦ꯫ ꯃꯥꯒꯤꯁꯨ ꯈꯪꯅꯖꯕꯤ ꯂꯩꯕꯅꯦ꯫" ꯊꯣꯏꯁꯅꯥꯒꯤ ꯋꯥ ꯑꯗꯨꯗ ꯉꯥꯟꯕꯤꯗꯨ ꯆꯅꯤꯡ ꯈꯤꯇꯪꯗꯤ ꯇꯥꯔꯛꯏ꯫ "ꯑꯗꯨꯕꯨ ꯑꯣꯏꯔꯕꯗꯤ ꯐꯩꯗꯅ, ꯑꯗꯨ ꯅꯠꯇ꯭ꯔꯗꯅ ꯈꯠꯅ ꯆꯩꯅꯕ ꯐꯠꯇ ꯅꯨꯡꯗ꯫" "ꯏꯟꯗꯣꯝꯆꯥ, ꯗꯥꯕꯨꯡꯗꯤ ꯃꯤꯒꯤ ꯐꯠꯇꯅꯕꯁꯨ ꯇꯧꯗꯦ, ꯃꯤꯒꯤ ꯑꯀꯥꯏꯕꯁꯨ ꯇꯧꯗꯦ꯫ ꯃꯥꯕꯨ ꯌꯥꯗꯕ ꯃꯤ ꯑꯃꯠꯇ ꯂꯩꯇꯕꯅꯦ꯫ ꯀꯩꯁꯨ ꯊꯣꯏꯅ ꯈꯟꯖꯤꯟꯕꯤꯔꯨꯅꯨ, ꯏꯟꯗꯣꯝꯆꯥ꯫" ꯑꯁꯤ ꯍꯥꯏꯔꯒ ꯊꯣꯏꯁꯅꯥꯗꯨ ꯆꯤꯟꯕꯥꯜꯗ ꯈꯤꯇꯪ ꯅꯣꯛꯄꯒꯤ ꯃꯑꯣꯡ ꯇꯧꯔꯛꯏ꯫ ꯆꯤꯟꯕꯥꯜꯗ ꯅꯣꯛꯆꯕꯒꯤ ꯋꯥꯅꯤ, ꯊꯣꯏꯁꯅꯥꯗꯨ ꯊꯃꯣꯏꯗꯗꯤ ꯂꯣꯟꯅ ꯀꯞꯆꯔꯤꯕꯅꯤ꯫ "ꯐꯔꯦ, ꯐꯔꯦ, ꯏꯕꯦꯝꯃ, ꯏꯟꯗꯣꯝꯆꯥ ꯑꯃꯨꯛ ꯊꯝꯂꯒꯦꯀꯣ ꯑꯗꯨꯗꯤ꯫" ꯑꯁꯤ ꯍꯥꯏꯔꯒ ꯉꯥꯟꯕꯤꯗꯨ ꯐꯣꯟ ꯊꯝꯈ꯭ꯔꯦ꯫ ꯊꯣꯏꯁꯅꯥꯒꯤ ꯋꯥꯗꯨꯅ ꯃꯥꯅ ꯈꯪꯕ ꯃꯤ ꯂꯩꯕꯅ ꯋꯥꯐꯝ ꯑꯁꯤ ꯍꯥꯏꯔꯛꯂꯤꯕꯅꯤ ꯈꯟꯗꯨꯅ ꯋꯥꯐꯝ ꯑꯗꯨ ꯊꯥꯖꯔꯗꯨꯅ ꯊꯣꯏꯅ ꯐꯠꯇꯕ ꯋꯥꯈꯜꯗꯤ ꯈꯟꯖꯤꯟꯗ꯭ꯔꯦ꯫ ꯊꯣꯏꯁꯅꯥꯗꯨ ꯐꯣꯟ ꯍꯦꯛ ꯊꯝꯈꯤꯕꯒ ꯃꯍꯥꯛ ꯃꯣꯟ ꯑꯗꯨꯗ ꯎꯞꯁꯤꯜꯂꯒ ꯄꯦꯟꯅ ꯃꯈꯣꯜ ꯊꯣꯛꯅ ꯀꯞꯂꯛꯏ꯫ "ꯗꯥꯕꯨꯡ, ꯅꯪꯁꯨ ꯅꯪꯒꯤ ꯑꯄꯥꯝꯕ ꯂꯝꯕꯤꯗ ꯆꯠꯂꯕꯀꯣ? ꯑꯩꯅꯗꯤ ꯊꯃꯣꯏ ꯁꯦꯡꯅ ꯑꯩꯕꯨ ꯅꯨꯡꯁꯤꯕꯤ ꯍꯥꯏꯅ ꯋꯥꯅ ꯉꯥꯏꯖꯔꯤ, ꯑꯗꯨꯒ ꯑꯩꯒꯤ ꯈꯟꯖꯕ, ꯊꯥꯖꯕ ꯑꯁꯤꯃꯁꯨ ꯃꯥꯡꯂꯕꯀꯣ? ꯅꯍꯥꯛꯅ ꯑꯄꯥꯝꯕ ꯇꯧꯖꯕꯅꯤ꯫ ꯑꯩꯅ ꯀꯔꯤ ꯏꯇꯤꯛ ꯂꯩꯗꯨꯅ ꯊꯤꯡꯕꯁꯨ ꯉꯝꯒꯅꯤ? ꯑꯩꯁꯦ ꯅꯪꯒꯤ ꯅꯐꯝꯗ ꯂꯩꯀꯥꯏꯒꯤ ꯅꯆꯜ ꯑꯃꯅꯦ꯫ ꯋꯥꯈꯜ ꯑꯁꯤꯃꯛ ꯑꯩꯒꯤ ꯏꯐꯝꯗ ꯆꯦꯠꯅ ꯈꯟꯈꯤꯕꯅ ꯑꯩꯕꯨ ꯅꯪꯅ ꯊꯥꯗꯣꯛꯄꯤꯔꯦꯀꯣ꯫ ꯑꯩꯅ ꯉꯁꯤ ꯀꯞꯂꯤꯕꯁꯦ ꯗꯥꯕꯨꯡ, ꯅꯪꯕꯨ ꯊꯃꯣꯏ ꯁꯦꯡꯅ ꯅꯨꯡꯁꯤꯔꯨꯕꯒꯤ ꯑꯣꯏꯔ ꯃꯥꯜꯂꯦ꯫ ꯗꯥꯕꯨꯡ, ꯅꯪ꯫ ꯊꯣꯏꯁꯅꯥꯗꯨ ꯃꯈꯥ ꯇꯥꯕ ꯉꯝꯖꯗ꯭ꯔꯦ, ꯃꯊꯟꯇ ꯐꯨꯟꯒꯠꯂꯛꯏ꯫ ꯀꯞꯄ ꯅꯠꯇꯅ ꯃꯍꯥꯛ ꯎꯄꯥꯏ ꯂꯩꯇ꯭ꯔꯦ꯫ ꯊꯦꯡꯂꯕ ꯑꯍꯤꯡ ꯄꯨꯡ 10ꯃꯨꯛ ꯇꯥꯔꯛꯄ ꯑꯗꯨꯋꯥꯏꯗ ꯉꯥꯟꯕꯤꯒꯤ ꯐꯣꯟꯗ ꯑꯟꯅꯣꯟ ꯅꯝꯕꯔ ꯑꯃꯒꯤ ꯀꯣꯜ ꯂꯥꯛꯂꯝꯃꯤ꯫ ꯉꯥꯟꯕꯤ ꯐꯣꯟ ꯑꯗꯨ ꯐꯤꯡꯅ ꯁꯠ ꯄꯥꯏꯈꯠꯂꯤ꯫ "ꯍꯜꯂꯣ?" ꯐꯣꯟꯗꯒꯤ ꯀꯔꯤ ꯀꯔꯤꯅꯣ ꯈꯔ ꯍꯥꯏꯔꯛꯂꯝꯃꯤ꯫ ꯉꯥꯟꯕꯤꯗꯨ ꯄꯥꯏꯔꯝꯕ ꯐꯣꯟ ꯑꯗꯨ ꯃꯈꯨꯠꯇꯒꯤ ꯃꯈꯥꯗ ꯇꯥꯈꯤꯕ ꯈꯪꯍꯧꯗꯦ꯫ ꯑꯗꯨꯒ ꯊꯥꯔꯤꯕ ꯁꯣꯐꯥ ꯑꯗꯨꯗ ꯒꯤꯠ ꯐꯝꯊꯔꯛꯏ꯫ ꯉꯥꯟꯕꯤꯗꯨ ꯇꯨꯃꯤꯟꯅ ꯃꯪꯗꯨꯅ ꯂꯩꯈ꯭ꯔꯦ꯫ ꯑꯌꯦꯡꯕ ꯄꯣꯠꯁꯛ ꯑꯃꯗ ꯑꯗꯨꯝ ꯃꯨꯟꯅ ꯌꯦꯡꯗꯨꯅ ꯇꯨꯃꯤꯟꯅ ꯋꯥ ꯃꯆꯦꯠ ꯑꯃꯠꯇ ꯉꯥꯡꯗꯕꯤ ꯂꯩꯔꯝꯃꯤ꯫ ꯑꯁꯣꯝꯗꯒꯤ ꯐꯣꯟꯗꯒꯤ ꯅꯨꯄꯤꯗꯨꯅ, "ꯍꯜꯂꯣ? ꯍꯜꯂꯣ? ꯍꯜꯂꯣ? ꯏꯃꯥ? ꯏꯃꯥ, ꯇꯥꯕ꯭ꯔꯣ?" ꯉꯥꯟꯕꯤꯗꯨ ꯒ꯭ꯌꯥꯟ ꯑꯃꯨꯛ ꯈꯪꯂꯥꯛ ꯂꯥꯛꯇꯨꯅ ꯌꯥꯝ ꯐꯤꯡꯅ ꯈꯨꯝꯂꯛꯏ, "ꯑꯩꯒꯤ ꯏꯆꯥꯕꯣ? ꯑꯩꯒꯤ ꯏꯆꯥ ꯑꯕꯨꯡꯕꯣ? ꯃꯥ ꯍꯧꯖꯤꯛ ꯀꯥꯏꯗ ꯂꯩꯕꯒꯦ, ꯏꯕꯦꯝꯃ?" "ꯏꯃꯥ, ꯌꯥꯝ ꯀꯥ ꯍꯦꯟꯅ ꯄꯥꯈꯠꯄꯤꯒꯅꯨ꯫ ꯍꯧꯖꯤꯛꯃꯛ ꯍꯣꯁꯄꯤꯇꯥꯜꯗ ꯗꯣꯛꯇꯔꯁꯨ ꯑꯣꯄꯔꯦꯁꯟꯒꯤ ꯄꯨꯁꯤꯟꯈ꯭ꯔꯦꯌꯦ꯫" "ꯑꯩꯒꯤ ꯏꯆꯥꯁꯦ ꯉꯁꯤꯐꯥꯎ ꯀꯅꯥ ꯑꯃꯠꯇꯗ ꯂꯥꯟꯖꯗ꯭ꯔꯤꯕꯅꯦ꯫ ꯃꯥꯅ ꯀꯔꯤ ꯑꯀꯥꯏꯕ ꯇꯧꯔꯨꯕꯒꯤ ꯏꯆꯥꯕꯨ ꯑꯗꯨꯛ ꯃꯤꯅꯨꯡꯁꯤ ꯂꯩꯇꯅ?" ꯑꯁꯤ ꯍꯥꯏꯔꯒ ꯍꯤꯛꯅ ꯍꯤꯛꯅ ꯀꯞꯂꯛꯏ꯫ "ꯏꯃꯥ, ꯌꯥꯔꯒꯗꯤ ꯍꯧꯖꯤꯛꯃꯛ ꯑꯃꯨꯛꯇ ꯂꯥꯛꯄꯤꯌꯨꯕ꯫" "ꯍꯣꯏ, ꯑꯩ ꯍꯧꯖꯤꯛꯃꯛ ꯂꯥꯛꯀꯦ꯫" ꯑꯁꯤ ꯍꯥꯏꯔꯒ ꯐꯣꯟ ꯑꯗꯨ ꯁꯠ ꯊꯝꯂꯒ ꯏꯃꯨꯡꯗ ꯆꯪꯂꯛꯏ꯫ ꯉꯥꯟꯕꯤꯗꯨ ꯍꯧꯖꯤꯛ ꯀꯔꯤ ꯇꯧꯒꯅꯤ ꯍꯥꯏꯕꯁꯤ ꯈꯟꯕꯗ ꯋꯥꯈꯜ ꯐꯨꯝꯕꯪꯅꯔꯦ꯫ ꯄꯥꯎ ꯑꯁꯤꯃꯛ ꯀꯔꯝꯅ ꯃꯥꯒꯤ ꯃꯄꯨꯔꯣꯏꯕꯗ ꯍꯧꯗꯣꯛꯀꯅꯤ? ꯃꯥꯒꯤ ꯃꯄꯨꯔꯣꯏꯕ ꯑꯁꯤꯁꯨ ꯍꯧꯖꯤꯛ ꯍꯧꯖꯤꯛ BP stroke ꯇꯧꯗꯨꯅ ꯂꯩꯔꯤꯕꯅꯤ꯫ ꯋꯥꯈꯜꯗ ꯄꯥꯈꯠꯍꯟꯕ, ꯅꯨꯡꯉꯥꯏꯍꯟꯗꯕ ꯌꯥꯕ ꯅꯠꯇꯦ꯫ ꯑꯗꯨꯕꯨ ꯆꯠꯇꯕ ꯌꯥꯗꯕꯅ ꯋꯥꯐꯝ ꯑꯁꯤ ꯍꯧꯗꯣꯛꯇꯕ ꯌꯥꯗ꯭ꯔꯦ꯫ ꯑꯗꯨꯅ ꯃꯍꯥꯛ ꯇꯞꯅ ꯄꯥꯈꯠꯇꯕꯤ ꯋꯥꯈꯜ ꯄꯨꯛꯅꯤꯡ ꯄꯨꯝꯕ ꯐꯥꯊꯔꯒ ꯃꯄꯨꯔꯣꯏꯕꯗ ꯋꯥꯐꯝ ꯑꯗꯨ ꯏꯪꯅ ꯄꯥꯈꯠꯇꯅꯕ ꯇꯝꯂꯝꯃꯤ꯫ ꯃꯥꯒꯤ ꯅꯨꯄꯤꯒꯤ ꯋꯥꯗꯨ ꯇꯥꯕꯗ ꯊꯣꯏꯕꯗꯨ ꯉꯛꯄꯅ ꯃꯁꯥ ꯄꯨꯝꯕꯁꯨ ꯌꯣꯝꯁꯤꯜꯂꯦ꯫ ꯃꯍꯥꯛꯀꯤ ꯃꯆꯥ ꯑꯁꯤ ꯀꯥꯏꯗꯕ ꯂꯥꯟꯗꯕꯗ ꯃꯤꯌꯥꯝꯅ ꯁꯣꯟꯅꯔꯤꯕꯅꯤ꯫ ꯑꯃꯨꯛꯁꯨ ꯃꯆꯥꯒꯤ ꯐꯤꯕꯝꯒꯤ ꯈꯟꯗꯨꯅ ꯃꯍꯥꯛ ꯑꯋꯥꯕ ꯀꯌꯥ ꯑꯃ ꯐꯨꯝꯖꯤꯜꯂꯒ ꯃꯥꯒꯤ ꯅꯨꯄꯤꯕꯨ ꯍꯣꯁꯄꯤꯇꯥꯜꯗ ꯊꯥꯔꯛꯏ꯫ ꯉꯥꯟꯕꯤ ꯊꯦꯡꯂꯕ ꯑꯍꯤꯡꯗꯨꯗ ꯁꯦꯀ꯭ꯌꯨꯔꯤꯇꯤ ꯑꯅꯤ ꯄꯨꯗꯨꯅ ꯉꯁꯥꯏ ꯍꯥꯏꯔꯛꯄ ꯍꯣꯁꯄꯤꯇꯥꯜ ꯑꯗꯨꯗ ꯂꯥꯛꯂꯝꯃꯤ꯫ ꯉꯥꯟꯕꯤꯅ ꯍꯣꯁꯄꯤꯇꯥꯜ ꯌꯧꯔꯛꯄꯒ ꯉꯁꯥꯏꯒꯤ ꯐꯣꯟ ꯅꯝꯕꯔ ꯑꯗꯨꯗ ꯀꯣꯜ ꯇꯧꯕꯗ ꯑꯣꯐ ꯂꯩꯈ꯭ꯔꯦ꯫ ꯑꯗꯨꯕꯨ ꯉꯥꯟꯕꯤ ꯍꯪꯂꯗꯨꯅ ꯃꯆꯥꯅ ꯂꯩꯔꯤꯕ ꯑꯗꯣꯝꯗ ꯂꯥꯛꯂꯝꯃꯤ꯫ ꯉꯥꯟꯕꯤꯅ ꯌꯧꯔꯛꯄꯗꯗꯤ ꯄꯥꯏꯈꯣꯝꯕꯒꯤ ꯑꯣꯄꯔꯦꯁꯟ ꯑꯗꯨ ꯂꯣꯏꯔꯗꯨꯅ ICU ꯋꯥꯔꯗꯇ ꯄꯨꯁꯤꯜꯂꯝꯃꯤ꯫ ꯉꯥꯟꯕꯤꯅ ꯎꯅꯒꯦ ꯈꯟꯗꯨꯅ ꯍꯣꯠꯅꯖꯕꯅꯤ, ꯑꯗꯨꯕꯨ ꯚꯤꯖꯤꯇꯤꯡ ꯃꯇꯝ ꯅꯠꯇꯕꯅ ꯀꯅꯥ ꯑꯃꯠꯇ ꯆꯪꯍꯟꯗ꯭ꯔꯦ꯫ ꯉꯥꯟꯕꯤ ꯎꯄꯥꯏꯗꯤ ꯂꯩꯖꯗ ꯒ꯭ꯌꯥꯟ ꯃꯥꯡꯗꯨꯅ ꯍꯤꯞꯇꯨꯅ ꯂꯩꯔꯤꯕ ꯃꯆꯥꯒꯤ ꯁꯛꯇꯝ ꯑꯗꯨꯕꯨ ꯒ꯭ꯂꯥꯁꯅ ꯈꯥꯖꯤꯜꯂꯕ ꯊꯣꯡ ꯑꯗꯨꯗꯒꯤ ꯌꯦꯡꯂꯛꯏ꯫ ꯇꯨꯃꯤꯟꯅ ꯀꯞꯂꯗꯨꯅ ꯃꯆꯤ ꯑꯃꯗ ꯐꯝꯂꯒ ꯅꯣꯡꯉꯥꯟꯕ ꯉꯥꯏꯖꯔꯤ꯫ ꯊꯣꯏꯕꯁꯨ ꯑꯍꯤꯡꯗꯨꯃ ꯃꯤꯀꯨꯞ ꯑꯃꯠꯇ ꯇꯨꯝꯗꯕꯤ ꯐꯣꯟꯗ ꯃꯍꯥꯛꯀꯤ ꯅꯨꯄꯤꯗ ꯃꯆꯥꯒꯤ ꯄꯥꯎ ꯄꯨꯝꯕ ꯂꯧꯔꯝꯃꯤ꯫ ꯉꯥꯟꯕꯤꯅꯁꯨ ꯄꯥꯈꯠꯀꯅꯤ ꯈꯜꯂꯗꯨꯅ ꯑꯍꯦꯟꯕ ꯋꯥꯐꯝ ꯑꯃꯠꯇ ꯇꯝꯂꯝꯗ꯭ꯔꯦ꯫ ꯅꯣꯡꯉꯥꯟꯕꯒ ꯊꯣꯏꯁꯅꯥꯗꯤ ꯄꯥꯏꯈꯣꯝꯕ ꯅꯨꯄꯤ ꯆꯦꯜꯂꯦ ꯍꯥꯏꯗꯨꯅ ꯈꯟꯖꯕꯅꯤ꯫ ꯃꯁꯥꯗꯨ ꯍꯩꯅꯤꯡꯗ ꯍꯩꯅꯤꯡꯗ ꯇꯞꯅ ꯍꯧꯒꯠꯇꯨꯅ ꯃꯌꯨꯝꯒꯤ ꯊꯕꯛ ꯏꯟꯈꯥꯡ ꯂꯣꯏꯁꯤꯜꯂꯤ꯫ ꯄꯥꯏꯈꯣꯝꯕ ꯁꯣꯛꯂꯦ, ꯁꯛꯈꯪꯗꯕ ꯈꯔꯅ ꯌꯥꯝ ꯇꯝꯊꯤꯅ ꯐꯨꯕꯤꯔꯝꯂꯦ ꯍꯥꯏꯕꯁꯤ ꯂꯩꯀꯥꯏ ꯄꯨꯝꯕ ꯃꯆꯤ ꯃꯆꯤ ꯇꯥꯟꯅꯔꯛꯂꯦ꯫ ꯊꯣꯏꯁꯅꯥꯗꯁꯨ ꯄꯥꯎ ꯑꯁꯤꯃꯛ ꯌꯧꯔꯛꯏ꯫ ꯊꯣꯏꯁꯅꯥꯗꯨ ꯂꯋꯥꯏ ꯁꯝ ꯆꯞ ꯌꯨꯡꯂꯦ ꯄꯥꯎ ꯑꯗꯨ ꯇꯥꯕꯗ꯫ ꯃꯍꯥꯛꯅ ꯈꯜꯂꯨꯕꯒ ꯑꯣꯟꯅ ꯇꯩꯅꯔꯝꯕꯗꯨꯗ ꯃꯤꯀꯨꯞ ꯑꯃꯠꯇ ꯄꯟꯊꯕ ꯇꯧꯗꯅ ꯌꯥꯝꯅ ꯊꯨꯅ ꯂꯣꯏꯁꯤꯜꯂꯒ ꯍꯣꯁꯄꯤꯇꯥꯜ ꯇꯝꯅ ꯂꯥꯛꯏ꯫ ꯍꯪ ꯍꯪꯗꯨꯅ ꯆꯪꯂꯛꯄꯗ ꯉꯥꯟꯕꯤꯗꯨ ꯁꯦꯀ꯭ꯌꯨꯔꯤꯇꯤ ꯑꯅꯤꯗꯨꯒ ꯇꯨꯃꯤꯟ ꯎꯪꯗꯨꯅ ꯐꯝꯗꯨꯅ ꯂꯩꯔꯝꯕꯗꯨ ꯎꯕꯗ ꯄ꯭ꯔꯞ ꯄ꯭ꯔꯞ ꯆꯦꯟꯁꯤꯜꯂꯛꯏ꯫ ꯌꯥꯝꯅ ꯄꯥꯈꯠꯅ ꯍꯪꯂꯛꯏ, "ꯏꯟꯗꯣꯝꯆꯥ, ꯗꯥꯕꯨꯡꯗꯤ?" ꯉꯥꯟꯕꯤ ꯌꯦꯡꯈꯠꯂꯛꯄꯗ ꯊꯣꯏꯁꯅꯥ ꯑꯣꯏꯔꯝꯕꯗꯨꯗ ꯅꯨꯡꯉꯥꯏꯇꯅ ꯇꯞꯅ ꯀꯧꯔꯛꯏ, "ꯂꯤꯛꯂꯥ!" "ꯏꯟꯗꯣꯝꯆꯥ, ꯗꯥꯕꯨꯡꯗꯤ? ꯗꯥꯕꯨꯡ ꯀꯗꯥꯏꯗ ꯂꯩꯒꯦ?" "ꯂꯤꯛꯂꯥ, ꯉꯔꯥꯡꯗꯒꯤ ꯏꯟꯗꯣꯝꯆꯥꯁꯨ ꯎꯅꯕ ꯐꯪꯗ꯭ꯔꯤꯌꯦ꯫ ICUꯗ ꯍꯤꯞꯂꯒ ꯂꯩꯔꯤꯌꯦ꯫" ꯊꯣꯏꯁꯅꯥꯗꯨ ICU ꯔꯣꯝꯗ ꯁꯠ ꯆꯦꯟꯁꯤꯟꯈꯤ, ꯑꯗꯨꯒ ꯒ꯭ꯂꯥꯁꯅ ꯃꯆꯦꯠ ꯑꯃ ꯈꯥꯔꯤꯕ ꯊꯣꯡꯗꯨꯒꯤ ꯃꯊꯛꯇ ꯌꯦꯡꯂꯤ꯫ ꯎꯔꯦ, ꯄꯥꯏꯈꯣꯝꯕꯅ ꯑꯁꯤꯕ ꯑꯃꯒꯨꯝ ꯃꯆꯤ ꯑꯃꯠꯇ ꯂꯦꯡꯗꯅ ꯍꯤꯞꯇꯨꯅ ꯂꯩꯔꯤꯕꯗꯨ꯫ ꯃꯀꯣꯛ ꯑꯗꯨ ꯁꯤꯟꯕ ꯊꯨꯡꯅ ꯑꯉꯧꯕ ꯕꯦꯟꯗꯦꯖ ꯂꯣꯏꯅꯃꯛ ꯌꯦꯠꯁꯤꯜꯂꯤ꯫ ꯃꯃꯥꯏ ꯃꯆꯦꯠꯇꯨꯃ ꯈꯛꯇꯅꯤ ꯎꯍꯜꯂꯤꯕ꯫ ꯃꯈꯨꯠ ꯃꯁꯥ ꯄꯨꯝꯕ ICUꯗ ꯂꯩꯕꯒꯤ ꯍꯧꯅꯕꯤ ꯍꯤꯗꯥꯛ ꯂꯣꯏꯅꯃꯛ ꯀꯥꯞꯂꯤ꯫ ꯅꯥꯇꯣꯟꯗ ꯑꯣꯛꯁꯤꯖꯦꯟ ꯊꯥꯖꯤꯟꯕꯅ ꯃꯃꯥꯏ ꯑꯗꯨꯁꯨ ꯄꯨꯔꯥ ꯎꯗ꯭ꯔꯦ꯫ ꯃꯗꯨ ꯎꯕꯗ ꯊꯣꯏꯁꯅꯥꯗꯨ ꯃꯃꯤꯠꯇꯒꯤ ꯃꯄꯤ ꯈꯪꯍꯧꯗꯅ ꯁꯤꯟꯊꯔꯛꯏ꯫ ꯉꯥꯏꯍꯥꯛ ꯇꯨꯃꯤꯟ ꯄꯥꯏꯈꯣꯝꯕꯗ ꯌꯦꯡꯂꯝꯂꯕ ꯃꯇꯨꯡ, ꯃꯄꯤ ꯑꯗꯨ ꯁꯠ ꯇꯩꯊꯣꯛꯂꯒ ꯉꯥꯟꯕꯤꯒꯤ ꯃꯅꯥꯛꯇ ꯆꯪꯁꯤꯜꯂꯛꯇꯨꯅ ꯇꯞꯅ ꯐꯝꯊꯔꯛꯏ꯫ ꯉꯔꯥꯡꯗꯒꯤ ꯀꯞꯇꯨꯅ ꯂꯩꯔꯤꯕ ꯉꯥꯟꯕꯤꯕꯨ ꯊꯦꯝꯖꯤꯟꯕꯤꯔꯛꯏ꯫ "ꯏꯟꯗꯣꯝꯆꯥ, ꯗꯥꯕꯨꯡꯁꯦ ꯀꯩꯁꯨ ꯇꯧꯔꯣꯏꯌꯦ꯫ ꯀꯅꯥꯗꯁꯨ ꯂꯥꯟꯖꯗꯕ, ꯃꯤꯉꯣꯟꯗ ꯑꯀꯥꯏꯕ ꯑꯃꯠꯇ ꯆꯠꯇꯕ ꯗꯥꯕꯨꯡꯅꯦ꯫ ꯂꯥꯟꯗꯕ ꯑꯩꯈꯣꯏꯒꯤꯗꯤ ꯏꯁꯣꯔ ꯂꯩꯔꯤꯕꯁꯤꯗꯤ꯫ ꯄꯨꯝꯅꯃꯛ ꯏꯁꯣꯔ ꯃꯥꯅ ꯂꯣꯏꯅ ꯊꯧꯖꯥꯟꯕꯤꯒꯅꯤꯌꯦ, ꯏꯟꯗꯣꯝꯆꯥ꯫" ꯉꯥꯟꯕꯤꯗꯨ ꯃꯃꯤꯠ ꯄꯨꯝꯕ ꯃꯄꯤꯅ ꯄꯨꯝꯆꯣꯠ ꯆꯣꯠꯇꯨꯅ ꯊꯣꯏꯁꯅꯥꯗ ꯌꯦꯡꯂꯒ ꯃꯈꯣꯜ ꯅꯤꯛꯂꯤ ꯅꯤꯛꯂꯤ ꯍꯥꯏꯔꯛꯏ, "ꯂꯤꯛꯂꯥ, ꯑꯩꯒꯤ ꯏꯆꯥꯁꯦ ꯀꯅꯥꯅ ꯑꯁꯨꯛ ꯊꯤꯅ ꯑꯁꯨꯝꯅ ꯇꯧꯕꯤꯔꯝꯂꯤꯕꯅꯣ? ꯉꯁꯤ ꯐꯥꯎꯕ ꯋꯥ ꯐꯥꯎꯕ ꯀꯟꯅ ꯉꯥꯡꯖꯗꯕ ꯏꯆꯥꯅꯦ꯫" ꯉꯥꯟꯕꯤꯗꯨ ꯊꯣꯏꯁꯅꯥꯅ ꯊꯦꯝꯖꯤꯟꯕꯤꯔꯛꯏ꯫ "ꯐꯔꯦꯁꯦ, ꯏꯟꯗꯣꯝꯆꯥ, ꯇꯣꯛꯄꯤꯔꯣ꯫ ꯑꯩꯈꯣꯏ ꯃꯌꯥꯝꯁꯨ ꯂꯩꯔꯤꯁꯤꯗꯤ꯫ ꯗꯣꯛꯇꯔꯅꯁꯨ ꯀꯟꯅ ꯍꯣꯠꯅꯕꯤꯔꯤ꯫ ꯂꯤꯛꯂꯥ, ꯏꯟꯗꯣꯝꯆꯥꯒꯤ ꯑꯃꯠꯇ ꯄꯣꯛꯆꯕ ꯏꯆꯥ ꯑꯁꯤꯕꯨ ꯍꯣꯁꯄꯤꯇꯥꯜꯗ ꯄꯨꯈꯠꯄꯤꯔꯛꯈꯤꯕꯤ ꯃꯍꯥꯛꯇꯣ ꯃꯁꯛꯇꯤ ꯏꯃꯥꯅ ꯑꯃꯨꯛꯇꯪ ꯈꯪꯅꯤꯡꯏ꯫ ꯉꯔꯥꯡꯁꯨ ꯃꯥꯅ ꯄꯥꯎ ꯑꯗꯨ ꯍꯥꯏꯕꯤꯔꯛꯄꯗꯒꯤ ꯏꯆꯥꯒꯤ ꯐꯤꯕꯝ ꯑꯁꯤꯅ ꯈꯔ ꯃꯈꯩꯇ ꯑꯣꯏꯔꯕꯁꯨ ꯑꯁꯨꯝꯅ ꯂꯩꯔꯝꯂꯤꯕꯅꯦ꯫" "ꯏꯟꯗꯣꯝꯆꯥ, ꯗꯥꯕꯨꯡꯕꯨ ꯑꯁꯨꯝꯅ ꯄꯨꯕꯤꯔꯛꯄ ꯑꯁꯦ ꯃꯍꯥꯛ ꯏꯁꯣꯔꯅ ꯁꯣꯏꯗꯅ ꯊꯧꯖꯥꯟꯕꯤꯕ ꯑꯣꯏꯁꯅꯨ꯫" ꯇꯥꯟꯖꯥꯗꯨꯗ ꯇꯨꯡꯗꯒꯤ ꯅꯨꯄꯤ ꯑꯃꯅ ꯇꯞꯅ ꯏꯪꯅ ꯀꯧꯔꯛꯏ, "ꯗꯥ ꯄꯥꯏꯈꯣꯝꯕ ꯍꯣꯏꯒꯤ ꯏꯃꯥ ꯑꯣꯏꯕꯤꯔꯕ꯭ꯔꯥ?" ꯊꯣꯏꯁꯅꯥꯒ ꯉꯥꯟꯕꯤꯒꯗꯨ ꯁꯠ ꯌꯦꯡꯊꯣꯔꯛꯏ꯫ ꯊꯣꯏꯁꯅꯥꯗꯨ ꯅꯨꯄꯤ ꯑꯗꯨꯕꯨ ꯎꯕꯗ ꯃꯍꯥꯛ ꯑꯗꯨꯝ ꯈꯪꯂꯦ꯫ ꯉꯍꯥꯜꯃꯨꯛ ꯁ꯭ꯀꯨꯜꯗ ꯄꯥꯏꯈꯣꯝꯕꯒ ꯅꯣꯛ ꯅꯣꯛꯇꯨꯅ ꯋꯥꯔꯤ ꯁꯥꯟꯅꯈꯤꯕ ꯅꯨꯄꯤꯗꯨꯅꯤ ꯍꯥꯏꯕꯁꯤ꯫ ꯉꯥꯟꯕꯤꯗꯤ ꯈꯪꯗꯕꯅ ꯇꯞꯅ, ꯃꯥꯅꯦ ꯏꯕꯦꯝꯃ꯫ ꯏꯕꯦꯝꯃꯕꯨ ꯀꯅꯥ?" ꯑꯟꯖꯨ ꯇꯞꯅ ꯐꯝꯊꯔꯛꯇꯨꯅ, "ꯏꯃꯥ, ꯑꯩꯅꯦ꯫ ꯉꯔꯥꯡ ꯏꯃꯥꯗ ꯐꯣꯟ ꯇꯧꯖꯔꯛꯄꯗꯣ, ꯗꯥ ꯄꯥꯏꯈꯣꯝꯕꯕꯨ ꯁꯤꯗ ꯄꯨꯈꯠꯆꯔꯛꯄꯅꯦ꯫" ꯉꯥꯟꯕꯤ ꯅꯨꯡꯁꯤꯅ ꯑꯟꯖꯨꯗ ꯅꯥꯟꯕꯤꯔꯒ ꯃꯄꯤ ꯏꯔꯥ ꯆꯦꯜꯂꯗꯨꯅ ꯍꯥꯏꯔꯛꯏ, "ꯏꯆꯥꯅ ꯑꯩꯒꯤ ꯏꯆꯥꯕꯨ ꯃꯇꯝ ꯆꯥꯅ ꯊꯦꯡꯅꯕꯤꯗꯨꯅ ꯈꯔ ꯃꯈꯩꯗꯤ ꯁꯥꯐꯖꯔꯤꯕꯅꯤ꯫ ꯏꯆꯥꯒꯤ ꯃꯤꯡꯗꯤ ꯀꯔꯤ ꯀꯧꯏ?" "ꯏꯃꯥ, ꯑꯩꯒꯤ ꯃꯤꯡ ꯑꯟꯖꯨ ꯀꯧꯖꯩꯌꯦ꯫ ꯑꯩꯗꯣ ꯉꯁꯥꯏ ꯌꯨꯝꯗ ꯆꯠꯂꯨꯕꯅꯦ꯫ ꯗꯗꯥꯕꯨ ꯒ꯭ꯌꯥꯟ ꯂꯥꯛꯇ꯭ꯔꯤꯕꯣ ꯏꯃꯥ?" ꯊꯣꯏꯁꯅꯥꯗꯨ ꯑꯟꯖꯨꯅ ꯗꯗꯥ ꯀꯥꯏꯅ ꯀꯧꯕꯗꯨꯗ ꯋꯥꯈꯜ ꯋꯥꯕꯒꯤ ꯆꯩꯔꯛꯇꯨꯗ ꯁꯥꯎꯅꯤꯡꯕ ꯅꯨꯡꯉꯥꯏꯇꯕ ꯑꯃꯁꯨ ꯄꯣꯛꯂꯛꯏ꯫ ꯐꯠ ꯃꯃꯥꯏ ꯑꯗꯨ ꯂꯩꯊꯣꯛꯂꯒ ꯂꯩ꯫ "ꯂꯥꯛꯇ꯭ꯔꯤ꯫ ꯃꯇꯝꯁꯨ ꯌꯧꯗ꯭ꯔꯤ ꯍꯥꯏꯗꯅ ꯎꯅꯕꯁꯨ ꯌꯥꯗ꯭ꯔꯤ꯫" ꯑꯟꯖꯨꯅ ꯊꯣꯏꯁꯅꯥꯒꯤ ꯃꯇꯧ ꯑꯗꯨ ꯎꯕꯗ ꯉꯥꯟꯕꯤꯗ ꯋꯥ ꯑꯗꯨ ꯁꯝꯖꯤꯜꯂꯒ ꯂꯣꯏꯁꯤꯟꯈ꯭ꯔꯦ꯫ ꯑꯗꯨꯒ ꯊꯣꯏꯁꯅꯥꯗ ꯇꯞꯅ ꯏꯪꯅ ꯀꯧꯔꯛꯏ, "ꯊꯣꯏꯁꯅꯥ꯫" ꯊꯣꯏꯁꯅꯥꯗꯨ ꯃꯥꯒꯤ ꯃꯤꯡꯒ ꯈꯪꯂꯝꯕꯗꯨꯗ ꯃꯍꯥꯛ ꯁꯠ ꯂꯩꯊꯣꯔꯛꯏ꯫ ꯀꯔꯝꯅꯅꯣ ꯍꯥꯏꯅꯁꯨ ꯈꯜꯂꯤ꯫ "ꯏꯕꯥꯅꯤ ꯋꯥꯔꯤ ꯑꯃꯇ ꯁꯥꯁꯤꯕ? ꯑꯁꯤ ꯐꯥꯎꯕꯗꯪ ꯊꯣꯛꯂꯛꯀꯦꯔꯥ?" ꯑꯁꯤꯈꯛ ꯍꯥꯏꯔꯝꯂꯒ ꯑꯟꯖꯨꯗꯨ ꯊꯣꯛꯈ꯭ꯔꯦ꯫ ꯊꯣꯏꯁꯅꯥꯗꯨ ꯀꯔꯤ ꯍꯥꯏꯗꯣꯏꯅꯣ ꯈꯟꯕꯗ ꯂꯥꯡꯇꯛꯅꯔꯝꯃꯤ꯫ ꯑꯗꯨꯕꯨ ꯃꯍꯥꯛꯁꯨ ꯐꯨꯛ ꯍꯧꯒꯠꯂꯒ ꯇꯨꯡ ꯏꯟꯅꯔꯒ ꯊꯣꯛꯂꯛꯏ꯫ ꯑꯟꯖꯨꯅ ꯍꯣꯇꯦꯜ ꯑꯃꯗ ꯆꯪꯂꯒ ꯐꯝꯗꯨꯅ ꯊꯣꯏꯁꯅꯥ ꯊꯣꯛꯂꯛꯄ ꯉꯥꯏꯔꯤ꯫ ꯊꯣꯏꯁꯅꯥꯁꯨ ꯑꯟꯖꯨꯒꯤ ꯃꯅꯥꯛ ꯌꯧꯔꯛꯇꯨꯅ ꯃꯃꯥꯏ ꯃꯃꯥꯏ ꯑꯣꯟꯁꯤꯟꯅꯗꯨꯅ ꯐꯝꯂꯔꯦ꯫ ꯊꯣꯏꯁꯅꯥ ꯏꯪꯅ ꯍꯥꯏꯔꯛꯏ, "ꯀꯔꯤ ꯂꯩꯕꯤꯔꯒꯦ?" "ꯊꯣꯏꯁꯅꯥ, ꯅꯪꯅꯗꯤ ꯑꯩꯕꯨ ꯁꯛ ꯈꯪꯂꯝꯂꯔꯣꯏ꯫ ꯑꯩꯅꯗꯤ ꯅꯪꯕꯨ ꯌꯥꯝꯅ ꯃꯨꯟꯅ ꯈꯪꯉꯦ꯫ ꯍꯣꯏ, ꯈꯪꯕꯤꯔꯝꯒꯅꯤ꯫ ꯑꯩꯁꯨ ꯁꯣꯝꯕꯨ ꯈꯪꯖꯩ꯫" "ꯑꯩꯗꯤ ꯀꯔꯝꯅ ꯈꯪꯂꯤꯕ?" "ꯁꯣꯝꯁꯦ ꯗꯥꯕꯨꯡꯒꯤ ꯒꯔꯜꯐ꯭ꯔꯦꯟꯅꯤ꯫ ꯃꯁꯤꯃꯁꯨ ꯑꯩ ꯈꯪꯖꯩ꯫" ꯑꯟꯖꯨꯗꯨ ꯀꯟꯅ ꯅꯣꯛꯂꯛꯏ꯫ ꯊꯣꯏꯁꯅꯥꯗꯨ ꯀꯔꯤꯅꯣ ꯍꯥꯏꯅ ꯃꯨꯟꯅ ꯌꯦꯡꯂꯛꯏ꯫ ꯑꯟꯖꯨ ꯅꯣꯛꯄꯗꯨ ꯂꯦꯞꯂꯒ, "ꯊꯣꯏꯁꯅꯥ, ꯑꯗꯨꯅ ꯀꯅꯥꯅ ꯍꯥꯏꯅꯣ?" ꯊꯣꯏꯁꯅꯥꯗꯨ ꯈꯨꯝꯗꯦ, ꯇꯨꯃꯤꯟꯅ ꯑꯗꯨꯝ ꯂꯩ꯫ "ꯊꯣꯏꯁꯅꯥ, ꯅꯪꯅ ꯈꯜꯂꯤꯕ ꯋꯥꯈꯜ ꯑꯗꯨꯗꯤ ꯌꯥꯝꯅ ꯂꯥꯜꯂꯦ꯫ ꯗꯗꯥꯒ ꯑꯩꯒꯗꯤ ꯃꯕꯨꯡ ꯑꯃꯒ ꯃꯆꯜ ꯑꯃꯒꯒꯤ ꯃꯔꯤ ꯑꯁꯤ ꯅꯠꯇꯕ ꯑꯇꯣꯞꯄ ꯑꯃꯠꯇ ꯂꯩꯅꯗꯦ꯫ ꯗꯗꯥꯗꯤ ꯅꯪꯕꯨ ꯌꯥꯝꯅ ꯅꯨꯡꯁꯤꯖꯕꯅꯦ꯫" ꯊꯣꯏꯁꯅꯥꯗꯨ ꯃꯨꯟꯅ ꯌꯦꯡꯂꯛꯏ꯫ ꯑꯟꯖꯨꯅ, "ꯗꯥ ꯄꯥꯏꯈꯣꯝꯕꯅ ꯅꯪꯕꯨ ꯅꯨꯡꯁꯤꯖꯕ ꯑꯁꯤꯗꯤ ꯀꯔꯤꯒꯨꯝꯕ ꯄꯣꯠꯁꯛ ꯑꯃꯠꯇꯅ ꯃꯍꯨꯠ ꯁꯤꯟꯕ ꯌꯥꯔꯣꯏ꯫ ꯃꯤꯀꯨꯞ ꯈꯨꯗꯤꯡ ꯅꯪꯕꯨ ꯃꯥꯅ ꯑꯗꯨꯝ ꯂꯣꯟꯅ ꯂꯣꯟꯅ ꯌꯦꯡꯖꯕꯅꯤ꯫ ꯅꯨꯃꯤꯗꯥꯡ ꯈꯨꯗꯤꯡꯒꯤ ꯅꯣꯏꯒꯤ ꯋꯥꯄꯜ ꯃꯔꯛꯇꯨꯗ ꯂꯣꯟꯅ ꯂꯣꯟꯅ ꯅꯪꯕꯨ ꯑꯍꯤꯡꯗꯨꯗ ꯌꯦꯡꯖꯕꯅꯤ꯫ ꯅꯣꯡꯃꯁꯨ ꯅꯪꯅ ꯑꯊꯦꯡꯕꯗ ꯈꯪꯗꯨꯅ ꯆꯦꯟꯁꯤꯟꯈꯤꯕꯗꯣ ꯗꯥ ꯄꯥꯏꯈꯣꯝꯕꯅꯤ꯫ ꯅꯪꯕꯨ ꯌꯦꯡꯕ ꯂꯥꯛꯆꯕꯅꯤ꯫" ꯊꯣꯏꯁꯅꯥꯗꯨ ꯃꯃꯥꯡꯒꯤ ꯊꯧꯗꯣꯛ ꯑꯗꯨꯃꯛ ꯈꯪꯅꯤꯡ ꯅꯤꯡꯁꯤꯡꯂꯛꯏ꯫ ꯑꯟꯖꯨꯅ ꯃꯈꯥ ꯇꯥꯔꯛꯏ, "ꯃꯁꯤꯗꯁꯨ ꯅꯠꯇꯦ꯫ ꯁ꯭ꯀꯨꯜꯗ ꯅꯪꯅ ꯀ꯭ꯂꯥꯁ ꯇꯧꯕꯗꯣ ꯃꯥꯅ CCTVꯗꯒꯤ ꯑꯗꯨꯝ ꯌꯦꯡꯖꯕꯅꯤ꯫ ꯗꯥ ꯄꯥꯏꯈꯣꯝꯕꯅ ꯋꯥꯀꯤꯡ ꯍꯜꯂꯛꯄꯗ ꯅꯪꯅ ꯇꯨꯁꯤꯟꯕꯒꯤ ꯈꯨꯎꯗ ꯈꯤꯇꯪ ꯍꯨꯕꯥꯠꯄꯗ ꯑꯍꯤꯡꯗꯨꯃ ꯃꯍꯥꯛꯅ ꯃꯤꯀꯨꯞ ꯑꯃꯠꯇ ꯇꯨꯝꯊꯕ ꯌꯥꯗꯅ ꯋꯥꯅ ꯂꯦꯟꯈꯤꯕꯅꯤ꯫" ꯑꯟꯖꯨꯅ ꯑꯁꯨꯛ ꯀꯨꯞꯅ ꯃꯨꯟꯅ ꯋꯥꯐꯝ ꯃꯌꯥꯝ ꯑꯁꯤ ꯂꯣꯏꯅꯃꯛ ꯈꯪꯂꯝꯕ ꯑꯁꯤꯗ ꯊꯣꯏꯁꯅꯥꯗꯨ ꯄꯨꯡꯉꯛ ꯉꯛꯂꯝꯃꯤ꯫ ꯑꯗꯨꯅ ꯃꯨꯟꯅ ꯌꯦꯡꯗꯨꯅ ꯂꯩꯈ꯭ꯔꯦ꯫ "ꯃꯁꯤꯗꯁꯨ ꯅꯠꯇꯦ꯫ ꯅꯪꯒꯤ ꯁ꯭ꯀꯨꯜꯒꯤ ꯕꯥꯏꯑꯣꯗꯥꯇꯥꯗ ꯌꯥꯎꯕ ꯐꯣꯇꯣ ꯄꯥꯁꯄꯣꯔꯠꯇꯣ, ꯃꯗꯨ ꯌꯦꯡꯖꯔꯒ ꯃꯥꯒꯤ ꯑꯋꯥꯕ ꯄꯣꯊꯥꯐꯝ ꯑꯣꯏꯖꯔꯤꯕꯅꯤ꯫ ꯅꯣꯡꯃ ꯅꯉꯣꯟꯗ ꯀꯥꯔꯟ ꯇꯥꯔꯛꯄ ꯅꯨꯄꯥ ꯈꯔꯒ ꯈꯠꯅꯕꯗ ꯅꯪꯅ ꯃꯥꯒꯤ ꯈꯨꯗꯥꯡ ꯄꯥꯏꯗꯨꯅ ꯆꯤꯡꯊꯣꯔꯛꯄ ꯈꯥꯝꯂꯛꯄꯗ ꯗꯥ ꯄꯥꯏꯈꯣꯝꯕꯅ ꯀꯌꯥꯗ ꯍꯔꯥꯎꯖꯈꯤꯕ꯫ ꯅꯪꯕꯨ ꯅꯨꯡꯗꯤ ꯅꯨꯡꯁꯤ, ꯑꯗꯨꯕꯨ ꯃꯈꯥ ꯇꯥꯅ ꯅꯨꯡꯁꯤ ꯍꯥꯏꯖꯕꯗꯤ ꯉꯝꯖꯗ꯫ ꯅꯪꯒꯤ ꯅꯇꯧ ꯇꯕꯨ ꯌꯦꯡꯖꯔꯒ ꯃꯍꯥꯛꯅ ꯑꯋꯥꯕ ꯈꯥꯡꯗꯨꯅ ꯂꯩꯖꯔꯤꯕꯅꯤ꯫ ꯊꯣꯏꯁꯅꯥ, ꯅꯪꯉꯣꯟꯗ ꯍꯔꯥꯎ ꯍꯔꯥꯎ ꯁꯥꯔꯤ ꯑꯃꯈꯛ ꯂꯩꯗꯨꯅ ꯑꯍꯥꯟꯕ ꯅꯨꯡꯁꯤ ꯈꯨꯗꯣꯜ ꯑꯣꯏꯅ ꯄꯤꯖꯈꯤꯕꯗ ꯅꯪꯅ ꯍꯟꯗꯣꯛꯄꯤꯔꯛꯄ ꯃꯇꯝꯗ ꯗꯥ ꯄꯥꯏꯈꯣꯝꯕꯅ ꯀꯥꯏꯈꯤꯕ ꯊꯃꯣꯏ ꯍꯧꯖꯤꯛꯁꯨ ꯍꯟꯖꯤꯟꯕ ꯉꯝꯗ꯭ꯔꯤꯌꯦ꯫" ꯊꯣꯏꯁꯅꯥꯗꯨ ꯇꯞꯅ ꯍꯪꯂꯛꯏ, "ꯑꯟꯖꯨ, ꯅꯪꯅ ꯍꯥꯏꯔꯤꯕ ꯃꯌꯥꯝꯁꯦ ꯂꯣꯏꯅꯃꯛ ꯆꯨꯝꯃꯤ꯫ ꯑꯗꯨꯕꯨ ꯑꯁꯨꯛ ꯀꯨꯞꯅ ꯅꯪꯅ ꯈꯪꯂꯝꯂꯤꯕꯁꯦ ꯀꯔꯝꯅꯅꯣ?" ꯑꯟꯖꯨꯗꯨ ꯋꯥꯔꯤ ꯂꯤꯔꯝꯕꯗꯒꯤ ꯇꯞꯅ ꯅꯨꯡꯉꯥꯏꯇꯅ ꯁꯤꯟꯊꯔꯛꯄ ꯃꯄꯤ ꯑꯗꯨ ꯇꯩꯊꯣꯛꯂꯒ ꯍꯥꯏꯔꯛꯏ, "ꯅꯪꯒꯤ ꯊꯧꯗꯣꯛ ꯈꯨꯗꯤꯡꯃꯛ ꯗꯥ ꯄꯥꯏꯈꯣꯝꯕꯅ ꯑꯩꯉꯣꯟꯗ ꯅꯨꯡꯇꯤꯒꯤ ꯃꯦꯁꯦꯖ ꯊꯥꯔꯛꯇꯨꯅ ꯂꯣꯏꯅꯃꯛ ꯇꯝꯂꯝꯃꯤ꯫" ꯍꯧꯈ꯭ꯔꯕ ꯋꯥꯔꯤ ꯃꯌꯥꯝ ꯑꯁꯤ ꯇꯥꯔꯨꯔꯒ ꯊꯣꯏꯁꯅꯥꯗꯨ ꯃꯄꯤ ꯇꯞꯅ ꯇꯞꯅ ꯁꯤꯟꯊꯔꯛꯏ꯫ ꯃꯥꯕꯨ ꯄꯥꯏꯈꯣꯝꯕꯅ ꯀꯌꯥꯒꯤ ꯃꯇꯤꯛ ꯅꯨꯡꯁꯤꯖꯕ ꯑꯁꯤ ꯈꯜꯂꯨꯕꯗ ꯃꯥꯒꯤ ꯊꯃꯣꯏ ꯅꯤꯡꯉꯝꯗꯕꯒꯤ ꯃꯩꯅ ꯁꯛꯂꯛꯂꯦ꯫ ꯇꯨꯃꯤꯟꯅ ꯂꯨꯛꯊꯗꯨꯅ ꯀꯞꯄ ꯍꯧꯔꯛꯏ꯫ "ꯉꯁꯤ ꯉꯁꯤꯃꯛ ꯊꯣꯛꯂꯤꯕ ꯊꯧꯗꯣꯛ ꯑꯁꯤꯁꯨ ꯅꯍꯥꯛꯀꯤ ꯍꯥꯛꯇꯛꯀꯤꯅꯤ ꯊꯣꯏꯁꯅꯥ꯫ ꯅꯪꯅ ꯄꯥꯏꯈꯣꯝꯕꯒ ꯈꯔ ꯅꯛꯁꯤꯟꯅꯔꯛꯄꯒꯤ ꯃꯃꯤ ꯎꯔꯛꯄꯗ ꯀꯂꯛ ꯈꯝꯕꯟꯕꯅ ꯃꯕꯨꯛꯇ ꯍꯨ ꯐꯨꯝꯗꯨꯅ ꯗꯗꯥꯕꯨ ꯑꯁꯤꯕꯒꯨꯝ ꯐꯤꯕꯝ ꯑꯁꯦ ꯑꯣꯏꯍꯟꯈꯤꯕꯅꯤ꯫" ꯊꯣꯏꯁꯅꯥꯗꯨ ꯉꯛꯅ ꯌꯦꯡꯂꯒ ꯍꯪꯂꯛꯏ, "ꯀꯔꯝꯅ?" "ꯊꯣꯏꯁꯅꯥ, ꯉꯔꯥꯡꯗꯣ ꯗꯗꯥꯒꯤ ꯐꯥꯔꯝꯗ ꯃꯤꯑꯣꯏ ꯈꯔꯅ ꯍꯨ ꯍꯩꯊꯩ ꯍꯥꯏꯗꯨꯅ ꯌꯥꯝ ꯊꯋꯥꯏ ꯅꯨꯡꯉꯥꯏꯇꯅ ꯑꯩꯉꯣꯟꯗ ꯃꯦꯁꯦꯖ ꯊꯥꯔꯝꯃꯤ꯫ ꯑꯗꯨꯒꯤ ꯂꯝꯕꯤꯗꯨꯗ ꯕꯤꯀꯤꯅ ꯊꯠꯂꯝꯃꯤ ꯍꯥꯏꯅꯁꯨ ꯃꯦꯁꯦꯖ ꯊꯥꯔꯝꯃꯤ꯫ ꯑꯗꯨꯗꯒꯤ ꯄꯥꯎ ꯑꯗꯨꯝ ꯐꯥꯎꯔꯛꯇ꯭ꯔꯦ꯫ ꯑꯩꯅ ꯄꯥꯈꯠꯇꯨꯅ ꯉꯁꯥꯏꯒꯤ ꯃꯐꯝ ꯑꯗꯨꯗ ꯂꯥꯛꯄꯗ ꯑꯁꯨꯝꯅ ꯂꯩꯔꯝꯕꯅꯤ꯫ ꯃꯁꯤꯗꯁꯨ ꯅꯠꯇꯦ, ꯅꯪꯒꯤ ꯅꯆꯜꯅꯨꯄꯤ ꯂꯤꯂꯤꯕꯨꯁꯨ ꯕꯤꯀꯤꯅ ꯅꯪꯒ ꯅꯛꯁꯤꯟꯅꯕ ꯌꯥꯅꯕꯅꯤ ꯍꯥꯏꯗꯨꯅ ꯂꯧꯇꯨꯅꯗꯨꯅ ꯍꯥꯠꯇꯣꯛꯄꯤꯈꯤꯕꯅꯤ꯫" ꯑꯁꯤ ꯍꯥꯏꯗꯨꯅ ꯃꯥꯒꯤ ꯐꯣꯟ ꯑꯗꯨ ꯄꯤꯁꯤꯜꯂꯛꯏ꯫ ꯕꯤꯀꯤꯅ ꯁꯤꯟꯕ ꯄ꯭ꯂꯥꯟ ꯄꯨꯝꯕ ꯐꯣꯇꯣ ꯑꯣꯏꯅ, ꯚꯤꯗꯤꯑꯣ ꯑꯣꯏꯅ ꯌꯥꯎꯔꯝꯕ ꯑꯗꯨ ꯌꯦꯡꯂꯦ꯫ ꯊꯣꯏꯁꯅꯥꯗꯨ ꯕꯤꯀꯤꯕꯨ ꯑꯗꯨꯛꯀꯤ ꯃꯇꯤꯛ ꯃꯕꯨꯛꯇ ꯋꯥꯔꯧꯔꯛꯏ꯫ ꯀꯩꯁꯨ ꯃꯔꯥꯜ ꯂꯩꯖꯗꯕ ꯃꯤꯑꯣꯏ ꯑꯃꯕꯨ ꯑꯁꯨꯝꯅ ꯍꯦꯛꯇ ꯈꯨꯠ ꯊꯥꯕ, ꯍꯥꯠꯇꯣꯛꯄꯁꯤ ꯃꯍꯥꯛꯅ ꯁꯨꯛꯌꯥ ꯌꯥꯗꯦ꯫ ꯌꯥꯝꯅ ꯐꯠꯇꯕ ꯃꯤꯁꯛ ꯑꯃꯅꯤ ꯈꯪꯂꯗꯨꯅ ꯃꯩ ꯍꯧꯕ ꯃꯈꯩ ꯁꯥꯎꯔꯛꯏ꯫ ꯑꯟꯖꯨꯅ ꯐꯣꯟ ꯑꯗꯨ ꯑꯃꯨꯛ ꯁꯠ ꯂꯧꯔꯒ ꯃꯥꯒ ꯄꯥꯏꯈꯣꯝꯕꯒ ꯊꯥꯅꯕ ꯃꯦꯁꯦꯖ, ꯄꯥꯏꯈꯣꯝꯕꯅ ꯊꯣꯏꯁꯅꯥꯒꯤ ꯋꯥꯔꯤ ꯄꯨꯝꯕ ꯂꯤꯔꯛꯄ ꯃꯦꯁꯦꯖ ꯑꯗꯨ ꯑꯃꯨꯛ ꯃꯊꯪ ꯃꯊꯪ ꯌꯦꯡꯍꯜꯂꯤ꯫ ꯊꯣꯏꯁꯅꯥꯗꯨ ꯃꯃꯤꯠꯇꯒꯤ ꯃꯄꯤ ꯂꯦꯞꯄ ꯂꯩꯇ ꯁꯤꯟꯊꯔꯛꯏ꯫ ꯃꯥꯕꯨ ꯑꯁꯨꯛ ꯌꯥꯝꯅ ꯅꯨꯡꯁꯤꯕ ꯃꯤꯑꯣꯏ ꯑꯃꯕꯨ ꯃꯥꯅ ꯌꯥꯝꯅ ꯂꯥꯟꯅ ꯎꯔꯨꯗꯨꯅ ꯏꯟꯊꯣꯛꯂꯨꯕ ꯃꯌꯥꯝ ꯑꯁꯤ ꯈꯜꯂꯒ ꯃꯍꯥꯛ ꯄꯦꯟꯅ ꯀꯞꯄ ꯍꯧꯔꯛꯏ꯫ ꯑꯟꯖꯨꯅ ꯌꯥꯝꯅ ꯏꯪꯅ ꯇꯞꯅ ꯑꯃꯨꯛ ꯍꯥꯏꯔꯛꯏ, "ꯊꯣꯏꯁꯅꯥ, ꯅꯪꯅꯁꯨ ꯑꯩꯕꯨ ꯂꯥꯟꯅ ꯈꯜꯂꯤ ꯍꯥꯏꯕꯁꯦ ꯑꯩ ꯈꯪꯏ꯫ ꯑꯗꯨꯕꯨ ꯃꯤꯀꯨꯞꯁꯤꯗ ꯑꯩ ꯁꯦꯡꯗꯣꯛꯀꯦ꯫ ꯑꯩꯒꯤꯁꯨ ꯅꯨꯡꯁꯤꯅꯕ ꯃꯤꯁꯛ ꯂꯩꯖꯩꯌꯦ꯫ ꯗꯥ ꯄꯥꯏꯈꯣꯝꯕꯁꯦ ꯑꯩꯒꯤ ꯍꯦꯛ ꯄꯣꯛꯃꯤꯟꯅꯕ ꯏꯕꯨꯡꯅꯤ ꯍꯥꯏꯅ ꯈꯟꯖꯔꯤꯕꯅꯤ꯫ ꯉꯁꯤ ꯉꯁꯤꯃꯛ ꯍꯣꯁꯄꯤꯇꯥꯜ ꯑꯁꯤꯗ ꯗꯥ ꯄꯥꯏꯈꯣꯝꯕꯕꯨ ꯀꯨꯞꯅ ꯌꯦꯡꯁꯤꯟꯕꯤꯔꯤꯕ ꯗꯣꯛꯇꯔ ꯃꯤꯂꯟꯁꯦ ꯑꯩꯒꯤ ꯕꯣꯏꯐ꯭ꯔꯦꯟꯅꯤ꯫" ꯑꯟꯖꯨꯅ ꯃꯄꯤ ꯏꯔꯥ ꯆꯦꯜꯂꯒ ꯍꯥꯏꯔꯛꯏ, "ꯑꯩꯅ ꯑꯩꯒꯤ ꯗꯥ ꯃꯤꯂꯟꯒꯤ ꯃꯐꯝꯗꯒꯤ ꯑꯩꯕꯨ ꯅꯨꯡꯁꯤꯕꯒꯤ ꯈꯨꯗꯣꯜ ꯑꯣꯏꯅ ꯗꯥ ꯄꯥꯏꯈꯣꯝꯕꯕꯨ ꯇꯦꯛꯇ ꯀꯥꯏꯗꯅ ꯁꯦꯟꯅꯕꯤꯌꯨ ꯍꯥꯏꯅ ꯅꯤꯖꯔꯤꯕꯅꯤ꯫" ꯑꯩꯁꯨ ꯑꯩꯒꯤ ꯗꯥ ꯃꯤꯂꯟꯅ ꯌꯥꯝꯅ ꯅꯨꯡꯁꯤꯕꯤ, ꯑꯩꯒꯤꯗꯃꯛ ꯌꯥꯝꯅ ꯀꯦꯌꯔꯁꯨ ꯂꯧꯕꯤ꯫ ꯑꯗꯨꯕꯨ ꯑꯩꯉꯣꯟꯗ ꯗꯥ ꯃꯤꯂꯟꯅ ꯅꯨꯡꯁꯤꯕꯤꯔꯤꯕ ꯑꯁꯤꯗꯒꯤ ꯗꯥ ꯄꯥꯏꯈꯣꯝꯕꯅ ꯅꯪꯕꯨ ꯅꯨꯡꯁꯤꯕꯁꯤꯅ ꯁꯔꯨꯛ ꯂꯤꯁꯤꯡ ꯂꯤꯁꯤꯡ ꯍꯦꯜꯂꯦ꯫ ꯊꯣꯏꯁꯅꯥ, ꯅꯪꯗꯤ ꯂꯥꯏꯕꯛ ꯐꯕꯤꯅꯦ꯫ ꯅꯪꯕꯨ ꯑꯁꯨꯛ ꯅꯨꯡꯁꯤꯖꯕ ꯃꯤꯁꯛ ꯑꯃꯕꯨ ꯅꯪꯅ ꯏꯟꯊꯣꯛꯂꯒ ꯊꯝꯕ ꯍꯥꯏꯕꯁꯦ ꯅꯍꯥꯛꯀꯤ ꯃꯥꯡꯖꯕꯅꯦ꯫ ꯊꯣꯏꯁꯅꯥꯗꯨ ꯈꯜꯂꯨ ꯈꯜꯂꯨꯔꯒ ꯃꯄꯤ ꯁꯨꯛꯂꯦꯞ ꯂꯦꯞꯄꯨ ꯍꯥꯏꯕ ꯌꯥꯈꯤꯗ꯭ꯔꯦ꯫ ꯑꯗꯨꯝ ꯀꯞꯇꯨꯅ ꯂꯩꯈ꯭ꯔꯦ꯫ ꯅꯤꯡꯉꯝꯗꯕꯒꯤ ꯃꯩꯅ ꯊꯃꯣꯏ ꯄ꯭ꯔꯣꯛ ꯄ꯭ꯔꯣꯛ ꯆꯥꯛꯂꯛꯂꯝꯃꯤ꯫ ꯐꯝꯂꯝꯕꯗꯒꯤ ꯐꯨꯛ ꯍꯧꯒꯠꯇꯨꯅ ꯃꯄꯤ ꯇꯩꯊꯣꯛ ꯇꯩꯊꯣꯛꯅ ꯆꯦꯟꯁꯤꯟꯈ꯭ꯔꯦ꯫ ꯑꯟꯖꯨꯁꯨ ꯅꯨꯡꯉꯥꯏꯇꯅ ꯇꯨꯃꯤꯟ ꯌꯦꯡꯗꯨꯅ ꯂꯩꯍꯧꯔꯤ꯫ ꯊꯣꯏꯁꯅꯥꯗꯨ ꯀꯞꯅ ꯀꯞꯅ ꯆꯪꯂꯛꯇꯨꯅ ꯉꯁꯥꯏ ꯃꯥꯅ ꯌꯦꯡꯖꯈꯤꯕ ꯊꯣꯡꯒꯤ ꯃꯊꯛꯇ ꯒ꯭ꯂꯥꯁꯅ ꯈꯥꯔꯤꯕ ꯑꯗꯨꯗ ꯃꯨꯟꯅ ꯌꯦꯡꯗꯨꯅ ꯂꯩ꯫ ꯃꯕꯨꯛꯇꯁꯨ ꯈꯟꯖꯔꯤ, "ꯗꯥꯕꯨꯡ, ꯑꯩꯕꯨ ꯈ꯭ꯋꯥꯏꯗꯒꯤ ꯅꯨꯡꯁꯤꯕꯤꯕ ꯃꯤꯁꯛꯁꯦ ꯅꯍꯥꯛꯅꯤꯀꯣ꯫ ꯊꯃꯣꯏ ꯁꯦꯡꯅ ꯅꯨꯡꯁꯤꯖꯕ ꯑꯣꯏꯕꯒꯤ ꯉꯁꯤꯒꯤ ꯗꯁꯥ ꯑꯁꯦ ꯇꯥꯔꯤꯕꯅꯤ꯫ ꯍꯟꯗꯛꯇꯤ ꯑꯩꯅ ꯅꯪꯕꯨ ꯁꯨꯛꯊꯥ ꯊꯥꯗꯣꯛꯑꯔꯣꯏꯌꯦ꯫ ꯅꯪꯒꯤ ꯅꯨꯡꯁꯤ ꯃꯤꯠꯌꯦꯡ ꯃꯈꯥꯗ ꯃꯇꯝ ꯆꯨꯞꯄꯒꯤ ꯑꯣꯏꯅ ꯍꯤꯡꯅꯕ ꯑꯩ ꯍꯣꯠꯅꯖꯔꯒꯦ꯫ ꯂꯩꯀꯥꯏꯒꯤ ꯅꯆꯜ ꯑꯃꯒꯨꯝ ꯈꯜꯂꯅꯤ ꯍꯥꯏꯈꯤꯕꯗꯣ ꯑꯩ ꯏꯁꯥꯅ ꯌꯥꯗ꯭ꯔꯦ, ꯗꯥꯕꯨꯡ꯫ ꯑꯩꯕꯨ ꯂꯩꯀꯥꯏꯒꯤ ꯅꯆꯜꯅꯤ ꯍꯥꯏꯅ ꯈꯟꯕꯤꯔꯅꯨ, ꯗꯥꯕꯨꯡ꯫ ꯑꯩꯕꯨ ꯅꯪꯒꯤ ꯊꯃꯣꯏꯒꯤ ꯑꯁꯦꯡꯕ ꯅꯨꯡꯁꯤꯕ ꯑꯃ ꯑꯣꯏꯅ ꯑꯗꯨꯝ ꯈꯟꯕꯤꯔꯣ, ꯗꯥꯕꯨꯡ꯫" ꯊꯣꯏꯁꯅꯥꯅ ꯀꯞꯇꯨꯅ ꯂꯩꯕ ꯑꯗꯨꯗ ꯇꯨꯡꯗꯒꯤ ꯃꯤꯂꯟꯅ ꯍꯥꯏꯔꯛꯏ, "ꯑꯦꯛꯁꯀ꯭ꯌꯨꯁ ꯃꯤ꯫" ꯊꯣꯏꯁꯅꯥꯗꯨ ꯃꯃꯥꯏ ꯇꯞꯅ ꯂꯩꯊꯣꯔꯛꯏ꯫ ꯃꯤꯂꯟ ꯌꯥꯝꯅ ꯂꯦꯝꯅ, "ꯈꯤꯇ ꯍꯟꯗꯣꯛꯄꯤꯌꯨꯕ꯫ ꯁ꯭ꯋꯥꯏꯁꯦ ꯑꯅꯥꯕꯒꯤꯅꯤ꯫ ꯑꯁ꯭ꯋꯥꯏꯗ ꯂꯦꯞꯄꯤꯌꯨ꯫" ꯊꯣꯏꯁꯅꯥꯗꯨ ꯃꯄꯤ ꯇꯩꯊꯣꯛꯂꯒ ꯈꯤꯇꯪ ꯊꯣꯛꯂꯛꯏ꯫ ꯉꯥꯟꯕꯤꯁꯨ ꯇꯨꯃꯤꯟꯅ ꯍꯣꯏꯅꯤ ꯃꯥꯏꯅꯤ ꯍꯥꯏꯗꯕꯤ ꯃꯪꯂꯒ ꯐꯝꯗꯨꯅ ꯂꯩꯔꯤ꯫ ꯃꯤꯂꯟꯁꯨ ꯑꯁꯨꯝꯅ ꯍꯥꯏꯔꯝꯂꯒ ꯆꯪꯈꯤꯒꯦ ꯇꯧꯏ꯫ ꯑꯗꯨꯕꯨ ꯇꯨꯡꯗꯒꯤ ꯑꯟꯖꯨꯅ ꯀꯧꯔꯛꯏ, "ꯗꯥꯇꯣꯟ꯫" ꯃꯤꯂꯟꯅ ꯌꯦꯡꯂꯛꯄꯗ ꯑꯟꯖꯨ ꯂꯦꯞꯂꯝꯕ ꯑꯗꯨꯗ ꯅꯨꯡꯁꯤꯅ ꯈꯤꯇꯪ ꯅꯣꯛꯂꯛꯏ꯫ ꯑꯟꯖꯨꯁꯨ ꯃꯅꯥꯛꯇ ꯊꯨꯅ ꯆꯪꯂꯛꯂꯒ ꯇꯞꯅ ꯍꯪꯂꯛꯏ, "ꯗꯥꯇꯣꯟ, ꯗꯗꯥꯒꯤ ꯐꯤꯕꯝꯁꯦ ꯀꯝꯗꯧꯔꯒꯦ?" ꯃꯤꯂꯟꯗꯨ ꯈꯤꯇꯪ ꯃꯛꯁꯤꯜꯂꯒ ꯈꯨꯝꯂꯛꯏ, "ꯑꯕꯦ, ꯃꯥꯁꯦ ꯍꯧꯖꯤꯛ ꯒ꯭ꯌꯥꯟ ꯂꯥꯛꯇ꯭ꯔꯤꯌꯦ꯫ ꯑꯗꯨꯕꯨ ꯑꯩꯁꯨ ꯀꯟꯅ ꯍꯣꯠꯅꯔꯤꯌꯦ, ꯑꯩꯒꯤ ꯑꯉꯝꯕ ꯊꯥꯛꯇ꯫" ꯑꯟꯖꯨ ꯃꯄꯤ ꯏꯔꯥ ꯆꯦꯜꯂꯒ ꯃꯤꯂꯟꯗ ꯌꯦꯡꯂꯒ ꯍꯥꯏꯔꯛꯏ, "ꯗꯥꯇꯣꯟ, ꯗꯗꯥꯁꯦ ꯑꯩꯕꯨ ꯃꯆꯜꯅꯤ ꯍꯥꯏꯅ ꯂꯨꯅ ꯈꯟꯕꯤꯕꯅꯤ꯫ ꯑꯩꯒꯤ ꯏꯐꯝꯗ ꯗꯗꯥꯕꯨ ꯁꯤꯟꯅꯕꯤꯌꯨ, ꯗꯥꯇꯣꯟ꯫" ꯃꯤꯂꯟꯅ ꯑꯟꯖꯨꯒꯤ ꯃꯄꯤ ꯑꯗꯨ ꯇꯩꯊꯣꯛꯄꯤꯔꯗꯨꯅ ꯍꯥꯏꯔꯛꯏ, "ꯑꯕꯦ, ꯑꯩ ꯂꯩꯔꯤꯁꯤꯗꯤ, ꯃꯥꯕꯨ ꯀꯩꯁꯨ ꯇꯧꯍꯜꯂꯣꯏ꯫ ꯑꯩꯅ ꯁꯣꯏꯗꯅ ꯁꯤꯟꯅꯒꯅꯤ꯫" ꯊꯣꯏꯁꯅꯥꯗꯨ ꯃꯤꯂꯟꯅ ꯑꯟꯖꯨꯒꯤ ꯃꯄꯤ ꯇꯩꯊꯣꯛꯄꯤꯔꯛꯄ ꯑꯗꯨ ꯎꯖꯕꯗ ꯃꯥꯒꯤ ꯊꯃꯣꯏꯗ ꯀꯔꯤꯒꯨꯝꯕ ꯋꯥꯈꯜ ꯑꯃ ꯂꯥꯛꯂꯝꯃꯤ꯫ ꯐꯠ ꯍꯥꯏꯔꯛꯏ, "ꯑꯟꯖꯨ, ꯑꯩ ꯗꯥꯕꯨꯡꯒ ꯑꯝꯇ ꯎꯅꯍꯟꯕꯤꯌꯨꯕ꯫" ꯉꯥꯟꯕꯤꯁꯨ ꯐꯨꯛ ꯍꯧꯒꯠꯂꯒ ꯌꯥꯝꯅ ꯂꯥꯡꯇꯛꯅꯅ, "ꯏꯆꯥꯕꯨ ꯑꯃꯨꯛꯇ ꯎꯅꯍꯟꯕꯤꯌꯨꯕ꯫" ꯑꯟꯖꯨꯁꯨ ꯊꯣꯏꯁꯅꯥꯒꯤ ꯑꯃꯗꯤ ꯃꯃꯥꯒꯤ ꯃꯇꯧꯗꯨ ꯃꯥꯁꯨ ꯅꯨꯡꯉꯥꯏꯇ꯭ꯔꯤꯕꯅꯤ꯫ ꯑꯗꯨꯅ ꯃꯤꯂꯟꯗ ꯑꯣꯟꯁꯤꯜꯂꯒ ꯍꯥꯏꯔꯛꯏ, "ꯗꯥꯇꯣꯟ, ꯃꯥꯁꯤꯅꯤ ꯑꯩꯒꯤ ꯗꯗꯥꯒꯤ ꯏꯅꯝꯃ ꯑꯣꯏꯗꯣꯏꯗꯣ꯫ ꯑꯗꯨꯒ ꯃꯥꯅ ꯏꯃꯥꯅꯤ꯫ ꯄꯥꯎ ꯑꯁꯤ ꯇꯥꯕꯗ ꯅꯨꯡꯉꯥꯏꯖꯗꯕ ꯐꯥꯎꯖꯗꯨꯅ ꯀꯞꯂꯤꯕꯅꯤ꯫ ꯗꯗꯥꯒ ꯑꯃꯨꯛꯇ ꯗꯥꯇꯣꯟꯅ ꯎꯅꯍꯟꯕꯤꯌꯨꯕ꯫" ꯃꯤꯂꯟꯗꯨ ꯊꯣꯏꯁꯅꯥꯗ ꯌꯦꯡꯂꯛꯏ꯫ ꯊꯣꯏꯁꯅꯥꯗꯨ ꯃꯥꯒꯤ ꯃꯈꯨꯠ ꯑꯅꯤꯗꯨ ꯂꯣꯟꯅꯔꯒ ꯍꯥꯏꯔꯛꯏ, "ꯗꯣꯛꯇꯔ, ꯑꯩ ꯗꯥꯕꯨꯡꯕꯨ ꯌꯥꯝꯅ ꯎꯅꯤꯡꯉꯤ꯫ ꯗꯥꯕꯨꯡꯒ ꯑꯃꯨꯛꯇ ꯎꯅꯍꯟꯕꯤꯌꯨꯕ꯫" ꯃꯤꯂꯟꯗꯨ ꯇꯞꯅ ꯈꯨꯝꯂꯛꯏ, "ꯏꯃꯥ, ꯍꯧꯖꯤꯛꯁꯦ ꯚꯤꯖꯤꯇꯤꯡ ꯃꯇꯝꯗꯤ ꯅꯠꯇꯦ꯫ ꯑꯗꯨꯕꯨ ꯑꯟꯖꯨꯒꯤ ꯈꯜꯂꯒ, ꯅꯈꯣꯏꯒꯤ ꯈꯜꯂꯒ ꯑꯩ ꯉꯥꯏꯍꯥꯛꯇꯤ ꯎꯅꯍꯜꯂꯒꯦ꯫ ꯑꯗꯣ ꯀꯨꯏꯕꯗꯤ ꯌꯥꯗꯦꯀꯣ꯫ ꯑꯗꯨꯒ ꯑꯅꯤꯃꯛꯇꯤ ꯆꯪꯕ ꯌꯥꯔꯣꯏ꯫ ꯀꯅꯥꯅꯣ ꯑꯃ ꯆꯪꯕꯤꯔꯣ꯫" ꯉꯥꯟꯕꯤꯗꯨ ꯃꯆꯥꯕꯨ ꯎꯅꯤꯡꯕꯅ ꯃꯍꯥꯛ ꯆꯪꯒꯦ ꯍꯥꯏꯅ ꯁꯠ ꯈꯨꯝꯂꯛꯏ꯫ ꯊꯣꯏꯁꯅꯥꯗꯨ ꯌꯥꯝꯅ ꯎꯅꯤꯡꯂꯕꯁꯨ ꯃꯃꯥꯒꯤ ꯋꯥꯐꯝ ꯑꯗꯨꯗ ꯎꯄꯥꯏ ꯂꯩꯇ꯭ꯔꯦ꯫ ꯑꯗꯨꯅ ꯇꯨꯃꯤꯟꯅ ꯂꯩꯈ꯭ꯔꯦ꯫ ꯉꯥꯟꯕꯤꯗꯨ ꯍꯔꯥꯎꯅ ꯆꯪꯒꯦ ꯍꯥꯏꯅ ꯈꯣꯡꯀꯥꯞ ꯑꯃ ꯑꯅꯤ ꯊꯥꯡꯕ ꯍꯧꯕꯒ ꯆꯞ ꯂꯦꯞꯄꯤ꯫ ꯋꯥꯈꯜꯗ ꯈꯪꯅꯤꯡ ꯅꯤꯡꯁꯤꯡꯂꯛꯏ꯫ ꯉꯁꯥꯏ ꯑꯟꯖꯨꯅ ꯗꯗꯥꯒꯤ ꯏꯅꯝꯃꯅꯤ ꯍꯥꯏꯈꯤꯕꯗꯨ, ꯑꯗꯨꯒ ꯊꯣꯏꯁꯅꯥꯒꯤ ꯃꯥꯏꯊꯣꯡꯗ ꯎꯅꯤꯡꯕꯒꯤ ꯏꯈꯧ ꯂꯥꯡꯕ ꯁꯛꯇꯝ ꯑꯗꯨꯁꯨ ꯎꯔꯛꯏ꯫ ꯉꯥꯟꯕꯤꯗꯨ ꯉꯥꯏꯍꯥꯛ ꯈꯜꯂꯒ ꯃꯈꯣꯡ ꯑꯗꯨ ꯃꯅꯤꯡ ꯍꯜꯂꯛꯏ꯫ ꯊꯣꯏꯁꯅꯥꯅ ꯇꯞꯅ, "ꯏꯟꯗꯣꯝꯆꯥ, ꯀꯩꯗꯧꯕ ꯌꯥꯎꯔꯒꯦ?" ꯉꯥꯟꯕꯤꯅ ꯊꯣꯏꯁꯅꯥꯒꯤ ꯃꯀꯣꯛꯇ ꯅꯨꯡꯁꯤꯅ ꯅꯥꯟꯕꯤꯔꯒ ꯍꯥꯏꯔꯛꯏ, "ꯂꯤꯛꯂꯥ, ꯅꯪꯅ ꯑꯩꯒꯤ ꯏꯆꯥꯒꯤ ꯋꯥꯖꯕ ꯃꯌꯥꯝ ꯑꯁꯦ ꯏꯟꯗꯣꯝꯆꯥ ꯉꯁꯤꯒꯤ ꯃꯤꯀꯨꯞ ꯑꯁꯤꯗ ꯈꯪꯉꯤ꯫ ꯑꯩꯗꯤ ꯏꯆꯥꯅꯤ, ꯎꯅꯅꯤꯡꯕ ꯃꯇꯝꯗ ꯎꯅꯕ ꯌꯥꯏ꯫ ꯆꯠꯂꯣ, ꯅꯪ ꯑꯣꯏꯅ ꯎꯅꯖꯔꯨꯔꯣ꯫" ꯊꯣꯏꯁꯅꯥ ꯈꯤꯇꯪ ꯍꯔꯥꯎꯖꯔꯛꯏ, ꯑꯗꯨꯒ ꯍꯣꯏ ꯍꯥꯏꯕꯒꯨꯝ ꯃꯉꯛꯇꯨ ꯅꯣꯝꯂꯛꯏ꯫ ꯃꯤꯂꯟꯗꯨ ꯄꯥꯏꯈꯣꯝꯕꯕꯨ ꯁꯦꯟꯅꯔꯤꯕ ꯁ꯭ꯇꯥꯐꯁꯤꯡꯗꯨꯗ ꯊꯣꯏꯁꯅꯥꯕꯨ ꯄꯥꯏꯈꯣꯝꯕꯒ ꯎꯅꯍꯟꯅꯕ ꯌꯥꯊꯪ ꯄꯤꯔꯛꯂꯝꯃꯤ꯫ ꯊꯣꯏꯁꯅꯥꯗꯨ ꯍꯔꯥꯎꯅ ꯆꯪꯂꯛꯏ, ꯑꯗꯨꯒ ꯄꯥꯏꯈꯣꯝꯕꯅ ꯍꯤꯞꯂꯤꯕ ꯕꯦꯗ ꯑꯗꯨꯒꯤ ꯃꯅꯥꯛꯇ ꯇꯞꯅ ꯐꯝꯊꯔꯛꯏ꯫ ꯄꯥꯏꯈꯣꯝꯕꯒꯤ ꯌꯦꯠ ꯊꯪꯕ ꯃꯈꯨꯠ ꯑꯗꯨ ꯇꯞꯅ ꯃꯥꯒꯤ ꯃꯈꯨꯠ ꯃꯆꯥ ꯑꯗꯨꯅ ꯄꯥꯏꯁꯤꯜꯂꯛꯏ, ꯑꯗꯨꯒ ꯈꯤꯇꯪ ꯊꯥꯡꯒꯠꯇꯨꯅ ꯅꯨꯡꯁꯤꯅ ꯆꯨꯞꯄꯤꯔꯛꯏ꯫ ꯃꯃꯤꯠ ꯑꯗꯨ ꯄꯥꯏꯈꯣꯝꯕꯒꯤ ꯃꯥꯏꯊꯣꯡꯗ ꯌꯦꯡꯂꯒ ꯀꯞꯂꯤ ꯀꯞꯂꯤ ꯁꯣꯜꯂꯛꯏ, "ꯗꯥꯕꯨꯡ, ꯉꯁꯤꯗꯤ ꯅꯪꯁꯦ ꯌꯥꯝꯅ ꯅꯨꯡꯁꯤꯌꯦ꯫ ꯅꯪꯅ ꯏꯍꯦꯟ ꯍꯦꯟꯅ ꯅꯨꯡꯁꯤꯌꯦ꯫ ꯑꯩꯕꯨ ꯂꯣꯟꯅ ꯂꯣꯟꯅ ꯌꯦꯡꯉꯤ ꯍꯥꯏꯕꯗꯥꯏ? ꯑꯩ ꯅꯅꯥꯛꯇ ꯐꯝꯂꯔꯦ꯫ ꯑꯩꯕꯨ ꯅꯃꯤꯠ ꯄꯦꯟꯅ ꯌꯦꯡꯕꯤꯔꯣ꯫ ꯅꯨꯡꯁꯤꯅ ꯂꯤꯛꯂꯥ ꯍꯥꯏꯅ ꯀꯧꯕꯤꯔꯣ꯫ ꯃꯗꯨꯇꯗ ꯑꯩꯒꯤ ꯊꯃꯣꯏꯒꯤ ꯃꯩꯆꯥꯛ ꯄꯨꯝꯕꯁꯦ ꯀꯣꯛꯄ ꯉꯝꯒꯅꯤꯌꯦ, ꯗꯥꯕꯨꯡ꯫" ꯃꯈꯨꯠ ꯑꯗꯨ ꯑꯃꯨꯛ ꯃꯔꯥꯏꯕꯛꯇ ꯊꯝꯂꯒ ꯄꯦꯟꯅ ꯃꯄꯤ ꯁꯤꯟꯊꯗꯨꯅ ꯀꯞꯂꯤ꯫ "ꯅꯪꯒꯤ ꯐꯨꯝꯖꯤꯟꯕ ꯉꯝꯕ, ꯄꯦꯟꯊꯣꯛꯄ ꯉꯝꯕ, ꯌꯦꯡꯁꯤꯟꯅꯗꯕ ꯉꯝꯕ ꯅꯇꯧ ꯀꯌꯥ ꯑꯗꯨꯅ ꯑꯩꯒꯤ ꯄꯨꯟꯁꯤꯁꯦ ꯅꯅꯥꯛꯇ ꯑꯁꯨꯝ ꯑꯁꯨꯝ ꯆꯤꯡꯁꯤꯜꯂꯛꯈꯤꯕꯅꯦ꯫ ꯑꯩꯅ ꯅꯨꯡꯁꯤ ꯍꯥꯏꯅ ꯐꯣꯡꯗꯣꯛꯆꯒꯦ ꯈꯜꯂꯒ ꯂꯥꯛꯄ ꯅꯨꯃꯤꯠ ꯑꯁꯤꯗ, ꯗꯥꯕꯨꯡ, ꯅꯪꯅ ꯑꯩꯅ ꯀꯧꯕ ꯈꯨꯝꯗ ꯑꯩꯒꯤ ꯏꯇꯧꯕꯨ ꯎꯕꯤꯗ ꯇꯨꯃꯤꯟ ꯍꯤꯞꯇꯨꯅ ꯂꯩꯔꯤꯕ ꯀꯔꯤꯒꯤꯅꯣ? ꯑꯩꯅ ꯊꯃꯣꯏ ꯁꯣꯛꯅ ꯀꯞꯂꯤꯕꯁꯦ ꯊꯦꯝꯕꯤꯔꯔꯣꯏꯗ꯭ꯔꯣ? ꯑꯩꯕꯨ ꯊꯦꯝꯕꯤꯌꯣ, ꯗꯥꯕꯨꯡ꯫ ꯑꯩ ꯅꯪꯒꯤ ꯅꯨꯡꯁꯤ ꯃꯩꯆꯥꯛꯁꯦ ꯈꯥꯡꯕ ꯉꯝꯗ꯭ꯔꯦ꯫ ꯑꯩꯕꯨ ꯊꯦꯝꯕꯤꯌꯣ, ꯗꯥꯕꯨꯡ꯫" ꯇꯧꯔꯤꯕ ꯃꯇꯧ ꯑꯗꯨ ꯃꯄꯥꯜꯗꯒꯤ ꯃꯃꯥ ꯉꯥꯟꯕꯤꯅ ꯂꯣꯏꯅ ꯎꯔꯝꯃꯤ꯫ ꯑꯁꯨꯝꯅ ꯑꯁꯨꯛ ꯆꯝꯖꯔꯕꯤ ꯂꯤꯛꯂꯥꯒ ꯃꯥꯒꯤ ꯃꯆꯥ ꯑꯁꯤꯒ ꯊꯃꯣꯏꯗ ꯃꯔꯤ ꯂꯩꯅꯔꯝꯒꯅꯤ ꯍꯥꯏꯕꯁꯤꯃꯗꯤ ꯈꯜꯂꯨꯗꯕꯅꯤ꯫ ꯑꯗꯨꯕꯨ ꯃꯁꯤ ꯈꯪꯂꯕꯗ ꯉꯥꯟꯕꯤꯗꯨ ꯑꯋꯥꯕ ꯀꯣꯛꯆꯔꯒ ꯅꯣꯛꯐꯦꯠ ꯇꯧꯔꯛꯏ꯫ ꯍꯥꯟꯅꯗꯒꯤꯁꯨ ꯃꯃꯧ ꯑꯣꯏꯖꯕ ꯄꯥꯝꯕꯅ ꯑꯃꯨꯛꯀ ꯍꯦꯟꯅ ꯍꯔꯥꯎꯖꯔꯛꯏ꯫ ꯊꯣꯏꯁꯅꯥꯗꯨ ꯄꯥꯏꯔꯝꯕ ꯃꯈꯨꯠꯇꯨ ꯇꯞꯅ ꯊꯥꯗꯣꯛꯇꯨꯅ ꯊꯝꯂꯒ ꯄꯥꯏꯈꯣꯝꯕꯒꯤ ꯂꯨꯝ ꯂꯨꯝ ꯂꯥꯎꯕ ꯃꯥꯏꯊꯣꯡ ꯑꯗꯨꯗ ꯊꯣꯠ ꯊꯣꯠ ꯂꯥꯎꯔꯕꯤ ꯃꯈꯨꯠ ꯃꯆꯥ ꯑꯗꯨꯅ ꯅꯨꯡꯁꯤꯅ ꯅꯥꯟꯕꯤꯔꯛꯏ꯫ "ꯗꯥꯕꯨꯡ, ꯑꯩ ꯗꯥꯕꯨꯡ ꯐꯕ ꯉꯥꯏꯔꯤꯌꯦ꯫ ꯗꯥꯕꯨꯡ ꯐꯔꯛꯇꯨꯅ ꯂꯤꯛꯂꯥ ꯍꯥꯏꯅ ꯀꯧꯔꯛꯄꯗꯣ ꯇꯥꯅꯕ ꯑꯩ ꯉꯥꯏꯔꯤꯌꯦ꯫ ꯅꯪ ꯊꯨꯅ ꯅꯥꯕ ꯐꯔꯛꯎꯀꯣ꯫" ꯊꯣꯏꯁꯅꯥꯒꯤ ꯃꯤꯠꯇꯒꯤ ꯁꯤꯟꯊꯔꯛꯄ ꯃꯄꯤ ꯑꯗꯨ ꯄꯥꯏꯈꯣꯝꯕꯒꯤ ꯈꯖꯥꯏꯗ ꯃꯔꯤꯛ ꯑꯃ ꯇꯥꯔꯛꯏ꯫ ꯊꯣꯏꯁꯅꯥꯒꯤ ꯃꯈꯨꯠ ꯑꯗꯨꯅ ꯁꯠ ꯇꯩꯊꯣꯛꯇꯨꯅ ꯃꯈꯨꯠꯇ ꯄꯛꯂꯛꯄ ꯃꯄꯤ ꯑꯗꯨ ꯌꯦꯡꯂꯒ ꯁꯣꯜꯂꯛꯏ꯫ "ꯅꯨꯡꯒꯤ ꯊꯃꯣꯏ ꯄꯥꯟꯕꯤ ꯊꯣꯏꯁꯅꯥ, ꯄꯥꯞ ꯆꯦꯜꯂꯕ ꯅꯪꯒꯤ ꯃꯤꯠꯀꯤ ꯄꯤ ꯑꯁꯤꯅ ꯆꯝꯖꯔꯕ ꯑꯈꯥꯡ ꯀꯟꯖꯕ ꯗꯥꯕꯨꯡꯒꯤ ꯃꯥꯏꯊꯣꯡꯗ ꯇꯥꯕꯗꯤ ꯃꯔꯥꯜ ꯂꯩꯖꯗꯕ ꯃꯍꯥꯛꯄꯨ ꯃꯥꯡꯊꯣꯛꯄꯅꯤ꯫ ꯅꯪꯗꯤ ꯑꯩꯒꯤ ꯃꯤꯠꯇ ꯑꯗꯨꯃꯛ ꯀꯪꯗꯅ ꯂꯩꯒꯗꯕꯅꯤ꯫" ꯊꯣꯏꯁꯅꯥꯗꯨ ꯃꯄꯤ ꯁꯤꯟꯊ ꯁꯤꯟꯊꯅ ꯍꯟꯅ ꯌꯦꯡꯂꯝꯗꯅ ꯈꯣꯡꯂꯩ ꯊꯨꯅ ꯃꯄꯥꯜꯗ ꯊꯣꯛꯂꯛꯏ꯫ ꯑꯗꯨꯒ ꯃꯆꯤ ꯑꯃꯗ ꯂꯦꯞꯇꯨꯅ ꯀꯞꯂꯒ ꯂꯩꯔꯤ꯫ ꯃꯥꯒꯤ ꯃꯕꯨꯛꯇ ꯕꯤꯀꯤꯕꯨ ꯌꯥꯝ ꯊꯤꯅ ꯋꯥꯔꯧꯕ ꯍꯧꯔꯛꯏ꯫ ꯃꯤ ꯑꯃꯒꯤ ꯄꯨꯟꯁꯤꯕꯨ ꯀꯩꯁꯨ ꯂꯩꯇꯅ ꯈꯟꯕ, ꯃꯤꯑꯣꯏ ꯑꯃꯕꯨ ꯏꯔꯥꯏ ꯂꯥꯏꯅ ꯈꯟꯕ, ꯃꯍꯥꯛꯄꯨ ꯑꯃꯨꯛ ꯍꯟꯅ ꯃꯍꯥꯛꯅ ꯉꯥꯛꯄꯤꯕ ꯉꯝꯂꯔꯣꯏ ꯍꯥꯏꯅ ꯈꯜꯂꯤ꯫ ꯊꯣꯏꯕꯅ ꯍꯥꯟꯅ DGP ꯑꯣꯏꯔꯝꯕꯅ ꯃꯥꯒꯤ ꯃꯆꯥ ꯁꯣꯛꯂꯦ ꯇꯥꯕꯗ ꯂꯩꯕꯥꯛꯀꯤ ꯑꯉꯝ ꯑꯊꯧ ꯄꯨꯝꯕ ꯃꯇꯦꯡ ꯄꯥꯡꯅꯕ ꯃꯍꯩ ꯃꯍꯩ ꯍꯣꯁꯄꯤꯇꯥꯜ ꯂꯣꯝꯗ ꯂꯥꯛꯅꯔꯝꯃꯤ꯫ ꯃꯔꯣꯜ ꯄꯨꯝꯕ ꯍꯪꯂꯕꯗ ꯉꯥꯟꯕꯤꯗꯨ ꯑꯁꯦꯡꯕ ꯈꯪꯗꯕꯅ ꯈꯪꯗꯦ ꯑꯁꯤꯇꯃꯛ ꯍꯥꯏꯔꯝꯃꯤ꯫ ꯑꯗꯨꯕꯨ ꯀꯨꯞꯅ ꯃꯨꯟꯅ ꯈꯪꯂꯕ ꯑꯟꯖꯨ, ꯃꯤꯂꯟ ꯑꯃꯗꯤ ꯊꯣꯏꯁꯅꯥꯗꯤ ꯄꯥꯏꯈꯣꯝꯕꯅ ꯐꯔꯛꯄ ꯉꯥꯏꯔꯁꯤ ꯍꯥꯏꯅ ꯈꯟꯅꯈ꯭ꯔꯦ꯫ ꯄꯥꯎ ꯑꯁꯤꯒꯤ ꯑꯀꯨꯞꯄ ꯃꯔꯣꯜ ꯈꯪꯅꯕ ꯈꯨꯗꯛꯇ ꯍꯧꯖꯤꯛ ꯍꯧꯖꯤꯛ DGP ꯑꯣꯏꯔꯤꯕ ꯑꯁꯤꯅ ꯁ꯭ꯇꯦꯁꯟ ꯈꯨꯗꯤꯡꯃꯛꯇ ꯀꯨꯞꯅ ꯊꯤꯒꯠꯅꯕ ꯑꯣꯔꯗꯔ ꯑꯃ ꯊꯣꯛꯈ꯭ꯔꯦ꯫ ꯄꯥꯎ ꯑꯁꯤ ꯇꯥꯕꯗ ꯕꯤꯀꯤꯗꯨ ꯃꯀꯣꯛ ꯄꯥꯏꯕ ꯍꯧꯔꯛꯏ꯫ ꯃꯥꯅ ꯄꯥꯡꯊꯣꯛꯂꯨꯔꯤꯕ ꯊꯕꯛ ꯑꯗꯨ ꯃꯤꯁꯛ ꯑꯗꯨ ꯀꯅꯥꯅꯣ ꯀꯔꯤꯅꯣ ꯍꯥꯏꯕ ꯊꯤꯗꯅ ꯄꯥꯡꯊꯣꯛꯈꯤꯕꯅ ꯃꯍꯥꯛ ꯍꯧꯖꯤꯛ ꯑꯗꯨꯛꯀꯤ ꯃꯇꯤꯛ ꯃꯊꯥ ꯁꯥꯔꯝꯃꯤ꯫ ꯃꯥꯒ ꯆꯠꯃꯤꯟꯅꯕꯁꯤꯡ ꯑꯗꯨꯁꯨ DGPꯒꯤ ꯑꯣꯔꯗꯔ ꯑꯣꯏꯕꯅ ꯍꯥꯏꯗꯣꯔꯛꯀꯗ꯭ꯔꯥ ꯍꯥꯏꯕꯒꯤ ꯆꯤꯡꯅꯕꯁꯨ ꯐꯥꯎꯔꯛꯂꯤ꯫ ꯊꯣꯏꯕꯁꯨ ꯃꯤꯀꯨꯞ ꯈꯨꯗꯤꯡ ꯐꯣꯟ ꯇꯧꯔꯛꯇꯨꯅ ꯃꯥꯒꯤ ꯅꯨꯄꯤꯗꯒꯤ ꯑꯀꯨꯞꯄ ꯃꯔꯣꯜ ꯄꯨꯝꯕ ꯂꯧꯔꯝꯃꯤ꯫ ꯊꯣꯏꯁꯅꯥꯗꯨ ꯃꯌꯨꯝꯗ ꯑꯣꯏꯔꯕꯁꯨ ꯀꯞꯇꯨꯅꯇ ꯑꯗꯨꯝ ꯂꯩꯈ꯭ꯔꯦ꯫ ꯑꯟꯖꯨꯅ ꯃꯈꯨꯠꯇ ꯄꯦꯛ ꯇꯧꯔꯕ ꯄꯣꯠꯁꯛ ꯑꯗꯨ ꯄꯥꯏꯔꯛꯂꯤ꯫ ꯊꯣꯏꯁꯅꯥꯒ ꯐꯝꯗꯨꯅ ꯋꯥꯔꯤ ꯁꯥꯔꯤ꯫ ꯑꯟꯖꯨ, ꯀꯗꯥꯏꯗ ꯆꯠꯂꯨꯕꯅꯣ? ꯑꯩ ꯁꯤꯗ ꯅꯪꯒꯤ ꯅꯥꯛꯇ ꯂꯥꯛꯄꯅꯦ, ꯊꯣꯏꯁꯅꯥ꯫ ꯗꯥꯕꯨꯡꯒꯤ ꯀꯩ ꯄꯥꯎ ꯂꯩꯔꯒꯦ? ꯑꯩꯁꯨ ꯃꯤꯀꯨꯞ ꯈꯨꯗꯤꯡꯒꯤ ꯃꯥꯒꯤ ꯄꯥꯎꯗꯤ ꯂꯧꯔꯤꯕꯅꯤ꯫ ꯑꯟꯖꯨꯗꯨ ꯋꯥꯗꯤ ꯍꯥꯏꯔꯛꯇꯕꯤ ꯃꯥꯅ ꯄꯨꯔꯛꯄ ꯄꯣꯠ ꯑꯗꯨ ꯄꯤꯔꯛꯏ꯫ ꯁꯦ, ꯁꯤ ꯅꯪꯒꯤꯅꯤ꯫ ꯀꯩꯅꯣ ꯁꯤꯕꯣ? ꯌꯦꯡꯉꯣ ꯍꯥꯡꯗꯣꯛꯑꯒ꯫ ꯊꯣꯏꯁꯅꯥꯗꯨ ꯍꯥꯡꯗꯣꯛꯇꯨꯅ ꯌꯦꯡꯕꯗ ꯃꯥꯒꯤ ꯃꯐꯝꯗ ꯄꯥꯏꯈꯣꯝꯕꯅ ꯄꯤꯔꯛꯈꯤꯕ ꯁꯥꯔꯤ ꯑꯗꯨꯅꯤ꯫ ꯃꯍꯥꯛ ꯃꯨꯟꯅ ꯑꯟꯖꯨꯗ ꯃꯄꯤ ꯏꯔꯥ ꯆꯦꯜꯂꯒ ꯌꯦꯡꯂꯛꯏ꯫ ꯑꯟꯖꯨꯗꯨ ꯏꯪꯅ ꯈꯨꯝꯂꯛꯏ꯫ ꯃꯗꯨꯒꯤ ꯄꯣꯠꯁꯛꯇꯣ ꯗꯗꯥꯅ ꯌꯥꯝꯅ ꯄꯥꯝꯖꯅ ꯅꯪꯉꯣꯟꯗ ꯄꯤꯅꯤ ꯍꯥꯏꯗꯨꯅ ꯂꯩꯖꯈꯤꯕꯅꯤ꯫ ꯑꯩ ꯏꯁꯥꯃꯛꯇ ꯄꯛꯆꯕ꯭ꯔꯥ ꯍꯥꯏꯅ ꯗꯗꯥꯅ ꯁꯦꯠꯍꯟꯗꯨꯅ ꯌꯦꯡꯂꯒ ꯍꯔꯥꯎ ꯍꯔꯥꯎ ꯂꯩꯖꯈꯤꯕ ꯗꯗꯥꯒꯤ ꯑꯍꯥꯟꯕ ꯅꯨꯡꯁꯤ ꯈꯨꯗꯣꯜꯅꯤ꯫ ꯅꯪꯅ ꯃꯤꯔꯥꯏꯕꯤꯔꯛꯂꯕꯗ ꯃꯗꯨꯒꯤ ꯆꯟꯅꯐꯝ ꯈꯪꯗꯅ ꯂꯩꯔꯦ ꯍꯥꯏꯗꯨꯅ ꯑꯩꯒꯤ ꯏꯐꯝꯗ ꯃꯆꯜ ꯑꯃꯒꯨꯝ ꯁꯤꯟꯅꯕꯤꯔꯛꯈꯤꯕꯅꯤ꯫ ꯅꯨꯃꯤꯠꯇꯨꯗ ꯗꯗꯥꯒꯤ ꯃꯥꯏꯊꯣꯡꯗ ꯇꯥꯈꯤꯕ ꯑꯋꯥꯕ ꯑꯗꯣ ꯑꯩꯅ ꯎꯕꯗ ꯑꯁꯨꯛꯀꯤ ꯃꯇꯤꯛ ꯅꯨꯡꯉꯥꯏꯖꯈꯤꯗꯦ꯫ ꯗꯗꯥꯅ ꯄꯤꯔꯛꯄ ꯑꯗꯨꯃꯛ ꯑꯃꯠꯇ ꯀꯥꯏꯗꯅ ꯑꯩꯅ ꯆꯦꯛꯁꯤꯟꯅ ꯊꯝꯖꯈꯤꯕꯅꯤ꯫ ꯑꯗꯨꯕꯨ ꯊꯣꯏꯁꯅꯥ, ꯗꯗꯥꯅ ꯂꯩꯕꯤꯕꯗ ꯄꯣꯠꯁꯛꯇꯣ ꯅꯪꯒꯤꯅꯤ ꯍꯥꯏꯅ ꯇꯝꯈꯤꯕꯅꯤ꯫ ꯑꯩꯒꯤ ꯏꯐꯝꯗꯁꯨ ꯑꯗꯨꯃꯛ ꯆꯟꯅꯐꯝ ꯈꯪꯗꯅ ꯂꯩꯒꯅꯤꯌꯦ꯫ ꯊꯣꯏꯁꯅꯥꯗꯨ ꯈꯜꯂꯨ ꯈꯜꯂꯨꯔꯒ ꯃꯍꯥꯛ ꯃꯕꯨꯛꯅꯤꯡ ꯅꯨꯡꯁꯤꯕ ꯑꯁꯨꯝ ꯑꯁꯨꯝ ꯍꯦꯜꯂꯛꯂꯝꯃꯤ꯫ ꯑꯟꯖꯨꯅ ꯃꯈꯥ ꯇꯥꯔꯛꯏ, "ꯅꯪꯒꯤ ꯄꯨꯛꯆꯦꯜꯕꯨ ꯑꯩꯅ ꯍꯧꯖꯤꯛ ꯃꯨꯟꯅ ꯈꯪꯂꯕ ꯃꯇꯨꯡ ꯅꯪꯉꯣꯟꯗ ꯑꯃꯨꯛ ꯍꯟꯅ ꯁꯤꯟꯅꯕꯅꯤ꯫ ꯑꯩꯅ ꯉꯁꯤ ꯅꯪꯒꯤ ꯅꯐꯝꯗ ꯋꯥꯁꯛꯂꯤ꯫ ꯅꯪꯅꯕꯨ ꯌꯥꯕꯤꯔꯕꯗꯤ ꯗꯗꯥꯒ ꯅꯪꯒ ꯁꯣꯏꯗꯅ ꯑꯩꯅ ꯊꯨꯡꯅꯍꯟꯒꯅꯤꯌꯦ꯫" ꯊꯣꯏꯁꯅꯥꯗꯨ ꯑꯟꯖꯨꯗ ꯆꯦꯠꯅ ꯀꯣꯟꯁꯤꯜꯂꯛꯏ, ꯑꯗꯨꯒ ꯄꯦꯟꯅ ꯀꯞꯂꯛꯏ꯫ "ꯑꯟꯖꯨ, ꯑꯩ ꯗꯥꯕꯨꯡꯒꯤ ꯃꯐꯝꯗ ꯌꯥꯝꯅ ꯂꯥꯟꯈ꯭ꯔꯦ꯫ ꯑꯩ ꯗꯥꯕꯨꯡꯕꯨ ꯅꯨꯡꯁꯤꯌꯦ, ꯑꯟꯖꯨ꯫" ꯑꯟꯖꯨꯗꯨ ꯊꯣꯏꯁꯅꯥꯒꯤ ꯄꯥꯎꯈꯨꯝꯗꯨ ꯇꯥꯕꯗ ꯃꯕꯨꯛꯅꯤꯡꯗ ꯍꯥꯏꯅꯤꯡꯉꯥꯏ ꯂꯩꯇꯅ ꯄꯦꯟꯖꯔꯝꯃꯤ꯫ ꯑꯟꯖꯨ ꯀꯣꯜꯂꯤꯕ ꯑꯗꯨ ꯇꯞꯅ ꯊꯥꯗꯣꯛꯂꯒ ꯀꯧꯔꯛꯏ, "ꯏꯅꯝꯃ, ꯑꯩꯒꯤ ꯗꯗꯥꯒꯤ ꯏꯅꯝꯃ ꯑꯣꯏꯕꯤꯌꯨꯀꯣ꯫ ꯑꯩꯕꯨ ꯅꯆꯜꯃꯛꯅꯤ ꯈꯟꯕꯤꯌꯨꯀꯣ꯫ ꯉꯁꯤ ꯅꯆꯜꯅ ꯁꯤꯟꯅꯔꯤꯕ ꯈꯨꯗꯣꯜ ꯑꯁꯦ ꯗꯗꯥꯒ ꯏꯅꯝꯃꯒ ꯅꯨꯡꯁꯤꯅꯕꯒꯤ ꯑꯍꯥꯟꯕ ꯎꯅꯕ ꯅꯨꯃꯤꯠꯇꯨꯗ ꯁꯦꯠꯄꯤꯌꯨꯀꯣ꯫" ꯊꯣꯏꯁꯅꯥ ꯃꯄꯤ ꯂꯣꯏꯅꯃꯛ ꯇꯩꯊꯣꯛꯂꯒ ꯃꯣꯃꯣꯟ ꯅꯣꯛꯂꯒ ꯈꯨꯝꯂꯛꯏ, "ꯁꯦꯠꯀꯦ꯫" ꯉꯥꯟꯕꯤꯅ ꯍꯣꯁꯄꯤꯇꯥꯜꯗ ꯂꯩꯈꯤꯕꯅ ꯃꯄꯨꯔꯣꯏꯕ ꯊꯣꯏꯕꯒꯤ ꯊꯕꯛ ꯄꯨꯝꯕ ꯁꯦꯀ꯭ꯌꯨꯔꯤꯇꯤꯁꯤꯡꯗꯨꯅ ꯍꯣꯠꯅꯔꯕꯅꯤ꯫ ꯊꯣꯏꯁꯅꯥꯗꯨ ꯃꯌꯨꯝꯗ ꯂꯩꯕ ꯃꯇꯝ ꯑꯣꯏꯕꯅ ꯑꯌꯨꯛꯇꯨ ꯉꯟꯇꯥ ꯄꯥꯏꯈꯣꯝꯕ ꯍꯣꯏꯗ ꯂꯥꯛꯂꯝꯃꯤ꯫ ꯊꯣꯏꯕꯗꯨ ꯍꯨꯏꯜ ꯆꯦꯌꯔꯗꯨꯗ ꯐꯝꯂꯒ ꯅꯨꯡꯉꯥꯏꯇꯅ ꯇꯨꯃꯤꯟꯅ ꯂꯩꯔꯝꯃꯤ꯫ ꯊꯣꯏꯁꯅꯥꯅ ꯁꯨꯃꯥꯡꯗ ꯂꯦꯞꯇꯨꯅ ꯏꯪꯅ ꯀꯧꯔꯛꯏ, "ꯀꯀꯥ꯫" ꯀꯧꯔꯛꯄ ꯃꯈꯣꯜ ꯑꯗꯨ ꯇꯥꯕꯗ ꯃꯀꯣꯛ ꯑꯗꯨ ꯇꯞꯅ ꯍꯪꯒꯠꯇꯨꯅ ꯌꯦꯡꯂꯛꯏ꯫ ꯂꯤꯛꯂꯥ ꯑꯣꯏꯔꯝꯕꯗꯨꯗ ꯇꯞꯅ ꯀꯧꯔꯛꯏ, "ꯂꯤꯛꯂꯥ, ꯏꯆꯥ ꯂꯥꯛꯂꯤꯕ꯭ꯔꯥ? ꯂꯥꯛꯑꯣ, ꯂꯥꯛꯑꯣ, ꯀꯥꯈꯠꯂꯛꯎ꯫" ꯊꯣꯏꯁꯅꯥ ꯇꯞꯅ ꯀꯥꯈꯠꯂꯛꯏ꯫ "ꯅꯪ ꯗꯥꯕꯨꯡꯒꯤ ꯄꯥꯎ ꯀꯔꯤ ꯀꯔꯤ ꯇꯥꯕꯒꯦ?" ꯊꯣꯏꯁꯅꯥꯗꯨ ꯅꯨꯡꯉꯥꯏꯇꯕ ꯄꯨꯝꯕ ꯂꯣꯠꯁꯤꯜꯂꯒ ꯏꯪꯅ ꯅꯣꯂꯨꯛꯅ ꯈꯨꯝꯂꯛꯏ, "ꯀꯀꯥ, ꯗꯥꯕꯨꯡꯗꯣ ꯍꯥꯟꯅꯗꯒꯤ ꯌꯥꯝꯅ ꯍꯦꯟꯅ ꯐꯒꯠꯂꯦ ꯍꯥꯏꯌꯦ꯫ ꯑꯩꯁꯨ ꯍꯣꯁꯄꯤꯇꯥꯜꯗ ꯆꯠꯇꯣꯏꯅꯤ, ꯏꯟꯗꯣꯝꯆꯥ ꯍꯣꯏꯒꯤ ꯆꯥꯛ ꯄꯨꯔꯒ꯫ ꯁꯤꯗ ꯍꯥꯟꯅ ꯀꯀꯥꯒꯤ ꯑꯋꯥꯠ ꯑꯄꯥ ꯍꯪꯒꯦ ꯍꯥꯏꯗꯅ ꯂꯥꯛꯄꯅꯤ꯫" ꯊꯣꯏꯕ ꯅꯨꯡꯁꯤꯅ ꯍꯥꯏꯔꯛꯏ, "ꯏꯕꯦꯝꯃ, ꯀꯀꯥꯒꯤꯗꯤ ꯀꯩꯁꯨ ꯋꯥꯠꯇꯤꯌꯦ꯫ ꯃꯣꯏ ꯃꯌꯥꯝ ꯂꯩꯔꯤꯕꯁꯤꯅ ꯑꯗꯨꯝ ꯉꯝꯅꯕ ꯍꯣꯠꯅꯩ꯫ ꯏꯆꯥ ꯋꯥꯅꯕꯅꯤꯗ꯫ ꯀꯀꯥ, ꯉꯁꯤꯒꯤ ꯍꯤꯗꯥꯛꯇꯤ ꯆꯥꯕꯤꯔꯕ꯭ꯔꯣ?" "ꯏꯍꯦ, ꯑꯩꯗꯤ ꯏꯀꯥꯎꯕꯨ ꯀꯥꯎꯏꯅꯦꯍꯦ꯫ ꯀꯀꯥꯁꯦ ꯏꯆꯥꯒꯤ ꯃꯊꯥꯅ ꯇꯧꯐꯝꯒ ꯑꯃꯠꯇ ꯈꯪꯗ꯭ꯔꯦꯅꯦꯍꯦ꯫" ꯑꯁꯤ ꯍꯥꯏꯔꯒ ꯈꯤꯇꯪ ꯅꯨꯡꯉꯥꯏꯇꯕꯒꯤ ꯃꯄꯤ ꯏꯔꯥ ꯆꯦꯜꯂꯛꯏ꯫ ꯊꯣꯏꯁꯅꯥꯅ ꯊꯦꯝꯖꯤꯜꯂꯛꯏ, "ꯀꯀꯥ, ꯍꯧꯖꯤꯛ ꯗꯥꯕꯨꯡꯒꯤ ꯊꯣꯏꯅ ꯈꯟꯖꯤꯟꯕꯤꯔꯨꯔꯅꯨ꯫ ꯃꯥꯒꯤꯗꯤ ꯑꯩꯈꯣꯏ ꯃꯌꯥꯝꯁꯨ ꯂꯩꯔꯤꯕꯁꯤꯗꯤ꯫ ꯑꯩꯈꯣꯏꯅ ꯑꯗꯨꯝ ꯀꯟꯅ ꯍꯣꯠꯅꯔꯤꯌꯦ꯫ ꯌꯥꯝ ꯊꯨꯅ ꯐꯒꯠꯂꯛꯑꯅꯤꯌꯦ꯫ ꯑꯗꯨꯒꯤ ꯁꯔꯨꯛ ꯀꯀꯥ, ꯍꯤꯗꯥꯛ ꯆꯥꯕ ꯃꯇꯝ ꯅꯥꯏꯕꯤꯌꯨ꯫ ꯆꯥꯕ ꯊꯛꯄ ꯃꯇꯝ ꯆꯥꯡ ꯅꯥꯏꯕꯤꯌꯨ꯫" ꯊꯣꯏꯕ ꯃꯄꯤ ꯇꯩꯊꯣꯛꯂꯒ ꯍꯥꯏꯔꯛꯏ, "ꯐꯔꯦ, ꯐꯔꯦ, ꯏꯆꯥ ꯂꯥꯛꯏꯉꯩꯁꯤꯗ ꯀꯀꯥ ꯍꯤꯗꯥꯛꯇꯣ ꯆꯥꯍꯧꯔꯒꯦ꯫" ꯊꯣꯏꯁꯅꯥꯅ ꯏꯁꯤꯡ ꯄꯨꯔꯛꯇꯨꯅ ꯊꯣꯏꯕꯗꯨ ꯆꯥꯕ ꯌꯥꯕ ꯈꯔ ꯄꯤꯖꯔꯒ ꯍꯤꯗꯥꯛ ꯄꯤꯖꯔꯦ꯫ ꯑꯗꯨꯒ ꯃꯍꯥꯛꯁꯨ ꯍꯣꯁꯄꯤꯇꯥꯜ ꯂꯣꯝꯗ ꯑꯃꯨꯛ ꯂꯥꯛꯂꯦ꯫ ꯊꯣꯏꯕꯗꯨ ꯊꯣꯏꯁꯅꯥꯅ ꯆꯠꯈꯤꯕ ꯑꯗꯨ ꯃꯨꯟꯅ ꯌꯦꯡꯗꯨꯅ ꯂꯩꯍꯧꯏ꯫ ꯊꯣꯏꯁꯅꯥꯒꯤ ꯏꯪ ꯏꯪ ꯂꯥꯎꯕꯤ, ꯃꯣꯡ ꯍꯥꯖꯗꯕꯤ ꯃꯇꯧ ꯑꯁꯤ ꯎꯔꯒ ꯃꯥꯒꯤ ꯑꯋꯥꯕ ꯑꯁꯤ ꯈꯔ ꯃꯈꯩ ꯀꯥꯎꯈꯤꯕꯒꯨꯝ ꯇꯧꯏ꯫ ꯃꯕꯨꯛꯇ ꯃꯥꯕꯨ ꯃꯆꯥ ꯃꯃꯧ ꯑꯃ ꯑꯣꯏꯅꯤꯡꯕꯒꯤ ꯋꯥꯈꯜꯂꯣꯟ ꯐꯥꯎꯔꯛꯏ꯫ ꯁꯣꯝꯗ ꯍꯣꯁꯄꯤꯇꯥꯜꯗ ꯉꯥꯟꯕꯤꯒ ꯗꯣꯛꯇꯔ ꯃꯤꯂꯟꯒ ꯋꯥꯔꯤ ꯁꯥꯟꯅꯔꯤ꯫ "ꯏꯃꯥ, ꯃꯔꯨꯞ ꯄꯥꯏꯈꯣꯝꯕꯁꯦ ꯍꯥꯟꯅꯗꯒꯤꯗꯤ ꯌꯥꯝꯅ ꯐꯒꯠꯂꯦ꯫ ꯑꯗꯨꯕꯨ ꯃꯥꯒꯤꯁꯦ ꯀꯣꯛꯇ ꯈꯔ ꯁꯣꯛꯈꯤꯕꯅ ꯈꯤꯇꯪꯗꯤ ꯃꯇꯝ ꯆꯪꯒꯗꯕ ꯃꯥꯜꯂꯤ꯫" ꯉꯥꯟꯕꯤ ꯅꯨꯡꯉꯥꯏꯇꯅ ꯈꯨꯝꯂꯛꯏ, "ꯏꯕꯨꯡꯉꯣ ꯗꯣꯛꯇꯔ, ꯗꯣꯛꯇꯔꯅ ꯑꯩꯒꯤ ꯏꯆꯥꯕꯨ ꯐꯅꯕ ꯑꯃꯨꯛꯇ ꯌꯦꯡꯁꯤꯟꯕꯤꯌꯨꯕ꯫ ꯑꯩꯒꯤ ꯏꯆꯥꯁꯦ ꯃꯊꯟꯇꯅꯤ꯫ ꯑꯩꯈꯣꯏꯒꯤꯗꯤ ꯅꯨꯃꯤꯠꯇ ꯑꯌꯦꯡꯕꯒꯨꯝ ꯌꯦꯡꯖꯔꯤꯕꯅꯤ꯫ ꯃꯥꯅ ꯄꯨꯝꯅꯃꯛꯅꯤ꯫ ꯏꯆꯥꯁꯦ ꯍꯥꯟꯅꯒꯨꯝ ꯑꯃꯨꯛꯇ ꯃꯤꯔꯣꯜ ꯇꯥꯍꯟꯕꯤꯌꯨꯕ꯫ ꯐꯃꯨꯡꯁꯤꯗ ꯑꯁꯤꯕ ꯑꯃꯒꯨꯝ ꯇꯥꯗꯨꯅ ꯂꯩꯕꯁꯦ, ꯃꯁꯤ ꯎꯔꯒ ꯃꯃꯥ ꯑꯩꯒꯤ ꯊꯃꯣꯏꯁꯦ ꯍꯥꯏꯅꯤꯡꯉꯥꯏ ꯂꯩꯇꯅ ꯆꯩꯅꯥ ꯐꯥꯎꯖꯩ ꯏꯕꯨꯡꯉꯣ꯫" ꯃꯤꯂꯟꯗꯨ ꯁꯣꯔ ꯑꯃꯨꯛꯇꯪ ꯁꯥꯡꯅ ꯍꯣꯟꯗꯣꯛꯂꯒ ꯍꯥꯏꯔꯛꯏ, "ꯏꯃꯥ, ꯑꯩꯈꯣꯏ ꯁꯤꯗ ꯈꯨꯠꯁꯨ ꯈꯨꯠꯂꯥꯏ ꯈꯤꯇꯪ ꯃꯔꯥꯡ ꯀꯥꯏꯗꯕꯅ ꯃꯔꯨꯞ ꯄꯥꯏꯈꯣꯝꯕꯒꯤꯁꯦ ꯈꯤꯇꯪ ꯃꯇꯝ ꯆꯪꯕꯅꯤ꯫ ꯑꯗꯨꯕꯨ ꯃꯥꯁꯤ ꯑꯩꯅ ꯈꯟꯕꯗ ꯃꯄꯥꯟꯗ ꯑꯃꯨꯛꯇꯪ ꯄꯨꯔꯒ ꯌꯦꯡꯕꯤꯔꯒꯗꯤ ꯌꯥꯝ ꯊꯨꯅ ꯍꯞꯇꯥꯃꯨꯛꯇ ꯐꯒꯠꯀꯗ꯭ꯔꯥ ꯍꯥꯏꯕꯁꯦ ꯑꯩꯒꯤ ꯊꯥꯖꯕꯅꯤ꯫" ꯇꯥꯟꯖꯥꯗꯨꯗ ꯊꯣꯏꯁꯅꯥꯁꯨ ꯆꯪꯂꯛꯄꯒ ꯃꯄꯥ ꯆꯞ ꯆꯥꯟꯅꯔꯦ꯫ ꯉꯥꯟꯕꯤꯅ ꯊꯣꯏꯁꯅꯥꯕꯨ ꯁꯠ ꯀꯧꯔꯛꯏ, "ꯂꯤꯛꯂꯥ, ꯂꯥꯛꯑꯣ, ꯋꯥ ꯈꯟꯅꯕꯁꯦ ꯌꯥꯎꯁꯤ꯫" ꯊꯣꯏꯁꯅꯥꯁꯨ ꯇꯞꯅ ꯐꯝꯊꯔꯛꯇꯨꯅ ꯋꯥꯔꯤ ꯑꯗꯨ ꯌꯥꯎꯁꯤꯜꯂꯛꯏ꯫ ꯃꯤꯂꯟꯅ ꯏꯪꯅ ꯑꯗꯨꯝ ꯃꯈꯥ ꯇꯥꯔꯛꯏ, "ꯏꯃꯥ, ꯃꯔꯨꯞ ꯄꯥꯏꯈꯣꯝꯕ ꯊꯨꯅ ꯐꯔꯛꯄ ꯍꯥꯏꯕꯁꯦ ꯑꯩꯒꯤ ꯇꯉꯥꯏꯃꯛ ꯐꯗ꯭ꯔꯕ ꯏꯊꯧꯗꯥꯡ ꯑꯃꯈꯛꯅꯤ꯫ ꯑꯩꯒꯤ ꯉꯝꯖꯕ ꯄꯨꯝꯕ ꯊꯥꯗꯔꯒ ꯃꯥꯕꯨ ꯂꯥꯌꯦꯡꯖꯔꯛꯄꯅꯤ꯫ ꯑꯗꯨꯕꯨ ꯃꯇꯝ ꯈꯔ ꯈꯖꯤꯛ ꯆꯪꯒꯗꯕꯅ ꯑꯩꯅ ꯋꯥꯔꯦꯞ ꯑꯁꯦ ꯂꯧꯖꯕꯅꯤ꯫ ꯑꯗꯣ ꯏꯃꯥ ꯍꯣꯏꯒꯤ ꯃꯣꯠꯇꯤ ꯀꯔꯤ ꯂꯩꯕꯤꯕꯒꯦ?" ꯊꯣꯏꯁꯅꯥꯒ ꯉꯥꯟꯕꯤꯒꯗꯨ ꯌꯦꯡꯅꯩ꯫ ꯑꯗꯨꯕꯨ ꯃꯆꯥꯒꯤ ꯈꯔ ꯊꯨꯅ ꯐꯔꯛꯅꯕ ꯈꯟꯕꯗ ꯊꯣꯏꯁꯅꯥꯗ ꯍꯪꯂꯛꯏ, "ꯂꯤꯛꯂꯥ, ꯀꯝꯗꯧꯁꯤꯒꯦ?" ꯊꯣꯏꯁꯅꯥꯗꯨ ꯃꯕꯨꯛꯇꯗꯤ ꯃꯤꯄꯥꯏꯕ ꯅꯨꯡꯉꯥꯏꯖꯗꯕ ꯄꯣꯛꯆꯩ꯫ ꯑꯗꯨꯕꯨ ꯃꯍꯥꯛ ꯀꯅꯥꯁꯨ ꯅꯠꯇꯦ, ꯀꯩꯁꯨ ꯊꯣꯛꯅꯗꯦ ꯍꯥꯏꯕꯁꯦ ꯑꯃꯨꯛ ꯈꯟꯖꯤꯜꯂꯨꯕꯗ ꯀꯩꯁꯨ ꯍꯥꯏꯕ ꯉꯝꯗ꯭ꯔꯦ꯫ "ꯏꯟꯗꯣꯝꯆꯥꯅ ꯁꯤ ꯐꯅꯤ ꯈꯟꯕꯗꯣ ꯑꯗꯨꯝ ꯇꯧꯕꯤꯌꯨ꯫" ꯃꯤꯂꯟꯅ ꯉꯥꯏꯍꯥꯛ ꯇꯨꯃꯤꯟꯅ ꯂꯩꯔꯝꯂꯒ ꯌꯥꯝ ꯂꯦꯝꯅ ꯍꯥꯏꯔꯛꯏ, "ꯑꯗꯨꯗꯤ ꯏꯃꯥ ꯍꯣꯏ ꯈꯟꯅꯕꯤꯔꯣ꯫ ꯑꯩꯁꯨ ꯑꯁꯣꯝ ꯀꯥꯗ ꯄꯦꯁꯦꯟ ꯈꯔ ꯆꯦꯛ ꯆꯠꯂꯨꯈꯤꯒꯦ꯫" ꯃꯤꯂꯟꯗꯨ ꯍꯧꯒꯠꯂꯒ ꯊꯣꯛꯈ꯭ꯔꯦ꯫ ꯉꯥꯟꯕꯤꯒ ꯊꯣꯏꯁꯅꯥꯒꯁꯨ ꯋꯥꯔꯤ ꯁꯥ ꯁꯥꯗꯨꯅ ꯊꯣꯛꯂꯛꯏ꯫ ꯂꯤꯛꯂꯥ, ꯅꯪꯅ ꯏꯀꯣꯏ ꯀꯣꯏꯖꯔꯤꯕꯗꯣ ꯏꯟꯗꯣꯝꯆꯥ ꯈꯪꯉꯦ꯫ ꯏꯟꯗꯣꯝꯆꯥꯅꯗꯤ ꯅꯪꯁꯦ ꯑꯇꯣꯞꯄꯅꯤ ꯍꯥꯏꯅ ꯈꯟꯗꯤꯌꯦ, ꯑꯩꯒꯤ ꯏꯃꯨꯡꯒꯤ ꯃꯤꯅꯤ ꯍꯥꯏꯅ ꯈꯜꯂꯤ꯫ ꯑꯩꯒꯤ ꯏꯆꯥ ꯄꯥꯏꯈꯣꯝꯕꯁꯦ ꯏꯆꯥꯒꯤꯁꯨ ꯂꯟ ꯑꯣꯏꯗꯣꯔꯤꯕꯅꯤ, ꯅꯪꯒꯤꯁꯨ ꯁꯔꯨꯛ ꯌꯥꯎꯔꯤꯕꯅꯤ꯫ ꯊꯣꯏꯁꯅꯥꯗꯨ ꯇꯨꯃꯤꯟ ꯂꯩ꯫ ꯉꯥꯟꯕꯤꯅ ꯃꯈꯥ ꯇꯥꯔꯛꯏ, "ꯏꯆꯥꯅ ꯊꯨꯅ ꯐꯔꯛꯄ ꯍꯥꯏꯕꯁꯦ ꯑꯩꯈꯣꯏꯒꯤꯗꯤ ꯇꯉꯥꯏꯃꯛ ꯐꯗ꯭ꯔꯕ ꯃꯊꯧꯅꯤ꯫ ꯑꯗꯨꯅ ꯏꯆꯥꯒꯤꯗꯤ ꯀꯔꯤ ꯋꯥꯈꯜ ꯂꯩꯕꯒꯦ?" ꯊꯣꯏꯁꯅꯥꯗꯨ ꯍꯟꯗꯛꯇꯤ ꯏꯪꯅ ꯈꯨꯝꯂꯛꯏ, "ꯏꯟꯗꯣꯝꯆꯥ, ꯗꯥꯕꯨꯡꯅ ꯅꯥꯕ ꯐꯔꯛꯄ ꯍꯥꯏꯕꯁꯦ ꯑꯩꯈꯣꯏꯒꯤꯗꯤ ꯄꯨꯝꯅꯃꯛ ꯌꯥꯏꯐꯒꯅꯤ꯫ ꯑꯗꯨꯅ ꯑꯩꯒꯤ ꯋꯥꯈꯜꯗꯁꯨ ꯌꯥꯝ ꯊꯨꯅ ꯄꯨꯕꯅ ꯐꯒꯗ꯭ꯔꯥ ꯍꯥꯏꯅ ꯈꯟꯖꯩꯌꯦ, ꯏꯟꯗꯣꯝꯆꯥ꯫" "ꯐꯔꯦ, ꯐꯔꯦ꯫ ꯑꯗꯨꯗꯤ ꯏꯟꯗꯣꯝꯆꯥꯁꯨ ꯅꯪ ꯀꯀꯥꯒ ꯑꯃꯨꯛꯇꯪ ꯈꯟꯅꯔꯒꯦ꯫ ꯑꯗꯨꯒ ꯍꯌꯦꯡꯃꯛ ꯄꯨꯅꯕ ꯇꯧꯔꯁꯤ꯫" "ꯍꯣꯏ꯫" ꯉꯥꯟꯕꯤꯗꯨ ꯊꯣꯏꯁꯅꯥꯒꯤ ꯑꯁꯨꯛ ꯏꯪꯖꯕꯤ, ꯃꯣꯡ ꯍꯥꯖꯗꯕꯤ ꯑꯁꯤꯗ ꯑꯁꯨꯝ ꯑꯁꯨꯝ ꯅꯨꯡꯁꯤꯕ ꯍꯦꯟꯒꯠꯂꯛꯏ꯫ ꯑꯗꯨꯅ ꯃꯣꯃꯣꯟ ꯅꯣꯛꯅ ꯑꯁꯨꯝꯅ ꯍꯥꯏꯔꯛꯏ, "ꯂꯤꯛꯂꯥ, ꯏꯟꯗꯣꯝꯆꯥ ꯉꯁꯤꯗꯤ ꯋꯥ ꯑꯃꯇ ꯍꯧꯗꯣꯛꯀꯦꯕ꯫" ꯊꯣꯏꯁꯅꯥꯁꯨ ꯑꯗꯨꯝ ꯏꯪꯅ ꯈꯨꯝꯂꯛꯏ, "ꯍꯦꯛꯇ ꯇꯥꯛꯄꯤꯌꯨ, ꯏꯟꯗꯣꯝꯆꯥ꯫" ꯉꯥꯟꯕꯤ ꯊꯣꯏꯁꯅꯥꯗ ꯑꯣꯟꯁꯤꯜꯂꯛꯂꯒ ꯇꯞꯅ ꯅꯨꯡꯁꯤꯅ ꯍꯥꯏꯔꯛꯏ, "ꯅꯣꯏ ꯗꯥꯕꯨꯡꯁꯦ ꯍꯦꯛ ꯅꯥꯕ ꯐꯔꯛꯄꯒ ꯑꯩꯒꯤ ꯌꯨꯝꯗ ꯑꯩꯒꯤ ꯏꯃꯧ ꯑꯣꯏꯅ ꯄꯨꯟꯁꯤꯒꯤ ꯂꯩꯔꯁꯤꯀꯣ꯫" ꯊꯣꯏꯁꯅꯥꯗꯨ ꯍꯔꯥꯎꯕꯅ ꯃꯁꯥꯗꯨ ꯀꯩꯅꯣꯝꯃ ꯇꯧꯔꯛꯏ꯫ ꯈꯪꯍꯧꯗꯅ ꯆꯤꯟꯕꯥꯜꯗ ꯃꯣꯃꯣꯟ ꯅꯣꯛꯂꯛꯏ꯫ ꯑꯗꯨꯕꯨ ꯑꯃꯨꯛꯁꯨ ꯏꯀꯥꯏꯕꯁꯨ ꯐꯥꯎꯔꯛꯏ꯫ ꯃꯃꯥꯏ ꯑꯗꯨ ꯉꯥꯡꯁꯪ ꯉꯥꯡꯁꯤꯜꯂꯛꯏ꯫ ꯇꯨꯃꯤꯟꯅ ꯂꯨꯛꯊꯔꯒ ꯀꯤꯔꯨꯞ ꯀꯤꯔꯨꯞ ꯌꯦꯡꯂꯛꯏ꯫ ꯉꯥꯟꯕꯤꯁꯨ ꯃꯗꯨ ꯈꯪꯂꯗꯨꯅ ꯍꯥꯏꯔꯛꯏ, "ꯏꯀꯥꯏꯒꯅꯨꯅꯦꯍꯦ ꯏꯕꯦꯝꯃ, ꯑꯩꯅ ꯉꯁꯤ ꯍꯥꯏꯔꯤꯕ ꯋꯥꯐꯝꯁꯦ ꯅꯪ ꯌꯥꯕꯤꯌꯨꯀꯣ꯫ ꯏꯆꯦꯒꯤ ꯃꯐꯝꯗꯁꯨ ꯃꯇꯝ ꯑꯗꯨ ꯌꯧꯔꯛꯂꯕ ꯀꯥꯟꯗ ꯁꯣꯏꯗꯅ ꯃꯥꯡꯒꯣꯜ ꯀꯥꯗꯨꯅ ꯅꯤꯖꯈꯤꯒꯦ꯫" ꯊꯣꯏꯁꯅꯥꯗꯨ ꯏꯀꯥꯏꯃꯟꯕꯅ ꯂꯦꯞꯄ ꯉꯝꯁꯤꯜꯂꯛꯇ꯭ꯔꯦ꯫ ꯑꯗꯨꯅ ꯅꯣꯛꯐꯦꯠ ꯇꯧꯔꯝꯂꯒ ꯁꯠ ꯆꯦꯟꯈ꯭ꯔꯦ꯫ ꯉꯥꯟꯕꯤꯁꯨ ꯅꯣꯛꯃꯤ ꯅꯣꯛꯃꯤ ꯇꯧꯗꯨꯅ ꯂꯩꯍꯧꯔꯦ꯫ ꯃꯄꯨꯔꯣꯏꯕꯗ ꯐꯣꯟ ꯇꯧꯔꯒ ꯀꯨꯞꯅ ꯋꯥꯔꯤ ꯈꯟꯅꯔꯕ ꯃꯇꯨꯡꯗ ꯍꯌꯦꯡꯃꯛ ꯗꯦꯜꯂꯤꯗ ꯃꯈꯥ ꯇꯥꯅ ꯂꯥꯌꯦꯡꯕ ꯆꯠꯅꯕ ꯋꯥꯔꯤ ꯄꯨꯝꯕ ꯇꯥꯟꯅꯕ ꯂꯣꯏꯈ꯭ꯔꯦ꯫ ꯅꯨꯃꯤꯗꯥꯡꯗꯨ ꯊꯣꯏꯁꯅꯥꯗꯨ ꯆꯥꯛ ꯇꯣꯛꯂꯒ ꯇꯨꯝꯂꯝꯗꯥꯏꯗ ꯐꯃꯨꯡꯗ ꯇꯨꯃꯤꯟꯅ ꯐꯝꯂꯒ ꯆꯤꯟꯕꯥꯜꯗ ꯃꯣꯃꯣꯟ ꯅꯣꯛꯇꯨꯅ ꯉꯁꯥꯏ ꯉꯥꯟꯕꯤꯅ ꯍꯥꯏꯔꯛꯈꯤꯕꯁꯤꯡꯗꯨ ꯅꯤꯡꯁꯤꯡꯂꯤ꯫ ꯊꯣꯏꯁꯅꯥꯅ ꯃꯕꯨꯛꯇ ꯈꯟꯖꯔꯤ, "ꯗꯥꯕꯨꯡ, ꯑꯩꯁꯦ ꯅꯪꯒꯤ ꯑꯣꯏꯅ ꯅꯣꯏꯒꯤ ꯌꯨꯝꯗ ꯃꯧ ꯑꯣꯏꯌꯨ ꯍꯥꯏꯅ ꯏꯟꯗꯣꯝꯆꯥꯅ ꯍꯧꯗꯣꯔꯛꯑꯦ꯫ ꯑꯩ ꯌꯥꯝ ꯍꯔꯥꯎꯋꯦ꯫ ꯗꯥꯕꯨꯡꯗ ꯂꯪꯖꯈꯤꯕ ꯃꯌꯥꯝ ꯑꯗꯣ ꯗꯥꯕꯨꯡꯒꯤ ꯁꯦꯕꯥ ꯇꯧꯖꯗꯨꯅ ꯄꯨꯟꯁꯤ ꯆꯨꯞꯄ ꯂꯦꯟꯖꯕ ꯐꯪꯂꯅꯤꯌꯦ꯫ ꯗꯥꯕꯨꯡ, ꯅꯪ ꯊꯨꯅ ꯅꯥꯕ ꯐꯔꯛꯎꯀꯣ꯫ ꯑꯗꯨꯒ ꯏꯕꯥꯅꯤ ꯅꯨꯡꯁꯤꯅ ꯅꯨꯡꯁꯤ ꯋꯥꯔꯤ ꯀꯌꯥ ꯁꯥꯗꯨꯅ ꯑꯅꯧꯕ ꯄꯨꯟꯁꯤ ꯑꯃꯗ ꯑꯃꯨꯛ ꯍꯤꯡꯃꯤꯟꯅꯔꯁꯦ꯫" ꯃꯊꯪꯒꯤ ꯅꯨꯃꯤꯠꯇꯨ ꯍꯥꯏꯅꯈꯤꯕꯒꯤ ꯃꯇꯨꯡ ꯏꯟꯅ ꯄꯥꯏꯈꯣꯝꯕꯁꯨ ꯗꯦꯜꯂꯤꯗ ꯄꯨꯅꯕ ꯍꯥꯏꯗꯨꯅ ꯃꯤꯂꯟꯅ ꯍꯣꯁꯄꯤꯇꯥꯜ ꯀꯣꯟꯇꯦꯛ ꯇꯧꯕ ꯂꯣꯏꯔꯕ ꯃꯇꯨꯡ ꯆꯠꯅꯕ ꯁꯦꯝ ꯁꯥꯕ ꯂꯣꯏꯔꯦ꯫ ꯃꯌꯥꯝꯗꯨ ꯃꯔꯥꯡ ꯃꯔꯥꯡ ꯂꯣꯏꯅꯃꯛ ꯄꯣꯠ ꯆꯩ ꯂꯣꯏꯁꯤꯟꯅꯔꯤꯉꯩ ꯊꯣꯏꯁꯅꯥꯗꯨ ꯄꯥꯏꯈꯣꯝꯕꯒꯤ ꯃꯅꯥꯛꯇ ꯆꯪꯂꯛꯏ꯫ ꯄꯥꯏꯈꯣꯝꯕꯗꯨ ꯒ꯭ꯌꯥꯟ ꯇꯥꯗꯅ ꯍꯤꯞꯇꯨꯅ ꯑꯗꯨꯃꯛ ꯂꯩꯔꯤ꯫ ꯉꯁꯤꯗꯤ ꯄꯥꯏꯈꯣꯝꯕꯒꯤ ꯃꯀꯣꯛꯇ ꯌꯦꯠꯂꯝꯕ ꯕꯦꯟꯗꯦꯖꯁꯤꯡꯗꯨ ꯑꯃꯠꯇ ꯌꯥꯎꯗ꯭ꯔꯦ꯫ ꯃꯁꯝꯁꯨ ꯃꯔꯨ ꯀꯣꯛꯄꯒꯤ ꯈꯤꯇꯪ ꯈꯤꯇꯪ ꯍꯧꯒꯠꯂꯛꯏ꯫ ꯏꯪꯅ ꯅꯨꯄꯥ ꯃꯥꯟꯅ ꯂꯨꯝ ꯂꯨꯝ ꯂꯥꯎꯅ ꯅꯨꯡꯁꯤꯕ ꯄꯥꯏꯈꯣꯝꯕꯒꯤ ꯃꯥꯏꯊꯣꯡꯗꯨ ꯊꯣꯏꯁꯅꯥꯒꯤ ꯃꯈꯨꯠꯅ ꯄꯨꯂꯞ ꯅꯨꯡꯁꯤꯅ ꯅꯥꯜꯂꯒ ꯃꯔꯥꯏꯕꯛꯇ ꯆꯨꯞꯄꯤꯔꯒ ꯁꯣꯜꯂꯛꯏ꯫ "ꯗꯥꯕꯨꯡ, ꯅꯪ ꯌꯥꯝ ꯊꯨꯅ ꯅꯥꯕ ꯐꯔꯒ ꯑꯩꯒꯤ ꯅꯥꯛꯇ ꯂꯥꯛꯎꯀꯣ꯫ ꯅꯪꯒꯤ ꯂꯩꯀꯥꯏꯒꯤ ꯅꯆꯜ ꯊꯃꯣꯏꯒꯤꯅ ꯃꯕꯦꯝꯃ ꯂꯤꯛꯂꯥꯅ ꯈꯧꯔꯥꯡꯅ ꯗꯥꯕꯨꯡ ꯊꯣꯛꯂꯛꯄ ꯉꯥꯏꯖꯔꯝꯒꯦꯀꯣ꯫ ꯗꯥꯕꯨꯡꯅ ꯍꯦꯛ ꯐꯕꯒ ꯏꯕꯥꯅꯤ ꯂꯨꯍꯣꯡꯕꯤꯅꯤ ꯍꯥꯏꯌꯦ꯫ ꯑꯩꯒ ꯂꯨꯍꯣꯡꯅꯤꯡꯗ꯭ꯔꯣ ꯗꯥꯕꯨꯡ ꯅꯪ? ꯑꯩꯗꯤ ꯗꯥꯕꯨꯡꯒꯤ ꯄꯨꯟꯁꯤ ꯈꯣꯡꯂꯣꯏ ꯑꯣꯏꯔꯅꯤ ꯈꯜꯂꯨꯕꯗ ꯅꯨꯃꯤꯠ ꯊꯥꯁꯦ ꯍꯨꯏꯅ ꯆꯥꯛꯈꯤꯒꯗꯕꯒꯨꯝ ꯌꯥꯝ ꯊꯨꯅ ꯌꯧꯍꯟꯅꯤꯡꯂꯦ꯫ ꯌꯥꯝꯅꯃꯛ ꯊꯨꯅ ꯑꯩꯒꯤ ꯅꯥꯛꯇ ꯂꯦꯞꯂꯔꯣꯀꯣ ꯗꯥꯕꯨꯡ꯫" ꯑꯁꯤ ꯍꯥꯏꯗꯨꯅ ꯇꯨꯃꯤꯟꯅ ꯒ꯭ꯌꯥꯟ ꯇꯥꯗꯅ ꯍꯤꯞꯂꯤꯕ ꯄꯥꯏꯈꯣꯝꯕꯗ ꯑꯃꯨꯛꯀ ꯅꯨꯡꯁꯤꯅ ꯆꯨꯞꯄꯤꯔꯒ ꯃꯥꯁꯨ ꯊꯣꯛꯂꯛꯏ꯫ ꯄꯥꯏꯈꯣꯝꯕꯗꯨ ꯉꯥꯟꯕꯤꯅ ꯃꯤꯑꯣꯏ ꯑꯍꯨꯝꯒ ꯄꯨꯔꯒ ꯗꯦꯜꯂꯤꯗ ꯆꯠꯈ꯭ꯔꯦ꯫ ꯊꯣꯏꯁꯅꯥꯁꯨ ꯈꯧꯔꯥꯡꯅ ꯃꯨꯟꯅ ꯌꯦꯡꯗꯨꯅ ꯂꯩꯍꯧꯔꯦ꯫ ꯄꯥꯏꯈꯣꯝꯕꯅ ꯅꯥꯗꯨꯅ ꯂꯩꯔꯤꯉꯩ ꯆꯩꯔꯛ ꯑꯁꯤꯗ ꯊꯣꯏꯁꯅꯥꯗꯨ ꯅꯨꯡꯉꯥꯏꯐꯝ ꯁꯨꯈꯪ ꯈꯪꯗꯦ꯫ ꯃꯤꯀꯨꯞ ꯑꯃꯠꯇ ꯀꯥꯡꯗꯅ ꯐꯣꯟꯗ ꯄꯥꯎ ꯑꯗꯨꯝ ꯂꯧꯖꯔꯝꯃꯤ꯫ ꯃꯥꯒꯤ ꯃꯊꯧ ꯁ꯭ꯀꯨꯜꯁꯨ ꯍꯥꯟꯅꯒꯨꯝ ꯑꯗꯨꯝ ꯆꯥꯡ ꯅꯥꯏꯅ ꯆꯠꯂꯤ꯫ ꯄ꯭ꯔꯤꯟꯁꯤꯄꯥꯜ ꯁꯥꯃꯨꯅ ꯄꯥꯏꯈꯣꯝꯕꯅ ꯄꯨꯔꯝꯕ ꯊꯧꯗꯥꯡ ꯄꯨꯝꯕ ꯃꯍꯥꯛꯅ ꯃꯍꯨꯠ ꯁꯤꯜꯂꯒ ꯀꯨꯞꯅ ꯁ꯭ꯀꯨꯜ ꯑꯗꯨꯕꯨ ꯌꯦꯡꯁꯤꯜꯂꯤ꯫ ꯄꯨꯂꯤꯁ ꯇꯤꯝ ꯑꯃꯅ ꯄꯥꯏꯈꯣꯝꯕꯅ ꯁꯣꯛꯇꯨꯅ ꯇꯥꯔꯒ ꯂꯩꯔꯝꯕ ꯃꯐꯝ ꯑꯗꯨꯗ ꯆꯠꯇꯨꯅ ꯀꯔꯤꯒꯨꯝꯕ ꯈꯔ ꯊꯤꯖꯤꯟꯕ ꯍꯧꯔꯝꯃꯤ꯫ ꯐꯅ ꯀꯨꯏꯅ ꯀꯨꯞꯅ ꯊꯤꯔꯕ ꯃꯇꯨꯡꯗ ꯔꯤꯄꯣꯔꯠ ꯈꯔ ꯄꯨꯔꯒ SPꯗ ꯁꯕꯃꯤꯠ ꯇꯧꯔꯦ꯫ ꯄꯨꯔꯛꯂꯤꯕ ꯔꯤꯄꯣꯔꯠ ꯈꯔꯗꯨ ꯄꯨꯟꯅ ꯀꯨꯞꯅ ꯌꯦꯡꯂꯕ ꯃꯇꯨꯡꯗ SPꯅ ꯑꯁꯨꯝꯅ ꯍꯥꯏꯔꯛꯏ, "ꯍꯧꯖꯤꯛ ꯍꯧꯖꯤꯛ ꯄꯥꯏꯈꯣꯝꯕꯁꯨ ꯀꯟꯅ ꯃꯄꯥꯟꯗ ꯄꯨꯔꯒ ꯂꯥꯌꯦꯡꯂꯤ꯫ ꯑꯗꯨꯒ ꯑꯩꯈꯣꯏꯁꯨ ꯐꯪꯅꯕ ꯊꯤꯁꯦ꯫ ꯃꯔꯛꯁꯤꯗ ꯄꯥꯏꯈꯣꯝꯕꯅ ꯌꯥꯝ ꯊꯨꯅ ꯐꯔꯛꯄ ꯊꯣꯛꯂꯕꯗꯤ ꯃꯥꯒꯤ ꯃꯆꯤꯟꯃꯛꯇꯗꯒꯤ ꯈꯪꯕ ꯍꯥꯏꯕꯗꯨꯅꯤ꯫ ꯑꯗꯨꯒ ꯑꯃꯔꯣꯝꯗ ꯍꯟꯗꯛ ꯊꯣꯛꯂꯤꯕ ꯊꯧꯗꯣꯛ ꯑꯁꯦ ꯑꯩꯈꯣꯏꯒꯤ ꯍꯥꯟꯅ ꯁꯦꯅꯤꯌꯔ ꯑꯣꯐꯤꯁꯥꯔ ꯑꯣꯏꯕꯤꯔꯝꯕ, ꯍꯧꯖꯤꯛꯅ ꯊꯕꯛꯇꯒꯤ ꯄꯣꯊꯥꯕꯤꯈ꯭ꯔꯕ DGP ꯁꯥꯔ ꯊꯣꯏꯕꯒꯤ ꯃꯆꯥꯅꯤ꯫ ꯑꯗꯨꯅ ꯊꯧꯗꯣꯛꯁꯤꯗ ꯆꯦꯟꯕꯨ ꯆꯦꯟꯅꯔꯕ ꯁꯛꯃꯥꯏ ꯑꯃꯠꯇ ꯌꯦꯡꯂꯣꯏ꯫ ꯄꯨꯝꯅꯃꯛ ꯃꯔꯥꯜꯒꯤ ꯃꯇꯨꯡ ꯏꯟꯅ ꯗꯟꯗꯤ ꯄꯤꯒꯅꯤ꯫" ꯑꯁꯤ ꯍꯥꯏꯔꯒ SPꯗꯨꯅ ꯃꯌꯥꯝꯗꯨ ꯊꯣꯛꯈꯤꯅꯕ ꯌꯥꯊꯪ ꯄꯤꯔꯛꯂꯝꯃꯤ꯫ ꯄꯨꯂꯤꯁ ꯃꯁꯦꯜ ꯑꯣꯏꯅꯕꯅ ꯕꯤꯀꯤ ꯃꯁꯥꯃꯛꯁꯨ ꯄꯥꯎ ꯑꯁꯤ ꯇꯥꯔꯦ꯫ SPꯒꯤ ꯑꯀꯟꯕ ꯑꯣꯔꯗꯔ ꯑꯁꯤ ꯍꯤꯛꯇꯣꯛꯄ ꯉꯝꯂꯔꯣꯏ꯫ ꯃꯍꯥꯛ ꯅꯥꯟꯊꯣꯛꯐꯝ ꯂꯩꯇ꯭ꯔꯦ ꯍꯥꯏꯕꯁꯤ ꯈꯪꯂꯦ꯫ ꯑꯗꯨꯕꯨ ꯊꯣꯏꯁꯅꯥꯕꯨ ꯑꯃꯨꯛꯇꯪ ꯑꯣꯏꯔꯕꯁꯨ ꯈꯨꯗꯨꯝ ꯆꯜꯂꯝꯒꯦ ꯍꯥꯏꯕꯁꯤ ꯃꯍꯥꯛ ꯆꯞ ꯌꯨꯡꯅ ꯈꯟꯈ꯭ꯔꯦ꯫ ꯅꯣꯡꯃ ꯊꯣꯏꯁꯅꯥꯅ ꯁ꯭ꯀꯨꯜ ꯍꯜꯂꯛꯄꯒꯤ ꯃꯦꯟ ꯔꯣꯗꯇꯒꯤ ꯃꯥꯒꯤ ꯃꯌꯨꯝ ꯇꯥꯕ ꯂꯝꯕꯤ ꯑꯗꯨꯗ ꯃꯈꯣꯡꯅ ꯆꯪꯂꯛꯄꯗ ꯌꯥꯝꯅ ꯊꯥꯖꯗꯅ ꯕꯤꯀꯤꯗꯨ ꯉꯥꯏꯗꯨꯅ ꯂꯩꯔꯝꯕꯗꯨ ꯎꯔꯦ꯫ ꯊꯣꯏꯁꯅꯥꯗꯨ ꯄꯥꯏꯈꯣꯝꯕꯒꯤ ꯅꯨꯡꯉꯥꯏꯇꯕ ꯋꯥꯈꯜꯅ ꯕꯤꯀꯤꯒꯤ ꯐꯠꯇꯕ ꯋꯥꯈꯜ ꯑꯗꯨꯕꯨ ꯀꯌꯥ ꯊꯣꯏꯅ ꯍꯦꯟꯅ ꯈꯟꯖꯤꯜꯂꯨꯗꯕꯅꯤ꯫ ꯑꯗꯨꯕꯨ ꯉꯁꯤ ꯃꯥꯒꯤ ꯃꯁꯛ ꯑꯁꯤ ꯍꯦꯛ ꯎꯕꯒ ꯈꯪꯍꯧꯗꯅ ꯄꯤꯡ ꯂꯥꯎꯅ ꯁꯥꯎꯅꯤꯡꯕ ꯐꯥꯎꯔꯛꯏ꯫ ꯑꯗꯨꯕꯨ ꯃꯊꯟꯇ ꯐꯠꯇꯕ ꯃꯤꯒ ꯃꯥꯟꯅꯔꯨꯕꯒꯤ ꯀꯥꯟꯅꯕ ꯂꯩꯇꯦ ꯍꯥꯏꯗꯨꯅ ꯈꯜꯂꯛꯄꯗꯒꯤ ꯌꯦꯡꯁꯤꯟꯅꯗ ꯇꯨꯃꯤꯟꯅ ꯂꯨꯛꯊꯔꯒ ꯆꯠꯂꯤ꯫ ꯕꯤꯀꯤꯗꯨ ꯀꯩꯁꯨ ꯈꯪꯗꯕ ꯁꯥꯔꯒ ꯊꯣꯏꯁꯅꯥꯒꯤ ꯃꯅꯥꯛꯇ ꯆꯪꯁꯤꯜꯂꯛꯏ꯫ "ꯊꯣꯏ, ꯍꯜꯂꯛꯑꯕꯣ?" ꯊꯣꯏꯁꯅꯥꯗꯨ ꯈꯨꯝꯗꯦ, ꯃꯃꯤꯠꯇꯨ ꯍꯥꯏꯐꯦꯠ ꯄꯩꯔꯞꯅ ꯌꯦꯡꯂꯝꯂꯒ ꯃꯥꯒꯤ ꯆꯠꯐꯝ ꯊꯣꯛꯄ ꯑꯗꯨꯝ ꯆꯠꯂꯤ꯫ ꯏꯀꯥꯏ ꯈꯪꯗꯕ ꯕꯤꯀꯤꯗꯨ ꯑꯗꯨꯝ ꯇꯝꯅꯔꯛꯏ꯫ "ꯊꯣꯏ, ꯑꯩꯅ ꯁꯨꯞꯅꯒꯤ ꯅꯪꯒꯤ ꯅꯅꯥꯎꯅꯨꯄꯤ ꯑꯃꯈꯛ ꯈꯪꯅꯔꯝꯕꯒꯤ ꯑꯩꯕꯨ ꯑꯗꯨꯛ ꯍꯥꯛꯅ ꯋꯥꯔꯧꯕꯗꯨꯃꯗꯤ ꯈꯤꯇꯪ ꯂꯥꯟꯕ꯭ꯔꯥ ꯍꯥꯏꯅ ꯈꯜꯂꯤ꯫ ꯑꯩꯅ ꯅꯪꯒꯤ ꯅꯐꯝꯗ ꯂꯥꯟꯈꯤꯕ ꯍꯥꯏꯕꯕꯨ ꯃꯁꯤ ꯃꯉꯥꯏꯔꯦ꯫ ꯑꯗꯨꯁꯨ ꯑꯩꯅ ꯅꯪꯅ ꯍꯥꯏꯕ ꯌꯥꯗꯨꯅ ꯑꯗꯨꯝ ꯅꯪꯉꯣꯟꯗꯒꯤ ꯂꯥꯞꯊꯣꯛꯈꯤꯕꯅꯤ꯫ ꯑꯗꯨꯕꯨ ꯍꯧꯖꯤꯛꯇꯤ ꯂꯤꯂꯤꯁꯨ ꯑꯩꯕꯨ..." ꯋꯥ ꯑꯁꯤ ꯃꯈꯥ ꯇꯥꯕ ꯅꯪꯗ꯭ꯔꯦ꯫ ꯊꯣꯏꯁꯅꯥꯅ ꯁꯠ ꯌꯦꯡꯂꯛꯇꯨꯅ ꯐꯠ ꯊꯠꯂꯛꯏ꯫ "ꯑꯩꯉꯣꯟꯗ ꯂꯥꯟꯈꯤꯗꯦ꯫ ꯂꯥꯟꯈꯤꯗꯦ ꯍꯥꯏꯕ ꯅꯠꯇ꯭ꯔꯣ? ꯑꯗꯨꯒ ꯑꯩꯒꯤ ꯃꯔꯝꯒꯤꯗꯃꯛ ꯑꯇꯣꯞꯄꯗꯗꯤ ꯌꯥꯝꯅ ꯂꯥꯟꯕ ꯅꯠꯇ꯭ꯔꯣ? ꯇꯧꯍꯩꯗꯕ ꯀꯌꯥ ꯇꯧꯈꯤꯕ ꯅꯠꯇ꯭ꯔꯣ? ꯄꯨꯟꯁꯤ ꯐꯥꯎꯕ ꯃꯥꯡꯍꯟꯈꯤꯕ ꯅꯠꯇ꯭ꯔꯣ?" ꯕꯤꯀꯤꯗꯨ ꯋꯥ ꯑꯗꯨ ꯇꯥꯕꯗ ꯁ꯭ꯋꯥꯏ ꯂꯥꯎꯏ꯫ ꯃꯍꯥꯛꯅ ꯇꯧꯈ꯭ꯔꯤꯕꯁꯤꯡ ꯑꯗꯨ ꯊꯣꯏꯁꯅꯥꯅ ꯈꯪꯂꯕ꯭ꯔꯥ ꯍꯥꯏꯅꯁꯨ ꯆꯤꯡꯅꯩ꯫ ꯊꯣꯏꯁꯅꯥ ꯁꯥꯎꯕꯅ ꯃꯁꯥꯗꯨ ꯊꯛ ꯊꯛ ꯅꯤꯛꯂꯛꯏ꯫ "ꯑꯩꯅ ꯅꯪꯒ ꯁꯨꯞꯅꯇꯪꯒꯤ ꯃꯇꯝ ꯈꯔꯈꯛ ꯈꯪꯅꯈꯤꯕ ꯑꯁꯤꯗ ꯃꯤꯑꯣꯏ ꯀꯌꯥꯗ ꯅꯍꯥꯛꯅ ꯄꯥꯞ ꯂꯪꯁꯤꯜꯂꯕꯅꯤꯅ ꯑꯩꯅꯁꯨ ꯅꯪꯕꯨ ꯀꯔꯝꯅ ꯉꯥꯛꯄꯤꯒꯅꯤ? ꯁꯨꯞꯅꯒꯤ ꯑꯩꯕꯨ ꯐꯪꯅꯕ ꯍꯥꯏꯗꯨꯅ ꯃꯔꯥꯜ ꯂꯩꯖꯗꯕꯤ ꯑꯩꯒꯤ ꯏꯆꯜ ꯅꯨꯄꯤ ꯑꯗꯨꯕꯨꯁꯨ ꯅꯪꯅ ꯁꯣꯏꯕ ꯁꯥꯔꯒ ꯍꯥꯠꯇꯣꯛꯄꯤꯈꯤꯕ ꯅꯠꯇ꯭ꯔꯣ? ꯃꯁꯤꯗꯁꯨ ꯄꯦꯟꯗ꯭ꯔꯗꯅ ꯗꯥꯕꯨꯡꯕꯨꯁꯨ ꯑꯩꯒ ꯈꯖꯤꯛꯇꯪ ꯅꯛꯁꯤꯟꯅꯕꯒꯤ ꯃꯃꯤ ꯎꯕꯗ ꯑꯗꯨꯛ ꯇꯝꯊꯤꯅ ꯃꯤꯑꯣꯏꯕ ꯑꯃꯒꯤ ꯂꯤꯆꯠꯀꯤ ꯋꯥꯡꯃꯗ ꯇꯧꯕꯤꯈꯤꯕ ꯅꯠꯇ꯭ꯔꯣ?" ꯕꯤꯀꯤꯗꯨ ꯂꯠ ꯂꯠ ꯇꯧꯅ ꯈꯨꯝꯂꯛꯏ꯫ "ꯊꯣꯏ, ꯀꯩꯅꯣ? ꯅꯪꯅ ꯉꯁꯤ ꯃꯔꯤ ꯃꯈꯣꯡ ꯁꯝꯅꯗꯕ ꯃꯌꯥꯝ ꯑꯃ ꯍꯥꯏꯗꯨꯕꯣ? ꯑꯩ ꯒ꯭ꯌꯥꯟ ꯇꯥꯗ꯭ꯔꯦ꯫ ꯅꯍꯥꯛꯅ ꯉꯝꯃꯤ ꯍꯥꯏꯗꯨꯅ ꯇꯧꯔꯤꯕꯁꯤꯡꯗꯣ ꯅꯪꯒꯤꯁꯨ ꯃꯇꯝ ꯑꯃ ꯁꯣꯏꯗꯅ ꯂꯥꯛꯈꯤꯅꯤ꯫ ꯃꯇꯝꯗꯨꯗ ꯅꯍꯥꯛ ꯅꯃꯤꯠꯇꯒꯤ ꯅꯄꯤ ꯇꯥꯅ ꯀꯞꯂꯛꯀꯅꯤ꯫ ꯅꯪꯗꯤ ꯃꯤꯑꯣꯏꯕꯁꯤꯡꯒꯤ ꯃꯔꯛꯇꯒꯤ ꯈ꯭ꯋꯥꯏꯗꯒꯤ ꯇꯣꯟꯕ ꯃꯤꯁꯛꯅꯤ꯫ ꯅꯍꯥꯛꯀ ꯑꯩꯒꯤ ꯄꯨꯟꯁꯤꯒꯤ ꯃꯕꯨꯡꯉꯣ ꯗꯥꯕꯨꯡꯒꯗꯤ ꯑꯗꯨꯛꯀꯤ ꯃꯇꯤꯛ ꯈꯦꯠꯅꯩ꯫ ꯂꯝꯕꯥꯁꯨ ꯌꯥꯔꯣꯏ꯫ ꯃꯥꯗꯤ ꯄꯨꯝꯅꯃꯛꯇꯒꯤ ꯄꯨꯝꯊꯣꯏ ꯊꯣꯏꯕ, ꯊꯣꯏꯁꯅꯥꯒꯤ ꯊꯋꯥꯏ ꯍꯛꯆꯥꯡ ꯑꯅꯤꯃꯛꯀꯤ ꯑꯃꯠꯇ ꯉꯥꯏꯔꯕ ꯃꯄꯨꯅꯤ꯫" ꯕꯤꯀꯤꯗꯨ ꯍꯟꯗꯛꯇꯤ ꯁꯥꯎꯅꯤꯡꯕꯅ ꯐꯥꯊꯕ ꯉꯝꯂꯛꯇ꯭ꯔꯦ꯫ ꯑꯗꯨꯅ ꯁꯠ ꯍꯥꯏꯗꯣꯔꯛꯏ, "ꯑꯩꯅ ꯉꯁꯤ ꯇꯧꯔꯤꯕ ꯄꯨꯝꯕꯁꯦ ꯅꯍꯥꯛꯄꯨ ꯅꯨꯡꯁꯤꯕꯒꯤꯅꯤ, ꯅꯍꯥꯛꯄꯨ ꯐꯪꯅꯕꯒꯤꯅꯤ꯫ ꯃꯇꯝ ꯀꯌꯥ ꯆꯪꯅ ꯁꯥꯒꯠꯆꯈꯤꯕ ꯑꯥꯁꯥ ꯄꯨꯝꯕꯗꯣ ꯀꯥꯏꯈꯤꯕ ꯇꯥꯔꯦ ꯈꯟꯗꯨꯅ ꯇꯤꯡꯈꯪꯁꯤꯡ ꯑꯗꯣ ꯁꯠꯇꯣꯛꯄꯅꯤ꯫ ꯍꯧꯖꯤꯛꯁꯨ ꯅꯪꯗꯤ ꯑꯩꯒꯤ ꯑꯗꯨꯝ ꯑꯣꯏꯒꯅꯤ, ꯑꯇꯣꯞꯄ ꯀꯅꯥꯒꯤꯁꯨ ꯑꯣꯏꯕ ꯌꯥꯔꯣꯏ꯫ ꯄꯨꯝꯅꯃꯛ ꯑꯩꯅ ꯃꯁꯤꯗꯒꯤ ꯍꯦꯟꯕ ꯃꯈꯥ ꯇꯥꯕ ꯊꯕꯛ ꯀꯌꯥ ꯑꯃꯁꯨ ꯇꯧꯔꯛꯀꯅꯤ꯫" ꯊꯣꯏꯁꯅꯥꯗꯨ ꯆꯠꯀꯦ ꯍꯥꯏꯅ ꯇꯧꯔꯝꯕꯅꯤ, ꯑꯗꯨꯕꯨ ꯃꯍꯥꯛ ꯆꯞ ꯂꯦꯞꯂꯒ ꯑꯃꯨꯛ ꯑꯣꯟꯁꯤꯜꯂꯒ ꯕꯤꯀꯤꯗ ꯄꯩꯅ ꯌꯦꯡꯂꯒ ꯍꯥꯏꯔꯛꯏ, ꯅꯪ ꯅꯨꯡꯁꯤꯕ ꯍꯥꯏꯕꯁꯤꯅ ꯀꯔꯤꯅꯣ, ꯀꯜꯂꯛꯄ, ꯑꯄꯥꯝꯕ ꯍꯥꯏꯕꯁꯤꯅ ꯀꯔꯤꯅꯣ ꯍꯥꯏꯕꯁꯦ ꯃꯁꯛ ꯈꯪꯗ꯭ꯔ ꯃꯥꯜꯂꯦ꯫ ꯅꯍꯥꯛꯅ ꯇꯧꯔꯤꯕꯗꯣ ꯑꯩꯕꯨ ꯀꯜꯂꯛꯄꯅꯤ, ꯑꯗꯨꯒ ꯗꯥꯕꯨꯡꯅ ꯇꯧꯔꯤꯕ ꯑꯁꯤꯅ ꯑꯩꯕꯨ ꯅꯨꯡꯁꯤꯕꯅꯤ꯫ ꯑꯩꯁꯨ ꯅꯪꯕꯨ ꯅꯨꯡꯁꯤꯌꯦ꯫ ꯅꯨꯡꯁꯤꯕꯒꯤꯗꯃꯛꯇꯅꯤ ꯑꯩꯅ ꯄꯥꯡꯊꯣꯛꯂꯤꯕ ꯃꯌꯥꯝ ꯑꯁꯦ꯫ ꯄꯥꯏꯈꯣꯝꯕꯅ ꯅꯪꯕꯨ ꯅꯨꯡꯁꯤꯕꯗꯒꯤꯗꯤ ꯑꯩꯅ ꯅꯪꯕꯨ ꯅꯨꯡꯁꯤꯕꯅ ꯁꯔꯨꯛ 100 100 ꯍꯦꯜꯂꯝꯒꯅꯤ꯫ ꯊꯣꯏꯁꯅꯥꯗꯨ ꯉꯁꯥꯏꯗꯤ ꯑꯗꯨꯝ ꯅꯣꯔꯃꯦꯜꯗ ꯍꯥꯏꯔꯝꯕꯅꯤ, ꯑꯗꯨꯕꯨ ꯍꯧꯖꯤꯛ ꯄꯥꯏꯈꯣꯝꯕꯗꯒꯤ ꯃꯍꯥꯛꯅ ꯍꯦꯟꯅ ꯅꯨꯡꯁꯤꯔꯝꯒꯅꯤ ꯍꯥꯏꯕ ꯋꯥꯐꯝ ꯑꯗꯨ ꯇꯥꯕꯗ ꯃꯍꯥꯛ ꯃꯃꯤꯠꯇꯨ ꯕꯤꯀꯤꯗ ꯈꯥꯅ ꯌꯦꯡꯂꯒ ꯎꯁꯤꯠꯇꯅ ꯍꯥꯏꯔꯛꯏ, "ꯑꯩ ꯉꯁꯥꯏꯗꯒꯤ ꯇꯥꯒꯦꯅ ꯇꯥꯕꯅꯤ, ꯑꯗꯨꯕꯨ ꯅꯪꯒꯤ ꯑꯀꯣꯟꯕꯒꯤ ꯋꯥꯍꯩꯗꯨꯃꯗꯤ ꯑꯩꯅ ꯁꯨꯛꯌꯥ ꯌꯥꯕ ꯉꯝꯂꯣꯏ꯫ ꯃꯁꯥꯒꯤ ꯅꯨꯡꯁꯤꯕꯕꯨ ꯀꯨꯞꯁꯤꯜꯂꯒ ꯅꯨꯡꯁꯤꯖꯔꯤꯕ ꯃꯤꯁꯛ ꯑꯗꯨꯅ ꯅꯨꯡꯉꯥꯏꯅ ꯂꯦꯟꯖꯈꯤꯕ, ꯃꯥꯒꯤ ꯑꯄꯥꯝꯕꯗ ꯌꯦꯠꯄꯤꯗꯕ, ꯑꯩꯒꯤ ꯏꯇꯧꯕꯨ ꯌꯦꯡꯖꯔꯒ ꯀꯩꯁꯨ ꯑꯌꯦꯠꯄꯗꯤ ꯄꯤꯔꯛꯇꯕ ꯃꯍꯥꯛꯀ ꯅꯪꯒꯨꯝꯕꯒꯗꯤ ꯅꯨꯡꯁꯤꯕꯒꯤ ꯂꯝꯕꯤꯁꯤꯗ ꯈꯛ ꯄꯨꯁꯤꯜꯂꯛꯀꯅꯨ꯫ ꯑꯩꯒꯤ ꯗꯥꯕꯨꯡꯗꯤ ꯃꯌꯥꯝꯗꯒꯤ ꯇꯣꯉꯥꯜꯂꯤ, ꯑꯗꯨꯒ ꯑꯃꯨꯛ ꯍꯟꯅ ꯑꯩꯒꯤ ꯂꯝꯕꯤꯗ ꯑꯁꯨꯝꯅ ꯌꯦꯠꯄꯤꯔꯛꯀꯅꯨ꯫ ꯑꯩ ꯅꯪꯕꯨ ꯇꯨꯀꯠꯆꯩ, ꯑꯩ ꯅꯪꯕꯨ ꯇꯨꯀꯠꯆꯩ, ꯑꯩ ꯅꯪꯕꯨ ꯇꯨꯀꯠꯆꯩ꯫" ꯑꯁꯤ ꯍꯥꯏꯔꯒ ꯐꯠ ꯍꯥꯏꯗꯣꯛꯂꯒ ꯆꯠꯈ꯭ꯔꯦ꯫ ꯕꯤꯀꯤꯗꯨ ꯃꯍꯥꯛꯅ ꯊꯣꯏꯁꯅꯥꯕꯨ ꯍꯦꯟꯅ ꯅꯛꯁꯤꯟꯅꯕ ꯍꯣꯠꯅꯔꯨꯕꯅ ꯍꯧꯖꯤꯛꯇꯤ ꯃꯥꯒꯤ ꯃꯐꯝꯗꯒꯤ ꯍꯦꯟꯅ ꯍꯦꯟꯅ ꯂꯥꯞꯊꯣꯛꯈ꯭ꯔꯦ꯫ ꯍꯧꯖꯤꯛꯇꯤ ꯕꯤꯀꯤꯅ ꯇꯧꯔꯨ ꯇꯧꯔꯨꯕ ꯊꯕꯛ ꯈꯨꯗꯤꯡꯃꯛ ꯃꯥꯏꯊꯤꯕꯒꯤ ꯃꯁꯛ ꯉꯥꯛꯇ ꯑꯣꯏꯁꯤꯜꯂꯛꯂꯤ꯫ ꯐꯠꯇꯕ ꯃꯤꯒꯤ ꯋꯥꯈꯜ ꯑꯁꯤ ꯁꯦꯝꯗꯣꯛꯄ ꯆꯨꯝꯊꯣꯛꯄ ꯉꯝꯗꯦ ꯍꯥꯏꯅꯕꯗꯨꯃꯛ ꯕꯤꯀꯤꯒꯤ ꯃꯐꯝꯗ ꯊꯣꯛꯂꯔꯦ꯫ ꯊꯣꯏꯁꯅꯥꯕꯨ ꯃꯥꯒꯤ ꯑꯔꯩꯕ ꯄꯥꯡꯒꯜ ꯊꯧꯅꯥ ꯁꯛꯇꯤ ꯄꯨꯝꯕ ꯄꯨꯊꯣꯛꯂꯒ ꯀꯤꯗꯅꯦꯞ ꯇꯧꯔꯒꯦ ꯍꯥꯏꯕꯁꯤ ꯆꯞ ꯌꯨꯡꯅ ꯈꯟꯈ꯭ꯔꯦ꯫ ꯄꯥꯏꯈꯣꯝꯕꯅ ꯅꯥꯕ ꯐꯔꯒ ꯊꯣꯛꯂꯛꯄꯗ ꯃꯍꯥꯛꯇꯤ ꯑꯁꯨꯝꯅ ꯍꯤꯡꯅ ꯂꯩꯔꯔꯣꯏ, ꯅꯠꯇ꯭ꯔꯒ ꯑꯥꯏꯟꯒꯤ ꯑꯣꯏꯕ ꯃꯇꯦꯡꯅ ꯃꯍꯥꯛ ꯏꯁꯨꯝꯁꯤꯡꯗ ꯃꯄꯨꯟꯁꯤ ꯆꯨꯞꯄ ꯂꯦꯜꯂꯒꯅꯤ ꯍꯥꯏꯕꯁꯤ ꯃꯁꯥꯅ ꯑꯗꯨꯝ ꯈꯪꯖꯔꯦ꯫ ꯑꯗꯨꯅ ꯄꯥꯏꯈꯣꯝꯕ ꯊꯣꯛꯂꯛꯇ꯭ꯔꯤꯉꯩ ꯊꯕꯛ ꯄꯨꯝꯅꯃꯛ ꯑꯁꯤ ꯄꯥꯡꯊꯣꯛꯂꯒꯦ, ꯑꯗꯨꯒ ꯃꯇꯝ ꯆꯨꯞꯄꯒꯤ ꯑꯣꯏꯅ ꯃꯍꯥꯛꯀꯤ ꯃꯐꯝꯗ ꯄꯤꯔꯛꯄ ꯗꯟꯗꯤ ꯄꯨꯝꯕ ꯂꯣꯏꯅꯃꯛ ꯃꯁꯥꯅ ꯌꯥꯅ ꯂꯧꯖꯈ꯭ꯔꯒꯦ ꯍꯥꯏꯅ ꯃꯁꯥꯅ ꯈꯟꯈ꯭ꯔꯦ꯫ ꯊꯣꯏꯁꯅꯥ, ꯅꯪꯕꯨ ꯐꯪꯅꯕꯅꯤ ꯍꯥꯏꯗꯨꯅ ꯐꯠꯇꯕ ꯂꯝꯕꯤ ꯀꯌꯥꯗ ꯊꯥꯡꯖꯤꯟꯈꯤꯕ ꯈꯣꯡ ꯑꯁꯤꯃꯗꯤ ꯄꯟꯊꯨꯡ ꯌꯧꯗ꯭ꯔꯤ ꯐꯥꯎꯕ ꯈꯛ ꯍꯜꯂꯔꯣꯏ꯫ ꯊꯣꯏ, ꯑꯩ ꯅꯪꯕꯨ ꯐꯣꯔꯁ ꯇꯧꯕ ꯇꯥꯔꯦ꯫ ꯕꯤꯀꯤꯗꯨ ꯑꯔꯣꯏꯕ ꯑꯣꯏꯅ ꯄꯥꯏꯈꯣꯝꯕ ꯊꯣꯛꯂꯛꯇ꯭ꯔꯤꯉꯩ ꯃꯥꯒꯤ ꯃꯤꯑꯣꯏ ꯈꯔ ꯈꯣꯝꯈ꯭ꯔꯦ꯫ ꯊꯣꯏꯁꯅꯥꯗꯨ ꯃꯌꯨꯝ ꯍꯦꯛ ꯌꯧꯕꯒ ꯃꯊꯟꯇ ꯈꯣꯏꯗꯧ ꯄꯪꯁꯥꯎꯗ ꯁꯥꯎꯅꯤꯡꯗꯨꯅ ꯐꯃꯨꯡꯗꯒꯤ ꯐꯝꯊꯔꯒ ꯕꯦꯒꯇꯨ ꯐꯃꯨꯡꯗ ꯂꯥꯛꯇꯅ ꯂꯪꯁꯤꯜꯂꯤ꯫ ꯑꯁꯨꯛ ꯐꯠꯇꯕ ꯃꯤꯁꯤꯕꯨ ꯑꯩꯅ ꯀꯗꯥꯏꯗ ꯊꯦꯡꯅꯔꯨꯏꯅꯣ ꯈꯪꯗꯦꯃꯤ꯫ ꯈ꯭ꯋꯥꯏꯗꯒꯤ ꯐꯠꯇꯕ ꯃꯍꯤꯛꯅꯤ꯫ ꯅꯪ ꯂꯦꯝꯅꯗꯤ ꯃꯥꯡꯉꯣꯏꯌꯦ꯫ ꯅꯪꯒꯤꯁꯨ ꯑꯆꯧꯕ ꯄꯥꯞ ꯑꯃꯗꯤ ꯁꯣꯏꯗꯅ ꯐꯪꯒꯅꯤ꯫ ꯃꯤꯀꯨꯞꯇꯨꯃꯛꯇꯗ ꯄꯥꯏꯈꯣꯝꯕꯕꯨ ꯑꯃꯨꯛ ꯅꯤꯡꯁꯤꯡꯂꯛꯇꯨꯅ ꯉꯥꯟꯕꯤꯗ ꯐꯣꯟ ꯁꯠ ꯇꯧꯁꯤꯜꯂꯛꯏ꯫ ꯉꯥꯟꯕꯤꯁꯨ ꯑꯗꯨꯝ ꯄꯥꯏꯈꯠꯂꯛꯏ꯫ ꯍꯜꯂꯣ, ꯂꯤꯛꯂꯥ꯫ ꯏꯟꯗꯣꯝꯆꯥ, ꯀꯩꯗꯧꯕꯤꯔꯝꯃꯤꯅꯣ? ꯁꯨꯝ ꯅꯨꯃꯤꯗꯥꯡ ꯋꯥꯏꯔꯝꯒꯤ ꯀꯣꯐꯤ ꯊꯛꯑꯝꯕꯅꯦ꯫ ꯑꯗꯣ ꯏꯟꯗꯣꯝꯆꯥ, ꯗꯥꯕꯨꯡꯗꯨꯕꯨ ꯉꯁꯤ ꯍꯞꯇꯥꯗꯤ ꯐꯥꯖꯤꯜꯂꯛꯑꯦ꯫ ꯑꯗꯨꯗ ꯂꯩꯔꯤꯁꯦ ꯏꯐ ꯐꯒꯠꯇꯕ꯭ꯔꯥ? ꯏꯐ ꯐꯒꯠꯇꯦꯕꯣ ꯏꯕꯦꯝꯃ꯫ ꯑꯗꯨꯕꯨ ꯗꯣꯛꯇꯔꯅ ꯍꯥꯏꯕꯗ ꯌꯥꯝ ꯊꯨꯅ ꯐꯔꯛꯂꯅꯤꯗꯤ ꯍꯥꯏꯌꯦ꯫ ꯊꯣꯏꯁꯅꯥꯗꯨ ꯊꯋꯥꯏ ꯅꯨꯡꯉꯥꯏꯖꯗꯅ ꯍꯥꯏꯔꯛꯏ꯫ ꯐꯔꯦ ꯏꯟꯗꯣꯝꯆꯥ, ꯑꯗꯨꯗꯤ ꯑꯩꯁꯨ ꯊꯝꯖꯔꯒꯦ꯫ ꯗꯥꯕꯨꯡꯒꯤ ꯑꯍꯣꯡꯕ ꯑꯃꯇꯪ ꯍꯦꯛ ꯂꯥꯛꯄꯒ ꯄꯥꯎ ꯄꯤꯕꯤꯔꯛꯎꯀꯣ꯫ ꯍꯣꯏ, ꯍꯣꯏ, ꯏꯕꯦꯝꯃ꯫ ꯐꯣꯟ ꯍꯦꯛ ꯊꯝꯈꯤꯕꯒ ꯊꯣꯏꯁꯅꯥꯗꯨ ꯃꯄꯤ ꯇꯥꯅ ꯀꯞꯄ ꯍꯧꯖꯔꯛꯏ꯫ ꯃꯥꯅ ꯄꯥꯏꯈꯣꯝꯕꯒꯤ ꯃꯐꯝꯗ ꯄꯤꯖꯒꯦ ꯈꯟꯅ ꯂꯩꯖꯔꯛꯄ, ꯄꯤꯕꯗꯤ ꯉꯝꯖꯍꯧꯗ꯭ꯔꯕ ꯄ꯭ꯔꯄꯣꯁ ꯀꯥꯔꯗꯀꯤ ꯄꯦꯛ ꯑꯗꯨ ꯇꯞꯅ ꯄꯥꯏꯈꯠꯂꯒ ꯃꯆꯤꯟꯗ ꯀꯞꯂꯤ ꯀꯞꯂꯤ ꯁꯣꯜꯂꯛꯏ꯫ ꯗꯥꯕꯨꯡ, ꯅꯪꯅ ꯑꯗꯨꯝꯅ ꯃꯤꯔꯣꯜ ꯃꯤꯔꯤ ꯇꯥꯗꯅ ꯂꯩꯔꯤꯕ ꯃꯈꯩ ꯑꯩꯒꯤ ꯊꯃꯣꯏꯁꯦ ꯏꯪꯊꯧ ꯍꯥꯏꯕ ꯁꯨꯛꯌꯥ ꯌꯥꯗꯤꯌꯦ꯫ ꯗꯥꯕꯨꯡ, ꯅꯪ ꯌꯥꯝ ꯊꯨꯅ ꯅꯥꯕ ꯐꯔꯣꯕ꯫ ꯑꯩ ꯊꯃꯣꯏ ꯄ꯭ꯔꯣꯛ ꯄ꯭ꯔꯣꯛ ꯆꯥꯛꯅ ꯅꯪꯕꯨ ꯍꯜꯂꯛꯄ ꯉꯥꯏꯖꯔꯤꯌꯦ, ꯗꯥꯕꯨꯡ꯫ ꯍꯧꯖꯤꯛ ꯑꯩꯒꯤ ꯊꯃꯣꯏꯗ ꯐꯥꯎꯔꯤꯕ, ꯗꯥꯕꯨꯡ, ꯅꯪꯕꯨ ꯅꯨꯡꯁꯤꯕ ꯑꯁꯤꯅ ꯑꯁꯦꯡꯕꯃꯛꯇ ꯑꯣꯏꯖꯔꯕꯗꯤ ꯌꯥꯝ ꯊꯨꯅ ꯐꯕ ꯑꯣꯏꯕꯤꯌꯨꯀꯣ꯫ ꯑꯩꯒꯤ ꯃꯤꯠꯇꯒꯤ ꯇꯥꯔꯤꯕ ꯄꯤ ꯑꯁꯦ ꯅꯪꯕꯨ ꯌꯦꯡꯕ ꯉꯝꯂꯤꯕ꯭ꯔꯣ, ꯗꯥꯕꯨꯡ? ꯗꯥꯕꯨꯡ, ꯑꯩ ꯅꯪꯕꯨ ꯌꯥꯝ ꯅꯨꯡꯁꯤꯌꯦ, ꯍꯥꯏꯅꯤꯡꯉꯥꯏ ꯂꯩꯇꯅ ꯅꯨꯡꯁꯤꯌꯦ꯫ ꯋꯥꯍꯩ ꯑꯁꯤ ꯍꯥꯏꯖꯗꯨꯅ, ꯇꯦꯡꯊꯥꯖꯗꯨꯅ ꯀꯞꯆꯕ ꯑꯁꯤ ꯅꯠꯇꯅ ꯑꯩ ꯎꯄꯥꯏ ꯂꯩꯇ꯭ꯔꯦ, ꯗꯥꯕꯨꯡ꯫" ꯑꯩꯕꯨ ꯂꯣꯟꯅ ꯂꯣꯟꯅ ꯌꯦꯡꯖꯩ ꯍꯥꯏꯕꯗꯣ ꯍꯧꯖꯤꯛꯇꯤ ꯑꯩꯕꯨ ꯐꯣꯡꯅ ꯅꯃꯤꯠ ꯄꯦꯟꯅ ꯌꯦꯡꯕꯤꯔꯣ, ꯗꯥꯕꯨꯡ꯫ ꯃꯗꯨꯒꯤ ꯑꯌꯥꯕ ꯑꯩꯅ ꯄꯤꯔꯕꯅꯦ꯫ ꯑꯩꯕꯨ ꯂꯣꯟꯅ ꯂꯣꯟꯅ ꯁꯦꯟꯅꯕꯤ ꯍꯥꯏꯕꯗꯣ ꯍꯧꯖꯤꯛꯇꯤ ꯑꯩꯕꯨ ꯐꯣꯡꯅ ꯁꯦꯟꯅꯕꯤꯔꯣ꯫ ꯑꯩꯕꯨ ꯑꯍꯤꯡ ꯈꯨꯗꯤꯡ ꯊꯦꯡꯂꯕ ꯃꯇꯝꯗ ꯂꯨꯝꯕ ꯂꯥꯛꯏ ꯍꯥꯏꯕꯗꯣ ꯍꯧꯖꯤꯛꯁꯨ ꯂꯥꯛꯄꯤꯔꯣ, ꯗꯥꯕꯨꯡ꯫ ꯑꯩꯁꯨ ꯊꯣꯛꯂꯛꯀꯦ꯫ ꯄꯨꯟꯅ ꯊꯥꯖ ꯃꯥꯒꯤ ꯏꯪꯂꯕ ꯃꯉꯥꯜꯕꯨ ꯅꯨꯡꯁꯤ ꯋꯥꯔꯤ ꯀꯌꯥ ꯁꯥꯟꯅꯗꯨꯅ ꯌꯦꯡꯃꯤꯟꯅꯔꯁꯦ, ꯗꯥꯕꯨꯡ꯫ ꯄꯨꯝꯅꯃꯛ ꯑꯁꯤꯒꯤ ꯑꯌꯥꯕ ꯑꯩ ꯏꯁꯥꯅ ꯄꯤꯔꯕꯅꯦ꯫ ꯑꯩꯒꯤ ꯅꯥꯛꯇ ꯂꯥꯛꯑꯣ, ꯗꯥꯕꯨꯡ꯫ ꯑꯩꯒꯤ ꯅꯥꯛꯇ ꯂꯥꯛꯑꯣ꯫ ꯊꯃꯣꯏ ꯁꯦꯡꯂꯕ ꯊꯣꯏꯁꯅꯥꯒꯤ ꯇꯦꯡꯊꯥꯈꯣꯜ, ꯃꯤꯀꯞꯈꯣꯜ ꯑꯗꯨ ꯏꯁꯣꯔ ꯃꯍꯥꯛꯅ ꯎꯕꯤꯔꯕ ꯍꯥꯏꯕꯗꯨꯔꯥ ꯈꯪꯗꯦ꯫ ꯈꯪꯍꯧꯗꯅ ꯇꯨꯃꯤꯟꯅ ꯑꯁꯤꯕ ꯑꯃꯒꯨꯝ ꯍꯤꯞꯇꯨꯅ ꯂꯩꯔꯤꯕ ꯄꯥꯏꯈꯣꯝꯕꯒꯤ ꯋꯥꯈꯜꯗ ꯎꯔꯔꯦ꯫ ꯃꯗꯨꯒꯤ ꯃꯇꯨꯡ ꯊꯣꯏꯁꯅꯥꯒꯤ ꯁꯛꯇꯝ ꯑꯗꯨꯃꯛꯁꯨ ꯄꯥꯏꯈꯣꯝꯕꯅ ꯇꯞꯅ ꯇꯞꯅ ꯋꯥꯈꯜꯗ ꯎꯔꯛꯂꯦ꯫ ꯊꯣꯛꯈꯤꯕ ꯊꯧꯗꯣꯛ ꯄꯨꯝꯕ ꯃꯪꯒꯨꯝ ꯑꯃꯠꯇ ꯆꯤꯠꯊꯗꯅ ꯎꯔꯛꯂꯦ꯫ ꯄꯥꯏꯈꯣꯝꯕꯗꯨ ꯃꯈꯨꯠ ꯑꯗꯨ ꯇꯞꯅ ꯂꯦꯡꯂꯛꯏ꯫ ꯉꯥꯏꯍꯥꯛ ꯂꯩꯔꯒ ꯈꯣꯡꯁꯥꯁꯤꯡꯗꯨ ꯑꯃꯨꯛ ꯇꯞꯅ ꯇꯞꯅ ꯂꯦꯡꯂꯛꯏ꯫ ꯃꯃꯥꯏ ꯑꯗꯨ ꯇꯞꯂꯤ ꯇꯞꯂꯤ ꯅꯥꯛ ꯌꯦꯠꯇ ꯂꯩꯕ ꯍꯧꯔꯛꯏ꯫ ꯃꯥꯒꯤ ꯋꯥꯈꯜꯗ ꯊꯣꯏꯁꯅꯥꯅ ꯀꯧꯈꯤꯕ ꯈꯣꯟꯖꯦꯜ ꯑꯗꯨ ꯅꯥꯁꯣꯟ ꯄꯤꯛꯅ ꯇꯥꯔꯛꯏ꯫ "ꯗꯥꯕꯨꯡ, ꯍꯣ ꯗꯥꯕꯨꯡ!" ꯄꯥꯏꯈꯣꯝꯕꯗꯨ ꯁꯣꯔ ꯆꯥꯎꯅ ꯆꯥꯎꯅ ꯍꯣꯟꯕ ꯍꯧꯔꯛꯏ꯫ ꯍꯤꯞꯂꯝꯕ ꯑꯗꯨ ꯈꯪꯂꯥꯎ ꯂꯥꯎꯔꯒ ꯂꯣꯡꯅ ꯐꯨꯛ ꯍꯧꯒꯠꯂꯛꯏ꯫ "ꯂꯤꯛꯂꯥ!" ꯃꯆꯥꯅ ꯀꯟꯅ ꯂꯥꯎꯔꯛꯄ ꯑꯗꯨꯗ ꯃꯄꯥꯜꯗ ꯂꯩꯔꯝꯕ ꯃꯌꯥꯝ ꯑꯗꯨ ꯂꯣꯏꯅꯃꯛ ꯇꯥꯔꯗꯨꯅ ꯆꯦꯟꯁꯤꯜꯂꯛꯏ꯫ ꯗꯣꯛꯇꯔꯁꯤꯡꯗꯨꯁꯨ ꯆꯦꯟꯁꯤꯜꯂꯛꯏ꯫ ꯃꯆꯥꯅ ꯒ꯭ꯌꯥꯟ ꯂꯥꯛꯂꯕꯗ ꯉꯥꯟꯕꯤꯗꯨ ꯍꯔꯥꯎꯕꯒꯤ ꯃꯄꯤ ꯏꯔꯥ ꯆꯦꯜꯂꯛꯏ꯫ ꯃꯆꯥꯕꯨ ꯅꯨꯡꯁꯤꯅ ꯌꯦꯡꯗꯨꯅ ꯂꯩ꯫ ꯄꯥꯏꯈꯣꯝꯕꯁꯨ ꯉꯥꯏꯍꯥꯛ ꯌꯦꯡꯂꯕ ꯃꯇꯨꯡꯗ ꯃꯍꯥꯛꯅ ꯂꯩꯔꯤꯕ ꯑꯁꯤ ꯍꯣꯁꯄꯤꯇꯥꯜꯅꯤ ꯍꯥꯏꯕ ꯈꯪꯂꯗꯨꯅ ꯁꯣꯔ ꯑꯃ ꯁꯥꯡꯅ ꯍꯣꯟꯗꯣꯛꯂꯒ ꯃꯥꯒꯤ ꯃꯅꯥꯛꯇ ꯀꯅꯥ ꯀꯅꯥ ꯂꯩꯕꯒꯦ ꯍꯥꯏꯕꯁꯤ ꯀꯣꯏꯅ ꯂꯩꯔꯒ ꯌꯦꯡꯂꯛꯏ꯫ ꯗꯣꯛꯇꯔꯁꯤꯡ, ꯅꯔꯁꯁꯤꯡ ꯃꯊꯪ ꯃꯊꯪ ꯂꯩꯕꯗꯨ ꯎꯔꯛꯏ꯫ ꯃꯈꯣꯏ ꯃꯌꯥꯝꯁꯤꯒꯤ ꯍꯦꯛ ꯇꯨꯡꯗ ꯃꯈꯣꯏꯒꯤ ꯁꯦꯀ꯭ꯌꯨꯔꯤꯇꯤ ꯑꯍꯨꯝꯗꯨꯒ ꯃꯃꯥꯒꯅ ꯂꯦꯞꯂꯒ ꯇꯤꯡꯉꯛ ꯇꯤꯡꯉꯛ ꯌꯦꯡꯗꯨꯅ ꯂꯩꯕ ꯑꯗꯨꯗ ꯄꯥꯏꯈꯣꯝꯕ ꯑꯗꯨ ꯇꯞꯅ ꯀꯧꯔꯛꯏ꯫ "ꯏꯃꯥ!" ꯉꯥꯟꯕꯤꯁꯨ ꯃꯆꯥꯅ ꯀꯧꯔꯛꯄ ꯑꯗꯨꯗ ꯃꯆꯥꯒꯤ ꯃꯅꯥꯛꯇ ꯌꯥꯝꯅ ꯊꯨꯅ ꯆꯪꯁꯤꯜꯂꯛꯂꯒ ꯃꯆꯥꯕꯨ ꯆꯦꯠꯅ ꯀꯣꯟꯁꯤꯜꯂꯒ ꯍꯥꯏꯔꯛꯏ꯫ "ꯏꯃꯥꯒꯤ ꯏꯕꯨꯡꯉꯣ, ꯉꯁꯤ ꯏꯆꯥꯅ ꯑꯃꯨꯛ ꯍꯟꯅ ꯏꯃꯥ ꯍꯥꯏꯅ ꯀꯧꯔꯛꯄ ꯑꯁꯤ ꯇꯥꯕꯗ ꯏꯃꯥ ꯍꯥꯏꯅꯤꯡꯉꯥꯏ ꯂꯩꯇꯅ ꯄꯦꯜꯂꯦ꯫ ꯏꯃꯥꯒꯤ ꯅꯤꯡꯖꯕ ꯊꯨꯡꯂꯦ꯫ ꯏꯆꯥꯅ ꯑꯁꯨꯝꯅ ꯂꯩꯈꯤꯕꯗ ꯕꯕꯥ ꯏꯃꯥ ꯀꯌꯥꯝ ꯋꯥꯏ ꯈꯪꯕ꯭ꯔꯥ?" ꯑꯁꯤ ꯍꯥꯏꯔꯒ ꯃꯆꯥꯕꯨ ꯅꯥꯟꯕꯤꯔꯒ ꯀꯞꯂꯛꯏ꯫ ꯄꯥꯏꯈꯣꯝꯕꯁꯨ ꯃꯃꯥꯒꯤ ꯃꯇꯧ ꯑꯗꯨꯗ ꯀꯞꯂꯤ ꯀꯞꯂꯤ ꯇꯧꯔꯛꯂꯝꯃꯤ꯫ "ꯏꯃꯥ, ꯑꯩꯈꯣꯏꯅ ꯂꯩꯔꯤꯕꯁꯦ ꯀꯔꯤ ꯂꯝꯗꯅꯣ? ꯂꯩꯔꯤꯕꯁꯤꯡꯁꯦ ꯃꯅꯤꯄꯨꯔꯤ ꯑꯃꯠꯇ ꯃꯥꯟꯗꯦ꯫ ꯏꯃꯥꯒꯤ ꯑꯕꯨꯡ ꯏꯆꯥꯅ ꯊꯨꯅ ꯐꯔꯛꯅꯕ ꯍꯥꯏꯗꯅ ꯗꯦꯜꯂꯤꯁꯤꯗ ꯂꯥꯛꯄꯅꯦ꯫ ꯃꯐꯝꯁꯦ ꯗꯦꯜꯂꯤꯅꯦ꯫" ꯇꯥꯟꯖꯥꯗꯨꯗ ꯗꯣꯛꯇꯔꯁꯤꯡꯗꯨꯅ ꯄꯥꯏꯈꯣꯝꯕꯕꯨ ꯀꯨꯞꯅ ꯀꯔꯤ ꯀꯔꯤ ꯁꯣꯏꯔꯤꯕꯒꯦ ꯍꯥꯏꯅ ꯌꯦꯡꯁꯤꯜꯂꯤ꯫ ꯄꯨꯝꯅꯃꯛ ꯂꯣꯏꯔꯕ ꯃꯇꯨꯡ ꯃꯍꯥꯛ ꯐꯖꯅ ꯐꯔꯦ, ꯀꯩꯁꯨ ꯊꯣꯏꯗꯣꯛꯄ ꯇꯧꯔꯔꯣꯏ ꯈꯪꯂꯕꯗ ꯌꯥꯝꯅ ꯊꯨꯅ ꯍꯟꯕ ꯌꯥꯔꯒꯅꯤ ꯍꯥꯏꯅ ꯑꯌꯥꯕ ꯄꯤꯔꯛꯂꯦ꯫ ꯃꯆꯥꯅ ꯑꯁꯨꯝꯅ ꯐꯔꯦ ꯍꯥꯏꯕ ꯄꯥꯎ ꯑꯁꯤ ꯉꯥꯟꯕꯤꯅ ꯃꯄꯨꯔꯣꯏꯕꯗ ꯑꯃꯗꯤ ꯊꯣꯏꯁꯅꯥꯗ ꯄꯤꯔꯝꯃꯤ꯫ ꯄꯥꯎ ꯑꯁꯤ ꯇꯥꯕꯗ ꯃꯈꯣꯏꯗꯤ ꯍꯔꯥꯎꯕꯅ ꯂꯣꯏꯈ꯭ꯔꯦ꯫ ꯊꯣꯏꯁꯅꯥꯗꯤ ꯀꯞꯂꯝꯕ, ꯅꯨꯡꯁꯨꯛ ꯅꯨꯡꯖꯥꯟꯅꯔꯝꯕ ꯃꯌꯥꯝ ꯑꯗꯨ ꯂꯣꯏꯅꯃꯛ ꯈꯨꯗꯛꯇ ꯃꯥꯡꯈ꯭ꯔꯦ꯫ ꯑꯗꯨꯒ ꯃꯥꯅ ꯅꯨꯡꯇꯤꯒꯤ ꯏꯁꯣꯔꯗ ꯅꯤꯖꯕ ꯃꯌꯥꯝ ꯑꯗꯨ ꯊꯨꯡꯖꯔꯦ ꯍꯥꯏꯅ ꯃꯕꯨꯛꯅꯤꯡꯗ ꯈꯟꯖꯔꯦ꯫ ꯊꯦꯡꯂꯕ ꯑꯍꯤꯡ ꯑꯗꯨꯗ ꯃꯊꯟꯇ ꯐꯝꯗꯨꯅ ꯑꯟꯖꯨꯅ ꯃꯥꯒꯤ ꯃꯐꯝꯗ ꯁꯤꯟꯅꯔꯛꯄ ꯁꯥꯔꯤ ꯑꯗꯨ ꯄꯨꯊꯣꯛꯇꯨꯅ ꯌꯦꯡꯖꯔꯒ ꯃꯣꯃꯣꯟ ꯅꯣꯛꯆꯔꯛꯏ꯫ ꯃꯆꯤꯟꯗꯅ ꯇꯞꯅ ꯁꯣꯜꯂꯛꯏ, "ꯇꯥꯕꯨꯡ, ꯅꯪꯅ ꯑꯩꯒꯤꯅꯤ ꯍꯥꯏꯗꯅ ꯅꯨꯡꯁꯤꯅ ꯄꯤꯕꯤꯕ ꯑꯍꯥꯟꯕ ꯈꯨꯗꯣꯜꯁꯦ ꯗꯥꯕꯨꯡꯒꯤ ꯃꯥꯡꯗ ꯁꯦꯠꯇꯨꯅ ꯑꯩꯅ ꯏꯆꯤꯜ ꯄꯦꯟꯅ ꯅꯨꯡꯁꯤ ꯍꯥꯏꯅ ꯍꯥꯏꯖꯒꯅꯤ꯫ ꯏꯕꯥꯅꯤꯒꯤ ꯅꯨꯡꯁꯤ ꯄꯟꯊꯨꯡ ꯅꯛꯁꯤꯜꯂꯛꯂꯦ꯫ ꯉꯁꯤꯗꯤ ꯗꯥꯕꯨꯡ, ꯅꯪꯁꯦ ꯈꯪꯅꯨꯡ ꯅꯨꯡꯁꯤꯕꯁꯨ ꯍꯦꯟꯒꯠꯂꯦ꯫ ꯈꯨꯅꯨꯡꯁꯤ ꯑꯃ꯫ ꯅꯨꯡꯁꯤꯅꯕꯗꯤ ꯍꯧꯗ꯭ꯔꯤ꯫ ꯑꯗꯨꯕꯨ ꯑꯁꯨꯛ ꯌꯥꯝꯅ ꯅꯨꯡꯁꯤꯔꯁꯤꯅꯗꯤ, ꯅꯨꯡꯁꯤꯅꯔꯗꯤ ꯑꯩꯗꯤ ꯉꯥꯎꯗꯧ ꯃꯥꯜꯂꯤꯕꯣ꯫" ꯃꯊꯟꯇ ꯊꯦꯡꯂꯕ ꯑꯍꯤꯡꯁꯤꯗ ꯃꯣꯟꯗ꯭ꯔꯪ ꯁꯥꯟꯅꯖꯗꯨꯅ ꯇꯨꯃꯤꯟ ꯇꯨꯃꯤꯟꯅ ꯅꯣꯛꯆꯔꯤ꯫ ꯃꯥꯒꯤ ꯐꯣꯟ ꯅꯝꯕꯔꯒ ꯂꯩꯔꯗꯤ ꯋꯥꯔꯤꯒ ꯁꯥꯟꯅꯔꯗꯤ ꯅꯨꯡꯉꯥꯏꯅꯤꯍꯦ꯫ ꯑꯩꯕꯨ ꯏꯟꯗꯣꯝꯆꯥꯗꯒꯤ ꯅꯝꯕꯔ ꯂꯧꯔꯒ ꯀꯣꯜ ꯇꯧꯁꯤꯟꯁꯤꯔꯅꯦ? ꯑꯃꯨꯛ ꯇꯧ ꯉꯝꯕꯤꯅꯤ ꯀꯥꯏꯅ ꯈꯟꯒꯗ꯭ꯔꯥ? ꯑꯁ, ꯇꯧꯔꯔꯣꯏꯗ꯫ ꯊꯣꯛꯂꯛꯇꯧꯕ ꯀꯨꯏꯗ꯭ꯔꯁꯤꯕꯨ꯫" ꯊꯣꯏꯁꯅꯥꯗꯨ ꯋꯥꯈꯜ ꯅꯨꯡꯉꯥꯏꯅ ꯇꯞꯅ ꯍꯤꯞꯊꯈ꯭ꯔꯦ꯫ ꯃꯆꯤꯟꯗ ꯑꯁꯨꯝꯅ ꯁꯣꯜꯂꯛꯏ, "ꯗꯥꯕꯨꯡ, ꯃꯪꯗ ꯂꯥꯛꯎꯀꯣ꯫ ꯑꯃꯨꯛꯇꯪ ꯄꯦꯟꯅ ꯌꯦꯡꯖꯒꯦꯕ ꯀꯣ꯫" ꯁꯣꯝꯗꯅ ꯄꯥꯏꯈꯣꯝꯕꯗꯨ ꯑꯍꯤꯡꯗꯨꯗ ꯃꯊꯟꯇ ꯍꯣꯁꯄꯤꯇꯥꯜꯒꯤ ꯕꯦꯗꯇꯨꯗ ꯐꯝꯂꯗꯨꯅ ꯍꯣꯁꯄꯤꯇꯥꯜꯒꯤ ꯋꯥꯜ ꯑꯗꯨꯗ ꯃꯃꯤꯠꯇꯨ ꯈꯥꯅ ꯌꯦꯡꯂꯒ ꯃꯕꯨꯛꯇ ꯈꯜꯂꯛꯏ, "ꯕꯤꯀꯤ, ꯅꯉꯣꯟꯗ ꯑꯩꯅ ꯀꯔꯤ ꯂꯥꯟꯈꯤꯗꯅ ꯑꯩꯕꯨ ꯑꯁꯨꯛ ꯊꯤꯅ ꯈꯨꯠ ꯊꯥꯕ? ꯉꯁꯤ ꯐꯥꯎꯕꯗ ꯀꯅꯥ ꯑꯃꯠꯇꯗ ꯀꯥꯏꯔꯛꯇ꯭ꯔꯤꯕ ꯄꯥꯏꯈꯣꯝꯕꯅꯤ꯫ ꯃꯤꯒꯤ ꯃꯕꯨꯛ ꯅꯥꯅꯕꯁꯨ ꯆꯠꯂꯛꯇ꯭ꯔꯤ꯫ ꯍꯧꯖꯤꯛꯇꯤ ꯅꯍꯥꯛ ꯑꯩꯅ ꯍꯜꯂꯛꯄꯗ ꯀꯗꯥꯏ ꯐꯥꯎꯕ ꯑꯩꯅ ꯇꯧꯕ ꯉꯝꯕꯒꯦ ꯍꯥꯏꯕꯗꯣ ꯑꯃꯨꯛ ꯌꯦꯡꯉꯨ꯫ ꯁꯥꯎꯗ꯭ꯔꯤꯈꯩ ꯐꯕ, ꯏꯪꯊꯔꯤꯈꯩ ꯌꯥꯏꯐꯕ ꯄꯥꯏꯈꯣꯝꯕꯅꯤ꯫ ꯁꯥꯎꯔꯛꯂꯒꯅ ꯅꯨꯡꯁꯥꯒꯤ ꯁꯛꯇꯝ ꯂꯧꯕ, ꯏꯃꯤ ꯐꯥꯎꯕ ꯁꯝꯕ ꯌꯥꯗꯕ ꯄꯥꯏꯈꯣꯝꯕꯅꯤ ꯍꯥꯏꯕꯁꯦ ꯈꯪꯍꯟꯕ ꯇꯥꯕꯅꯤ꯫" ꯂꯃꯩ ꯌꯥꯎꯔꯨꯔꯕ ꯁꯖꯤꯅ ꯅꯣꯡꯊꯥꯡꯗ ꯈꯪꯉꯤ ꯍꯥꯏꯕ ꯑꯗꯨꯒꯨꯝ, ꯕꯤꯀꯤ, ꯅꯪꯒꯤꯁꯨ ꯃꯇꯝꯗꯣ ꯌꯧꯔꯛꯑꯦ꯫ ꯉꯁꯤ ꯍꯥꯏꯕ ꯅꯨꯃꯤꯠ ꯑꯁꯤꯗꯒꯤ ꯅꯈꯨꯠ ꯊꯦꯛꯇꯨꯅ ꯅꯪꯒꯤ ꯅꯨꯃꯤꯠ ꯄꯥꯕ ꯍꯧꯕ ꯌꯥꯔꯦ꯫ ꯄꯥꯏꯈꯣꯝꯕꯒꯤ ꯈꯨꯠꯇꯒꯤ ꯅꯪ ꯐꯅ ꯆꯦꯟꯗꯨꯅꯁꯨ ꯍꯤꯡꯐꯝ ꯂꯩꯔꯣꯏ꯫ ꯂꯤꯛꯂꯥꯕꯨ ꯅꯨꯡꯁꯤꯕꯒꯤꯗꯃꯛ꯫ ꯋꯥꯈꯜ ꯑꯗꯨ ꯃꯈꯥ ꯇꯥꯊꯔꯛꯇ꯭ꯔꯦ꯫ ꯂꯤꯛꯂꯥꯕꯨ ꯈꯪꯅꯤꯡ ꯅꯤꯡꯁꯤꯡꯂꯛꯏ꯫ ꯁꯥꯎꯔꯝꯕ ꯃꯥꯏꯊꯣꯡ ꯑꯗꯨ ꯈꯪꯑꯣꯟ ꯑꯣꯟꯗꯨꯅ ꯅꯨꯡꯁꯤꯕꯒꯤ ꯃꯥꯏꯊꯣꯡꯗ ꯑꯃꯨꯛ ꯍꯜꯂꯛꯏ꯫ ꯄꯥꯏꯈꯣꯝꯕꯒꯤ ꯍꯦꯛ ꯍꯦꯛ ꯇꯧꯕ ꯌꯥꯇꯣꯟꯇꯃꯛ ꯎꯍꯜꯂꯒ ꯆꯤꯟꯕꯥꯜ ꯅꯥꯝꯃ ꯆꯤꯡꯈꯠꯂꯒ ꯅꯨꯡꯁꯤꯅ ꯅꯣꯛꯄ ꯃꯤꯅꯣꯛ ꯑꯗꯨ ꯅꯣꯛꯂꯝꯃꯤ꯫ ꯑꯗꯨꯒ ꯏꯪꯅ ꯇꯞꯅ ꯅꯨꯡꯁꯤꯅ ꯁꯣꯜꯂꯛꯏ꯫ "ꯂꯤꯛꯂꯥ, ꯅꯪꯕꯨ ꯐꯠꯈꯤꯗ꯭ꯔꯕ ꯕꯤꯀꯤꯒ ꯑꯗꯨꯃꯛ ꯅꯨꯡꯁꯤꯅꯔꯤꯕ꯭ꯔꯥ? ꯀꯩꯁꯨ ꯈꯪꯖꯗꯕ ꯅꯍꯥꯛꯄꯨ ꯅꯝꯊꯥꯛ ꯇꯧꯕꯤꯔꯒ ꯅꯨꯡꯁꯤꯕ ꯁꯥꯁꯤꯟꯅꯔꯒ ꯊꯝꯂꯤꯕ꯭ꯔꯥ? ꯉꯁꯤ ꯑꯩꯅ ꯇꯥꯔꯤꯕ, ꯂꯩꯔꯤꯕ ꯐꯤꯕꯝ ꯑꯁꯦ ꯕꯤꯀꯤꯅꯅꯤ ꯍꯥꯏꯕꯁꯤꯃꯗꯤ ꯅꯍꯥꯛꯇꯤ ꯈꯪꯂꯝꯂꯣꯏꯀꯣ꯫ ꯂꯤꯛꯂꯥ, ꯕꯤꯀꯤꯅ ꯅꯪꯕꯨ ꯅꯨꯡꯁꯨ ꯅꯨꯡꯁꯤ, ꯀꯜꯂꯛꯄꯁꯨ ꯐꯥꯎꯏ꯫ ꯑꯅꯤꯃꯛ ꯃꯥꯒꯤ ꯃꯐꯝꯗ ꯌꯥꯎꯏ꯫ ꯅꯪꯕꯨ ꯃꯍꯥꯛꯅ ꯃꯤꯒꯤ ꯑꯣꯏꯈꯤꯅꯤ ꯍꯥꯏꯗꯨꯅ ꯌꯥꯝꯅ ꯈꯝꯕꯜꯂꯤ꯫ ꯑꯩꯅ ꯕꯤꯀꯤꯗ ꯑꯩꯒꯤ ꯂꯃꯟ ꯈꯨꯝꯂꯨꯕꯗ ꯅꯪꯅ ꯃꯍꯥꯛ ꯀꯥꯏꯅꯕꯒꯤ ꯋꯥꯅ ꯃꯩꯆꯥꯛ ꯈꯥꯡꯕꯗꯣ ꯑꯩꯅ ꯌꯦꯡꯕꯈꯛ ꯉꯝꯂꯣꯏ꯫ ꯅꯪꯅ ꯅꯨꯡꯉꯥꯏꯅ ꯅꯣꯛꯅ ꯅꯣꯛꯅ ꯂꯩꯈꯤꯕꯗꯣ ꯃꯗꯨꯅ ꯑꯩꯒꯤ ꯑꯄꯥꯝꯕꯅꯤ꯫ ꯅꯈꯣꯏ ꯑꯅꯤ ꯍꯦꯛ ꯊꯨꯡꯅꯈꯤꯕꯗ ꯕꯤꯀꯤꯗꯤ ꯇꯨꯃꯤꯟꯅ ꯒ꯭ꯌꯥꯟ ꯇꯥꯅ ꯀꯅꯥꯗꯁꯨ ꯀꯔꯤꯃꯠꯇ ꯍꯥꯏꯗꯅ ꯂꯩꯈꯤꯒꯅꯤ ꯍꯥꯏꯕꯁꯦ ꯑꯩ ꯈꯪꯏ꯫ ꯃꯥꯅ ꯁꯥꯒꯤ ꯂꯤꯆꯠ ꯂꯧꯔꯛꯂꯤꯕ ꯑꯁꯦ ꯅꯪꯕꯨ ꯈꯝꯕꯟꯕꯒꯤꯅꯤ꯫ ꯑꯩꯅ ꯅꯪꯒꯤ ꯅꯥꯛꯇ ꯈꯖꯤꯛꯇꯪ ꯅꯛꯁꯤꯟꯕꯒꯤ ꯃꯃꯤ ꯎꯕꯗ ꯅꯪꯉꯣꯟꯗ ꯁꯣꯛꯀꯗ꯭ꯔꯥ ꯄꯥꯈꯠꯆꯗꯨꯅ ꯇꯧꯕꯅꯤ ꯍꯥꯏꯅ ꯑꯩ ꯈꯟꯗꯣꯛꯂꯒꯦ꯫ ꯑꯩ ꯕꯤꯀꯤꯗ ꯂꯃꯟ ꯈꯨꯝꯂꯔꯣꯏꯒꯦ꯫ ꯅꯣꯏ ꯑꯅꯤ ꯄꯨꯟꯁꯤ ꯂꯩꯄꯨꯟ ꯁꯦꯝꯗꯨꯅ ꯅꯨꯡꯉꯥꯏꯅ ꯄꯥꯟꯕ ꯑꯣꯏꯌꯨꯀꯣ꯫ ꯑꯩꯒꯤ ꯆꯤꯟꯕꯥꯜ ꯑꯁꯤꯗꯒꯤ ꯕꯤꯀꯤꯅ ꯇꯧꯕꯅꯤ ꯍꯥꯏꯕꯁꯤꯃꯗꯤ ꯂꯤꯛꯂꯥ, ꯅꯪꯒꯤ ꯈꯜꯂꯒ ꯀꯅꯥꯗꯁꯨ ꯍꯥꯏꯔꯔꯣꯏ꯫ ꯑꯩ ꯃꯥꯕꯨ ꯀꯜꯂꯒꯦ꯫ ꯅꯪꯒꯤ ꯅꯨꯡꯁꯤꯕꯅ ꯆꯦꯠꯅ ꯄꯨꯟꯁꯤꯟꯗꯨꯅ ꯅꯈꯣꯏ ꯑꯅꯤ ꯅꯨꯡꯉꯥꯏꯅ ꯂꯩꯕ ꯑꯣꯏꯌꯨꯀꯣ꯫ ꯅꯪꯅ ꯅꯨꯡꯁꯤꯖꯕ ꯃꯥꯒꯤ ꯃꯅꯥꯛꯇ ꯍꯔꯥꯎꯅ ꯂꯩꯈ꯭ꯔꯕ ꯃꯇꯨꯡ ꯑꯩꯅ ꯅꯪꯕꯨ ꯅꯨꯡꯁꯤꯕ ꯑꯁꯦ ꯃꯍꯩ ꯌꯥꯜꯂꯦ ꯈꯟꯖꯔꯒꯦꯀꯣ ꯂꯤꯛꯂꯥ꯫ ꯄꯥꯏꯈꯣꯝꯕꯗꯨ ꯀꯞꯂꯗꯨꯅ ꯇꯞꯅ ꯍꯤꯞꯊꯈ꯭ꯔꯦ꯫ ꯅꯨꯃꯤꯠ ꯍꯨꯝꯅꯤꯃꯨꯛ ꯂꯩꯔꯕ ꯃꯇꯨꯡ ꯉꯥꯟꯕꯤ ꯃꯥꯒꯤ ꯁꯦꯀ꯭ꯌꯨꯔꯤꯇꯤ ꯑꯍꯨꯝꯗꯨ ꯄꯨꯔꯒ ꯃꯈꯣꯏ ꯃꯔꯤ ꯄꯨꯟꯅ ꯃꯅꯤꯄꯨꯔꯗ ꯊꯣꯛꯂꯛꯏ꯫ ꯄꯥꯏꯈꯣꯝꯕꯗꯤ ꯍꯟꯗꯛꯀꯤ ꯍꯞꯇꯥ ꯑꯁꯤꯃ ꯃꯄꯥꯜꯗ ꯀꯣꯏꯊꯣꯛꯂꯨꯒꯦ ꯍꯥꯏꯗꯨꯅ ꯊꯣꯛꯂꯛꯄꯗ ꯌꯥꯎꯔꯛꯇ꯭ꯔꯦ꯫ ꯊꯣꯏꯁꯅꯥꯗꯨ ꯄꯥꯏꯈꯣꯝꯕ ꯍꯞꯇꯥꯃꯨꯛ ꯆꯣꯟꯊꯔꯒ ꯂꯥꯛꯀꯅꯤ ꯍꯥꯏꯕ ꯇꯥꯕꯗ ꯃꯥꯅ ꯌꯥꯝꯅ ꯎꯖꯅꯤꯡꯅ ꯂꯩꯔꯝꯕ ꯑꯗꯨ ꯏꯈꯧ ꯂꯥꯡꯅ ꯂꯩꯈ꯭ꯔꯦ꯫ ꯊꯣꯏꯕꯒ ꯉꯥꯟꯕꯤꯒꯗꯨ ꯅꯨꯃꯤꯗꯥꯡ ꯆꯥꯛ ꯆꯥꯕꯗ ꯉꯥꯟꯕꯤꯅ ꯋꯥꯐꯝ ꯑꯃ ꯍꯧꯗꯣꯔꯛꯏ꯫ "ꯃꯣꯏꯕꯥ, ꯑꯩ ꯋꯥꯐꯝ ꯑꯃꯇ ꯍꯧꯗꯣꯛꯆꯒꯦꯕ꯫" "ꯀꯩꯅꯣ ꯍꯦꯛꯇ ꯍꯥꯏꯌꯨꯅꯦ ꯃꯃꯥ꯫" "ꯏꯆꯥꯁꯦ ꯃꯅꯨꯡ ꯃꯇꯝꯁꯨ ꯆꯥꯔꯦ꯫ ꯑꯩꯈꯣꯏꯁꯨ ꯏꯃꯧ ꯄꯥꯝꯂꯦ꯫ ꯑꯗꯨꯅ ꯏꯃꯧ ꯑꯃ ꯊꯤꯖꯤꯟꯕꯤꯔꯁꯤꯕ꯫" ꯊꯣꯏꯕꯗꯨ ꯆꯥꯛ ꯆꯥꯔꯝꯕ ꯑꯗꯨ ꯂꯦꯞꯂꯒ ꯃꯥꯒꯤ ꯅꯨꯄꯤꯗ ꯌꯦꯡꯂꯒ ꯍꯥꯏꯔꯛꯏ, "ꯍꯣꯏꯅꯦ ꯃꯃꯥ, ꯑꯩꯁꯨ ꯑꯗꯣꯝꯅ ꯈꯜꯂꯤꯕꯅꯤ꯫ ꯑꯗꯨꯕꯨ ꯅꯆꯥꯁꯦ ꯃꯥꯒꯤ ꯈꯪꯅ ꯆꯥꯟꯅꯕ ꯀꯥꯗꯤ ꯂꯩꯔꯕ ꯖꯥꯠꯂꯣ?" ꯉꯥꯟꯕꯤꯅ ꯌꯥꯝꯅ ꯏꯪꯅ ꯃꯣꯃꯣꯟ ꯅꯣꯛꯇꯨꯅ ꯈꯨꯝꯂꯛꯏ, "ꯃꯣꯏꯕꯥ, ꯂꯩꯌꯦ꯫" "ꯍꯥ? ꯀꯅꯥꯒꯤ ꯃꯁꯥꯅꯣꯅꯦ? ꯍꯣ, ꯑꯋꯥꯡ ꯂꯩꯀꯥꯏꯒꯤ ꯏꯆꯦ ꯕꯤꯅꯥꯒ ꯇꯥꯗ ꯏꯕꯣꯆꯧꯒꯒꯤ ꯃꯆꯥꯅꯨꯄꯤ ꯂꯤꯛꯂꯥꯁꯤꯅꯦ꯫" ꯊꯣꯏꯕꯗꯨ ꯋꯥ ꯑꯗꯨ ꯇꯥꯕꯗ ꯍꯔꯥꯎꯕꯅ ꯂꯣꯏꯔꯦ꯫ "ꯍꯥꯏ, ꯁꯦꯡꯂꯕ꯭ꯔꯅꯦ ꯃꯃꯥ?" "ꯍꯣ, ꯁꯦꯡꯉꯦ ꯃꯣꯏꯕꯥ꯫ ꯍꯣꯁꯄꯤꯇꯥꯜꯗ ꯏꯆꯥ ꯂꯤꯛꯂꯥꯅ ꯇꯧꯕ ꯃꯇꯧ ꯃꯑꯣꯡ ꯑꯁꯦ ꯃꯁꯤ ꯄꯨꯝꯅꯃꯛ ꯎꯔꯒ ꯑꯩ ꯈꯪꯂꯦ꯫ ꯑꯗꯨꯒꯤꯁꯨ ꯃꯊꯛꯇ ꯏꯆꯥꯅ ꯑꯍꯥꯟꯕ ꯒ꯭ꯌꯥꯟ ꯂꯥꯛꯄꯗ ꯂꯤꯛꯂꯥ ꯍꯥꯏꯅ ꯁꯣꯜꯂꯛꯑꯦ꯫ ꯃꯣꯏ ꯑꯅꯤꯁꯦ ꯈꯪꯅꯩ ꯍꯥꯏꯕꯁꯦ ꯑꯩ ꯃꯌꯦꯛ ꯁꯦꯡꯅ ꯈꯪꯂꯦ ꯃꯣꯏꯕꯥ꯫" "ꯅꯨꯡꯉꯥꯏꯔꯦ ꯑꯗꯨꯗꯤ꯫ ꯏꯃꯤꯠꯅ ꯏꯈꯣꯡꯅ ꯎꯕ ꯑꯁꯤꯅ ꯃꯐꯔꯦ꯫ ꯅꯨꯡꯉꯥꯏꯔꯦ, ꯅꯨꯡꯉꯥꯏꯔꯦ꯫ ꯑꯗꯨꯗꯤ ꯃꯣꯏꯕꯥ, ꯏꯆꯥ ꯑꯕꯨꯡꯅ ꯍꯦꯛ ꯊꯣꯛꯂꯛꯄꯒ ꯂꯨꯍꯣꯡꯅꯕ ꯑꯩꯈꯣꯏꯅ ꯍꯥꯏꯅꯔꯒ ꯊꯝꯂꯁꯤꯔꯥ?" "ꯍꯣꯏꯅꯦ, ꯍꯣꯏꯅꯦ, ꯑꯩꯗꯤ ꯏꯌꯥꯗ ꯌꯥꯏꯅꯦ꯫" "ꯐꯔꯦ ꯃꯣꯏꯕꯥ, ꯑꯗꯨꯗꯤ ꯍꯌꯦꯡꯁꯦ ꯅꯨꯃꯤꯠꯁꯨ ꯌꯥꯝ ꯐꯩ꯫ ꯑꯗꯨꯅ ꯃꯣꯏꯕꯥꯒ ꯑꯩꯒ ꯍꯥꯟꯅ ꯏꯆꯝ ꯆꯝꯅ ꯆꯠꯂꯒ ꯋꯥꯐꯝ ꯑꯁꯦ ꯍꯧꯗꯣꯛꯂꯨꯔꯁꯤꯔꯥ?" "ꯍꯣꯏꯅꯦ, ꯍꯣꯏꯅꯦ ꯃꯃꯥ, ꯑꯩꯒꯤꯗꯤ ꯉꯁꯥꯏꯅ ꯅꯣꯏꯅ ꯌꯥꯔꯦ ꯍꯥꯏꯕꯗꯣ ꯑꯗꯨꯝ ꯌꯥꯔꯦ ꯍꯥꯏꯈ꯭ꯔꯕꯗꯨꯅꯤ꯫" "ꯐꯔꯦ ꯃꯣꯏꯕꯥ, ꯑꯗꯨꯗꯤ ꯍꯌꯦꯡꯃꯛ ꯆꯠꯂꯒ ꯍꯥꯏꯅꯔꯁꯤ꯫ ꯏꯆꯥ ꯑꯕꯨꯡꯅ ꯍꯦꯛ ꯊꯣꯛꯂꯛꯄꯒ ꯍꯣꯡꯗꯣꯛꯄꯤꯔꯁꯤ꯫" ꯑꯍꯜ ꯑꯅꯤꯗꯨ ꯑꯁꯨꯝꯅ ꯋꯥꯔꯤ ꯁꯥꯟꯅꯗꯨꯅ ꯍꯌꯦꯡ ꯅꯣꯡꯉꯥꯟꯕꯒ ꯂꯤꯛꯂꯥꯕꯨ ꯍꯥꯏꯕ ꯆꯠꯅꯕ ꯁꯤꯜ ꯂꯥꯡꯕ ꯄꯨꯝꯅꯃꯛ ꯂꯣꯏꯈ꯭ꯔꯦ꯫ ꯑꯌꯨꯛ ꯑꯉꯟꯕꯗꯨ ꯉꯔꯥꯡ ꯍꯥꯏꯅꯈꯤꯕꯒꯤ ꯃꯇꯨꯡ ꯏꯟꯅ ꯊꯣꯏꯁꯅꯥꯕꯨ ꯍꯥꯏꯅꯕ ꯆꯠꯅꯕ ꯍꯥꯏꯗꯨꯅ ꯉꯟꯇꯥ ꯂꯣꯏꯁꯤꯜꯂꯤ꯫ ꯑꯗꯨꯕꯨ ꯊꯣꯏꯕꯗꯤ ꯃꯁꯥꯗꯨ BP stroke ꯇꯧꯔꯨꯕꯒꯤ ꯆꯠꯄꯒ ꯉꯝꯗ꯭ꯔꯦ꯫ ꯃꯁꯥꯗꯨ ꯉꯟꯇꯥ ꯍꯧꯒꯠꯂꯒ ꯏꯪꯈ꯭ꯔꯕ ꯑꯌꯨꯛꯇ ꯂꯣꯏꯁꯤꯟꯗꯨꯅ ꯄꯨꯂꯞ ꯍꯥꯟꯅ ꯆꯪꯁꯤꯜꯂꯨꯕ ꯍꯥꯏꯕꯁꯤ ꯍꯣꯔꯦꯟ ꯚꯥꯞ ꯑꯃꯗ ꯆꯠꯈꯤꯗ꯭ꯔꯥ ꯍꯥꯏꯅ ꯈꯟꯗꯨꯅ ꯃꯍꯥꯛꯇꯤ ꯂꯩꯍꯧꯔꯦ꯫ ꯑꯍꯥꯟꯕꯒꯤ ꯑꯣꯏꯅ ꯉꯥꯟꯕꯤ ꯈꯛꯇꯪ ꯂꯥꯛꯇꯨꯅ ꯋꯥꯐꯝ ꯑꯗꯨ ꯍꯧꯗꯣꯛꯄ ꯑꯣꯏꯅ ꯋꯥ ꯈꯟꯅꯅꯕ ꯍꯥꯏꯗꯨꯅ ꯂꯥꯛꯂꯝꯃꯤ꯫ ꯉꯥꯟꯕꯤꯅ ꯌꯥꯝꯅ ꯊꯥꯖꯗꯅ ꯉꯟꯇꯥ ꯑꯌꯨꯛꯇꯨꯗ ꯑꯆꯥ ꯑꯊꯛ ꯍꯩ ꯔꯥ ꯈꯔ ꯄꯨꯔꯒ ꯂꯥꯛꯄꯅꯤ꯫ ꯊꯣꯏꯁꯅꯥꯒꯤ ꯃꯄꯥ ꯏꯕꯣꯆꯧꯒ ꯃꯃꯥ ꯕꯤꯅꯥꯒꯁꯨ ꯊꯕꯛ ꯑꯃꯠꯇ ꯆꯠꯊꯣꯛꯂꯝꯗꯦ꯫ ꯊꯣꯏꯁꯅꯥꯒ ꯄꯨꯟꯅ ꯃꯈꯣꯏ ꯑꯍꯨꯝ ꯐꯝꯗꯨꯅ ꯏꯃꯨꯡꯒꯤ ꯑꯣꯏꯕ ꯋꯥꯐꯝ ꯀꯌꯥ ꯈꯟꯅꯔꯒ ꯂꯩꯔꯝꯃꯤ꯫ ꯌꯥꯝ ꯊꯥꯖꯗꯅ ꯉꯥꯟꯕꯤꯅ ꯃꯈꯨꯠꯇ ꯄꯣꯠ ꯆꯩ ꯈꯔ ꯄꯨꯔꯒ ꯂꯥꯛꯄꯗꯨ ꯎꯕꯗ ꯕꯤꯅꯥꯗꯨ ꯍꯔꯥꯎ ꯍꯔꯥꯎ ꯇꯔꯥꯝ ꯇꯔꯥꯝ ꯑꯣꯛꯂꯝꯃꯤ꯫ "ꯍꯩꯃꯥ, ꯏꯅꯥꯎꯕꯨ ꯀꯗꯣꯝꯗ ꯆꯠꯂꯨꯕꯅꯣ? ꯉꯟꯇꯥꯅ ꯀꯥꯈꯠꯂꯛꯑꯣ, ꯀꯥꯈꯠꯂꯛꯑꯣ꯫" ꯊꯣꯏꯁꯅꯥꯁꯨ ꯏꯪꯅ ꯀꯧꯔꯛꯏ, "ꯏꯟꯗꯣꯝꯆꯥ, ꯀꯥꯈꯠꯄꯤꯔꯛꯑꯣ꯫" ꯑꯁꯤ ꯍꯥꯏꯔꯒ ꯃꯣꯔꯥ ꯑꯃ ꯄꯨꯊꯣꯔꯛꯂꯒ ꯐꯝꯍꯜꯂꯝꯃꯤ꯫ ꯉꯥꯟꯕꯤꯅ ꯇꯞꯅ ꯐꯝꯊꯗꯨꯅ ꯄꯣꯠꯆꯩꯁꯤꯡꯗꯨ ꯊꯝꯂꯒ ꯍꯥꯏꯔꯛꯏ, "ꯇꯥꯗ, "ꯏꯆꯦ, ꯅꯅꯥꯎ ꯁꯨꯝ ꯀꯣꯏꯊꯣꯛꯆꯔꯛꯄꯅꯦ꯫" "ꯏꯕꯦꯝꯃ, ꯅꯟꯗꯣꯝꯆꯥ ꯂꯥꯛꯏꯁꯤ ꯆꯥ ꯄꯨꯊꯣꯔꯛꯎꯅꯦꯍꯦ꯫" "ꯍꯣꯏ ꯕꯕꯥ꯫" "ꯏꯟꯗꯣꯝꯆꯥ, ꯉꯥꯏꯍꯥꯛꯇꯪ ꯐꯝꯕꯤꯔꯝꯃꯨꯀꯣ꯫" "ꯍꯣꯏ, ꯍꯣꯏ, ꯏꯕꯦꯝꯃ꯫" ꯊꯣꯏꯁꯅꯥꯗꯨ ꯆꯥꯛꯈꯨꯝꯂꯣꯝꯗ ꯆꯪꯂꯛꯂꯦ꯫ "ꯏꯆꯜ ꯏꯕꯦꯝꯃ, ꯏꯕꯨꯡꯉꯣ ꯑꯕꯨꯡꯗꯨꯕꯨ ꯀꯝꯗꯧꯈ꯭ꯔꯒꯦ? ꯑꯁꯣꯏ ꯑꯉꯥꯝ ꯊꯣꯏꯗꯣꯛꯄ ꯌꯥꯎꯗꯕ ꯅꯠꯇ꯭ꯔꯣ?" "ꯇꯥꯗ, ꯍꯧꯖꯤꯛꯄꯨꯗꯤ ꯏꯁꯣꯔꯒꯤ ꯊꯧꯖꯥꯜꯗꯒꯤ ꯀꯩꯁꯨ ꯊꯣꯏꯗꯣꯛꯄ ꯇꯧꯗ꯭ꯔꯦ꯫ ꯏꯆꯥ ꯑꯕꯨꯡꯗꯣ ꯅꯨꯡꯁꯤꯕꯅꯤꯅꯦꯍꯦ꯫ ꯏꯃꯥꯕꯣꯛ ꯍꯥꯏꯕ ꯃꯤꯡꯒꯧ ꯑꯁꯤꯗꯒꯤ ꯍꯦꯟꯖꯗꯕꯅꯤ꯫ ꯐꯠꯈꯤꯗ꯭ꯔꯦꯗꯀꯣ ꯃꯤꯁꯤꯡꯁꯦ꯫" "ꯈꯪꯗ꯭ꯔꯦꯗ ꯏꯆꯦ, ꯑꯩꯒꯤ ꯏꯆꯥꯁꯦ ꯃꯤꯉꯣꯟꯗꯗꯤ ꯊꯣꯏꯅ ꯀꯥꯏꯗꯕ꯭ꯔꯥ ꯍꯥꯏꯅ ꯈꯟꯕꯅꯤ꯫ ꯏꯆꯥ ꯑꯕꯨꯡꯗꯤ ꯂꯝꯗꯝꯁꯤꯗ ꯈ꯭ꯋꯥꯏꯗꯒꯤ ꯑꯐꯕ ꯃꯤꯁꯛ ꯑꯃꯅꯤꯅꯦ꯫ ꯃꯥꯅ ꯀꯥꯏꯔꯝꯒꯅꯤ ꯍꯥꯏꯕꯁꯤꯃꯗꯤ ꯇꯥꯗꯗꯤ ꯊꯥꯖꯗꯦꯕꯣ꯫" ꯉꯥꯟꯕꯤꯗꯨ ꯍꯟꯗꯛꯇꯤ ꯌꯥꯝꯅ ꯀꯣꯏꯅ ꯍꯥꯏꯔꯛꯏ, "ꯇꯥꯗ, ꯏꯆꯦ, ꯑꯩꯅ ꯂꯥꯛꯆꯔꯤꯕꯁꯦ ꯋꯥꯐꯝ ꯑꯃꯈꯛꯇ ꯈꯟꯅꯖꯒꯦ ꯍꯥꯏꯗꯅ ꯂꯥꯛꯆꯕꯅꯤ꯫" "ꯍꯦꯛꯇ ꯍꯥꯏꯌꯨꯅꯦ, ꯀꯔꯤ ꯇꯥꯟꯅꯁꯤꯒꯦ?" "ꯏꯆꯦ, ꯑꯩꯒꯤ ꯏꯆꯥꯁꯦ ꯃꯊꯟꯇꯅꯤ, ꯑꯗꯨꯒ ꯑꯩꯈꯣꯏꯁꯨ ꯑꯍꯜ ꯑꯣꯏꯁꯤꯜꯂꯛꯑꯦ, ꯑꯗꯨꯅ ꯏꯆꯥꯒꯤ ꯏꯃꯧ ꯄꯥꯝꯃꯛꯑꯦ꯫" ꯊꯣꯏꯁꯅꯥꯗꯨ ꯃꯈꯨꯠꯇ ꯆꯥ ꯑꯗꯨ ꯄꯥꯏꯔꯒ ꯊꯣꯛꯂꯛꯄꯅꯤ꯫ ꯑꯗꯨꯕꯨ ꯍꯧꯖꯤꯛꯀꯤ ꯋꯥꯐꯝ ꯑꯗꯨ ꯇꯥꯕꯗꯒꯤ ꯊꯣꯡꯖꯤꯜ ꯃꯔꯨꯝꯗ ꯂꯦꯞꯂꯒ ꯁꯥꯟꯅꯔꯤꯕ ꯋꯥꯔꯤ ꯑꯗꯨ ꯇꯥꯔꯝꯃꯤ꯫ ꯕꯤꯅꯥꯗꯨ ꯅꯣꯛꯂꯒ, "ꯍꯣꯏꯅꯦ, ꯍꯣꯏꯅꯦ, ꯏꯆꯥ ꯑꯕꯨꯡꯁꯨ ꯃꯇꯤꯛ ꯆꯥꯔꯦ, ꯃꯌꯨꯝ ꯃꯀꯩ ꯄꯥꯜꯍꯟꯕ ꯌꯥꯔꯦꯅ꯫" "ꯑꯗꯨꯅꯤꯅꯦ, ꯏꯕꯦꯝꯃ, ꯏꯅꯥꯎ ꯊꯣꯏꯕꯅꯒ ꯁꯣꯟꯖꯤꯜꯂꯛꯄꯒ꯫ ꯍꯥ, ꯄꯥꯟꯁꯤꯟꯕꯤꯔꯁꯤ, ꯄꯥꯟꯁꯤꯟꯕꯤꯔꯁꯤ꯫ ꯑꯗꯣ ꯅꯨꯄꯤꯕꯨ ꯂꯩꯔꯕꯣ? ꯃꯥꯒꯤ ꯈꯪꯅ ꯆꯥꯟꯅꯕꯒ ꯈꯪꯕ꯭ꯔꯥꯃꯤ ꯅꯪꯕꯣ?" "ꯏꯆꯦ, ꯃꯗꯨꯒꯤ ꯃꯇꯥꯡꯗꯅꯤ ꯑꯩꯅ ꯂꯥꯛꯆꯔꯤꯕꯁꯦ꯫" ꯊꯣꯏꯁꯅꯥꯗꯨ ꯇꯨꯃꯤꯟ ꯇꯥꯔꯤ, ꯀꯅꯥꯕꯨꯅꯣ ꯍꯥꯏꯅꯁꯨ ꯃꯕꯨꯛꯇ ꯈꯜꯂꯤ꯫ "ꯍꯥꯏꯌꯨꯅꯦ, ꯍꯥꯏꯌꯨꯅꯦ, ꯏꯅꯥꯎꯁꯤꯗꯤ ꯀꯔꯤꯅꯣ ꯐꯒꯗꯕꯗꯣ ꯍꯦꯛꯇ ꯇꯥꯟꯅꯁꯤꯅꯦ꯫" ꯉꯥꯟꯕꯤꯗꯨ ꯌꯥꯝꯅ ꯅꯣꯂꯨꯛꯅ ꯇꯞꯅ ꯍꯥꯏꯔꯛꯏ, "ꯇꯥꯗ, ꯏꯆꯦ, ꯑꯩꯁꯦ ꯅꯅꯥꯎ ꯅꯨꯄꯥꯒ ꯄꯨꯟꯅ ꯂꯥꯛꯆꯒꯗꯕꯅꯤ꯫ ꯑꯗꯨꯕꯨ ꯇꯥꯗ ꯍꯣꯏꯒꯤ ꯍꯥꯟꯅ ꯄꯥꯎ ꯑꯃꯇꯪ ꯈꯪꯖꯒꯦ ꯍꯥꯏꯗꯅ ꯏꯊꯟꯇ ꯂꯥꯛꯆꯕꯅꯤ꯫" ꯏꯕꯣꯆꯧꯒ ꯕꯤꯅꯥꯒꯗꯨ ꯑꯗꯨꯃꯛ ꯇꯥꯔꯤ꯫ "ꯇꯥꯗ, ꯋꯥꯐꯝꯁꯦ ꯁꯝꯖꯤꯟꯅ ꯍꯥꯏꯖꯔꯕꯗ, ꯇꯥꯗꯒꯤ ꯏꯆꯥꯅꯨꯄꯤ ꯂꯤꯛꯂꯥꯁꯦ ꯑꯩꯒꯤ ꯏꯆꯥ ꯑꯕꯨꯡꯒꯤ ꯑꯣꯏꯅ ꯏꯃꯧ ꯑꯣꯏꯖꯔꯒꯦ ꯍꯥꯏꯗꯅ ꯍꯥꯏꯕ ꯂꯥꯛꯆꯕꯅꯦ꯫" ꯕꯤꯅꯥꯒ ꯏꯕꯣꯆꯧꯒꯗꯨ ꯍꯥꯏꯔꯛꯂꯤꯕ ꯋꯥꯐꯝ ꯑꯗꯨꯗ ꯉꯛꯅ ꯑꯅꯤꯃꯛ ꯌꯦꯡꯅꯩ꯫ ꯊꯣꯏꯁꯅꯥꯗꯤ ꯋꯥꯐꯝ ꯑꯗꯨ ꯇꯥꯕꯗ ꯊꯃꯣꯏꯗ ꯍꯥꯏꯅꯤꯡꯉꯥꯏ ꯂꯩꯇꯅ ꯍꯔꯥꯎꯖꯕ ꯍꯥꯏꯕꯗꯨ ꯐꯥꯎꯖꯔꯝꯃꯤ꯫ "ꯇꯥꯗ, ꯏꯆꯦ, ꯆꯠꯅꯕꯤꯒꯤ ꯋꯥꯡꯃꯗ ꯂꯥꯛꯏ ꯍꯥꯏꯗꯅ ꯋꯥꯔꯧꯕꯤꯅꯨ꯫ ꯇꯥꯗ ꯍꯣꯏꯒꯤ ꯆꯤꯟꯕꯥꯜꯗꯒꯤ ꯑꯁꯦꯡꯕ ꯋꯥꯐꯝ ꯑꯃꯇꯪ ꯈꯪꯂꯕ ꯃꯇꯨꯡꯗ ꯆꯠꯅꯕꯤꯒꯤ ꯃꯇꯨꯡ ꯏꯟꯅ ꯑꯃꯨꯛ ꯂꯥꯛꯆꯒꯦ꯫ ꯑꯩꯒꯤ ꯏꯃꯧ ꯑꯣꯏꯅ ꯂꯤꯛꯂꯥꯕꯨ ꯄꯤꯅꯕꯤꯌꯨ, ꯏꯆꯦ꯫" ꯉꯥꯟꯕꯤꯒꯤ ꯃꯇꯧ ꯑꯗꯨꯗ ꯑꯍꯜ ꯑꯅꯤꯗꯨ ꯀꯔꯤ ꯈꯨꯝꯒꯗꯕꯅꯣ ꯈꯪꯗꯦ꯫ ꯑꯗꯨꯕꯨ ꯑꯅꯤꯃꯛꯀꯤ ꯃꯕꯨꯛꯇꯗꯤ ꯈꯜꯂꯤ, "ꯄꯥꯏꯈꯣꯝꯕꯁꯦ ꯃꯥꯒꯤ ꯂꯝꯆꯠꯇ, ꯁꯥꯖꯠꯇ, ꯋꯥꯉꯥꯡ ꯁꯉꯥꯡꯗ ꯃꯥꯒꯤ ꯑꯁꯣꯏꯕ ꯑꯃꯠꯇ ꯂꯩꯇꯦ꯫ ꯂꯝꯗꯝꯁꯤꯗ ꯈ꯭ꯋꯥꯏꯗꯒꯤ ꯒ꯭ꯌꯥꯟ ꯇꯥꯕ, ꯏꯪꯅ ꯂꯦꯝꯕ ꯃꯤꯁꯛ ꯑꯃꯅꯤ꯫ ꯑꯁꯤꯒꯨꯝꯕ ꯏꯃꯨꯡ ꯑꯃꯗ ꯏꯆꯥꯅ ꯂꯩꯕꯗꯤ ꯂꯥꯏꯕꯛ ꯐꯕꯅꯤ꯫" ꯉꯥꯟꯕꯤꯅ ꯅꯣꯂꯨꯛꯅ ꯑꯃꯨꯛꯀꯁꯨ ꯃꯈꯥ ꯇꯥꯔꯛꯏ, "ꯑꯩꯅ ꯈꯟꯖꯕꯗ, ꯎꯖꯕꯗ, ꯑꯉꯥꯡ ꯑꯅꯤꯁꯦ ꯊꯃꯣꯏꯗ ꯄꯥꯎ ꯐꯥꯎꯅꯕꯗꯤ ꯃꯥꯜꯂꯤ꯫ ꯌꯥꯕꯤꯔꯒꯗꯤ ꯑꯩꯈꯣꯏꯒꯤ ꯋꯥꯐꯝ ꯑꯁꯦ ꯑꯃꯨꯛꯇꯪ ꯀꯨꯞꯅ ꯈꯟꯅꯕꯤꯔꯕꯗꯤ ꯍꯦꯟꯅ ꯅꯨꯡꯉꯥꯏꯖꯒꯅꯤ, ꯇꯥꯗ꯫" ꯏꯕꯣꯆꯧꯗꯨ ꯉꯥꯏꯍꯥꯛ ꯈꯜꯂꯒ ꯇꯞꯅ ꯈꯨꯝꯂꯛꯏ, "ꯏꯕꯦꯝꯃ ꯍꯣꯏꯒꯤ ꯋꯥꯐꯝꯗꯣ ꯌꯥꯝꯅꯕꯨꯗꯤ ꯐꯖꯩ, ꯑꯗꯨꯕꯨ ꯑꯩꯈꯣꯏꯁꯨ ꯏꯆꯥꯒꯤ ꯃꯆꯤꯜ ꯑꯃꯨꯛꯇꯪꯗꯤ ꯍꯪꯖꯈꯤꯒꯦ, ꯑꯗꯨꯒ ꯑꯊꯨꯕꯗ ꯄꯥꯎ ꯍꯥꯏꯖꯔꯛꯀꯦ꯫" ꯉꯥꯟꯕꯤꯗꯨ ꯅꯣꯛꯐꯦꯠ ꯇꯧꯔꯒ, "ꯐꯅꯤ ꯇꯥꯗ꯫ ꯑꯗꯣ ꯏꯅꯥꯎ, ꯑꯕꯨꯡꯕꯨ ꯀꯩꯗꯧꯉꯩ ꯊꯣꯛꯂꯛꯀꯗꯒꯦ?" "ꯏꯆꯦ, ꯉꯁꯤ ꯍꯞꯇꯥꯃꯨꯛ ꯂꯩꯔꯒꯗꯤ ꯊꯣꯛꯂꯛꯑꯅꯤꯌꯦ꯫" ꯊꯣꯏꯁꯅꯥꯗꯨ ꯃꯊꯟꯇ ꯃꯣꯃꯣꯟ ꯅꯣꯛꯆꯔꯛꯏ꯫ ꯇꯥꯟꯖꯥꯗꯨꯗ ꯊꯣꯏꯁꯅꯥꯗꯨ ꯊꯣꯛꯂꯛꯇꯨꯅ ꯆꯥꯗꯨ ꯄꯤꯔꯝꯂꯒ ꯏꯃꯨꯡꯗ ꯆꯪꯂꯛꯂꯦ꯫ ꯑꯗꯨꯒ ꯃꯥꯒꯤ ꯀꯥꯗ ꯆꯪꯁꯤꯜꯂꯛꯇꯨꯅ ꯐꯃꯨꯡꯗ ꯆꯣꯡꯈꯠꯈ꯭ꯔꯦ꯫ ꯑꯗꯨꯒ ꯃꯊꯟꯇ ꯃꯣꯃꯣꯟ ꯅꯣꯛꯆꯗꯨꯅ ꯁꯣꯜꯂꯛꯏ, "ꯗꯥꯕꯨꯡ, ꯅꯣꯏꯒꯤ ꯏꯃꯥ ꯕꯕꯥꯅ ꯑꯩꯕꯨ ꯍꯥꯏꯖꯕ ꯂꯥꯛꯑꯦ꯫ ꯑꯩ ꯌꯥꯝ ꯍꯔꯥꯎꯋꯦ꯫ ꯑꯗꯣ ꯏꯕꯥꯅꯤꯗꯤ ꯍꯧꯖꯤꯛ ꯐꯥꯎꯕ ꯄꯥꯎꯁꯨ ꯐꯥꯎꯅꯗ꯭ꯔꯤ꯫ ꯄꯥꯎꯗꯤ ꯂꯥꯏꯔꯗꯅ ꯐꯣꯟ ꯅꯝꯕꯔ ꯐꯥꯎ ꯍꯦꯛ ꯂꯩꯅꯗꯦ꯫ ꯏꯕꯥꯅꯤꯁꯦ ꯁꯨꯛꯅꯨꯡ ꯍꯦꯛ ꯅꯨꯡꯁꯤꯅꯗꯅ ꯊꯨꯡꯅꯕ ꯍꯥꯏꯗꯣ ꯑꯣꯏꯔꯗ꯭ꯔꯣ? ꯊꯃꯣꯏ ꯄ꯭ꯔꯣꯛ ꯄ꯭ꯔꯣꯛ ꯆꯥꯛꯅꯒ ꯈꯪꯅꯔꯒ ꯂꯩꯁꯤꯅꯒ ꯐꯣꯡꯗꯣꯛꯅꯗꯅ ꯅꯨꯡꯁꯤ ꯄꯟꯊꯨꯡ ꯌꯧꯗꯣꯔꯕꯣ ꯇꯧꯔꯤꯁꯤꯕꯣ? ꯂꯨꯍꯣꯡꯕ ꯅꯨꯃꯤꯠꯇ ꯅꯨꯡꯁꯤꯅꯕ ꯀꯥꯏꯗꯣ ꯑꯣꯏꯗꯣꯔꯕ꯭ꯔꯣ ꯏꯕꯥꯅꯤꯁꯤꯕꯣ?" ꯊꯣꯏꯁꯅꯥꯗꯨ ꯃꯊꯟꯇ ꯄꯪꯈꯟꯗ ꯈꯟꯖꯔꯒ ꯄꯪꯅꯣꯛꯇ ꯅꯣꯛꯂꯛꯏ꯫ ꯉꯥꯟꯕꯤꯁꯨ ꯋꯥꯔꯤ ꯉꯥꯏꯍꯥꯛ ꯁꯥꯟꯅꯔꯕ ꯃꯇꯨꯡꯗ ꯃꯌꯨꯝꯗ ꯍꯔꯥꯎꯅ ꯍꯜꯂꯛꯂꯦ꯫ ꯑꯗꯨꯒ ꯑꯁꯣꯝꯗꯒꯤ ꯍꯥꯏꯔꯛꯄ ꯋꯥꯐꯝ ꯑꯗꯨꯃꯛ ꯃꯥꯒꯤ ꯃꯄꯨꯔꯣꯏꯕꯗ ꯇꯝꯂꯝꯃꯤ꯫ ꯅꯨꯃꯤꯗꯥꯡ ꯆꯥꯛ ꯏꯁꯤꯡ ꯇꯣꯛꯂꯕ ꯃꯇꯨꯡꯗ ꯕꯤꯅꯥꯗꯨ ꯃꯆꯥꯒꯤ ꯀꯥꯗ ꯆꯪꯂꯛꯂꯒ ꯉꯁꯥꯏꯒꯤ ꯋꯥꯐꯝ ꯑꯗꯨ ꯍꯧꯗꯣꯔꯛꯏ꯫ ꯊꯣꯏꯁꯅꯥꯗꯨ ꯑꯍꯥꯟꯕꯗ ꯈꯨꯝꯗꯦ, ꯇꯨꯃꯤꯟꯅ ꯂꯩꯁꯤꯜꯂꯤ꯫ "ꯏꯕꯦꯝꯃ, ꯅꯪꯕꯨ ꯀꯩꯅꯣ ꯑꯃꯗꯤ ꯈꯨꯝꯃꯨꯗ꯫ ꯑꯁꯣꯝꯒꯤ ꯏꯃꯨꯡꯗꯨꯁꯨ ꯃꯤꯔꯣꯜꯒ ꯂꯩꯖꯗꯕꯅꯦ꯫ ꯑꯩꯈꯣꯏꯅ ꯀꯨꯏꯅ ꯁꯨꯝ ꯃꯇꯝ ꯃꯥꯡꯍꯟꯕꯗꯣ ꯐꯠꯇꯦ꯫ ꯑꯗꯨꯅ ꯏꯆꯥꯒꯤ ꯑꯄꯥꯝꯕꯗꯣ ꯀꯣꯏꯒꯅꯨ꯫ ꯁꯠ ꯍꯦꯛꯇ ꯏꯃꯥꯗ ꯍꯥꯏꯌꯣ꯫" ꯊꯣꯏꯁꯅꯥꯗꯨ ꯏꯀꯥꯏ ꯏꯀꯥꯏꯅ ꯇꯞꯅ ꯈꯨꯝꯂꯛꯏ꯫ "ꯏꯃꯥ ꯍꯣꯏꯅ ꯐꯔꯦ ꯈꯟꯕꯗꯣ ꯑꯗꯨꯝ ꯌꯥꯖꯔꯒꯦ, ꯏꯃꯥ꯫" ꯑꯁꯤ ꯍꯥꯏꯔꯒ ꯃꯃꯥꯏ ꯂꯨꯛꯊꯈꯤ꯫ ꯕꯤꯅꯥꯗꯨ ꯃꯆꯥꯒꯤ ꯃꯇꯧ ꯑꯁꯤ ꯎꯔꯒ ꯉꯁꯥꯏ ꯉꯥꯟꯕꯤꯅ ꯑꯉꯥꯡ ꯑꯅꯤꯁꯤ ꯄꯥꯎ ꯐꯥꯎꯅꯕꯒꯨꯝ ꯇꯧꯏ ꯍꯥꯏꯈꯤꯕꯗꯨ ꯅꯤꯡꯁꯤꯡꯂꯛꯇꯨꯅ ꯌꯥꯅꯤꯡꯂꯦ ꯍꯥꯏꯕꯁꯤ ꯈꯪꯂꯕ ꯃꯇꯨꯡꯗ ꯂꯛꯅꯔꯛꯏ꯫ "ꯍꯣꯏ, ꯍꯣꯏ, ꯏꯆꯥꯅꯁꯨ ꯑꯩꯈꯣꯏꯒꯤ ꯑꯄꯥꯝꯕꯗ ꯌꯥꯔꯦ ꯍꯥꯏꯔꯕꯅꯤꯅ ꯉꯁꯥꯏ ꯅꯄꯥꯒ ꯑꯩꯒ ꯀꯨꯞꯅ ꯈꯟꯅꯔꯕ ꯃꯇꯨꯡ ꯑꯩꯈꯣꯏꯒꯤꯗꯤ ꯏꯆꯥ ꯅꯊꯟꯇꯅꯤ꯫ ꯑꯗꯨꯅ ꯅꯣꯡ ꯐꯥꯗꯣꯛ ꯂꯥꯛꯄꯗ ꯅꯥꯟꯅ ꯀꯦꯅ ꯂꯥꯛꯆꯕ ꯌꯥꯕ ꯈꯔ ꯂꯥꯞꯄ ꯃꯐꯝꯗ ꯊꯥꯖꯅꯤꯡꯏ꯫" ꯊꯣꯏꯁꯅꯥꯗꯨ ꯋꯥꯐꯝꯗꯨ ꯇꯥꯕꯗ ꯈꯤꯇꯪ ꯅꯣꯛꯆꯔꯝꯕ ꯑꯗꯨ ꯆꯞ ꯂꯦꯞꯈ꯭ꯔꯦ꯫ ꯕꯤꯅꯥꯁꯨ ꯃꯆꯥ ꯎꯍꯟꯗꯕꯤ ꯂꯩꯊꯣꯛꯂꯒ ꯅꯣꯛꯂꯒ ꯃꯈꯥ ꯁꯝꯊꯔꯛꯏ꯫ "ꯑꯗꯨꯅ ꯏꯆꯥꯁꯦ ꯑꯉꯥꯡꯁꯨ ꯑꯣꯏꯖꯔꯤ, ꯃꯁꯥꯅꯁꯨ ꯌꯥꯅꯤꯡꯗꯦ ꯍꯥꯏꯗꯅ ꯑꯇꯣꯞꯄ ꯑꯃ ꯌꯦꯡꯂꯣ ꯍꯥꯏꯅ ꯈꯨꯝꯈ꯭ꯔꯒꯦ꯫" ꯑꯁꯤ ꯍꯥꯏꯕ ꯍꯦꯛ ꯂꯣꯏꯕꯒ ꯃꯆꯤꯜ ꯈꯨꯝꯂꯒ ꯅꯣꯛꯂꯒ ꯊꯣꯛꯈꯤꯒꯦ ꯇꯧꯏ꯫ ꯊꯣꯏꯁꯅꯥꯗꯨ ꯑꯋꯣꯏꯕ ꯑꯣꯏꯅ ꯈꯜꯂꯗꯨꯅ ꯁꯠ ꯂꯩꯊꯣꯛꯂꯒ ꯈꯨꯝꯂꯛꯏ꯫ "ꯑꯩꯅ ꯀꯥꯏꯗ ꯌꯥꯗ꯭ꯔꯤꯕ? ꯍꯥꯏꯗꯣꯛꯄꯤꯌꯨ ꯍꯥꯏꯗꯦ, ꯍꯩꯄꯥ ꯁꯥꯕꯤꯌꯨ ꯍꯥꯏꯗꯦ꯫" ꯑꯁꯤ ꯍꯥꯏꯔꯒ ꯐꯃꯨꯡꯗ ꯌꯥꯡꯅ ꯆꯦꯟꯁꯤꯜꯂꯒ ꯏꯀꯥꯏꯃꯟꯗꯨꯅ ꯐꯩꯖꯨꯞꯅ ꯀꯨꯞꯁꯤꯜꯂꯒ ꯃꯔꯩ ꯆꯤꯛꯇꯨꯅ ꯂꯩꯈ꯭ꯔꯦ꯫ ꯕꯤꯅꯥ ꯅꯣꯛꯅ ꯅꯣꯛꯅ ꯍꯥꯏꯔꯛꯏ, "ꯍꯥꯏ, ꯑꯉꯥꯎꯕꯤ, ꯏꯃꯥꯅ ꯅꯇꯧ ꯌꯦꯡꯕꯅꯤꯅꯦꯍꯦ꯫ ꯏꯆꯥ ꯑꯕꯨꯡꯗꯣ ꯑꯩꯈꯣꯏꯅ ꯍꯦꯟꯅ ꯄꯥꯝꯃꯤꯅꯦ꯫ ꯑꯗꯨꯗꯤ ꯏꯃꯥ ꯌꯥꯔꯦ ꯍꯥꯏꯈ꯭ꯔꯒꯦꯀꯣ꯫" ꯊꯣꯏꯁꯅꯥꯗꯨ ꯏꯀꯥꯏꯔꯕꯁꯨ ꯏꯀꯥꯏꯅ ꯐꯩꯖꯨꯞ ꯃꯅꯨꯡꯗꯒꯤ ꯃꯈꯣꯜ ꯄꯤꯛꯇ꯭ꯔꯨ ꯄꯤꯛꯅ, "ꯍꯣꯏ꯫" ꯕꯤꯅꯥꯁꯨ ꯍꯔꯥꯎꯅ ꯅꯣꯛ ꯅꯣꯛꯇꯨꯅ ꯊꯣꯛꯈ꯭ꯔꯦ꯫ ꯃꯍꯥꯛꯅ ꯍꯦꯛ ꯊꯣꯛꯈꯤꯕꯒ ꯊꯣꯏꯁꯅꯥ ꯐꯩꯖꯨꯞꯇꯨ ꯍꯥꯏꯗꯣꯛꯂꯒ ꯃꯈꯨꯠꯇꯨꯅ ꯍꯥꯏꯐꯦꯠ ꯍꯨꯝꯂꯒ, "ꯑꯁ, ꯏꯀꯥꯏꯕꯅ ꯁꯤꯗꯣꯔꯦꯗ ꯑꯩꯗꯤ, ꯑꯩꯈꯣꯏ ꯃꯥꯁꯤꯗꯤꯕ꯫" ꯑꯁꯤ ꯍꯥꯏꯔꯒ ꯑꯃꯨꯛ ꯁꯤꯊ ꯁꯤꯊ ꯅꯣꯛꯆꯔꯤ꯫ ꯃꯇꯣꯝꯇ ꯃꯆꯤꯟꯗ ꯃꯔꯨꯝ ꯃꯔꯨꯝ ꯁꯣꯜꯂꯛꯏ꯫ "ꯗꯥꯕꯨꯡ, ꯅꯪ ꯑꯥꯗ ꯀꯩꯗꯧꯔꯤꯅꯣ? ꯁꯠ ꯊꯣꯛꯂꯛꯀꯦꯗꯤ꯫ ꯁꯣꯝꯗ ꯏꯃꯥ ꯍꯣꯏꯅ ꯑꯩꯕꯨ ꯍꯥꯏꯕ ꯂꯥꯛꯏꯁꯦ ꯅꯪꯅ ꯏꯟꯁꯤꯜꯂꯒ ꯍꯥꯏꯍꯜꯂꯤ ꯑꯣꯏꯔꯝꯅꯤꯌꯦ꯫ ꯏꯀꯥꯏ ꯌꯥꯝ ꯈꯪꯗꯤꯌꯦ ꯃꯁꯤꯒꯤ ꯅꯨꯄꯥꯁꯦ꯫ ꯅꯨꯡꯁꯤꯕꯅ ꯃꯔꯣꯜ ꯑꯃ ꯅꯨꯡꯁꯤꯔꯤꯕ꯫ ꯌꯥꯔꯦꯕ, ꯑꯥꯗ ꯀꯨꯏꯅ ꯂꯩꯔꯅꯨ꯫ ꯁꯠ ꯊꯣꯛꯂꯛꯑꯣ꯫ ꯗꯥꯕꯨꯡꯅ ꯏꯃꯥꯡꯗꯒ ꯂꯦꯞꯂꯒ ꯑꯩꯕꯨ ꯅꯨꯡꯁꯤꯅ ꯌꯦꯡꯕꯤꯕꯗꯣ ꯉꯥꯏꯕꯗ ꯋꯥꯔꯦꯕ꯫" ꯊꯣꯏꯁꯅꯥꯗꯨ ꯃꯨꯔꯨꯝ ꯃꯨꯔꯨꯝ ꯁꯣꯜꯂꯒ ꯅꯣꯛꯅ ꯅꯣꯛꯅ ꯇꯨꯝꯊꯈ꯭ꯔꯦ꯫ ꯕꯤꯅꯥ ꯍꯣꯏꯅ ꯉꯥꯟꯕꯤ ꯍꯣꯏꯕꯨ ꯀꯧꯔꯒ ꯂꯨꯍꯣꯡꯕꯒꯤ ꯋꯥꯐꯝ ꯑꯗꯨ ꯌꯥꯔꯦ ꯍꯥꯏꯅ ꯈꯨꯝꯂꯛꯇꯨꯅ ꯄꯥꯏꯈꯣꯝꯕꯅ ꯍꯦꯛ ꯊꯣꯛꯂꯛꯄꯒ ꯂꯨꯍꯣꯡꯅꯕ ꯇꯧꯔꯁꯤ ꯍꯥꯏꯅ ꯋꯥꯔꯦꯞꯅꯔꯦ꯫ ꯕꯤꯀꯤꯁꯨ ꯊꯣꯏꯁꯅꯥꯕꯨ ꯐꯥꯅꯕ ꯐꯅ ꯀꯟꯅ ꯍꯣꯠꯅꯖꯩ꯫ ꯑꯗꯨꯕꯨ ꯍꯟꯗꯛꯁꯤ ꯊꯣꯏꯁꯅꯥꯅ ꯌꯥꯝꯅ ꯆꯦꯛꯁꯤꯟꯅ ꯍꯩꯁꯤꯡꯅ ꯂꯩꯕꯅ ꯕꯤꯀꯤ ꯎꯄꯥꯏ ꯂꯩꯇ꯭ꯔꯦ꯫ ꯑꯗꯨꯕꯨ ꯇꯥꯟꯖꯥ ꯍꯦꯛ ꯐꯪꯕꯒ ꯄꯥꯡꯊꯣꯛꯅꯕ ꯃꯇꯝ ꯄꯨꯝꯕꯗ ꯃꯤꯀꯨꯞ ꯅꯥꯍꯨꯝ ꯁꯤꯡꯅ ꯂꯩꯔꯝꯃꯤ꯫ ꯃꯃꯧ ꯑꯣꯏꯔꯅꯤ ꯈꯟꯕꯗ ꯍꯔꯥꯎꯖꯔꯕ ꯉꯥꯟꯕꯤꯅ ꯊꯣꯏꯁꯅꯥꯒꯤ ꯐꯖ ꯐꯖꯔꯕ ꯄꯣꯠꯆꯩ, ꯐꯤꯔꯣꯜ, ꯁꯅꯥ ꯂꯨꯄꯥ ꯀꯌꯥ ꯑꯃ ꯄꯨꯔꯛꯇꯨꯅ ꯄꯤꯔꯝꯃꯤ, ꯁꯦꯠꯍꯜꯂꯝꯃꯤ꯫ ꯃꯆꯥꯗ ꯂꯨꯍꯣꯡꯕꯒꯤ ꯋꯥꯐꯝ ꯑꯁꯤ ꯍꯥꯏꯗꯣꯛꯀꯦꯗꯤ ꯈꯜꯂꯤ, ꯑꯗꯨꯕꯨ ꯉꯥꯟꯕꯤꯅ ꯃꯆꯥꯗ ꯋꯥꯐꯝ ꯑꯁꯤ ꯁꯔꯄ꯭ꯔꯥꯏꯖ ꯑꯣꯏꯅ ꯄꯤꯔꯒꯦ ꯍꯥꯏꯅ ꯈꯜꯂꯤ꯫ ꯋꯥꯐꯝ ꯑꯗꯨ ꯁꯨꯛꯄꯟ ꯄꯟꯗꯕꯤ ꯃꯆꯥꯕꯨ ꯌꯥꯝ ꯊꯨꯅ ꯊꯣꯛꯂꯛꯅꯕ ꯍꯥꯏꯅ ꯇꯛꯃꯟꯕꯗꯒꯤ ꯄꯥꯏꯈꯣꯝꯕꯗꯨ ꯍꯌꯦꯡ ꯊꯣꯛꯂꯛꯅꯕ ꯁꯦꯝ ꯁꯥꯕ ꯂꯣꯏꯁꯤꯟꯈ꯭ꯔꯦ꯫ ꯄꯥꯏꯈꯣꯝꯕꯗꯨ ꯉꯁꯤꯗꯤ ꯌꯨꯝꯗ ꯊꯣꯛꯄ ꯅꯨꯃꯤꯠꯅꯤ, ꯑꯗꯨꯅ ꯉꯟꯇꯥ ꯍꯧꯒꯠꯂꯒ ꯂꯣꯏꯁꯤꯜꯂꯦ꯫ ꯃꯥꯅ ꯊꯣꯛꯂꯝꯗꯥꯏꯗ ꯑꯟꯖꯨꯗ ꯀꯣꯜ ꯇꯧꯔꯛꯏ꯫ ꯑꯟꯖꯨꯁꯨ ꯑꯗꯨꯝ ꯁꯠ ꯄꯥꯏꯈꯠꯂꯛꯏ꯫ "ꯍꯜꯂꯣ, ꯗꯥ꯫" "ꯑꯟꯖꯨ, ꯗꯗꯥ ꯊꯣꯛꯂꯛꯅꯕ ꯁꯦꯝ ꯁꯥꯕ ꯂꯣꯏꯔꯦ꯫" "ꯗꯗꯥ, ꯑꯩꯗꯣ ꯑꯦꯌꯥꯔꯄꯣꯔꯠꯇ ꯗꯗꯥꯕꯨ ꯑꯣꯛꯄꯁꯨ ꯂꯥꯛꯀꯦ ꯇꯧꯕꯅꯦ꯫ ꯑꯗꯣ ꯁꯣꯝꯗ ꯆꯠꯇꯕ ꯌꯥꯗꯕ ꯊꯕꯛ ꯑꯃ ꯂꯩꯔꯦ, ꯑꯗꯨꯅ ꯍꯌꯦꯡ ꯑꯣꯏꯅ ꯅꯨꯡꯊꯤꯜ ꯂꯥꯛꯑꯒꯦꯀꯣ꯫ ꯉꯁꯤꯗꯤ ꯐꯔꯛ ꯇꯥꯔꯦꯕ꯫" "ꯍꯣꯏ, ꯍꯣꯏ, ꯌꯥꯏꯌꯦ꯫ ꯑꯗꯣ ꯅꯣꯏꯒꯤ ꯗꯥꯇꯣꯟ ꯎꯅꯕ ꯆꯠꯇꯣꯏꯔꯣ?" "ꯀꯣꯏꯕ ꯆꯠꯇꯣꯏꯅꯤ꯫" "ꯁꯦꯁ, ꯅꯩꯔꯦꯀꯣ꯫ ꯌꯥꯝ ꯅꯨꯡꯉꯥꯏꯗꯧ ꯃꯥꯜꯂꯤꯀꯣ꯫" "ꯗꯗꯥꯒꯤꯁꯨ ꯅꯨꯡꯉꯥꯏꯕ ꯄꯥꯎ ꯑꯃ ꯂꯩꯌꯦ꯫ ꯍꯌꯦꯡ ꯌꯨꯝꯗ ꯐꯖꯅ ꯇꯝꯕꯤꯒꯦꯀꯣ꯫" "ꯏꯁ, ꯆꯥꯛꯍꯜꯂꯤꯕ ꯀꯥꯏꯗꯨꯔꯣ? ꯀꯣꯛ ꯍꯥꯏꯕ ꯌꯥꯔꯗꯨꯕꯨ꯫" "ꯌꯥꯗꯤꯌꯦ ꯗꯗꯥ, ꯁꯔꯄ꯭ꯔꯥꯏꯖ ꯑꯣꯏꯅ ꯄꯤꯗꯣꯏꯅꯦ꯫" "ꯍꯣꯏ, ꯍꯣꯏ, ꯅꯪꯅ ꯉꯝꯖꯔꯣ꯫ ꯑꯗꯣ ꯑꯩ ꯊꯝꯃꯒꯦꯀꯣ꯫ ꯆꯠꯅꯕ ꯃꯇꯝ ꯌꯧꯁꯤꯜꯂꯛꯑꯦꯕ ꯀꯣ꯫ ꯗꯗꯥ, ꯐꯖꯅ ꯂꯥꯛꯎꯀꯣ꯫ ꯇꯦꯛꯇ ꯀꯥꯏꯗꯅ ꯌꯧꯕꯤꯔꯛꯎꯀꯣ꯫ ꯑꯩꯒꯤ ꯏꯆꯜꯁꯦ ꯃꯕꯨꯡ ꯑꯩꯁꯦ ꯌꯥꯝꯅ ꯅꯨꯡꯁꯤꯕ ꯃꯥꯜꯂꯤꯗ꯫ ꯑꯗꯨꯕꯨꯗꯤ ꯑꯃꯠꯇ ꯉꯥꯏꯖꯔꯕ ꯑꯩꯒꯤ ꯏꯕꯨꯡ ꯆꯥꯎꯕꯣꯛꯅꯤꯗꯅ꯫ ꯑꯅꯤꯗꯨ ꯉꯥꯏꯍꯥꯛ ꯅꯨꯡꯉꯥꯏꯅ ꯋꯥꯔꯤ ꯁꯥꯟꯅꯔꯕ ꯃꯇꯨꯡꯗ ꯐꯣꯟ ꯊꯝꯅꯔꯒ ꯄꯥꯏꯈꯣꯝꯕꯁꯨ ꯏꯝꯐꯥꯜꯗ ꯊꯣꯛꯅꯕ ꯑꯦꯌꯥꯔꯄꯣꯔꯠ ꯇꯝꯅ ꯂꯥꯛꯏ꯫ ꯊꯣꯏꯁꯅꯥꯗꯨ ꯉꯁꯤ ꯄꯥꯏꯈꯣꯝꯕ ꯂꯥꯛꯀꯅꯤ ꯍꯥꯏꯕꯗꯨꯗ ꯋꯥꯈꯜ ꯀꯥꯗꯨ ꯏꯅꯧ ꯅꯧꯊꯣꯛꯄꯒꯨꯝ ꯇꯧꯖꯩ꯫ ꯍꯔꯥꯎꯕꯒꯤ ꯋꯥꯈꯜꯅ ꯊꯃꯣꯏ ꯀꯥꯗꯨ ꯄꯨꯡꯂꯥꯡ ꯂꯥꯡꯏ꯫ ꯄꯥꯏꯈꯣꯝꯕꯕꯨ ꯎꯅꯤꯡꯕꯅꯁꯨ ꯃꯁꯥꯗꯨ ꯂꯩꯇꯥꯐꯝ ꯈꯪꯗ꯭ꯔꯦ꯫ ꯍꯧꯖꯤꯛ ꯑꯍꯜ ꯃꯁꯦꯜ ꯍꯥꯏꯅꯈ꯭ꯔꯕꯅꯤꯅ ꯍꯥꯟꯅꯒꯨꯝ ꯎꯅꯕꯁꯨ ꯑꯣꯏꯅꯔꯅꯤ꯫ ꯉꯥꯟꯕꯤꯗꯨ ꯃꯆꯥꯅ ꯂꯥꯛꯄꯒꯤ ꯃꯇꯝ ꯌꯧꯁꯤꯜꯂꯛꯂꯕꯗꯨꯗꯗꯤ ꯃꯥꯒꯤ ꯃꯤꯑꯣꯏ ꯑꯍꯨꯝꯒ ꯄꯨꯔꯒ ꯃꯆꯥ ꯊꯣꯛꯂꯛꯄ ꯉꯥꯏꯗꯨꯅ ꯂꯩꯈ꯭ꯔꯦ꯫ ꯐ꯭ꯂꯥꯏꯠ ꯊꯨꯡꯂꯔꯕ ꯃꯇꯨꯡ, ꯉꯥꯏꯍꯥꯛꯀꯤ ꯃꯇꯨꯡꯗ ꯄꯥꯏꯈꯣꯝꯕꯗꯨ ꯊꯣꯛꯂꯛꯏ꯫ ꯄꯥꯏꯈꯣꯝꯕꯅ ꯊꯣꯛꯂꯛꯄꯗ ꯃꯃꯥꯅ ꯃꯨꯟꯅ ꯌꯦꯡꯗꯨꯅ ꯃꯣꯃꯣꯟ ꯅꯣꯛꯆꯔꯤ꯫ ꯄꯥꯏꯈꯣꯝꯕꯗꯨ ꯒ꯭ꯔꯦ ꯃꯆꯨꯒꯤ ꯄꯦꯟꯠ ꯑꯃ ꯁꯦꯠꯂꯤ, ꯃꯦꯟ ꯁꯔꯠ ꯔꯦꯗ ꯃꯆꯨꯒꯤ ꯑꯃ ꯃꯅꯨꯡꯗ ꯂꯤꯠꯇꯨꯅ ꯐꯤꯈꯥ ꯅꯝꯗꯨꯅ ꯕ꯭ꯂꯦꯛ ꯂꯦꯗꯔ ꯕꯦꯜꯠ ꯑꯃ ꯃꯁꯥ ꯅꯥꯟꯅ ꯐꯥꯔꯤ꯫ ꯐꯤꯒꯔ ꯖꯦꯀꯦꯠ ꯕ꯭ꯂꯦꯛ ꯃꯆꯨꯒꯤ ꯑꯃꯅ ꯃꯊꯛꯇ ꯂꯤꯠꯂꯤ꯫ ꯈꯨꯗꯥꯡꯗ ꯁꯤꯜꯚꯔ ꯃꯆꯨꯒꯤ ꯋꯥꯆ ꯑꯃꯁꯨ ꯁꯤ꯫ ꯌꯥꯝꯅ ꯆꯤꯡꯂꯦꯝꯅ ꯃꯁꯥ ꯇꯅꯥꯟ ꯇꯅꯥꯟ ꯊꯣꯛꯂꯛꯏ, ꯑꯗꯨꯒ ꯃꯃꯥꯕꯨ ꯎꯕꯗ ꯃꯀꯣꯛ ꯅꯣꯟꯊꯗꯨꯅ ꯈꯨꯔꯨꯝꯃꯤ꯫ ꯉꯥꯟꯕꯤꯅ ꯅꯨꯡꯁꯤꯅ ꯃꯆꯥꯕꯨ ꯅꯥꯟꯕꯤꯔꯒ ꯍꯧꯒꯠꯄꯤꯔꯤ꯫ "ꯏꯆꯥꯕꯨ ꯍꯛꯆꯥꯡ ꯀꯩꯁꯨ ꯇꯧꯗ꯭ꯔꯦꯀꯣ?" "ꯏꯃꯥ, ꯀꯩꯁꯨ ꯇꯧꯗ꯭ꯔꯦ ꯍꯥꯏꯔꯒ ꯂꯥꯛꯑꯣ, ꯆꯠꯂꯁꯦ꯫" ꯉꯥꯟꯕꯤꯒ ꯄꯨꯟꯅ ꯒꯥꯔꯤ ꯃꯅꯨꯡꯗ ꯀꯥꯈꯠꯂꯛꯇꯨꯅ ꯃꯌꯨꯝꯗ ꯍꯜꯂꯛꯂꯦ꯫ ꯄꯥꯏꯈꯣꯝꯕ ꯍꯜꯂꯛꯂꯦ ꯍꯥꯏꯕꯗꯨꯗ ꯃꯥꯒꯤ ꯂꯩꯀꯥꯏꯒꯤ ꯃꯤꯑꯣꯏ ꯀꯌꯥ ꯑꯃꯅ ꯍꯪꯕ ꯂꯥꯛꯅꯔꯤ꯫ ꯑꯗꯨꯕꯨ ꯊꯣꯏꯁꯅꯥꯗꯤ ꯏꯀꯥꯏꯕꯅ ꯆꯪꯕꯁꯨ ꯐꯖꯗꯕꯅ ꯃꯍꯥꯛ ꯌꯦꯡꯅꯤꯡ ꯌꯦꯡꯅꯤꯡꯅ ꯑꯗꯨꯝ ꯂꯩꯔꯦ꯫ ꯃꯌꯥꯝꯗꯨ ꯂꯣꯏꯅ ꯃꯊꯪ ꯃꯊꯪ ꯍꯟꯅꯈ꯭ꯔꯕ ꯃꯇꯨꯡ ꯄꯨꯂꯤꯁꯀꯤ ꯇꯤꯝꯁꯨ ꯂꯥꯛꯇꯨꯅ ꯊꯣꯛꯂꯤꯕ ꯊꯧꯗꯣꯛ ꯑꯗꯨꯒꯤ ꯃꯇꯥꯡꯗ ꯏꯟꯀ꯭ꯋꯥꯔꯤ ꯀꯌꯥ ꯇꯧꯔꯝꯃꯤ꯫ ꯑꯗꯨꯕꯨ ꯄꯥꯏꯈꯣꯝꯕꯅ ꯕꯤꯀꯤꯒ ꯊꯣꯏꯁꯅꯥꯒ ꯅꯨꯡꯉꯥꯏꯅ ꯂꯩꯖꯈꯤꯁꯅꯨ, ꯃꯍꯥꯛꯅ ꯃꯈꯣꯏ ꯑꯅꯤꯗ ꯌꯦꯠꯂꯨꯕꯒꯤ ꯕꯤꯀꯤꯅ ꯁꯥꯎꯔꯛꯄꯅꯤ ꯍꯥꯏꯅ ꯃꯕꯨꯛꯅꯤꯡ ꯐꯥꯊꯖꯗꯨꯅ ꯋꯥꯐꯝ ꯄꯨꯝꯕ ꯂꯣꯠꯂꯦ꯫ ꯃꯁꯛ ꯑꯃꯠꯇ ꯈꯪꯍꯧꯗ꯭ꯔꯦ ꯍꯥꯏꯅ ꯈꯨꯝꯗꯨꯅ ꯋꯥꯐꯝ ꯄꯨꯝꯕ ꯀꯨꯞꯁꯤꯟꯈ꯭ꯔꯦ꯫ ꯆꯥꯛ ꯇꯣꯛꯂꯒ ꯐꯃꯨꯡꯗ ꯉꯥꯏꯍꯥꯛ ꯐꯝꯗꯨꯅ ꯋꯥꯈꯜ ꯃꯊꯟꯇ ꯈꯟꯖꯩ꯫ ꯃꯥꯅ ꯅꯥꯗꯨꯅ ꯍꯣꯁꯄꯤꯇꯥꯜꯗ ꯒ꯭ꯌꯥꯟ ꯇꯥꯗꯅ ꯂꯩꯔꯤꯉꯩ ꯊꯣꯏꯁꯅꯥꯅ ꯋꯥꯖꯈꯤꯕ ꯃꯌꯥꯝ ꯑꯗꯨ ꯃꯍꯥꯛꯇꯤ ꯑꯃꯠꯇ ꯈꯪꯖꯕ ꯅꯠꯇꯦ꯫ ꯃꯌꯨꯝꯒꯤ ꯃꯤꯁꯤꯡꯅꯁꯨ ꯉꯁꯤꯇ ꯍꯜꯂꯛꯄꯒꯤ ꯋꯥꯔꯝꯂꯅꯤ ꯈꯟꯗꯨꯅ ꯋꯥꯔꯤ ꯑꯃꯠꯇ ꯁꯥꯗ꯭ꯔꯦ, ꯍꯧꯗꯣꯛꯇ꯭ꯔꯦ꯫ ꯑꯗꯨꯅ ꯄꯥꯏꯈꯣꯝꯕꯗꯨ ꯃꯕꯨꯛꯇ ꯑꯁꯨꯝꯅ ꯈꯜꯂꯛꯏ, "ꯂꯤꯛꯂꯥ, ꯑꯩꯅ ꯅꯥꯕ ꯐꯗꯨꯅ ꯌꯨꯝ ꯑꯁꯤꯗ ꯇꯦꯛꯇ ꯀꯥꯏꯗ ꯍꯜꯂꯛꯄ ꯑꯁꯤꯗ ꯂꯩꯀꯥꯏ ꯃꯤꯌꯥꯝꯅ ꯑꯩꯕꯨ ꯎꯅꯤꯡꯗꯨꯅ ꯍꯔꯥꯎ ꯍꯔꯥꯎ ꯂꯥꯛꯄꯤꯔꯝꯃꯤ꯫ ꯑꯗꯨꯕꯨ ꯅꯪꯗꯤ ꯑꯩꯕꯨ ꯃꯇꯝ ꯆꯨꯞꯄꯒꯤ ꯑꯣꯏꯅ ꯎꯅꯤꯡꯗ꯭ꯔꯕꯀꯣ? ꯀꯩꯁꯨ ꯀꯥꯏꯗꯦ꯫ ꯂꯤꯛꯂꯥ, ꯅꯪꯅ ꯊꯃꯣꯏ ꯆꯦꯠꯄꯅ ꯂꯝꯂꯥꯟꯕ ꯀꯅꯥꯒꯤ ꯋꯥꯈꯜ ꯑꯃꯠꯇ ꯈꯟꯗ ꯃꯥꯕꯨꯗ ꯂꯥꯏꯅꯤꯡ ꯑꯣꯏꯖꯕꯗꯣ ꯑꯩ ꯈꯪꯉꯤ꯫ ꯑꯗꯨꯅ ꯑꯩꯁꯨ ꯃꯥꯕꯨꯗꯤ ꯀꯜꯂꯕꯅꯤꯀꯣ ꯂꯤꯛꯂꯥ꯫" ꯃꯥꯏꯊꯣꯡꯗꯨ ꯃꯛꯁꯤꯜꯂꯒ ꯃꯨꯔꯨꯝ ꯃꯨꯔꯨꯝ ꯁꯣꯜꯂꯛꯏ꯫ ꯏꯆꯝ ꯆꯝꯅ, ꯏꯉꯥꯎ ꯉꯥꯎꯅ, ꯗ꯭ꯔꯣ ꯗ꯭ꯔꯣ ꯇꯧꯗꯨꯅ ꯂꯩꯖꯔꯝꯕ ꯏꯕꯥꯅꯤꯒꯤ ꯃꯔꯤꯗꯣ ꯑꯩꯅ ꯊꯥꯗꯠꯈ꯭ꯔꯦ꯫ ꯊꯃꯣꯏ ꯋꯥꯔꯛꯄ ꯉꯝꯗꯕ, ꯅꯨꯡꯁꯤꯕ ꯐꯥꯖꯤꯟꯕ ꯍꯩꯇꯕ, ꯂꯩꯀꯥꯏꯒꯤ ꯏꯆꯦ ꯏꯆꯜꯕꯨ ꯃꯤꯠꯌꯦꯡ ꯋꯥꯡꯃ ꯂꯥꯟꯅ ꯊꯝꯂꯨꯕ ꯑꯩꯁꯦ ꯀꯌꯥꯗ ꯇꯝꯊꯤꯈ꯭ꯔꯕ꯫ ꯐꯔꯦ, ꯂꯤꯛꯂꯥ, ꯑꯩꯅ ꯐꯅ ꯅꯪꯕꯨ ꯅꯨꯡꯁꯤꯖꯔꯕꯁꯨ, ꯅꯪꯅꯗꯤ ꯑꯩꯕꯨ ꯀꯔꯤ ꯑꯃꯠꯇ ꯃꯆꯦꯠ ꯑꯃꯐꯥꯎ ꯅꯨꯡꯁꯤꯕꯤꯗ꯭ꯔꯦ꯫ ꯑꯗꯨꯅ ꯅꯪꯕꯨꯁꯨ ꯀꯥꯎꯕ ꯉꯝꯅꯕ, ꯑꯩꯕꯨꯁꯨ ꯂꯥꯟꯅ ꯂꯧꯗꯅꯕ, ꯑꯩ ꯅꯨꯄꯤ ꯑꯇꯣꯞꯄ ꯑꯃ ꯌꯥꯝ ꯊꯨꯅ ꯂꯨꯍꯣꯡꯅꯕ ꯇꯧꯔꯒꯦ꯫ ꯃꯤꯠꯌꯦꯡꯒꯤ ꯋꯥꯡꯃꯗ ꯂꯩꯀꯥꯏꯒꯤ ꯏꯆꯜ ꯅꯪꯕꯨ ꯑꯃꯨꯛ ꯍꯟꯅ ꯌꯦꯡꯗꯅꯕ ꯑꯃꯠꯇ ꯉꯥꯏꯔꯕ ꯎꯄꯥꯏ ꯍꯥꯏꯕꯕꯨ ꯃꯁꯤꯅꯤ꯫ ꯕꯤꯀꯤ, ꯅꯪꯁꯨ ꯂꯝꯆꯠ ꯁꯥꯖꯠ ꯐꯖꯔꯛꯇꯨꯅ ꯂꯤꯛꯂꯥꯒ ꯅꯨꯡꯉꯥꯏ ꯌꯥꯏꯐꯅ ꯄꯥꯜꯂꯨꯀꯣ꯫ ꯑꯩꯅ ꯅꯪꯕꯨ ꯂꯤꯛꯂꯥꯒꯤꯗꯃꯛ ꯈꯜꯂꯒ ꯉꯥꯛꯄꯤꯔꯕꯅꯤ꯫ ꯄꯥꯏꯈꯣꯝꯕꯗꯨ ꯃꯄꯤ ꯇꯩꯊꯣꯛꯂꯒ ꯃꯥꯅ ꯍꯥꯟꯅ UKꯗ ꯂꯥꯏꯔꯤꯛ ꯇꯝꯂꯤꯉꯩ ꯃꯉꯣꯟꯗ ꯌꯥꯝꯅ ꯉꯥꯎꯖꯔꯛꯄꯤ ꯃꯣꯅꯤꯀꯥꯕꯨ ꯈꯪꯅꯤꯡ ꯅꯤꯡꯁꯤꯡꯂꯛꯏ꯫ ꯄꯥꯏꯈꯣꯝꯕꯗꯨ ꯃꯣꯅꯤꯀꯥꯅ ꯑꯗꯨꯛꯀꯤ ꯃꯇꯤꯛ ꯇꯥꯟꯅꯖꯔꯛꯄꯅꯤ, ꯑꯗꯨꯕꯨ ꯃꯇꯝ ꯆꯥꯗ꯭ꯔꯤ, ꯃꯥꯒꯤ ꯊꯃꯣꯏꯅ ꯈꯣꯏꯗꯥꯖꯗꯦ ꯈꯟꯗꯨꯅ ꯌꯥꯈꯤꯗꯕꯅꯤ꯫ ꯈꯨꯗꯛꯇꯨꯗ ꯃꯥꯒꯤ ꯐ꯭ꯔꯦꯟꯁꯤꯡꯗꯒꯤ ꯃꯣꯅꯤꯀꯥꯒꯤ ꯅꯝꯕꯔ ꯂꯧꯔꯝꯃꯤ꯫ ꯅꯝꯕꯔ ꯑꯗꯨ ꯁꯦꯚ ꯇꯧꯁꯤꯟꯕ ꯂꯣꯏꯔꯕ ꯃꯇꯨꯡ ꯀꯣꯜ ꯇꯧꯔꯝꯗꯥꯏ ꯉꯥꯏꯍꯥꯛꯇꯪ ꯈꯜꯂꯤ꯫ "ꯃꯣꯅꯤꯀꯥ, ꯅꯪ ꯑꯩ ꯄꯨꯟꯁꯤ ꯂꯝꯕꯤꯗ ꯄꯨꯟꯅ ꯆꯠꯃꯤꯟꯅꯔꯁꯤꯀꯣ꯫ ꯅꯪꯅ ꯑꯩꯕꯨ ꯃꯇꯝ ꯀꯌꯥ ꯇꯥꯟꯅꯖꯔꯛꯄ, ꯃꯗꯨꯒꯤ ꯔꯤꯄ꯭ꯂꯥꯏꯗꯤ ꯉꯁꯤꯗꯤ ꯑꯩ ꯄꯤꯔꯒꯦ꯫ ꯌꯦꯁ ꯍꯥꯏꯅ ꯍꯥꯏꯔꯒꯦ꯫ ꯃꯗꯨꯅ ꯑꯩꯒꯤ ꯅꯨꯡꯁꯤꯕꯤ ꯂꯤꯛꯂꯥꯅ ꯃꯥꯒꯤ ꯑꯄꯥꯝꯕ ꯃꯥꯏꯀꯩꯗ ꯆꯠꯆꯈꯤꯕꯗ ꯃꯅꯤꯡ ꯇꯝꯂꯅꯤꯌꯦ꯫" ꯄꯥꯏꯈꯣꯝꯕꯗꯨ ꯀꯣꯜ ꯑꯗꯨ ꯁꯠ ꯇꯧꯁꯤꯜꯂꯛꯏ꯫ ꯃꯣꯅꯤꯀꯥꯗꯤ ꯄꯥꯏꯈꯣꯝꯕꯒꯤ ꯅꯝꯕꯔ ꯑꯗꯨ ꯍꯥꯟꯅꯗꯒꯤ ꯁꯦꯚ ꯂꯩꯔꯝꯃꯤ, ꯑꯗꯨꯒ ꯃꯍꯥꯛ ꯉꯛꯄꯁꯨ ꯐꯥꯎꯔꯝꯃꯤ, ꯅꯨꯡꯉꯥꯏꯕꯁꯨ ꯐꯥꯎꯔꯝꯃꯤ꯫ ꯃꯈꯣꯜ ꯀꯥꯗꯨ ꯅꯤꯛꯂꯤ ꯅꯤꯛꯂꯤ ꯇꯧꯗꯨꯅ ꯏꯪꯅ ꯈꯨꯝꯂꯛꯏ, "ꯍꯜꯂꯣ꯫" ꯄꯥꯏꯈꯣꯝꯕ ꯈꯣꯟꯖꯦꯜ ꯀꯥꯗꯨ ꯁꯦꯝꯖꯤꯜꯂꯒ, "ꯁꯤꯕꯨ ꯃꯣꯅꯤꯀꯥ ꯑꯣꯏꯕꯤꯔꯕ꯭ꯔꯥ?" "ꯃꯥꯅꯦ꯫ ꯄꯥꯏꯈꯣꯝꯕ ꯅꯠꯇ꯭ꯔꯣ?" ꯃꯥꯒꯤ ꯅꯝꯕꯔ ꯈꯪꯂꯝꯕ ꯑꯗꯨꯗ ꯄꯥꯏꯈꯣꯝꯕꯗꯨ ꯉꯛꯅ, "ꯃꯥꯅꯦ꯫ ꯑꯩꯕꯨ ꯀꯔꯝꯅ ꯈꯪꯉꯤꯅꯣ?" ꯃꯣꯅꯤꯀꯥ ꯏꯪꯅ ꯅꯣꯛꯃꯤ ꯅꯣꯛꯃꯤ ꯇꯧꯗꯨꯅ, "ꯄꯥꯏꯈꯣꯝꯕ ꯅꯠꯇꯕꯨ ꯑꯩꯕꯨ ꯏꯟꯊꯣꯛꯄꯤꯕꯒꯤ ꯋꯥꯅꯤ꯫ ꯑꯩꯅꯗꯤ ꯅꯪꯕꯨ ꯑꯗꯨꯝ ꯂꯥꯠꯂꯤꯌꯦ꯫" ꯄꯥꯏꯈꯣꯝꯕꯗꯨ ꯃꯣꯅꯤꯀꯥꯅ ꯃꯥꯕꯨ ꯈꯟꯖꯔꯝꯕ ꯃꯌꯥꯝ ꯑꯗꯨ ꯅꯤꯡꯁꯤꯡꯂꯒ ꯃꯍꯥꯛ ꯊꯃꯣꯏꯗ ꯅꯤꯡꯉꯝꯗꯕ ꯄꯣꯛꯂꯛꯇꯨꯅ ꯃꯄꯤ ꯁꯤꯟꯊꯔꯛꯏ꯫ ꯀꯞꯉꯥꯡ ꯇꯧꯔꯛꯏ꯫ "ꯃꯣꯅꯤꯀꯥ, ꯑꯩ ꯅꯪꯒꯤ ꯅꯐꯝꯗ ꯌꯥꯝꯅ ꯂꯥꯟꯈ꯭ꯔꯦ꯫ ꯁꯦꯡꯂꯕ ꯅꯪꯒꯤ ꯅꯨꯡꯁꯤꯕꯕꯨ ꯑꯩꯅ ꯃꯁꯛ ꯈꯪꯂꯨꯗ꯭ꯔꯦ꯫ ꯉꯁꯤꯗꯤ ꯑꯩꯅ ꯅꯪꯒꯤ ꯃꯥꯏꯀꯩꯗ ꯂꯦꯞꯂꯒꯦ ꯍꯥꯏꯅ ꯂꯥꯛꯂꯕꯅꯤ꯫ ꯑꯗꯨꯕꯨ ꯅꯪꯒꯤ ꯊꯃꯣꯏꯗꯤ ꯍꯣꯡꯂꯕ꯭ꯔꯥ?" ꯃꯣꯅꯤꯀꯥꯗꯨ ꯉꯁꯤ ꯄꯥꯏꯈꯣꯝꯕꯒꯤ ꯋꯥꯍꯩ ꯑꯗꯨꯗ ꯃꯕꯨꯛꯅꯤꯡ ꯅꯨꯡꯁꯤꯕ ꯐꯥꯎꯔꯛꯏ꯫ ꯃꯥꯒꯤ ꯊꯃꯣꯏꯒꯤ ꯃꯩꯆꯥꯛ ꯄꯨꯝꯕ ꯏꯁꯣꯔ ꯃꯍꯥꯛꯅ ꯈꯪꯕꯤꯔꯦ ꯎꯕꯤꯔꯦ ꯍꯥꯏꯅ ꯈꯜꯂꯛꯏ꯫ ꯃꯕꯨꯛꯅꯤꯡ ꯅꯨꯡꯁꯤꯕ ꯍꯦꯟꯃꯟꯕꯅ ꯀꯞꯊꯣꯔꯛꯏ꯫ ꯄꯥꯏꯈꯣꯝꯕꯁꯨ ꯀꯞꯂꯤ ꯀꯞꯂꯤ ꯇꯧꯅ ꯍꯥꯏꯔꯛꯏ, "ꯃꯣꯅꯤꯀꯥ, ꯑꯁꯦꯡꯕ ꯅꯨꯡꯁꯤꯕꯗꯤ ꯂꯦꯝꯅ ꯃꯥꯡꯗꯦ꯫ ꯑꯁꯦꯡꯕ ꯅꯨꯡꯁꯤꯕꯒꯤ ꯃꯤꯠꯀꯤ ꯄꯤꯗꯤ ꯃꯃꯜ ꯂꯩ ꯍꯥꯏꯅꯕꯗꯣ, ꯑꯩ ꯉꯁꯤꯗꯤ ꯊꯧꯗꯣꯛ ꯑꯅꯤꯁꯤꯅ ꯃꯌꯦꯛ ꯁꯦꯡꯅ ꯈꯪꯂꯦ꯫" ꯃꯣꯅꯤꯀꯥ ꯀꯞꯅ ꯀꯞꯅ ꯇꯥꯔꯤ꯫ ꯄꯥꯏꯈꯣꯝꯕꯅ ꯃꯈꯥ ꯇꯥꯔꯛꯏ, "ꯑꯩꯅ ꯀꯅꯥꯒꯨꯝꯕꯤ ꯑꯃꯕꯨ ꯑꯗꯨꯛꯀꯤ ꯃꯇꯤꯛ ꯅꯨꯡꯁꯤ꯫ ꯃꯥꯒꯤꯇꯕꯨ ꯌꯥꯏꯐꯅꯕꯇ ꯈꯟꯖꯈꯤ꯫ ꯃꯍꯥꯛꯅꯕꯨ ꯌꯥꯕꯤꯔꯛꯂꯕꯗꯤ ꯅꯨꯡꯉꯥꯏꯖꯒꯅꯤ ꯈꯟꯖꯩ꯫ ꯑꯗꯨꯕꯨ ꯑꯩꯅ ꯃꯥꯕꯨ ꯅꯨꯡꯁꯤꯈꯤꯕ ꯑꯁꯤꯗꯒꯤ ꯅꯪꯅ ꯑꯩꯕꯨ ꯅꯨꯡꯁꯤꯈꯤꯕ ꯑꯗꯨꯅ ꯍꯦꯟꯕꯅ ꯑꯩ ꯃꯥꯏ ꯄꯥꯛꯇ꯭ꯔꯦ꯫ ꯃꯥꯏꯊꯤꯕ ꯌꯥꯕ ꯃꯥꯏꯊꯤꯔꯕ ꯃꯇꯨꯡꯁꯤꯗ ꯅꯪꯒꯤ ꯅꯥꯛꯇ ꯑꯃꯨꯛ ꯂꯥꯛꯂꯤ꯫ ꯑꯩꯕꯨ ꯅꯪꯒꯤ ꯊꯃꯣꯏ ꯑꯗꯨꯅ ꯂꯧꯁꯤꯟꯕꯤꯈꯤꯒꯗ꯭ꯔꯥ? ꯃꯣꯅꯤꯀꯥ ꯀꯞꯅ ꯀꯞꯅ ꯈꯨꯝꯂꯛꯏ, "ꯄꯥꯏꯈꯣꯝꯕ, ꯑꯩ ꯉꯁꯤꯗꯤ ꯌꯥꯝ ꯍꯔꯥꯎꯋꯦ꯫ ꯑꯩꯅ ꯅꯪꯕꯨ ꯋꯥꯅ ꯉꯥꯏꯖꯔꯛꯄꯅꯦ꯫ ꯑꯁꯨꯛ ꯀꯨꯏꯕ ꯃꯇꯝ ꯑꯁꯦ ꯅꯪꯒꯤ ꯅꯨꯡꯁꯤ ꯃꯩꯆꯥꯛ ꯄꯨꯗꯨꯅ ꯂꯥꯛꯈꯤꯕꯅꯦ꯫ ꯑꯩꯒꯤ ꯃꯤꯠꯇꯒꯤ ꯉꯁꯤ ꯇꯥꯔꯤꯕ ꯄꯤ ꯑꯁꯤꯗꯤ ꯅꯨꯡꯉꯥꯏꯕꯒꯤ, ꯍꯔꯥꯎꯕꯒꯤ ꯄꯤꯅꯦ꯫ ꯑꯩꯒꯤ ꯅꯥꯛꯇꯒꯤ ꯅꯍꯥꯛ ꯃꯤꯀꯨꯞ ꯑꯃꯠꯇ ꯂꯥꯞꯊꯣꯛꯈꯤꯅꯨꯀꯣ꯫ ꯑꯩꯕꯨ ꯅꯪꯒꯤ ꯅꯇꯨꯡꯗ ꯈꯨꯠ ꯁꯝꯗꯨꯅ ꯄꯨꯟꯁꯤꯒꯤ ꯑꯣꯏꯅ ꯄꯨꯕꯤꯌꯨꯀꯣ꯫" ꯃꯣꯅꯤꯀꯥ, ꯍꯌꯦꯡꯃꯛ ꯏꯕꯥꯅꯤ ꯆꯦꯜꯂꯁꯤꯔꯥ? ꯅꯪ ꯀꯩ ꯈꯟꯕꯒꯦ? ꯉꯁꯤꯗꯤ ꯑꯩꯒꯤ ꯇꯉꯥꯏ ꯐꯗ꯭ꯔꯕ ꯃꯇꯥꯡ ꯍꯥꯏꯕꯗꯣ ꯌꯧꯔꯦ꯫ ꯄꯥꯏꯈꯣꯝꯕ, ꯑꯩꯗꯤ ꯅꯪꯒꯤ ꯃꯥꯏꯀꯩꯗ ꯑꯗꯨꯝ ꯂꯦꯞꯀꯅꯤꯌꯦ꯫ ꯑꯐ ꯐꯠꯇ, ꯑꯃꯥꯡ ꯑꯇꯣꯡ ꯊꯤꯗꯅ ꯅꯨꯡꯁꯤꯕ ꯅꯪꯅ ꯍꯥꯏꯕꯗꯣ ꯑꯗꯨꯝ ꯌꯥꯒꯅꯤꯌꯦ꯫ ꯄꯥꯏꯈꯣꯝꯕ ꯃꯄꯤ ꯑꯗꯨ ꯇꯩꯊꯣꯛꯂꯒ ꯍꯥꯏꯔꯛꯏ, "ꯐꯔꯦ ꯃꯣꯅꯤꯀꯥ, ꯑꯩ ꯅꯨꯡꯉꯥꯏꯔꯦ꯫ ꯍꯌꯦꯡ ꯄꯨꯡ 4 ꯆꯞ ꯆꯥꯅ ꯑꯩ ꯅꯪꯕꯨ ꯂꯧꯕ ꯂꯥꯛꯀꯦꯀꯣ꯫ ꯅꯪ ꯑꯩꯕꯨ ꯉꯥꯏꯔꯒ ꯂꯩꯔꯝꯃꯣ꯫ ꯏꯕꯥꯅꯤ ꯄꯨꯟꯅ ꯁꯥꯡꯂꯕ ꯄꯨꯟꯁꯤ ꯂꯝꯕꯤꯁꯤꯗ ꯈꯣꯡꯗꯥꯔꯁꯤ꯫" ꯃꯣꯅꯤꯀꯥ ꯄꯤꯔꯥꯡꯂꯛꯇꯨꯗ ꯃꯣꯃꯣꯟ ꯅꯣꯛꯇꯨꯅ, "ꯎꯝ꯫" ꯄꯥꯏꯈꯣꯝꯕꯗꯨ ꯐꯣꯟ ꯍꯦꯛ ꯊꯝꯈꯤꯕꯒ ꯃꯍꯥꯛ ꯃꯃꯤꯠꯇꯒꯤ ꯈꯥꯝꯕ ꯌꯥꯗ ꯃꯄꯤ ꯁꯤꯟꯊꯔꯛꯏ꯫ ꯑꯗꯨꯒ ꯃꯈꯣꯜ ꯊꯣꯛꯅ ꯀꯞꯂꯛꯏ꯫ "ꯂꯤꯛꯂꯥ, ꯑꯩ ꯅꯪꯕꯨ ꯌꯥꯝ ꯅꯨꯡꯁꯤꯌꯦ꯫ ꯑꯩꯅ ꯃꯃꯥꯡꯗ ꯍꯥꯏꯈꯤꯕꯗꯣ, ꯑꯩꯒꯤ ꯅꯨꯡꯁꯤꯕꯗꯤ ꯐꯪꯗꯕ ꯌꯥꯗꯦ, ꯑꯣꯏꯗꯕ ꯌꯥꯗꯦ ꯈꯟꯗꯨꯅ ꯅꯨꯡꯁꯤꯈꯤꯕ ꯅꯠꯇꯤꯌꯦ꯫ ꯅꯪꯒꯤ ꯌꯥꯏꯐꯅꯕ, ꯏꯕꯥꯅꯤꯒꯤ ꯃꯔꯛꯇ ꯃꯣꯠꯂꯤꯕ ꯃꯔꯤ ꯑꯁꯦ ꯆꯥꯝꯊꯣꯛꯅꯕ ꯑꯩ ꯅꯨꯡꯁꯤꯗꯕ ꯃꯤꯁꯛ ꯑꯃꯕꯨ ꯅꯨꯡꯁꯤꯕ ꯇꯝꯗꯣꯔꯤꯕꯅꯦ꯫ ꯑꯩ ꯀꯌꯥꯝ ꯋꯥꯅꯤ ꯈꯪꯕ꯭ꯔꯥ? ꯌꯥꯝ ꯋꯥꯅꯤ꯫ ꯈꯥꯡꯐꯝ ꯈꯪꯗꯅ ꯋꯥꯒꯅꯤ꯫ ꯋꯥꯔ ꯋꯥꯔꯒ ꯅꯪꯕꯨ ꯅꯨꯡꯁꯤꯕ ꯍꯦꯜꯂꯛꯀꯅꯤꯌꯦ꯫ ꯑꯗꯨꯕꯨ ꯅꯪꯅ ꯑꯩꯉꯣꯟꯗ ꯅꯨꯡꯁꯤꯅ ꯕꯣꯔ ꯑꯃꯇꯪ ꯄꯤꯔꯝꯂꯕꯗꯤ ꯑꯩ ꯋꯥꯗꯅ ꯂꯩꯕ ꯉꯝꯒꯅꯤꯌꯦ, ꯂꯤꯛꯂꯥ꯫ ꯗꯥꯕꯨꯡ, ꯅꯪ ꯏꯅꯝꯃꯗꯨꯒ ꯅꯨꯡꯉꯥꯏꯅ ꯄꯥꯜꯂꯨ ꯍꯥꯏꯅ ꯅꯣꯛ ꯅꯣꯛꯅ ꯕꯣꯔ ꯄꯤꯔꯕꯗꯤ ꯑꯩ ꯅꯪꯒꯤ ꯃꯩꯆꯥꯛ ꯃꯨꯠꯄ ꯉꯝꯒꯅꯤꯌꯦ, ꯂꯤꯛꯂꯥ꯫ ꯄꯥꯏꯈꯣꯝꯕꯗꯨ ꯐꯃꯨꯡꯗꯨꯗ ꯇꯥꯁꯤꯜꯂꯒ ꯃꯄꯤ ꯁꯤꯟꯊ ꯁꯤꯟꯊ ꯇꯨꯃꯤꯟꯅ ꯑꯃꯨꯛ ꯐꯝꯗꯨꯅ ꯂꯩꯈ꯭ꯔꯦ꯫ ꯃꯣꯅꯤꯀꯥꯁꯨ ꯑꯁꯣꯝꯗ ꯍꯔꯥꯎ ꯃꯤꯅꯣꯛ ꯇꯝꯗꯨꯅ ꯃꯣꯃꯣꯟ ꯅꯣꯛꯆꯔꯤ꯫ ꯄꯥꯏꯈꯣꯝꯕ, ꯏꯕꯥꯅꯤ ꯄꯟꯊꯨꯡꯗꯣ ꯌꯧꯗꯣꯔꯕ꯭ꯔꯣ? ꯑꯩꯕꯨ ꯃꯪꯂꯣ ꯇꯥꯏꯕꯪꯂꯣ ꯇꯧꯔꯤꯕꯁꯤꯕꯣ? ꯑꯁꯨꯝꯅꯒ ꯑꯩꯉꯣꯟꯗ ꯄꯥꯎꯒ ꯐꯥꯎꯕꯤꯔꯛꯀꯅꯤ ꯍꯥꯏꯕꯁꯦ ꯁꯨꯛꯊꯥ ꯍꯦꯛ ꯊꯥꯖꯗꯤꯌꯦ꯫ ꯍꯣꯏꯗ, ꯑꯣꯏꯅꯤꯡꯕ ꯑꯣꯏꯁꯅꯨ꯫ ꯑꯩ ꯅꯪꯕꯨ ꯁꯨꯛꯊꯤ ꯊꯤꯒꯠꯂꯣꯏ꯫ ꯃꯔꯝꯗꯤ ꯅꯍꯥꯛ ꯍꯥꯟꯅꯒꯤ ꯄꯥꯏꯈꯣꯝꯕꯗꯣ ꯑꯗꯨꯝ ꯑꯣꯏꯔꯤ ꯍꯥꯏꯕ ꯑꯩ ꯈꯪꯉꯤ꯫ ꯃꯈꯨꯠ ꯑꯅꯤꯗꯨ ꯈꯗꯥꯡꯗ ꯅꯝꯂꯒ ꯅꯣꯛꯐꯦꯠ ꯇꯧꯅ ꯇꯞꯅ ꯁꯣꯜꯂꯛꯏ꯫ ꯄꯥꯏꯈꯣꯝꯕ, ꯍꯌꯦꯡ ꯄꯨꯡ 4 ꯆꯞ ꯆꯥꯅ ꯑꯩ ꯂꯧꯕ ꯂꯥꯛꯎꯀꯣ꯫ ꯑꯩ ꯉꯟꯇꯥ ꯂꯣꯏꯁꯤꯜꯂꯒ ꯅꯪꯕꯨ ꯂꯥꯛꯄ ꯉꯥꯏꯔꯝꯒꯦꯀꯣ꯫ ꯃꯣꯅꯤꯀꯥ ꯍꯔꯥꯎꯅ ꯅꯣꯛꯃꯤ ꯅꯣꯛꯃꯤ ꯇꯧꯅ ꯇꯞꯅ ꯍꯤꯞꯊꯈ꯭ꯔꯦ꯫ ꯁꯣꯝꯗ ꯊꯣꯏꯁꯅꯥꯗꯨ ꯊꯦꯡꯖꯤꯜꯂꯛꯂꯕ ꯑꯗꯨꯗ ꯃꯄꯥꯜꯒꯤ ꯃꯥꯡꯒꯣꯜꯗ ꯊꯥꯔꯤꯕ ꯁꯣꯐꯥ ꯑꯗꯨꯗ ꯐꯝꯂꯝꯕꯗꯒꯤ ꯃꯄꯥꯜꯗ ꯑꯃꯨꯛ ꯊꯣꯛꯂꯛꯇꯨꯅ ꯊꯥꯕꯜꯕꯨ ꯌꯦꯡꯖꯔꯤ꯫ ꯊꯣꯏꯁꯅꯥꯒꯤ ꯊꯃꯣꯏꯗ ꯍꯔꯥꯎ ꯃꯤꯅꯣꯛ ꯇꯝꯕꯅ ꯉꯁꯤꯗꯤ ꯃꯥꯒꯤ ꯃꯥꯏꯊꯣꯡ ꯑꯗꯨꯁꯨ ꯏꯪꯅ ꯃꯣꯃꯣꯟ ꯃꯤꯅꯣꯛꯅ ꯄꯤꯛ ꯊꯜꯂꯝꯃꯤ꯫ ꯊꯣꯛꯂꯤꯕ ꯊꯥꯖ ꯃꯥꯒꯤ ꯁꯛꯇꯝꯗ ꯌꯦꯡꯖꯔꯒ ꯏꯪꯅ ꯁꯣꯜꯂꯛꯏ꯫ ꯗꯥꯕꯨꯡ, ꯉꯁꯤꯗꯤ ꯅꯪꯒꯤ ꯅꯥꯛꯇ ꯂꯩꯗꯨꯅ ꯅꯨꯡꯁꯤ ꯋꯥꯔꯤ ꯀꯌꯥ ꯁꯥꯅꯤꯡꯉꯦ꯫ ꯊꯣꯏꯁꯅꯥꯗꯨ ꯃꯕꯨꯛꯅꯤꯡꯗ ꯑꯁꯨꯝꯅ ꯈꯜꯂꯛꯏ, ꯃꯤꯠꯀꯤ ꯄꯥꯁꯦ ꯑꯃ ꯁꯠꯂꯒ ꯈꯨꯗꯣꯝꯕꯤꯗ ꯍꯥꯞꯇꯨꯅ ꯎꯅꯤꯡꯂꯤꯕ ꯀꯧꯅꯤꯡꯂꯤꯕ ꯃꯥꯒꯤ ꯃꯥꯏꯀꯩꯗ ꯑꯣꯜꯂꯒ "ꯂꯥꯛꯑꯣ" ꯍꯥꯏꯅ ꯁꯣꯜꯂꯒ ꯆꯤꯟꯅ ꯀꯥꯝꯊꯣꯛꯈꯤꯕꯁꯦ ꯆꯨꯝꯃꯤ ꯍꯥꯏꯅꯗꯥꯏꯅꯦ? ꯑꯁꯤ ꯈꯜꯂꯒ ꯃꯥꯒꯤ ꯃꯈꯨꯠ ꯌꯦꯠꯇꯨꯅ ꯃꯥꯒꯤ ꯄꯥ ꯑꯃ ꯁꯠꯂꯒ ꯈꯨꯗꯣꯝꯕꯤꯗ ꯍꯥꯞꯂꯒ, "ꯗꯥꯕꯨꯡ, ꯑꯩꯒꯤ ꯅꯥꯛꯇ ꯂꯥꯛꯑꯣ, ꯅꯨꯡꯁꯤ ꯋꯥꯔꯤ ꯁꯥꯁꯦ, ꯅꯨꯡꯁꯤꯅ ꯑꯃꯨꯛꯇꯪ ꯀꯦꯖꯒꯦ꯫" ꯑꯁꯤ ꯍꯥꯏꯔꯒ ꯄꯥ ꯑꯗꯨ ꯄꯥꯏꯈꯣꯝꯕ ꯍꯣꯏꯔꯣꯝꯒꯤ ꯃꯥꯏꯀꯩꯗ ꯇꯞꯅ ꯀꯥꯝꯈꯤ꯫ ꯑꯗꯨ ꯍꯦꯛ ꯂꯣꯏꯈꯤꯕꯒ ꯃꯊꯟꯇ ꯅꯣꯛꯂꯒ, "ꯑꯩꯁꯦ ꯑꯣꯏꯁꯨ ꯑꯣꯏꯔꯣꯏꯗꯕꯁꯤꯗ ꯊꯣꯛꯇꯦꯕ꯫ ꯅꯍꯥꯟꯈꯩꯗꯤ ꯑꯟꯖꯨꯅ ꯍꯥꯏꯕꯗꯕꯨ ꯅꯨꯃꯤꯗꯥꯡ ꯈꯨꯗꯤꯡꯒꯤ ꯑꯩ ꯂꯨꯝꯕ ꯂꯥꯛꯑꯦ ꯍꯥꯏꯕꯅꯤ꯫ ꯉꯁꯤꯗꯤ ꯂꯥꯛꯁꯨ ꯂꯥꯛꯄꯤꯗꯦ꯫ ꯍꯣꯏꯗ, ꯑꯩꯒꯤ ꯅꯨꯄꯥ ꯑꯣꯏꯗꯣꯔꯤꯁꯤꯕꯨ ꯑꯁꯨꯛ ꯌꯥꯝ ꯇꯍꯥ ꯇꯍꯥ ꯇꯧꯔꯨꯕ ꯍꯧꯅꯗꯦ꯫ ꯀꯥꯟꯅꯗꯦ, ꯇꯨꯝꯂꯨꯔꯒꯦ꯫" ꯑꯁꯨꯝꯅ ꯁꯣꯜꯂꯝꯂꯒ ꯍꯔꯥꯎꯅ ꯇꯨꯝꯕ ꯆꯪꯈ꯭ꯔꯦ꯫ ꯑꯌꯨꯛ ꯉꯟꯇꯥꯗꯨ ꯄꯥꯏꯈꯣꯝꯕ ꯀꯅꯥꯁꯨ ꯍꯧꯒꯠꯇ꯭ꯔꯤꯉꯩꯗ ꯉꯟꯇꯥ ꯍꯧꯒꯠꯇꯨꯅ ꯃꯥꯒꯤ ꯒꯥꯔꯤꯗꯨ ꯊꯧꯔꯒ ꯆꯠꯈ꯭ꯔꯦ꯫ ꯃꯈꯣꯏꯒꯤ ꯁꯦꯀ꯭ꯌꯨꯔꯤꯇꯤꯁꯤꯡꯗꯨꯗ ꯆꯦꯛꯁꯤꯟꯅ ꯁꯤꯟꯅꯔꯝꯃꯤ꯫ ꯃꯥꯕꯨ ꯃꯃꯥꯍꯣꯏꯅ ꯍꯪꯂꯛꯑꯕꯁꯨ ꯃꯃꯥꯟꯅꯕꯒꯤꯗ ꯆꯠꯈꯤ ꯍꯥꯏꯅ ꯈꯨꯝꯃꯨ ꯍꯥꯏꯅ ꯍꯥꯏꯔꯝꯃꯤ꯫ ꯁꯣꯝꯗꯁꯨ ꯊꯣꯏꯁꯅꯥꯗꯨ ꯉꯁꯤꯗꯤ ꯉꯟꯇꯥ ꯍꯧꯒꯠꯂꯒ ꯏꯔꯨ ꯃꯥꯏꯊꯖꯔꯒ ꯃꯁꯥ ꯇꯅꯥꯟ ꯇꯅꯥꯟ ꯂꯩꯖꯔꯝꯃꯤ꯫ ꯃꯥꯒꯤ ꯋꯥꯈꯜꯗꯅ ꯉꯁꯤꯁꯤ ꯄꯥꯏꯈꯣꯝꯕꯒ ꯍꯣꯔꯦꯟ ꯄꯨꯟꯅ ꯁ꯭ꯀꯨꯜꯗ ꯊꯦꯡꯅꯔꯅꯤ ꯍꯥꯏꯅ ꯈꯟꯗꯨꯅ ꯍꯔꯥꯎꯅ ꯂꯩꯖꯕꯅꯤ꯫ ꯃꯣꯏ ꯑꯅꯤꯒꯤ ꯂꯨꯍꯣꯡꯕꯒꯤ ꯋꯥꯐꯝ ꯑꯁꯤ ꯃꯥꯁꯨ ꯃꯁꯥꯅ ꯍꯥꯏꯔꯒ ꯊꯥꯔꯛꯄꯅꯤ, ꯑꯗꯨꯅ ꯃꯥꯁꯨ ꯈꯪꯂꯝꯒꯅꯤ ꯍꯥꯏꯅ ꯈꯟꯖꯕꯅꯤ꯫ ꯍꯣꯔꯦꯟ ꯃꯥꯕꯨ ꯎꯕꯗ ꯀꯔꯤ ꯍꯥꯏꯔꯛꯀꯅꯤ ꯈꯟꯕꯗꯁꯨ ꯂꯥꯡꯇꯛꯅꯔꯝꯃꯤ꯫ ꯄꯥꯏꯈꯣꯝꯕꯕꯨ ꯎꯅꯤꯡꯕꯅꯁꯨ ꯃꯁꯥꯗꯨ ꯃꯤꯀꯨꯞ ꯑꯃꯠꯇ ꯂꯩꯇꯥꯐꯝ ꯍꯦꯛ ꯈꯪꯗ꯭ꯔꯦ꯫ ꯉꯥꯟꯕꯤꯅ ꯃꯆꯥꯅ ꯃꯃꯥꯟꯅꯕꯒꯤ ꯃꯌꯨꯝꯗ ꯆꯠꯈꯤ ꯍꯥꯏꯕꯗꯨꯗ ꯃꯥꯒꯤ ꯃꯆꯥꯒꯤ ꯇꯨꯡꯗ ꯌꯦꯛꯅꯕ ꯂꯩꯔꯦ ꯍꯥꯏꯕꯁꯤ ꯈꯪꯕꯗꯒꯤ ꯍꯧꯖꯤꯛꯇꯤ ꯃꯤꯄꯥꯏꯕ ꯄꯥꯈꯠꯄ ꯍꯧꯔꯕꯅꯤ꯫ ꯄꯥꯏꯈꯣꯝꯕꯗꯨ ꯉꯍꯥꯜ ꯑꯃꯨꯛ ꯊꯣꯏꯁꯅꯥꯅ ꯌꯥꯔꯛꯈꯤꯗꯕ ꯃꯇꯝ ꯑꯗꯨꯗ ꯃꯍꯥꯛꯅ ꯂꯥꯛꯈꯤꯕ ꯆꯤꯡꯌꯥꯒꯤ ꯃꯐꯝ ꯑꯗꯨꯗ ꯂꯥꯛꯇꯨꯅ ꯍꯥꯟꯅꯒꯨꯝ ꯆꯞ ꯃꯥꯟꯅꯕ ꯎꯆꯥꯟ ꯄꯥꯝꯕꯤ ꯑꯃꯗ ꯉꯥꯊꯔꯒ ꯃꯈꯣꯡ ꯅꯥꯝꯃ ꯇꯤꯡꯊꯣꯛꯇꯨꯅ ꯅꯥꯝꯃ ꯑꯃ ꯀꯣꯟꯁꯤꯜꯂꯒ ꯇꯨꯃꯤꯟ ꯐꯝꯗꯨꯅ ꯂꯩ꯫ ꯃꯃꯤꯠ ꯑꯗꯨꯁꯨ ꯃꯄꯤ ꯏꯔꯥ ꯆꯦꯜꯂꯒ ꯃꯃꯥꯏ ꯃꯛꯁꯤꯜꯂꯒ ꯅꯨꯡꯉꯥꯏꯇꯅ ꯂꯩꯔꯤꯕꯅꯤ꯫ ꯃꯕꯨꯛꯇ ꯈꯜꯂꯤ, "ꯂꯤꯛꯂꯥ, ꯉꯁꯤꯒꯤ ꯁꯪꯁꯥꯔ ꯑꯁꯤꯗ ꯑꯩꯅ ꯈ꯭ꯋꯥꯏꯗꯒꯤ ꯅꯨꯡꯁꯤꯕ ꯃꯤꯁꯛ ꯑꯁꯦ ꯅꯍꯥꯛꯅꯤꯀꯣ꯫ ꯉꯁꯤꯗꯒꯤ ꯃꯤꯒꯤ ꯑꯣꯏꯈ꯭ꯔꯅꯤ꯫ ꯂꯝꯂꯥꯟꯕꯤ ꯀꯅꯥꯒꯨꯝꯕꯤ ꯑꯃꯒꯤ ꯅꯨꯄꯥ ꯍꯥꯏꯕꯗꯣ ꯆꯤꯡꯂꯅꯤ꯫ ꯑꯩ ꯍꯥꯟꯅ ꯂꯨꯍꯣꯡꯈ꯭ꯔꯒꯦꯀꯣ꯫ ꯅꯪꯕꯨ ꯀꯥꯎꯅꯕ ꯍꯣꯠꯅꯕꯗ ꯑꯇꯣꯞꯄ ꯑꯃꯕꯨ ꯅꯨꯡꯁꯤꯕ ꯇꯝꯂꯒꯦ꯫" ꯃꯀꯣꯛꯇꯨ ꯑꯃꯨꯛ ꯎꯗꯨꯗ ꯄꯨꯔꯥ ꯉꯥꯊꯔꯒ ꯇꯨꯃꯤꯟꯅ ꯑꯃꯨꯛ ꯐꯝꯂꯒ ꯂꯩ꯫ ꯁ꯭ꯀꯨꯜ ꯃꯇꯝꯗ ꯊꯣꯏꯁꯅꯥꯗꯨ ꯄꯥꯏꯈꯣꯝꯕꯕꯨ ꯁ꯭ꯀꯨꯜꯗ ꯂꯩꯔꯝꯒꯅꯤ ꯈꯟꯗꯨꯅ ꯍꯔꯥꯎ ꯍꯔꯥꯎ ꯂꯥꯛꯆꯕꯅꯤ꯫ ꯑꯗꯨꯕꯨ ꯂꯩꯔꯝꯗꯕꯗꯨꯗ ꯃꯁꯥꯗꯨ ꯕꯤꯠ ꯈꯪꯍꯟ ꯍꯟꯖꯩ꯫ ꯀꯗꯥꯏꯗ ꯆꯠꯈꯤꯕꯅꯣ ꯍꯥꯏꯅꯁꯨ ꯈꯜꯂꯤ꯫ ꯅꯠꯇ꯭ꯔꯒ ꯃꯌꯨꯝꯗ ꯑꯗꯨꯝ ꯂꯩꯔꯤꯕ꯭ꯔꯥ ꯍꯥꯏꯅꯁꯨ ꯈꯜꯂꯤ꯫ ꯑꯗꯨꯕꯨ ꯂꯥꯛꯀꯗꯕ ꯃꯥꯅ ꯂꯥꯛꯄꯤꯗ꯭ꯔꯕꯅꯤꯅ ꯀꯔꯤꯗꯤ ꯎꯄꯥꯏ ꯂꯩ? ꯕꯤꯀꯤꯅ ꯃꯇꯝ ꯀꯌꯥ ꯄ꯭ꯂꯥꯟ ꯌꯥꯠꯂꯕ ꯃꯇꯨꯡꯗ ꯉꯁꯤꯁꯤ ꯊꯣꯏꯁꯅꯥꯕꯨ ꯐꯥꯅꯕ ꯇꯥꯟꯖꯥ ꯑꯃ ꯐꯪꯂꯦ ꯈꯜꯂꯗꯨꯅ ꯃꯍꯥꯛꯀꯤ ꯃꯤꯑꯣꯏꯁꯤꯡ ꯑꯗꯨꯗ ꯄꯥꯎ ꯄꯨꯝꯕ ꯁꯤꯟꯅꯈ꯭ꯔꯦ꯫ ꯃꯥꯒꯤ ꯃꯤꯑꯣꯏꯁꯤꯡꯗꯨꯁꯨ ꯃꯐꯝ ꯆꯥꯅ ꯕꯤꯀꯤ ꯃꯁꯥꯃꯛꯀ ꯊꯣꯏꯁꯅꯥꯅ ꯂꯥꯛꯀꯗꯕ ꯂꯝꯕꯤ ꯑꯗꯨꯗ ꯉꯥꯏꯗꯨꯅ ꯂꯩꯈ꯭ꯔꯦ꯫ ꯄꯥꯏꯈꯣꯝꯕꯗꯨ ꯉꯁꯥꯏ ꯑꯌꯨꯛꯇꯒꯤ ꯃꯍꯥꯛ ꯎꯈꯥ ꯑꯗꯨꯗ ꯐꯝꯂꯒ ꯑꯗꯨꯃꯛ ꯂꯩꯔꯤꯕꯅꯤ꯫ ꯄꯨꯡ 2ꯃꯨꯛ ꯇꯥꯁꯤꯜꯂꯛꯂꯕꯗꯗꯤ ꯃꯣꯅꯤꯀꯥꯗꯨ ꯄꯥꯏꯈꯣꯝꯕꯗ ꯀꯣꯜ ꯇꯧꯁꯤꯜꯂꯛꯏ꯫ ꯄꯥꯏꯈꯣꯝꯕ ꯃꯄꯤ ꯄꯨꯝꯕ ꯇꯩꯊꯣꯛꯂꯒ ꯀꯣꯜ ꯑꯗꯨ ꯔꯤꯁꯤꯞ ꯇꯧꯔꯛꯏ꯫ ꯍꯜꯂꯣ, ꯃꯣꯅꯤꯀꯥ꯫ ꯄꯥꯏꯈꯣꯝꯕ, ꯀꯩꯗꯧꯔꯤꯅꯣ? ꯄꯥꯏꯈꯣꯝꯕꯗꯨ ꯋꯥ ꯑꯇꯩ ꯃꯈꯥ ꯇꯥꯗ꯭ꯔꯦ, ꯁꯠ ꯁꯝꯖꯤꯜꯂꯛꯏ꯫ ꯑꯩ ꯂꯥꯛꯄ ꯌꯥꯔꯕꯣ? ꯈꯔ ꯉꯟꯗ꯭ꯔꯣ? ꯄꯨꯡ 3 ꯑꯗꯨꯋꯥꯏꯗ ꯂꯥꯛꯑꯣ꯫ ꯌꯥꯅꯤ, ꯑꯩ ꯂꯥꯛꯀꯦ꯫ ꯑꯗꯨꯒ ꯈꯔ ꯂꯥꯞꯅ ꯆꯠꯁꯦ꯫ ꯂꯣꯏꯁꯤꯜꯂꯝꯃꯨ꯫ ꯑꯁꯤꯈꯛ ꯍꯥꯏꯔꯝꯂꯒ ꯐꯣꯟ ꯑꯗꯨ ꯁꯠ ꯊꯝꯈ꯭ꯔꯦ꯫ ꯃꯣꯅꯤꯀꯥꯗꯨ ꯅꯣꯛꯂꯒ, "ꯑꯁ, ꯃꯁꯤ ꯅꯨꯄꯥꯁꯤꯗꯦꯕ꯫ ꯑꯩꯕꯨ ꯆꯦꯟꯕ ꯇꯥꯔꯕꯣ ꯇꯧꯔꯤꯁꯤꯕꯣ? ꯍꯣꯏꯗ, ꯅꯨꯡꯁꯤꯕ ꯃꯥꯒꯤ ꯃꯀꯥꯗ ꯂꯩꯇꯅ ꯑꯩ ꯀꯅꯥꯒꯤ ꯃꯀꯥꯗ ꯂꯩꯒꯅꯤ? ꯑꯩꯁꯨ ꯃꯇꯤꯛ ꯆꯥꯔꯦ ꯀꯩꯅꯣ꯫" ꯑꯁꯤ ꯈꯜꯂꯒ ꯇꯞꯅ ꯇꯞꯅ ꯂꯣꯏꯁꯤꯟꯕ ꯍꯧꯈ꯭ꯔꯦ꯫ ꯄꯥꯏꯈꯣꯝꯕꯁꯨ ꯆꯠꯂꯝꯗꯥꯏ ꯃꯤꯀꯨꯞꯇꯨꯗ ꯑꯃꯨꯛꯀ ꯇꯞꯅ ꯁꯣꯜꯂꯛꯏ꯫ "ꯂꯤꯛꯂꯥ, ꯅꯪꯒꯤ ꯌꯥꯏꯐꯅꯕ ꯑꯩ ꯈꯣꯡꯊꯥꯡ ꯑꯁꯤ ꯊꯥꯡꯕꯅꯤꯀꯣ꯫ ꯑꯩ ꯆꯠꯂꯤꯀꯣ, ꯂꯤꯛꯂꯥ꯫" ꯃꯃꯤꯠꯇ ꯃꯄꯤ ꯈꯤꯇꯪ ꯏꯍꯧꯔꯛꯏ, ꯑꯗꯨꯕꯨ ꯄꯨꯝꯅꯃꯛ ꯂꯣꯠꯁꯤꯜꯂꯒ ꯃꯍꯥꯛ ꯒꯥꯔꯤꯗ ꯀꯥꯈꯠꯇꯨꯅ ꯃꯣꯅꯤꯀꯥ ꯍꯣꯏ ꯇꯝꯅ ꯊꯧꯔꯒ ꯂꯥꯛꯏ꯫ ꯑꯟꯖꯨꯁꯨ ꯉꯔꯥꯡ ꯄꯥꯏꯈꯣꯝꯕꯅ ꯍꯜꯂꯛꯄ ꯑꯗꯨꯗ ꯂꯥꯛꯍꯧꯗꯕꯒꯤ ꯃꯍꯥꯛ ꯍꯧꯖꯤꯛ ꯄꯥꯏꯈꯣꯝꯕ ꯎꯅꯒꯦ ꯍꯥꯏꯗꯨꯅ ꯃꯥꯒꯤ ꯀꯥꯔ ꯑꯗꯨ ꯊꯧꯔꯒ ꯂꯥꯛꯂꯤ꯫ ꯊꯣꯏꯁꯅꯥꯗꯨ ꯁ꯭ꯀꯨꯜ ꯍꯜꯂꯛꯄꯒꯤ ꯂꯝꯕꯤꯗ ꯃꯊꯟꯇ ꯅꯨꯡꯁꯨꯛ ꯅꯨꯡꯖꯥꯅꯅ ꯂꯥꯛꯏ꯫ ꯃꯍꯥꯛꯅ ꯅꯨꯡꯉꯥꯏꯇ꯭ꯔꯤꯕ ꯑꯁꯤ ꯄꯥꯏꯈꯣꯝꯕꯒꯤ ꯃꯋꯥ ꯃꯄꯥꯎ ꯑꯃꯠꯇ ꯇꯥꯕ ꯐꯪꯖꯗꯕ ꯑꯁꯤꯒꯤꯅꯤ꯫ ꯃꯥꯅ ꯂꯥꯛꯂꯤꯕ ꯂꯝꯕꯤ ꯑꯗꯨꯗ ꯒꯥꯔꯤ ꯑꯃꯗ ꯕꯤꯀꯤꯒꯤ ꯀꯥꯡꯕꯨꯁꯤꯡꯅ ꯉꯥꯏꯗꯨꯅ ꯂꯩꯔꯤꯕꯗꯨ ꯃꯍꯥꯛ ꯊꯣꯏꯅ ꯎꯁꯤꯜꯂꯨꯗ꯭ꯔꯦ, ꯃꯔꯝꯗꯤ ꯃꯍꯥꯛ ꯋꯥꯈꯜ ꯑꯃꯗꯅꯤ ꯂꯥꯛꯂꯤꯕꯁꯤ꯫ ꯊꯣꯏꯁꯅꯥꯅ ꯍꯦꯟꯒꯠꯂꯒ ꯆꯠꯈꯤꯕ ꯑꯗꯨꯗ ꯇꯨꯡꯗꯒꯤ ꯕꯤꯀꯤꯅ ꯀꯧꯔꯛꯏ, "ꯊꯣꯏ, ꯊꯣꯏꯁꯅꯥꯗꯨ ꯇꯞꯅ ꯂꯩꯊꯣꯔꯛꯏ꯫ ꯑꯗꯨꯕꯨ ꯕꯤꯀꯤ ꯑꯣꯏꯔꯝꯕꯗꯨꯗ ꯑꯃꯨꯛ ꯁꯥꯎꯅ ꯁꯠ ꯂꯩꯁꯤꯟꯈꯤ, ꯑꯗꯨꯒ ꯒꯝ ꯒꯝ ꯆꯠꯈꯤ꯫ ꯕꯤꯀꯤꯅ ꯆꯦꯟꯆꯠ ꯆꯠꯇꯨꯅ ꯃꯥꯒꯤ ꯃꯃꯥꯡꯗ ꯁꯠ ꯂꯦꯞꯁꯤꯜꯂꯒ ꯍꯥꯏꯔꯛꯏ, "ꯊꯣꯏ, ꯑꯩꯅꯦ, ꯅꯪꯒꯤ ꯍꯥꯟꯅꯒꯤ ꯗꯥ ꯕꯤꯀꯤꯗꯨꯅꯤ꯫ ꯑꯩꯒ ꯋꯥꯔꯤ ꯑꯃꯠꯇ ꯁꯥꯟꯅꯕꯒꯤ ꯇꯥꯟꯖꯥ ꯐꯥꯎꯕ ꯄꯤꯕꯤꯗ꯭ꯔꯕꯣ?" ꯊꯣꯏꯁꯅꯥ ꯁꯥꯎꯅ ꯈꯨꯝꯂꯛꯏ, "ꯑꯩꯒꯤꯗꯤ ꯍꯥꯟꯅ ꯍꯥꯏꯖꯈ꯭ꯔꯦ, ꯑꯩꯒꯤ ꯃꯤ ꯂꯩꯔꯦ, ꯑꯗꯨꯒ ꯑꯩ ꯂꯨꯍꯣꯡꯗꯣꯔꯦ꯫ ꯃꯤꯅ ꯎꯔꯒ ꯐꯖꯗꯦ, ꯑꯩ ꯆꯠꯀꯦ꯫ ꯑꯩꯒꯤ ꯏꯐꯝꯗꯒꯤ ꯅꯪ ꯃꯨꯟꯕꯈꯛ ꯌꯥꯔꯣꯏꯌꯦ꯫ ꯀꯅꯥ ꯑꯃꯠꯇꯅ ꯅꯪꯒꯤ ꯊꯃꯣꯏꯗ ꯑꯩꯉꯣꯟꯗꯒꯤ ꯍꯦꯟꯅ ꯅꯨꯡꯁꯤꯕ ꯀꯅꯥ ꯑꯃꯠꯇꯁꯨ ꯂꯩꯕ ꯌꯥꯔꯣꯏ꯫ ꯍꯧꯖꯤꯛꯃꯛ ꯑꯩꯒ ꯄꯨꯟꯅ ꯆꯠꯁꯤ꯫" ꯊꯣꯏꯁꯅꯥꯗꯨ ꯁꯥꯎꯁꯨ ꯁꯥꯎꯅꯤꯡꯏ, ꯀꯤꯁꯨ ꯀꯤꯖꯗꯨꯅ ꯃꯁꯥꯗꯨ ꯅꯤꯛꯄ ꯍꯧꯔꯛꯏ꯫ ꯕꯤꯀꯤꯒꯤ ꯃꯤ ꯃꯌꯥꯝꯗꯨꯒ ꯃꯍꯥꯛ ꯄꯥꯈꯠꯄꯅ ꯃꯁꯥꯗꯨ ꯂꯩꯕ ꯉꯝꯗ꯭ꯔꯕꯅꯤ꯫ ꯕꯤꯀꯤꯅ ꯊꯣꯏꯁꯅꯥꯒꯤ ꯑꯗꯨꯒꯨꯝꯕ ꯇꯥꯟꯖꯥ ꯑꯗꯨꯗ ꯃꯍꯥꯛꯀꯤ ꯃꯈꯨꯗꯥꯡ ꯑꯗꯨ ꯇꯥꯞ ꯐꯥꯈ꯭ꯔꯦ, ꯑꯗꯨꯒ ꯒꯥꯔꯤ ꯑꯗꯨ ꯊꯧꯖꯤꯜꯂꯛꯎ ꯍꯥꯏꯕꯒꯤ ꯏꯪꯒꯤꯠ ꯇꯧꯔꯛꯏ꯫ ꯄ꯭ꯂꯥꯟ ꯍꯥꯟꯅ ꯂꯣꯏꯅꯃꯛ ꯌꯥꯠꯄꯅ ꯃꯥꯒꯤ ꯃꯤꯁꯤꯡꯗꯨꯁꯨ ꯒꯥꯔꯤ ꯁꯠ ꯊꯧꯖꯤꯜꯂꯛꯏ꯫ ꯊꯣꯏꯁꯅꯥꯅ ꯃꯈꯨꯠꯇꯨ ꯐꯅ ꯀꯟꯅ ꯀꯟꯊꯣꯛꯆꯩ꯫ "ꯊꯥꯗꯣꯛꯑꯣ! ꯊꯥꯗꯣꯛꯑꯣ ꯍꯥꯏꯕꯅꯦ! ꯁꯦ, ꯊꯥꯗꯣꯛꯑꯣ ꯍꯥꯏꯕꯅꯦ! ꯅꯪ ꯑꯗꯨꯃꯥꯏꯅ ꯇꯧꯅꯨ! ꯅꯪꯒꯤ ꯑꯐꯕ ꯈꯛ ꯑꯣꯏꯔꯣꯏ! ꯁꯦ, ꯊꯥꯗꯣꯛꯑꯣ!" ꯑꯁꯤ ꯍꯥꯏꯗꯨꯅ ꯃꯁꯥꯗꯨ ꯅꯥꯟꯊꯣꯛꯆꯅꯕ ꯀꯟꯅ ꯍꯣꯠꯅꯖꯩ꯫ ꯑꯗꯨꯕꯨ ꯅꯨꯄꯥꯒ ꯅꯨꯄꯤꯒ ꯄꯥꯡꯒꯜ ꯈꯦꯠꯅꯕꯅ ꯎꯄꯥꯏ ꯂꯩꯇ꯭ꯔꯦ꯫ ꯕꯤꯀꯤꯅ ꯒꯥꯔꯤ ꯑꯗꯨꯗ ꯆꯤꯡꯈꯠꯈꯤꯕꯅ ꯍꯥꯜꯂꯦ꯫ ꯒꯥꯔꯤ ꯃꯅꯨꯡꯗ ꯂꯥꯎꯕ ꯉꯝꯗꯅꯕ ꯍꯥꯏꯗꯨꯅ ꯃꯈꯣꯡ ꯃꯈꯨꯠ ꯃꯆꯤꯟ ꯂꯣꯏꯅꯃꯛ ꯄꯨꯟꯁꯤꯟꯈ꯭ꯔꯦ꯫ ꯑꯗꯨꯒ ꯒꯥꯔꯤ ꯑꯗꯨ ꯀꯟꯅ ꯌꯥꯡꯅꯃꯛ ꯊꯧꯈ꯭ꯔꯦ꯫ ꯇꯧꯅꯔꯤꯕ ꯃꯌꯥꯝ ꯑꯗꯨ ꯄꯥꯏꯈꯣꯝꯕ ꯍꯣꯏꯗ ꯂꯥꯛꯄ ꯑꯟꯖꯨꯅ ꯃꯃꯤꯠꯃꯛꯅ ꯂꯣꯏꯅꯃꯛ ꯎꯍꯧꯔꯦ꯫ ꯐꯥꯔꯤꯕ ꯅꯨꯄꯤ ꯑꯗꯨꯁꯨ ꯊꯣꯏꯁꯅꯥꯅꯤ ꯍꯥꯏꯕꯁꯤ ꯃꯍꯥꯛ ꯐꯖꯅ ꯈꯪꯂꯦ꯫ ꯑꯟꯖꯨꯗꯨ ꯃꯕꯨꯛꯇ ꯈꯜꯂꯛꯏ, "ꯕꯤꯀꯤ, ꯉꯁꯤꯗꯤ ꯅꯪꯒꯤ ꯅꯨꯃꯤꯠ ꯁꯨꯔꯦꯗꯣ꯫ ꯗꯗꯥꯅ ꯐꯅ ꯀꯟꯅ ꯅꯪꯕꯨ ꯀꯟꯕꯤꯈꯤꯕꯅ ꯎꯄꯥꯏ ꯂꯩꯈꯤꯗꯕꯅꯤ꯫ ꯑꯗꯨꯕꯨ ꯉꯁꯤꯗꯤ ꯅꯪ ꯑꯩꯅ ꯗꯟꯗꯤ ꯄꯤꯕ ꯇꯥꯔꯦ꯫" ꯑꯁꯤ ꯈꯜꯂꯗꯨꯅ ꯃꯥꯒꯤ ꯒꯥꯔꯤ ꯑꯗꯨꯁꯨ ꯊꯧꯈ꯭ꯔꯤꯕ ꯒꯥꯔꯤ ꯑꯗꯨꯒꯤ ꯃꯇꯨꯡ ꯏꯟꯅꯔꯛꯏ꯫ ꯄꯥꯏꯈꯣꯝꯕꯒ ꯃꯣꯅꯤꯀꯥꯒꯁꯨ ꯊꯦꯡꯅꯔꯦ, ꯑꯗꯨꯒ ꯑꯅꯤ ꯑꯗꯨ ꯒꯥꯔꯤ ꯃꯅꯨꯡꯗ ꯄꯨꯟꯅ ꯇꯣꯡꯗꯨꯅ ꯂꯥꯛꯂꯤ꯫ ꯄꯥꯏꯈꯣꯝꯕꯗꯤ ꯋꯥ ꯃꯆꯦꯠ ꯑꯃꯠꯇ ꯉꯥꯡꯗꯦ, ꯃꯥꯒꯤ ꯊꯧꯐꯝ ꯊꯣꯛꯄ ꯑꯗꯨꯝ ꯇꯨꯃꯤꯟꯅ ꯊꯧꯔꯤ꯫ ꯃꯣꯅꯤꯀꯥꯗꯤ ꯃꯥꯒꯤ ꯋꯥꯈꯜꯗꯨ ꯅꯨꯡꯉꯥꯏꯕ ꯑꯃꯗ ꯑꯗꯨꯝ ꯅꯣꯛꯃꯤ ꯅꯣꯛꯃꯤ ꯇꯧꯅ ꯂꯩꯔꯤ꯫ ꯑꯗꯨꯕꯨ ꯄꯥꯏꯈꯣꯝꯕꯒꯤ ꯃꯛꯁꯤꯜꯂꯕ ꯃꯇꯧ ꯑꯗꯨꯗ ꯃꯍꯥꯛ ꯀꯔꯤꯅꯣ ꯍꯥꯏꯕꯗꯤ ꯈꯤꯇꯪ ꯈꯜꯂꯤ꯫ ꯑꯗꯨꯕꯨ ꯍꯪꯂꯨꯗ꯭ꯔꯦ, ꯃꯥꯁꯨ ꯇꯣꯡꯐꯝ ꯊꯣꯛꯄ ꯑꯗꯨꯝ ꯇꯣꯡꯂꯤ꯫ ꯄꯥꯏꯈꯣꯝꯕꯅ ꯈꯔ ꯊꯧꯕ ꯍꯧꯔꯒ ꯇꯞꯅ ꯍꯥꯏꯔꯛꯏ, "ꯀꯗꯣꯝꯗ ꯆꯠꯁꯤꯒꯦ?" ꯃꯣꯅꯤꯀꯥꯗꯨ ꯂꯨꯛꯊꯔꯒ ꯏꯪꯅ ꯏꯀꯥꯏꯅ ꯈꯨꯝꯂꯛꯏ, "ꯑꯃꯗ ꯍꯦꯛꯇ ꯌꯥꯏꯌꯦ꯫" ꯄꯥꯏꯈꯣꯝꯕꯗꯨ ꯋꯥ ꯃꯈꯥ ꯇꯥꯗ꯭ꯔꯦ꯫ ꯃꯥꯒꯤ ꯊꯣꯛꯄ ꯑꯃꯗ ꯒꯥꯔꯤ ꯑꯗꯨ ꯊꯧꯔꯒ ꯂꯥꯛꯏ꯫ ꯑꯟꯖꯨꯁꯨ ꯃꯥꯡꯗ ꯊꯧꯔꯤꯕ ꯒꯥꯔꯤ ꯑꯗꯨꯒꯤ ꯃꯇꯨꯡ ꯏꯟꯅꯗꯨꯅ ꯑꯗꯨꯝ ꯂꯥꯛꯏ꯫ ꯒꯥꯔꯤ ꯑꯗꯨꯅ ꯈꯔ ꯆꯤꯡꯌꯥ ꯑꯣꯏꯕ ꯃꯐꯝ ꯑꯃꯗ ꯈꯥꯝꯂꯒ ꯃꯤ ꯂꯩꯅꯗꯕ ꯌꯨꯝ ꯑꯃꯗ ꯊꯣꯏꯁꯅꯥꯕꯨ ꯆꯤꯡꯁꯤꯟꯈ꯭ꯔꯦ꯫ ꯑꯟꯖꯨꯅ ꯌꯥꯝꯅ ꯊꯨꯅ ꯃꯥꯒꯤ ꯐꯣꯟ ꯑꯗꯨ ꯄꯨꯊꯣꯛꯇꯨꯅ ꯑꯅꯛꯄꯗ ꯂꯩꯕ ꯄꯨꯂꯤꯁ ꯁ꯭ꯇꯦꯁꯟ ꯑꯃꯗ ꯀꯣꯜ ꯁꯠ ꯇꯧꯁꯤꯜꯂꯛꯏ꯫ ꯑꯗꯨꯒ ꯄꯥꯎ ꯄꯨꯝꯕ ꯇꯝꯈ꯭ꯔꯦ꯫ ꯃꯥꯒꯤ ꯂꯩꯐꯝꯅꯆꯤꯡꯕ ꯂꯣꯏꯅꯃꯛ ꯂꯣꯀꯦꯁꯟ ꯊꯥꯈ꯭ꯔꯦ꯫ ꯄꯨꯂꯤꯁꯀꯤ ꯇꯤꯝ ꯑꯗꯨꯁꯨ ꯈꯣꯡꯂꯩ ꯊꯨꯅ ꯂꯥꯛꯏ꯫ ꯑꯟꯖꯨꯅ ꯉꯥꯏꯍꯥꯛ ꯈꯜꯂꯕ ꯃꯇꯨꯡꯗ ꯐꯣꯟ ꯑꯗꯨ ꯑꯃꯨꯛ ꯄꯥꯏꯈꯣꯝꯕꯗ ꯇꯧꯔꯛꯂꯒ ꯃꯍꯥꯛꯅ ꯂꯩꯔꯤꯕ ꯑꯗꯣꯝꯗ ꯂꯥꯛꯅꯕ ꯄꯥꯎ ꯄꯤꯈ꯭ꯔꯦ꯫ ꯄꯥꯏꯈꯣꯝꯕꯗꯨ ꯊꯣꯏꯁꯅꯥꯕꯨ ꯀꯤꯗꯅꯦꯞ ꯇꯧꯈ꯭ꯔꯦ ꯇꯥꯕꯗ ꯃꯍꯥꯛ ꯌꯥꯝꯅ ꯊꯨꯅ ꯒꯥꯔꯤꯗꯨ ꯃꯃꯥꯏ ꯁꯠ ꯂꯩꯔꯒ ꯂꯥꯛꯏ꯫ ꯃꯥꯒꯤ ꯅꯥꯀꯜꯗ ꯃꯣꯅꯤꯀꯥ ꯐꯝꯂꯤ ꯍꯥꯏꯕ ꯐꯥꯎꯕ ꯍꯦꯛ ꯀꯥꯎꯕ ꯃꯈꯩ ꯃꯆꯤꯟꯗ ꯁꯣꯜꯂꯛꯏ, "ꯑꯩꯅ ꯅꯪꯕꯨ ꯁꯨꯝ ꯌꯦꯡꯕꯤꯕꯅꯤ, ꯑꯗꯨꯕꯨ ꯅꯍꯥꯛꯅ ꯁꯨꯝ ꯐꯠꯇꯕ ꯁꯥꯒꯤ ꯂꯤꯆꯠ ꯆꯠꯄ ꯍꯦꯜꯂꯛꯑꯕꯗꯤ?" ꯑꯁꯤꯈꯛ ꯍꯥꯏꯔꯒ ꯃꯈꯥ ꯇꯥꯈꯤꯗ꯭ꯔꯦ꯫ ꯃꯣꯅꯤꯀꯥ ꯉꯛꯄ ꯑꯃꯒ ꯂꯣꯏꯅꯅ ꯍꯪꯂꯛꯏ, "ꯀꯩꯗꯧꯔꯒꯦ ꯄꯥꯏꯈꯣꯝꯕ?" ꯄꯥꯏꯈꯣꯝꯕꯗꯨ ꯈꯨꯝꯂꯛꯇꯦ꯫ ꯇꯨꯃꯤꯟꯅ ꯃꯃꯤꯠ ꯈꯨꯖꯤꯜꯂꯒ ꯒꯥꯔꯤ ꯑꯗꯨ ꯑꯗꯨꯝ ꯊꯧꯔꯤ꯫ ꯕꯤꯀꯤꯅ ꯊꯣꯏꯁꯅꯥꯕꯨ ꯀꯥ ꯑꯃꯗ ꯏꯟꯁꯤꯜꯂꯒ ꯃꯄꯥꯟꯗ ꯂꯣꯛ ꯇꯧꯁꯤꯜꯂꯒ ꯊꯣꯏꯁꯅꯥꯒꯤ ꯐꯣꯟ ꯑꯗꯨꯕꯨꯅ ꯃꯍꯥꯛꯅ ꯄꯥꯏꯁꯤꯜꯂꯒ ꯊꯣꯛꯂꯛꯇꯨꯅ ꯊꯪꯅꯕ ꯀꯥ ꯑꯃꯗ ꯐꯝꯂꯒ ꯂꯩ꯫ ꯊꯣꯏꯁꯅꯥꯗꯨ ꯃꯅꯨꯡꯗ ꯐꯝꯂꯒ ꯄꯦꯟꯅ ꯀꯞꯆꯔꯤ꯫ ꯕꯤꯀꯤꯕꯨꯁꯨ ꯃꯆꯤꯟ ꯄꯦꯟꯅ ꯆꯩꯔꯝꯃꯤ꯫ ꯈꯨꯗꯛꯇ ꯄꯨꯂꯤꯁꯀꯤ ꯇꯤꯝ ꯑꯗꯨꯁꯨ ꯃꯐꯝ ꯑꯗꯨꯃꯛꯇꯗ ꯌꯧꯁꯤꯜꯂꯛꯏ꯫ ꯕꯤꯀꯤꯗꯨ ꯄꯨꯂꯤꯁ ꯂꯥꯛꯄ ꯎꯕꯗ ꯃꯍꯥꯛ ꯉꯛꯄ ꯐꯥꯎꯔꯝꯃꯤ꯫ ꯄꯨꯂꯤꯁ OC ꯑꯗꯨꯅ ꯌꯥꯝꯅ ꯁꯥꯎꯅ ꯆꯪꯁꯤꯜꯂꯛꯂꯒ ꯃꯥꯒꯤ ꯕꯨꯠ ꯑꯗꯨꯅ ꯀꯟꯅ ꯀꯥꯎꯁꯤꯜꯂꯛꯏ꯫ ꯕꯤꯀꯤꯗꯨ ꯂꯩꯃꯥꯏꯗ ꯂꯣꯡꯅ ꯇꯥꯏ꯫ OC ꯑꯗꯨꯅ ꯁꯥꯎꯅ ꯍꯥꯏꯔꯛꯏ, "ꯅꯁꯥꯅ ꯌꯨꯅꯤꯐꯣꯔꯝ ꯁꯦꯠꯇꯨꯅ ꯂꯩꯕꯥꯛ ꯉꯥꯛꯂꯒ ꯑꯁꯤꯒꯨꯝꯕ ꯂꯩꯕꯥꯛꯄꯨ ꯃꯥꯡꯅꯕ ꯁꯤꯟꯕ? ꯅꯍꯥꯛꯄꯨ ꯑꯩꯅ ꯆꯤꯡꯅꯕ ꯀꯨꯏꯔꯕꯅꯤ꯫ ꯃꯃꯥꯡꯒꯤ ꯊꯧꯗꯣꯛ ꯀꯌꯥꯒꯤ ꯔꯦꯀꯣꯔꯗꯁꯨ ꯑꯩꯅ ꯈꯣꯝꯒꯠꯄ ꯂꯣꯏꯔꯕꯅꯤ꯫ ꯅꯍꯥꯛ ꯈꯨꯗꯛ ꯑꯁꯤꯗ ꯀꯥꯞꯂꯒ ꯍꯥꯠꯄꯗ ꯃꯇꯤꯛ ꯆꯥꯏ꯫ ꯑꯗꯨꯕꯨ ꯑꯩ ꯃꯗꯣ ꯈꯛ ꯇꯧꯔꯣꯏ꯫ ꯂꯣꯒꯤ ꯃꯇꯦꯡ ꯂꯧꯔꯒ ꯅꯪꯕꯨ ꯅꯉꯛꯇ ꯊꯧꯔꯤ ꯊꯨꯍꯟꯒꯅꯤ꯫" ꯑꯁꯤ ꯍꯥꯏꯔꯒ ꯕꯤꯀꯤꯕꯨ ꯒꯥꯔꯤꯗ ꯍꯥꯞꯀꯠꯅꯕ ꯏꯪꯒꯤꯠ ꯇꯧꯈ꯭ꯔꯦ꯫ ꯑꯟꯖꯨꯅ ꯂꯣꯛ ꯇꯧꯔꯤꯕ ꯀꯥ ꯑꯗꯨ ꯍꯥꯡꯗꯣꯛꯇꯨꯅ ꯊꯣꯏꯁꯅꯥꯕꯨ ꯄꯨꯊꯣꯔꯛꯏ꯫ ꯊꯣꯏꯁꯅꯥꯗꯨ ꯑꯟꯖꯨꯗ ꯆꯦꯠꯅ ꯀꯣꯟꯁꯤꯜꯂꯒ ꯄꯦꯟꯅ ꯀꯞꯂꯛꯏ꯫ ꯇꯥꯟꯖꯥꯗꯨꯗ ꯄꯥꯏꯈꯣꯝꯕꯒ ꯃꯣꯅꯤꯀꯥꯒꯁꯨ ꯌꯧꯁꯤꯜꯂꯛꯏ꯫ ꯊꯣꯏꯁꯅꯥꯗꯨ ꯄꯥꯏꯈꯣꯝꯕꯅ ꯂꯥꯛꯇꯨꯅ ꯃꯃꯤꯠ ꯈꯥꯅ ꯕꯤꯀꯤꯗ ꯏꯃꯨꯛ ꯉꯥꯡꯁꯤꯜꯂꯒ ꯌꯦꯡꯗꯨꯅ ꯂꯩꯕ ꯑꯗꯨ ꯎꯕꯗꯒꯤ ꯈꯨꯗꯛꯇ ꯑꯟꯖꯨꯕꯨ ꯊꯥꯗꯣꯛꯂꯝꯂꯒ ꯄꯥꯏꯈꯣꯝꯕ ꯇꯝꯅ ꯆꯦꯟꯁꯤꯜꯂꯛꯇꯨꯅ ꯈꯪꯍꯧꯗꯅ ꯆꯦꯠꯅ ꯀꯣꯟꯁꯤꯜꯂꯛꯏ꯫ ꯑꯗꯨꯒ ꯀꯞꯂꯗꯨꯅ ꯍꯥꯏꯔꯛꯏ, "ꯗꯥꯕꯨꯡ, ꯑꯩꯁꯨ ꯅꯪꯕꯨ ꯅꯨꯡꯁꯤꯌꯦ꯫ ꯑꯩ ꯅꯪ ꯌꯥꯎꯗꯅ ꯍꯤꯡꯕ ꯉꯝꯂꯣꯏꯌꯦ, ꯗꯥꯕꯨꯡ꯫ ꯑꯩꯒꯤ ꯏꯇꯧ ꯈꯔꯅ ꯅꯪꯕꯨ ꯋꯥꯍꯟꯈ꯭ꯔꯦ꯫ ꯑꯩ ꯃꯗꯨꯒꯤꯗꯃꯛ ꯁꯣꯏꯈ꯭ꯔꯦ, ꯗꯥꯕꯨꯡ꯫ ꯑꯩ ꯂꯥꯟꯈ꯭ꯔꯦ꯫ ꯑꯩꯁꯨ ꯗꯥꯕꯨꯡꯕꯨ ꯊꯃꯣꯏ ꯁꯦꯡꯅ ꯅꯨꯡꯁꯤꯌꯦ, ꯗꯥꯕꯨꯡ꯫" ꯃꯣꯅꯤꯀꯥꯗꯨ ꯃꯗꯨ ꯎꯕꯗ ꯃꯍꯥꯛ ꯈꯪꯍꯧꯗꯅ ꯃꯃꯤꯠꯇꯒꯤ ꯃꯄꯤ ꯁꯤꯟꯊꯔꯛꯏ꯫ ꯑꯗꯨꯒ ꯄꯥꯏꯈꯣꯝꯕꯅ ꯀꯔꯤ ꯈꯨꯝꯂꯛꯄꯒꯦ ꯍꯥꯏꯕꯗꯨ ꯈꯧꯔꯥꯡꯅ ꯉꯥꯏꯔꯒ ꯂꯩ꯫ ꯄꯥꯏꯈꯣꯝꯕꯁꯨ ꯃꯣꯅꯤꯀꯥ ꯌꯥꯎꯔꯤ ꯍꯥꯏꯕꯁꯤ ꯈꯪꯏ꯫ ꯑꯗꯨꯅ ꯃꯍꯥꯛ ꯀꯔꯤ ꯑꯃꯠꯇ ꯈꯨꯝꯗꯕꯤ ꯇꯨꯃꯤꯟꯅ ꯊꯣꯏꯁꯅꯥꯕꯨ ꯇꯞꯅ ꯏꯟꯊꯣꯛꯂꯒ ꯕꯤꯀꯤꯔꯣꯝꯗ ꯆꯪꯁꯤꯜꯂꯛꯏ꯫ ꯑꯗꯨꯒ ꯁꯥꯎꯅ ꯍꯥꯏꯔꯛꯏ, "ꯕꯤꯀꯤ, ꯅꯪꯕꯨ ꯑꯩꯅ ꯆꯨꯝꯊꯣꯛꯄꯤꯒꯦ ꯈꯟꯗꯅ ꯐꯅ ꯀꯟꯅ ꯍꯣꯠꯅꯕꯅꯤ꯫ ꯑꯗꯨꯕꯨ ꯅꯍꯥꯛꯇꯤ ꯁꯥ ꯃꯈꯜ ꯑꯃ ꯑꯣꯏꯔꯝꯕꯅ ꯑꯔꯦꯝꯕ ꯇꯥꯔꯦ꯫ ꯍꯧꯖꯤꯛꯇꯤ ꯅꯪꯒꯤ ꯅꯔꯝꯆꯠꯄꯨ ꯀꯨꯞꯅ ꯄꯨꯊꯣꯛꯇꯨꯅ ꯅꯉꯛꯇ ꯐꯥꯔꯁꯤꯒꯤ ꯊꯧꯔꯤ ꯊꯨꯍꯜꯂꯒꯅꯤ꯫" ꯕꯤꯀꯤꯗꯨ ꯃꯉꯛ ꯂꯨꯛꯊꯗꯨꯅ ꯇꯨꯃꯤꯟꯅ ꯂꯩ꯫ ꯊꯣꯏꯁꯅꯥꯅ ꯆꯪꯁꯤꯜꯂꯛꯇꯨꯅ ꯕꯤꯀꯤꯒꯤ ꯃꯃꯥꯏꯗ ꯁꯥꯎꯅ ꯃꯇꯤꯟ ꯁꯤꯠꯆꯤꯜꯂꯤ꯫ ꯑꯗꯨꯒ ꯍꯥꯏꯔꯛꯏ, "ꯅꯪꯕꯨ ꯑꯩꯅ ꯄꯨꯟꯁꯤ ꯑꯁꯦ ꯁꯤꯟꯅꯒꯦ ꯈꯟꯗꯨꯅ ꯌꯥꯝꯅ ꯅꯨꯡꯁꯤꯈꯤꯕꯅꯤ꯫ ꯑꯁꯦꯡꯕ ꯅꯨꯡꯁꯤꯕ ꯃꯤꯁꯛ ꯑꯃꯕꯨꯅ ꯏꯟꯊꯣꯛꯇꯨꯅ ꯋꯥꯅ ꯃꯩꯆꯥꯛ ꯈꯥꯡꯍꯜꯂꯒ ꯊꯝꯂꯨꯕꯅꯤ꯫ ꯑꯗꯨꯕꯨ ꯍꯧꯖꯤꯛ ꯑꯩꯒꯤ ꯑꯃꯠꯇ ꯉꯥꯏꯔꯕ ꯐꯤꯔꯦꯞ ꯍꯥꯏꯕꯕꯨ ꯑꯩꯒꯤ ꯈ꯭ꯋꯥꯏꯗꯒꯤ ꯃꯇꯤꯛ ꯆꯥꯔꯕ ꯗꯥꯕꯨꯡꯅꯤ꯫ ꯑꯩꯅ ꯃꯇꯝ ꯆꯨꯞꯄꯒꯤ ꯑꯣꯏꯅ ꯗꯥꯕꯨꯡꯒꯤ ꯃꯐꯝꯗ ꯑꯩꯒꯤ ꯄꯨꯟꯁꯤ ꯁꯤꯟꯅꯈ꯭ꯔꯕꯅꯤ꯫ ꯑꯍꯜ ꯃꯁꯦꯜ ꯐꯥꯎꯕ ꯏꯁꯥꯅ ꯌꯥꯔꯦ ꯍꯥꯏꯅ ꯄꯥꯎꯈꯨꯝ ꯄꯤꯖꯈ꯭ꯔꯕ ꯑꯩꯒꯤ ꯏꯄꯨꯔꯣꯏꯕ ꯑꯣꯏꯒꯗꯕꯒꯤ ꯉꯥꯏꯗꯨꯅ ꯂꯩꯔꯕ ꯑꯩꯒꯤ ꯊꯃꯣꯏꯒꯤ ꯃꯕꯨꯡꯉꯣ ꯄꯥꯏꯈꯣꯝꯕꯅꯤ ꯅꯃꯥꯡꯗ ꯂꯦꯞꯂꯤꯕꯁꯦ꯫" ꯃꯣꯅꯤꯀꯥꯒ ꯄꯥꯏꯈꯣꯝꯕꯒꯗꯨ ꯉꯛꯅ ꯌꯦꯡꯂꯛꯏ꯫ ꯄꯨꯂꯤꯁꯅ ꯕꯤꯀꯤꯕꯨ ꯄꯨꯗꯨꯅ ꯊꯣꯛꯈ꯭ꯔꯦ꯫ ꯃꯌꯥꯝ ꯑꯗꯨ ꯂꯣꯏꯅ ꯆꯠꯅꯈ꯭ꯔꯕꯗ ꯑꯟꯖꯨ, ꯃꯣꯅꯤꯀꯥ, ꯄꯥꯏꯈꯣꯝꯕ, ꯊꯣꯏꯁꯅꯥ ꯃꯈꯣꯏ ꯈꯛꯇ ꯉꯥꯏꯍꯧꯔꯕ ꯃꯇꯨꯡ ꯊꯣꯏꯁꯅꯥꯅ ꯍꯪꯂꯛꯏ, "ꯇꯥꯕꯨꯡ, ꯃꯥꯅ ꯀꯅꯥ?" ꯑꯁꯤ ꯍꯥꯏꯔꯒ ꯃꯣꯅꯤꯀꯥꯗ ꯃꯈꯨꯠ ꯊꯤꯜꯂꯛꯏ꯫ ꯄꯥꯏꯈꯣꯝꯕꯗꯨ ꯉꯥꯏꯍꯥꯛ ꯇꯨꯃꯤꯟꯅ ꯈꯨꯝꯐꯝ ꯈꯪꯗꯅ ꯂꯩ꯫ ꯃꯣꯅꯤꯀꯥꯅ ꯃꯈꯣꯏ ꯑꯅꯤꯒꯤ ꯃꯇꯧ ꯄꯨꯝꯕ ꯂꯣꯏꯅꯃꯛ ꯈꯪꯂꯕ ꯃꯇꯨꯡ, ꯊꯃꯣꯏꯒꯤ ꯑꯋꯥꯕ ꯂꯣꯠꯁꯤꯜꯂꯒ ꯆꯤꯟꯕꯥꯜꯗ ꯃꯣꯃꯣꯟ ꯅꯣꯛꯇꯨꯅ ꯍꯥꯏꯔꯛꯏ, "ꯑꯩꯁꯦ ꯃꯥꯒꯤ ꯃꯔꯨꯞꯅꯤ꯫ ꯏꯕꯥꯅꯤ ꯊꯕꯛ ꯑꯃ ꯆꯠꯂꯨꯕꯅꯤ꯫ ꯑꯗꯨꯗ ꯁꯤꯗ ꯄꯥꯎ ꯑꯁꯦ ꯇꯥꯕꯗꯒꯤ ꯆꯪꯂꯛꯄꯅꯤ꯫ ꯑꯗꯣ ꯍꯧꯖꯤꯛꯇꯤ ꯅꯣꯏ ꯑꯅꯤ ꯁꯨꯔꯕꯅꯤꯅ ꯄꯨꯟꯅ ꯆꯠꯈ꯭ꯔꯣ꯫ ꯑꯩꯗꯤ ꯃꯥꯒ ꯆꯠꯈ꯭ꯔꯒꯦ꯫" ꯑꯁꯤ ꯍꯥꯏꯔꯒ ꯑꯟꯖꯨꯗ ꯌꯦꯡꯂꯛꯏ꯫ ꯑꯟꯖꯨꯗꯤ ꯈꯪꯗꯕꯅ, "ꯍꯣꯏ, ꯌꯥꯏꯌꯦ ꯏꯆꯦ, ꯑꯩ ꯊꯤꯜꯂꯒꯦ꯫" ꯄꯥꯏꯈꯣꯝꯕꯗꯨ ꯃꯣꯅꯤꯀꯥꯗ ꯃꯄꯤ ꯏꯔꯥ ꯆꯦꯜꯂꯒ ꯌꯦꯡꯂꯛꯏ꯫ ꯃꯣꯅꯤꯀꯥꯁꯨ ꯅꯨꯡꯉꯥꯏꯇꯅ ꯃꯤꯅꯣꯛ ꯑꯃ ꯅꯣꯛꯂꯝꯂꯒ ꯃꯃꯥꯏ ꯂꯩꯊꯣꯛꯇꯨꯅ ꯃꯄꯤ ꯑꯗꯨ ꯇꯩꯊꯣꯛꯂꯒ ꯇꯞꯅ ꯇꯞꯅ ꯂꯥꯛꯂꯤ꯫ ꯃꯗꯨ ꯈꯪꯂꯕ ꯄꯥꯏꯈꯣꯝꯕꯅ ꯃꯕꯨꯛꯇ ꯈꯜꯂꯛꯏ, "ꯑꯩꯅ ꯂꯤꯛꯂꯥꯕꯨ ꯅꯨꯡꯁꯤꯕꯒꯤꯗꯃꯛ ꯑꯁꯨꯛ ꯌꯥꯝꯅ ꯀꯠꯊꯣꯛꯄꯅꯤ꯫ ꯑꯗꯨꯕꯨ ꯃꯣꯅꯤꯀꯥ, ꯅꯪꯅ ꯑꯩꯉꯣꯟꯗ ꯀꯠꯊꯣꯛꯈꯤꯕ ꯑꯁꯤꯅ ꯍꯦꯟꯅ ꯃꯃꯜ ꯂꯩꯈ꯭ꯔꯦ꯫ ꯑꯩ ꯉꯁꯤꯗꯤ ꯈꯪꯂꯦ, ꯅꯪꯅ ꯑꯩꯕꯨ ꯀꯌꯥꯒꯤ ꯃꯇꯤꯛ ꯅꯨꯡꯁꯤꯕꯤꯕꯒꯦ ꯍꯥꯏꯕꯁꯦ꯫ ꯅꯪꯁꯨ ꯅꯪꯒꯤ ꯇꯨꯡꯒꯤ ꯄꯨꯟꯁꯤꯗ ꯃꯥꯏ ꯄꯥꯛꯄꯗ ꯑꯣꯏꯌꯨꯀꯣ꯫" ꯃꯈꯣꯏ ꯑꯅꯤꯗꯨ ꯍꯟꯈ꯭ꯔꯕꯗ ꯊꯣꯏꯁꯅꯥꯁꯨ ꯍꯧꯖꯤꯛꯇꯗ ꯏꯀꯥꯏꯕ ꯐꯥꯎꯔꯛꯏ, ꯃꯍꯥꯛꯅ ꯇꯧꯈꯤꯕ ꯍꯥꯏꯈꯤꯕ ꯃꯌꯥꯝ ꯑꯗꯨ꯫ ꯑꯗꯨꯅ ꯏꯀꯥꯏꯔꯗꯨꯅ ꯇꯨꯃꯤꯟꯅ ꯃꯥꯡ ꯊꯥꯔꯒ ꯆꯠꯈ꯭ꯔꯦ꯫ ꯈꯔ ꯆꯠꯄ ꯍꯧꯕꯗ ꯄꯥꯏꯈꯣꯝꯕꯅ ꯏꯪꯅ ꯀꯧꯔꯛꯏ, "ꯂꯤꯛꯂꯥ꯫" ꯊꯣꯏꯁꯅꯥ ꯆꯞ ꯂꯦꯞꯄꯤ꯫ ꯄꯥꯏꯈꯣꯝꯕ ꯅꯣꯛꯂꯒ, "ꯑꯩ ꯅꯨꯡꯁꯤꯔꯗꯤ ꯑꯩꯈꯣꯏꯗ ꯑꯣꯏꯅ ꯄꯨꯟꯅ ꯆꯠꯂꯁꯦ, ꯌꯥꯕ꯭ꯔꯣ?" ꯊꯣꯏꯁꯅꯥꯗꯨ ꯍꯟꯗꯛꯇꯤ ꯏꯪꯅ ꯏꯀꯥꯏꯔꯕꯁꯨ ꯏꯀꯥꯏꯅ ꯈꯨꯝꯂꯛꯏ, "ꯎꯝ꯫" ꯄꯥꯏꯈꯣꯝꯕꯗꯨ ꯍꯔꯥꯎꯕꯅ ꯃꯍꯥꯛ ꯀꯩꯅꯣꯝꯃ ꯇꯧꯈ꯭ꯔꯦ꯫ ꯃꯥꯒꯤ ꯊꯃꯣꯏꯅ ꯈ꯭ꯋꯥꯏꯗꯒꯤ ꯅꯨꯡꯁꯤꯖꯕꯤ ꯑꯃꯅ ꯌꯥꯔꯛꯄ ꯑꯁꯤꯗ꯫ ꯊꯣꯏꯁꯅꯥꯒꯤ ꯃꯅꯥꯛꯇ ꯇꯞꯅ ꯆꯪꯁꯤꯜꯂꯛꯇꯨꯅ ꯊꯣꯏꯁꯅꯥꯕꯨ ꯅꯨꯡꯁꯤꯅ ꯃꯊꯥꯅꯨꯡꯗ ꯆꯦꯠꯅ ꯀꯣꯟꯁꯤꯟꯕꯤꯔꯛꯏ꯫ ꯑꯗꯨꯒ ꯅꯨꯡꯁꯤꯅ ꯍꯥꯏꯔꯛꯏ, "ꯆꯦꯟꯕꯁꯦ ꯌꯨꯝꯗꯗꯤ ꯗꯥꯏꯔꯦꯛ ꯆꯪꯅꯗꯕꯅꯤ꯫ ꯑꯗꯨꯅ ꯀꯅꯥꯒꯤꯗꯅꯣ ꯑꯃ ꯆꯠꯂꯁꯦ꯫" ꯊꯣꯏꯁꯅꯥ ꯄꯥꯏꯈꯣꯝꯕꯒꯤ ꯃꯊꯥꯗ ꯂꯩꯔꯒ, "ꯎꯝ꯫" ꯄꯥꯏꯈꯣꯝꯕꯒ ꯊꯣꯏꯁꯅꯥꯒꯗꯨ ꯄꯨꯟꯅ ꯒꯥꯔꯤꯗ ꯀꯥꯈꯠꯂꯛꯇꯨꯅ ꯊꯧꯕ ꯍꯧꯔꯦ꯫ ꯑꯅꯤꯃꯛ ꯉꯁꯤꯗꯤ ꯊꯃꯣꯏꯗ ꯅꯨꯡꯉꯥꯏꯕꯒꯤ ꯏꯍꯨꯜ ꯑꯃꯃꯝ ꯂꯣꯏꯅꯃꯛ ꯄꯣꯛꯂꯝꯃꯤ꯫ ꯍꯔꯥꯎꯕꯅꯁꯨ ꯃꯁꯥ ꯃꯁꯥꯗꯨ ꯀꯩꯅꯣꯝꯃ ꯐꯥꯎꯕꯒꯨꯝ ꯇꯧꯔꯛꯏ꯫ ꯄꯥꯏꯈꯣꯝꯕꯅ ꯌꯥꯝꯅ ꯅꯨꯡꯁꯤꯕ ꯃꯤꯠꯌꯦꯡ ꯑꯃꯒ ꯂꯣꯏꯅꯅ ꯌꯦꯡꯂꯒ ꯇꯞꯅ ꯀꯧꯔꯛꯏ, "ꯂꯤꯛꯂꯥ꯫" ꯊꯣꯏꯁꯅꯥꯁꯨ ꯌꯥꯝꯅ ꯏꯪꯅ ꯈꯨꯝꯂꯛꯏ, "ꯍꯨꯝ?" ꯅꯪꯅ ꯉꯁꯥꯏ ꯏꯕꯥꯅꯤ ꯂꯨꯍꯣꯡꯅꯕ ꯍꯥꯏꯅꯈ꯭ꯔꯦ ꯍꯥꯏꯈꯤꯕꯗꯣ ꯆꯨꯝꯕ꯭ꯔꯣ?" ꯊꯣꯏꯁꯅꯥꯗꯨ ꯉꯛꯅ ꯌꯦꯡꯂꯛꯏ꯫ ꯃꯍꯥꯛꯅ ꯈꯜꯂꯨꯕꯅ ꯄꯥꯏꯈꯣꯝꯕꯁꯨ ꯈꯪꯂꯝꯒꯅꯤ ꯈꯜꯂꯨꯕꯅꯤ, ꯑꯗꯨꯕꯨ ꯑꯃꯨꯛ ꯍꯪꯂꯛꯄꯗꯨꯗ, "ꯑꯩꯈꯣꯏ ꯃꯥꯍꯣꯏ ꯂꯥꯛꯑꯝꯃꯤꯔꯕ?" ꯊꯣꯏꯁꯅꯥꯗꯨ ꯉꯛꯂꯕꯁꯨ ꯉꯛꯅ ꯇꯞꯅ ꯑꯗꯨꯝ ꯏꯪꯅ ꯈꯨꯝꯂꯛꯏ꯫ "ꯑꯗꯣ ꯅꯁꯥꯅꯕꯨ ꯌꯥꯔꯕꯣ? ꯌꯥꯗ꯭ꯔꯒꯗꯤ ꯑꯗꯨꯝ ꯍꯥꯏꯔꯛꯑꯣ, ꯑꯩ ꯀꯩꯁꯨ ꯑꯄꯟꯕ ꯄꯤꯔꯛꯑꯣꯏꯌꯦ꯫" ꯊꯣꯏꯁꯅꯥꯗꯨ ꯃꯃꯥꯏ ꯈꯤꯇꯪ ꯃꯛꯁꯤꯜꯂꯒ ꯇꯞꯅ ꯈꯨꯝꯂꯛꯏ꯫ "ꯗꯥꯕꯨꯡ, ꯑꯩꯕꯨ ꯋꯥꯔꯧꯕ꯭ꯔꯥ? ꯑꯩꯅ ꯂꯥꯟꯈꯤꯕ ꯀꯌꯥ ꯌꯥꯎꯔꯕꯁꯨ ꯉꯥꯛꯄꯤꯌꯨꯀꯣ꯫ ꯑꯩ ꯗꯥꯕꯨꯡꯕꯨ꯫" ꯑꯁꯤ ꯍꯥꯏꯔꯒ ꯇꯨꯃꯤꯟꯅ ꯑꯃꯨꯛ ꯂꯩꯈ꯭ꯔꯦ꯫ ꯊꯣꯏꯁꯅꯥꯒꯤ ꯃꯇꯧ ꯑꯗꯨ ꯄꯥꯏꯈꯣꯝꯕꯅ ꯑꯗꯨꯛꯀꯤ ꯃꯇꯤꯛ ꯅꯨꯡꯁꯤꯕ ꯄꯣꯛꯂꯝꯃꯤ, ꯂꯛꯅꯅꯤꯡꯕꯁꯨ ꯐꯥꯎꯔꯛꯂꯝꯃꯤ꯫ ꯃꯃꯣꯟ ꯃꯤꯅꯣꯛꯀ ꯂꯣꯏꯅꯅ ꯍꯪꯂꯛꯏ, "ꯃꯈꯥꯗꯤ?" ꯊꯣꯏꯁꯅꯥ ꯈꯨꯝꯗꯦ, ꯇꯨꯃꯤꯟꯅ ꯅꯣꯛꯊꯔꯒ ꯂꯩꯈ꯭ꯔꯦ꯫ ꯄꯥꯏꯈꯣꯝꯕ ꯑꯃꯨꯛꯀ ꯍꯟꯖꯤꯟꯅ ꯍꯪꯂꯛꯏ, "ꯃꯈꯥꯗꯣ ꯍꯥꯏꯔꯛꯑꯣꯕ, ꯑꯩ ꯇꯥꯅꯤꯡꯉꯦꯕ꯫" ꯊꯣꯏꯁꯅꯥ ꯏꯀꯥꯏ ꯏꯀꯥꯏꯅ, "ꯉꯁꯥꯏꯅ ꯍꯥꯏꯈ꯭ꯔꯗꯨꯗꯤ꯫" "ꯑꯗꯨ ꯑꯣꯏꯔꯁꯨ ꯑꯃꯨꯛꯀ ꯇꯥꯅꯤꯡꯉꯤꯗꯅ꯫" "ꯉꯝꯃꯔꯣꯏꯁꯣ, ꯇꯜꯂꯦ, ꯏꯀꯥꯏꯖꯩ꯫" ꯄꯥꯏꯈꯣꯝꯕ ꯃꯁꯥꯗꯨ ꯊꯣꯏꯁꯅꯥꯔꯣꯝꯗ ꯈꯤꯇꯪ ꯆꯦꯞꯊꯔꯒ ꯇꯞꯅ ꯅꯥꯁꯣꯟ ꯄꯤꯛꯅ ꯍꯥꯏꯔꯛꯏ, "ꯉꯁꯥꯏꯅ ꯃꯌꯥꯝ ꯃꯥꯡꯗꯅ ꯀꯣꯟꯕꯨ ꯀꯣꯟꯕꯋꯣ ꯇꯧꯔꯒ ꯏꯕꯥꯅꯤ ꯈꯛꯇ ꯉꯥꯏꯔꯀꯥꯟꯁꯤꯗ ꯏꯀꯥꯏꯔꯝꯃꯤꯅꯦ꯫" ꯊꯣꯏꯁꯅꯥꯗꯨ ꯃꯃꯤꯠ ꯄꯩꯔꯞ ꯌꯦꯡꯂꯛꯇꯨꯅ ꯈꯪꯍꯧꯗꯅ ꯄꯥꯏꯈꯣꯝꯕꯒꯤ ꯂꯦꯡꯖꯨꯝꯗ ꯃꯈꯨꯠ ꯃꯆꯥꯗꯨꯅ ꯁꯦꯠ ꯊꯥꯔꯛꯂꯒ ꯍꯥꯏꯔꯛꯏ, "ꯆꯨꯍꯦ, ꯃꯃꯥꯏꯁꯤ ꯀꯌꯥꯗ ꯏꯀꯥꯏꯗ꯭ꯔꯤꯅꯣ ꯌꯦꯡꯉꯨ꯫" ꯄꯥꯏꯈꯣꯝꯕ ꯅꯣꯛꯂꯒ ꯍꯥꯟꯅꯒꯨꯝ ꯑꯗꯨꯝ ꯒꯥꯔꯤ ꯊꯧꯔꯒ ꯍꯥꯏꯔꯛꯏ, "ꯑꯗꯣ ꯏꯕꯥꯅꯤꯁꯦ ꯐꯣꯟ ꯅꯝꯕꯔꯁꯨ ꯂꯩꯅꯗꯦ, ꯑꯝꯇ ꯂꯧꯖꯒꯦ, ꯌꯥꯕ꯭ꯔꯣ?" ꯊꯣꯏꯁꯅꯥꯅ ꯃꯥꯒꯤ ꯐꯣꯟ ꯑꯗꯨ ꯄꯨꯊꯣꯛꯇꯨꯅ ꯄꯥꯏꯈꯣꯝꯕꯗ ꯌꯦꯡꯗꯕꯤ ꯍꯥꯏꯔꯛꯏ, "ꯇꯥꯕꯨꯡꯒꯤ ꯅꯝꯕꯔꯗꯣ ꯍꯥꯏꯕꯤꯔꯛꯑꯣ, ꯑꯩ ꯈꯤꯡꯂꯛꯀꯦ꯫" 7630 839 017꯫ ꯌꯥꯔꯕ꯭ꯔꯥ? ꯑꯗꯣ ꯂꯨꯍꯣꯡꯗꯧꯔꯦꯁꯨ ꯍꯥꯏꯔꯒ ꯏꯕꯥꯅꯤꯅ ꯆꯦꯟꯗꯣꯏꯁꯦ ꯃꯤꯅ ꯐꯖꯒꯗ꯭ꯔꯣ? ꯐꯖꯔꯣꯏ꯫ ꯆꯦꯟꯕꯁꯦ ꯇꯣꯛꯑꯁꯦ ꯗꯥꯕꯨꯡ꯫ ꯑꯗꯨꯒꯤ ꯁꯔꯨꯛ ꯌꯨꯝꯗ ꯑꯣꯏꯅ ꯍꯜꯂꯁꯦ꯫ ꯄꯥꯏꯈꯣꯝꯕꯗꯨ ꯃꯕꯨꯛꯇ ꯅꯣꯛꯃꯤ ꯅꯣꯛꯃꯤ ꯇꯧꯔꯒ ꯈꯟꯖꯩ, ꯑꯩꯒꯤ ꯉꯁꯤꯒꯤ ꯂꯥꯏꯕꯛꯁꯦ ꯅꯨꯄꯤ ꯑꯅꯤꯃꯛꯄꯨ ꯆꯦꯟꯒꯦ ꯈꯟꯕꯅꯤ, ꯑꯃꯠꯇ ꯍꯦꯛ ꯃꯥꯏ ꯄꯥꯛꯇꯦꯗ꯫ ꯍꯣꯏ, ꯍꯜꯂꯁꯦ꯫ ꯑꯗꯣ ꯅꯪꯁꯨ ꯊꯨꯅ ꯍꯣꯡꯅꯕ ꯍꯥꯏꯌꯨꯀꯣ꯫ ꯑꯩꯁꯨ ꯏꯃꯥ ꯍꯣꯏꯗ ꯊꯨꯅꯕ ꯍꯥꯏꯒꯦ꯫ ꯂꯤꯁꯅꯔꯁꯤꯡꯁꯤꯅ ꯌꯥꯝ ꯆꯥꯛꯃꯟꯈ꯭ꯔꯦ, ꯔꯣꯃꯥꯟꯁ ꯇꯧꯔꯣꯅ ꯑꯗꯨꯝ ꯍꯥꯏ ꯂꯩꯔꯦ꯫ ꯑꯗꯨꯅ ꯈꯔ ꯊꯨꯅ ꯍꯣꯡꯁꯦꯕ ꯀꯣ꯫ ꯊꯣꯏꯁꯅꯥ ꯅꯣꯛꯂꯒ, "ꯎꯝ꯫" ꯑꯅꯤꯗꯨ ꯄꯨꯟꯅ ꯍꯜꯂꯛꯂꯦ꯫ ꯃꯌꯨꯝꯗ ꯊꯣꯏꯁꯅꯥꯕꯨ ꯊꯤꯟꯕꯤꯔꯝꯂꯦ, ꯑꯗꯨꯒ ꯃꯍꯥꯛꯁꯨ ꯃꯌꯨꯝꯗ ꯆꯪꯂꯛꯂꯦ꯫ ꯅꯨꯃꯤꯗꯥꯡꯗꯨ ꯆꯥꯛ ꯇꯣꯛꯄꯒ ꯃꯃꯥꯅ ꯂꯨꯍꯣꯡꯕꯒꯤ ꯋꯥꯐꯝ ꯑꯗꯨ ꯍꯧꯗꯣꯛꯂꯝꯃꯤ꯫ ꯑꯍꯥꯟꯕꯗ ꯄꯥꯏꯈꯣꯝꯕꯗꯤ ꯏꯀꯥꯏꯔꯗꯨꯅ ꯀꯩꯁꯨ ꯃꯈꯥ ꯇꯥꯅ ꯈꯨꯝꯂꯨꯗꯦ꯫ ꯀꯣꯟꯅꯗꯤ ꯃꯍꯥꯛꯁꯨ ꯌꯥꯔꯦ, ꯂꯨꯍꯣꯡꯕꯗꯨ ꯃꯇꯝ ꯂꯦꯞꯄꯤꯔꯣ ꯍꯥꯏꯅ ꯍꯥꯏꯔꯛꯂꯝꯃꯤ꯫ ꯃꯃꯥꯒ ꯃꯄꯥꯒꯗꯨ ꯍꯔꯥꯎꯕꯅ ꯃꯁꯥꯗꯨ ꯂꯣꯏꯔꯦ, ꯃꯆꯥꯒꯤ ꯃꯃꯧ ꯑꯐꯕꯤ ꯑꯃ ꯐꯪꯂꯦ ꯈꯟꯖꯕꯗ꯫ ꯃꯊꯪꯒꯤ ꯅꯨꯃꯤꯠꯇꯨꯗ ꯄꯥꯏꯈꯣꯝꯕ ꯍꯣꯏꯒꯤ ꯑꯍꯜꯁꯤꯡ ꯂꯥꯛꯇꯨꯅ ꯂꯨꯍꯣꯡꯕꯒꯤ ꯋꯥꯐꯝ ꯑꯗꯨ ꯀꯨꯞꯅ ꯈꯟꯅꯔꯒ ꯃꯇꯝ ꯂꯦꯞꯅꯔꯦ꯫ ꯅꯨꯃꯤꯠ ꯑꯁꯤꯗꯒꯤ 14ꯅꯤꯁꯨꯕ ꯅꯨꯃꯤꯠꯇ ꯂꯨꯍꯣꯡꯕ ꯇꯥꯔꯦ꯫ ꯅꯨꯃꯤꯗꯥꯡꯒꯤ ꯄꯨꯡ 10ꯃꯨꯛ ꯇꯥꯔꯛꯄ ꯑꯗꯨꯋꯥꯏꯗ ꯄꯥꯏꯈꯣꯝꯕꯗꯨ ꯍꯥꯟꯅꯒꯨꯝ ꯉꯁꯤ ꯋꯥꯈꯜ ꯅꯨꯡꯉꯥꯏꯅ ꯊꯣꯏꯁꯅꯥ ꯍꯣꯏꯔꯣꯝꯗ ꯂꯥꯛꯂꯝꯃꯤ꯫ ꯊꯥꯕꯜ ꯃꯉꯥꯜꯁꯨ ꯑꯗꯨꯛꯀꯤ ꯃꯇꯤꯛ ꯐꯔꯝꯃꯤ꯫ ꯄꯥꯏꯈꯣꯝꯕ ꯊꯣꯏꯁꯅꯥ ꯍꯣꯏꯒꯤ ꯊꯣꯡꯒꯥꯜ ꯍꯦꯛ ꯌꯧꯕꯒ ꯀꯣꯜ ꯇꯧꯁꯤꯜꯂꯛꯏ꯫ ꯊꯣꯏꯁꯅꯥꯁꯨ ꯄꯥꯏꯈꯣꯝꯕꯗ ꯀꯣꯜꯗꯤ ꯇꯧꯅꯤꯡ, ꯑꯗꯨꯕꯨ ꯍꯥꯟꯅ ꯇꯧꯅꯗꯕꯅ ꯇꯧꯕꯁꯨ ꯏꯀꯥꯏꯗꯨꯅ ꯂꯩꯔꯝꯕꯅꯤ꯫ ꯐꯣꯟ ꯂꯥꯛꯄꯗꯨꯗ ꯁꯠ ꯄꯥꯏꯈꯠꯂꯛꯏ꯫ "ꯍꯜꯂꯣ, ꯁꯨꯃꯥꯡ ꯃꯇꯣꯟ ꯐꯥꯎꯕꯗꯪ ꯊꯣꯛꯂꯛꯑꯣ꯫" "ꯑꯦ, ꯀꯩꯒꯤꯅꯣ ꯗꯥꯕꯨꯡ?" "ꯊꯥꯕꯜꯁꯦ ꯌꯥꯝꯅ ꯐꯩꯌꯦ, ꯄꯨꯟꯅ ꯉꯥꯏꯍꯥꯛꯇꯪ ꯌꯦꯡꯃꯤꯟꯅꯁꯦ꯫" ꯊꯣꯏꯁꯅꯥꯗꯨ ꯍꯧꯒꯠꯇꯨꯅ ꯃꯃꯥꯍꯣꯏ ꯎꯈꯤꯅꯤ ꯈꯟꯗꯨꯅ ꯇꯞꯅ ꯃꯈꯣꯜ ꯊꯣꯛꯍꯟꯗꯕꯤ ꯊꯣꯡꯗꯨ ꯍꯥꯡꯗꯣꯛꯂꯒ ꯊꯣꯛꯂꯛꯏ꯫ ꯁꯨꯃꯥꯡ ꯃꯇꯣꯟꯗ ꯍꯧꯔꯤꯕ ꯂꯩꯍꯥꯎ ꯄꯥꯝꯕꯤ ꯑꯗꯨꯒꯤ ꯃꯈꯣꯡꯃꯛꯇꯗ ꯄꯥꯏꯈꯣꯝꯕꯗꯨ ꯇꯨꯡ ꯑꯣꯟꯊꯣꯛꯂꯒ ꯂꯦꯞꯇꯨꯅ ꯂꯩꯕꯗꯨ ꯎꯔꯦ꯫ ꯊꯣꯏꯁꯅꯥꯁꯨ ꯃꯗꯨ ꯇꯝꯅ ꯆꯪꯁꯤꯜꯂꯛꯇꯨꯅ ꯄꯥꯏꯈꯣꯝꯕꯒꯤ ꯑꯣꯏꯔꯣꯝꯗ ꯆꯠꯈꯠꯂꯒ ꯂꯦꯞꯂꯔꯦ꯫ ꯄꯥꯏꯈꯣꯝꯕ ꯊꯣꯏꯁꯅꯥꯗ ꯌꯦꯡꯂꯒ ꯇꯞꯅ ꯍꯥꯏꯔꯛꯏ, "ꯅꯨꯡꯁꯤꯕꯁꯦ ꯊꯥꯕꯜ ꯃꯉꯥꯜꯗ ꯂꯩꯔꯒꯅ ꯍꯦꯟꯅ ꯍꯦꯟꯅ ꯅꯨꯡꯁꯤꯕ ꯍꯦꯟꯒꯠꯂꯤ ꯍꯥꯏꯅꯔꯤꯕꯁꯦ ꯆꯨꯝꯕ꯭ꯔꯥꯅ ꯈꯪꯌꯦꯡ ꯌꯦꯡꯅꯤꯡꯂꯛꯄ꯫" ꯊꯣꯏꯁꯅꯥꯁꯨ ꯏꯪꯅ ꯈꯨꯝꯂꯛꯏ, "ꯉꯁꯤꯒꯤ ꯊꯥꯕꯜꯁꯤꯁꯨ ꯏꯪꯅ ꯑꯗꯨꯝ ꯐꯖꯩ꯫ ꯑꯁꯤꯒꯨꯝꯕ ꯃꯇꯝꯁꯤꯗ ꯅꯨꯡꯁꯤꯕ ꯅꯪꯅ ꯑꯩꯒꯤ ꯏꯅꯥꯛꯇ ꯂꯦꯞꯄꯤꯔꯕꯗ ꯊꯃꯣꯏꯁꯦ ꯅꯨꯡꯁꯤꯕꯅ ꯄꯤꯛ ꯊꯜꯂꯦ꯫" ꯑꯁꯤ ꯍꯥꯏꯔꯒ ꯃꯥꯒꯤ ꯏꯪꯅ ꯅꯣꯛꯄꯤ, ꯆꯤꯟꯕꯥꯜ ꯅꯥꯃꯇꯪ ꯆꯤꯡꯈꯠꯂꯒ ꯌꯥꯇꯣꯟꯇꯃꯛ ꯎꯍꯟꯕꯤ ꯃꯤꯅꯣꯛ ꯑꯗꯨ ꯅꯣꯛꯂꯛꯏ꯫ ꯃꯥꯒꯤ ꯑꯗꯨꯒꯤ ꯃꯤꯅꯣꯛꯇꯨꯗꯒꯤꯅꯤ ꯄꯥꯏꯈꯣꯝꯕꯒꯤ ꯊꯃꯣꯏꯗ ꯂꯤꯛꯂꯥꯕꯨ ꯅꯨꯡꯁꯤꯕ ꯄꯣꯛꯍꯟꯈꯤꯕꯁꯦ꯫ ꯍꯧꯖꯤꯛ ꯏꯪꯂꯕ ꯊꯥꯕꯜ ꯃꯉꯥꯜꯒꯤ ꯃꯔꯛ ꯑꯁꯤꯗꯅ ꯑꯃꯨꯛꯀ ꯍꯦꯟꯅ ꯅꯤꯡꯊꯤꯖꯩ꯫ ꯄꯥꯏꯈꯣꯝꯕꯗꯨ ꯂꯩꯍꯥꯎ ꯄꯥꯝꯕꯤ ꯑꯗꯨꯗ ꯇꯞꯅ ꯉꯥꯊꯔꯒ ꯐꯝꯂꯤ꯫ ꯑꯗꯨꯒ ꯃꯈꯨꯠꯇꯨꯅ ꯊꯣꯏꯁꯅꯥꯒꯤ ꯌꯦꯠ ꯊꯪꯕ ꯈꯨꯗꯥꯡꯗ ꯄꯥꯏꯔꯗꯨꯅ ꯐꯝꯊꯔꯛꯎ ꯍꯥꯏꯕꯒꯤ ꯃꯑꯣꯡꯗ ꯆꯤꯡꯂꯛꯏ꯫ ꯊꯣꯏꯁꯅꯥꯁꯨ ꯇꯞꯅ ꯐꯝꯊꯔꯛꯏ꯫ ꯄꯥꯏꯈꯣꯝꯕꯗꯨ ꯃꯁꯥ ꯄꯨꯝꯕ ꯊꯣꯏꯁꯅꯥꯗ ꯑꯣꯟꯁꯤꯜꯂꯒ ꯃꯈꯨꯠ ꯑꯅꯤꯗꯨꯅ ꯊꯣꯏꯁꯅꯥꯒꯤ ꯃꯥꯏꯊꯣꯡꯗ ꯄꯨꯂꯞ ꯅꯥꯜꯂꯛꯇꯨꯅ ꯅꯨꯡꯁꯤꯅ ꯌꯦꯡꯂꯒ ꯍꯥꯏꯔꯛꯏ, "ꯂꯤꯛꯂꯥ, ꯅꯪꯁꯦ ꯑꯁꯨꯛꯀꯤ ꯃꯇꯤꯛ ꯅꯤꯡꯊꯤ, ꯐꯖꯩ꯫ ꯃꯁꯤꯃꯛꯅꯅꯤ ꯑꯩꯅ ꯅꯪꯕꯨ ꯂꯩꯀꯥꯏꯒꯤ ꯏꯆꯜ ꯑꯃꯒꯤ ꯃꯤꯠꯌꯦꯡꯒꯤ ꯋꯥꯡꯃꯗ ꯌꯦꯡꯂꯨꯔꯤꯕ꯫ ꯑꯗꯨꯕꯨ ꯅꯨꯃꯤꯠꯇꯨꯗ ꯑꯩꯅ ꯅꯐꯝꯗ ꯁꯛꯈꯤꯕ ꯋꯥꯁꯛ ꯑꯗꯨꯅ ꯀꯝꯗꯧꯕ?" ꯊꯣꯏꯁꯅꯥꯁꯨ ꯃꯈꯨꯠ ꯑꯅꯤꯗꯨꯅ ꯃꯥꯒꯤ ꯈꯖꯥꯏ ꯑꯅꯤꯃꯛꯇ ꯅꯨꯡꯁꯤꯅ ꯅꯥꯟꯕꯤꯔꯤꯕ ꯄꯥꯏꯈꯣꯝꯕꯒꯤ ꯃꯈꯨꯠ ꯑꯅꯤꯃꯛꯇꯨ ꯄꯥꯏꯁꯤꯜꯂꯛꯂꯒ ꯍꯥꯏꯔꯛꯏ, "ꯗꯥꯕꯨꯡꯒꯤꯗꯨꯗꯤ ꯋꯥꯁꯛ ꯀꯧꯗꯤꯌꯦ꯫ ꯑꯗꯨꯗꯤ ꯑꯩꯕꯨ ꯅꯨꯡꯁꯤꯕꯒꯤ ꯄꯥꯎꯇꯥꯛ ꯄꯤꯕꯤꯕꯅꯤ ꯍꯥꯏꯅ ꯈꯟꯖꯩꯌꯦ꯫ ꯑꯗꯣ ꯑꯩꯁꯨ ꯍꯜꯂꯒꯦ꯫ ꯅꯪꯁꯨ ꯆꯪꯉꯨ꯫ ꯂꯨꯍꯣꯡꯉꯝꯗꯥꯏꯅꯤ꯫ ꯀꯦꯅ ꯃꯧꯅ ꯂꯩꯌꯨ꯫" ꯑꯁꯤ ꯍꯥꯏꯔꯒ ꯊꯣꯏꯁꯅꯥꯒꯤ ꯈꯖꯥꯏꯗꯨ ꯃꯈꯨꯠꯇꯨꯅ ꯍꯥꯏꯐꯦꯠ ꯁꯤꯛꯂꯒ, "ꯂꯩꯍꯧꯔꯣꯀꯣ, ꯑꯩ ꯆꯠꯂꯦ꯫" ꯑꯁꯤ ꯍꯥꯏꯔꯒ ꯄꯥꯏꯈꯣꯝꯕꯗꯨ ꯍꯧꯒꯠꯂꯒ ꯆꯠꯄ ꯍꯧꯈ꯭ꯔꯦ꯫ ꯊꯣꯏꯁꯅꯥꯗꯨ ꯇꯨꯃꯤꯟꯅ ꯌꯦꯡꯗꯨꯅ ꯂꯩꯍꯧꯏ꯫ ꯄꯥꯏꯈꯣꯝꯕꯒꯤ ꯇꯨꯡꯗꯒꯤ ꯌꯦꯡꯕꯗ ꯋꯥꯡ ꯆꯥꯎꯔꯕ ꯁꯕꯥꯟꯅꯤ꯫ ꯌꯦꯡꯕꯗ ꯅꯨꯄꯥꯗ ꯅꯨꯄꯥ ꯃꯥꯟꯅ ꯅꯤꯡꯊꯤꯕ ꯁꯑꯣꯡꯅꯤ꯫ ꯃꯊꯟꯇ ꯅꯣꯛꯐꯦꯠ ꯇꯧꯔꯒ ꯁꯣꯜꯂꯛꯏ, "ꯗꯥꯕꯨꯡ, ꯑꯩꯒꯤ ꯈ꯭ꯋꯥꯏꯗꯒꯤ ꯃꯇꯤꯛ ꯆꯥꯔꯕ ꯃꯤꯁꯛꯇꯤ ꯅꯍꯥꯛ ꯈꯛꯇꯅꯤ꯫ ꯅꯍꯥꯛꯀꯤ ꯑꯣꯏꯕ ꯐꯪꯖꯕꯁꯦ ꯑꯩꯒꯤ ꯍꯟꯗꯛ ꯃꯄꯣꯛꯀꯤ ꯑꯣꯏꯅ ꯄꯣꯛꯄꯒꯤ ꯃꯍꯩ ꯌꯥꯜꯂꯦ꯫" ꯊꯣꯏꯁꯅꯥꯁꯨ ꯉꯥꯏꯍꯥꯛ ꯂꯦꯞꯂꯝꯂꯕ ꯃꯇꯨꯡ ꯃꯥꯁꯨ ꯏꯃꯨꯡꯗ ꯆꯪꯂꯒ ꯇꯨꯝꯈ꯭ꯔꯦ꯫ ꯕꯤꯀꯤꯗꯨ ꯀꯣꯔꯠꯇ ꯄꯨꯊꯣꯛꯂꯕ ꯃꯇꯨꯡ ꯃꯍꯥꯛꯀꯤ ꯀꯦꯁ ꯑꯁꯤ ꯌꯥꯝꯃꯟꯈꯤꯕꯅ ꯃꯄꯨꯟꯁꯤ ꯆꯨꯞꯄꯒꯤ ꯑꯣꯏꯅ ꯐꯥꯗꯣꯛꯄꯤꯈ꯭ꯔꯦ꯫ ꯃꯇꯝꯗꯤ ꯑꯁꯨꯝ ꯑꯁꯨꯝ ꯍꯧꯈ꯭ꯔꯦ꯫ ꯃꯣꯅꯤꯀꯥꯗꯨ ꯄꯨꯡ 1ꯃꯨꯛ ꯇꯥꯔꯛꯄ ꯑꯗꯨꯋꯥꯏꯗꯒꯤ ꯌꯥꯝꯅ ꯅꯤꯡꯊꯤꯖꯅ ꯀꯦꯔꯤ꯫ ꯅꯨꯄꯤ ꯑꯣꯏꯕꯤꯁꯤꯡꯒꯤ ꯀꯦꯐꯝ ꯊꯣꯛꯄ ꯑꯗꯨꯃꯛ ꯆꯞ ꯆꯥꯅ ꯀꯦꯔꯤ꯫ ꯀꯦꯕ ꯂꯣꯏꯔꯒ ꯃꯍꯥꯛ ꯃꯊꯟꯇ ꯃꯤꯡꯁꯦꯜꯗ ꯌꯦꯡꯖꯔꯒ ꯃꯄꯤ ꯁꯤꯟꯊꯔꯛꯏ꯫ ꯃꯄꯤ ꯂꯦꯞꯄ ꯂꯩꯇ ꯁꯤꯟꯊꯔꯒ ꯀꯞꯂꯤ ꯀꯞꯂꯤ ꯁꯣꯜꯂꯛꯏ꯫ "ꯄꯥꯏꯈꯣꯝꯕ, ꯑꯩꯅ ꯅꯪꯕꯨ ꯑꯁꯦꯡꯕ ꯅꯨꯡꯁꯤꯕ ꯑꯣꯏꯕꯅ ꯅꯍꯥꯛꯀꯤ ꯌꯥꯏꯐꯅꯕ ꯄꯨꯝꯅꯃꯛ ꯀꯠꯊꯣꯛꯄꯅꯦ꯫" ꯅꯪꯒꯤꯅꯤ ꯍꯥꯏꯔꯕꯗꯤ ꯑꯩꯅ ꯀꯠꯊꯣꯛꯄ ꯉꯝꯂꯣꯏꯗꯕ ꯑꯃꯠꯇ ꯂꯩꯇꯦ꯫ ꯉꯁꯤ ꯅꯪꯒꯤ ꯂꯨꯍꯣꯡꯕ ꯅꯨꯃꯤꯠ ꯑꯁꯤꯗ ꯑꯩꯁꯨ ꯃꯩꯇꯩ ꯑꯩꯈꯣꯏꯒꯤ ꯆꯠꯅꯕꯤ ꯃꯇꯨꯡ ꯏꯟꯅ ꯀꯦꯖꯗꯨꯅ ꯅꯪꯒꯤ ꯂꯨꯍꯣꯡꯕ ꯌꯥꯎꯕ ꯂꯥꯛꯂꯤꯌꯦ꯫ ꯄꯨꯟꯁꯤꯒꯤ ꯑꯅꯧꯕ ꯌꯨꯝꯕꯥꯜ ꯂꯝꯕꯤꯗ ꯆꯪꯗꯨꯅ ꯅꯍꯥꯛ ꯅꯨꯡꯉꯥꯏꯅ ꯄꯥꯟꯕ ꯑꯣꯏꯌꯨꯀꯣ꯫ ꯁꯤꯟꯊꯔꯛꯂꯤꯕ ꯃꯄꯤ ꯑꯗꯨ ꯇꯩꯊꯣꯛꯂꯒ ꯃꯈꯥ ꯇꯥꯅ ꯂꯣꯏꯁꯤꯟꯕ ꯂꯣꯏꯔꯒ ꯃꯍꯥꯛ ꯂꯨꯍꯣꯡꯕ ꯆꯠꯈ꯭ꯔꯦ꯫ ꯃꯌꯥꯝ ꯆꯪꯗꯨꯅ ꯃꯈꯣꯏ ꯑꯅꯤꯒꯤ ꯂꯨꯍꯣꯡꯕ ꯑꯗꯨ ꯍꯧ ꯍꯧ ꯇꯧꯅ ꯂꯣꯏꯁꯤꯟꯈ꯭ꯔꯦ꯫ ꯑꯟꯖꯨꯁꯨ ꯃꯥꯒ ꯍꯦꯛ ꯄꯣꯛꯃꯤꯟꯅꯕ ꯃꯕꯨꯡꯅꯤ ꯈꯟꯖꯗꯨꯅ ꯀꯣꯏꯆꯦꯟ ꯆꯦꯟꯗꯨꯅ ꯂꯨꯍꯣꯡꯕ ꯌꯥꯎꯖꯔꯤ꯫ ꯂꯨꯍꯣꯡꯕ ꯄꯨꯝꯂꯣꯏ ꯂꯣꯏꯔꯕ ꯃꯇꯨꯡ ꯃꯣꯅꯤꯀꯥꯅ ꯄꯥꯏꯈꯣꯝꯕꯒꯤ ꯃꯅꯥꯛꯇ ꯆꯪꯂꯛꯇꯨꯅ ꯃꯥꯒꯤ ꯃꯥꯡꯗ ꯂꯦꯞꯂꯒ ꯍꯥꯏꯔꯛꯏ, "ꯄꯥꯏꯈꯣꯝꯕ, ꯁꯦ, ꯅꯪꯒꯤ ꯄꯣꯠꯌꯦꯡꯅꯤ꯫" ꯑꯁꯤ ꯍꯥꯏꯔꯒ 2000 ꯆꯠꯄꯤ ꯑꯃ ꯄꯨꯊꯣꯛꯇꯨꯅ ꯄꯤꯔꯝꯃꯤ꯫ ꯑꯗꯨꯒ ꯄꯥꯏꯈꯣꯝꯕ ꯎꯍꯟꯗꯕꯤ ꯃꯍꯥꯛ ꯂꯣꯟꯅ ꯀꯞꯆꯔꯒ ꯍꯟꯈ꯭ꯔꯦ꯫ ꯃꯌꯥꯝꯗꯨ ꯂꯣꯏꯅꯃꯛ ꯍꯟꯈ꯭ꯔꯕꯗ ꯊꯣꯏꯁꯅꯥꯗꯨ ꯃꯥꯒꯤ ꯐꯃꯨꯡꯗ ꯂꯩꯔꯤꯕ ꯐꯤꯔꯣꯜꯁꯤꯡꯗꯨ ꯊꯨꯞꯆꯤꯟꯗꯨꯅ ꯂꯩꯔꯤ꯫ ꯄꯥꯏꯈꯣꯝꯕꯗꯨ ꯀꯥꯗ ꯆꯪꯂꯛꯏ꯫ ꯍꯥꯏꯐꯦꯠ ꯆꯦꯞꯊꯔꯒ ꯌꯦꯡꯂꯛꯄꯗ ꯐꯤ ꯊꯨꯞꯂꯝꯕ ꯑꯗꯨ ꯎꯕꯗ ꯃꯍꯥꯛ ꯇꯨꯃꯤꯟꯅ ꯊꯥꯔꯤꯕ ꯁꯣꯐꯥ ꯑꯗꯨꯗ ꯐꯝꯂꯒ ꯇꯤꯚꯤ ꯑꯣꯟ ꯇꯧꯔꯒ ꯅꯦꯁꯅꯦꯜ ꯖꯤꯑꯣꯒ꯭ꯔꯥꯐꯤ ꯌꯦꯡꯗꯨꯅ ꯂꯩ꯫ ꯉꯥꯏꯍꯥꯛꯀꯤ ꯃꯇꯨꯡ ꯊꯣꯏꯁꯅꯥꯁꯨ ꯐꯤ ꯊꯨꯞꯄ ꯂꯣꯏꯔꯗꯨꯅ ꯄꯥꯏꯈꯣꯝꯕꯒꯤ ꯃꯅꯥꯛꯇ ꯊꯣꯛꯂꯛꯏ꯫ ꯑꯗꯨꯕꯨ ꯄꯥꯏꯈꯣꯝꯕ ꯇꯤꯚꯤ ꯑꯗꯨꯝ ꯌꯦꯡꯗꯨꯅ ꯂꯩ, ꯁꯨꯛꯑꯣꯟ ꯑꯣꯟꯊꯣꯔꯛꯇꯦ꯫ ꯊꯣꯏꯁꯅꯥꯅ ꯇꯞꯅ ꯀꯧꯔꯛꯏ, "ꯗꯥꯕꯨꯡ꯫" ꯄꯥꯏꯈꯣꯝꯕꯗꯨ ꯇꯥꯔꯗꯨꯅ ꯃꯃꯥꯏ ꯁꯠ ꯂꯩꯊꯣꯔꯛꯏ꯫ ꯑꯗꯨꯕꯨ ꯇꯧꯔꯝꯂꯤꯕ ꯃꯇꯧ ꯑꯗꯨ ꯎꯕꯗ ꯄꯥꯏꯈꯣꯝꯕꯗꯨ ꯐꯨꯛ ꯍꯧꯒꯠꯇꯨꯅ ꯃꯨꯟꯅ ꯌꯦꯡꯂꯒ ꯂꯩꯈ꯭ꯔꯦ꯫ ꯃꯥꯅ ꯊꯣꯏꯁꯅꯥꯒꯤꯗꯃꯛꯅꯤ ꯈꯟꯗꯨꯅ ꯂꯩꯖꯈꯤꯕ ꯁꯥꯔꯤ ꯑꯟꯖꯨꯗ ꯄꯤꯊꯣꯛꯈ꯭ꯔꯕ ꯑꯗꯨ ꯁꯦꯠꯇꯨꯅ ꯂꯩꯔꯝꯕꯗꯨꯗ ꯃꯍꯥꯛ ꯉꯛꯄꯅ ꯈꯝ ꯊꯦꯡꯈ꯭ꯔꯦ꯫ ꯊꯣꯏꯁꯅꯥꯅ ꯃꯣꯃꯣꯟ ꯅꯣꯛꯇꯨꯅ ꯍꯥꯏꯔꯛꯏ, "ꯐꯖꯕ꯭ꯔꯥ?" ꯄꯥꯏꯈꯣꯝꯕ ꯇꯞꯅ ꯍꯪꯂꯛꯏ, "ꯂꯤꯛꯂꯥ ꯑꯗꯨꯅ ꯅꯪꯒꯤ ꯅꯥꯛꯇ ꯀꯝꯗꯧꯅ?" "ꯗꯥꯕꯨꯡꯒ ꯑꯩꯒꯒꯤ ꯅꯨꯡꯁꯤꯕꯤ ꯏꯆꯜ ꯅꯨꯄꯤ ꯆꯥꯎꯕꯣꯛ ꯑꯃ ꯂꯩꯔꯤꯁꯤꯗꯤ, ꯃꯥꯅ ꯑꯩꯉꯣꯟꯗ ꯑꯃꯨꯛ ꯁꯤꯟꯅꯔꯛꯄꯅꯤ꯫" ꯄꯥꯏꯈꯣꯝꯕꯗꯨ ꯃꯥꯒꯤ ꯃꯕꯨꯛꯇ ꯑꯟꯖꯨꯕꯨ ꯍꯥꯏꯅꯤꯡꯉꯥꯏ ꯂꯩꯇꯅ ꯊꯥꯒꯠꯂꯝꯃꯤ꯫ ꯈꯨꯗꯛꯇꯨꯗ ꯊꯣꯏꯁꯅꯥꯒꯤ ꯃꯅꯥꯛꯇ ꯌꯥꯝꯅ ꯊꯨꯅ ꯆꯪꯁꯤꯜꯂꯒ ꯊꯣꯏꯁꯅꯥꯕꯨ ꯆꯦꯠꯅ ꯀꯣꯟꯁꯤꯜꯂꯝꯃꯤ꯫ ꯑꯗꯨꯒ ꯅꯨꯡꯁꯤꯅ ꯃꯄꯤ ꯏꯔꯥ ꯆꯦꯜꯂꯒ ꯍꯥꯏꯔꯛꯏ, "ꯂꯤꯛꯂꯥ, ꯏꯕꯥꯅꯤꯒꯤ ꯄꯨꯟꯁꯤꯒꯤ ꯋꯥꯔꯤ ꯑꯁꯤꯗꯁꯨ ꯃꯁꯤꯒꯤ ꯁꯥꯔꯤ ꯑꯁꯤꯒꯤ ꯁꯔꯨꯛꯁꯨ ꯑꯃꯅꯤꯀꯣ?" ꯊꯣꯏꯁꯅꯥꯁꯨ ꯃꯈꯨꯠꯇꯨꯅ ꯆꯦꯠꯅ ꯄꯥꯏꯈꯣꯝꯕꯕꯨ ꯀꯣꯟꯁꯤꯜꯂꯛꯏ, ꯑꯗꯨꯒ ꯈꯨꯝꯂꯛꯏ, "ꯗꯥꯕꯨꯡꯒꯤ ꯏꯍꯥꯟ ꯍꯥꯟꯅ ꯑꯩꯒꯤ ꯏꯐꯝꯗ ꯄꯤꯔꯛꯄ ꯅꯨꯡꯁꯤ ꯈꯨꯗꯣꯜꯁꯦ ꯑꯁꯦꯡꯕ ꯅꯨꯡꯁꯤꯕ ꯑꯣꯏꯕꯅ ꯂꯦꯝꯅ ꯃꯥꯡꯗꯅ ꯑꯩꯒꯤ ꯅꯥꯛꯇ ꯑꯃꯨꯛ ꯌꯧꯔꯛꯂꯕꯅꯦ ꯗꯥꯕꯨꯡ꯫" ꯄꯥꯏꯈꯣꯝꯕ ꯀꯣꯜꯂꯤꯕ ꯑꯗꯨ ꯊꯥꯗꯣꯛꯂꯒ ꯊꯣꯏꯁꯅꯥꯕꯨ ꯄꯝꯈꯠꯂꯒ ꯄꯨꯔꯛꯇꯨꯅ ꯉꯁꯥꯏ ꯃꯍꯥꯛꯅ ꯐꯝꯂꯝꯕ ꯁꯣꯐꯥ ꯑꯗꯨꯗ ꯄꯨꯟꯅ ꯐꯝꯍꯜꯂꯒ ꯊꯣꯏꯁꯅꯥꯒꯤ ꯇꯝꯄꯥꯛꯇ ꯃꯣꯟ ꯈꯥꯡꯂꯒ ꯃꯃꯤꯠꯇꯨꯅ ꯅꯨꯡꯁꯤꯅ ꯌꯦꯡꯂꯒ ꯂꯩ꯫ ꯊꯣꯏꯁꯅꯥꯗꯨ ꯃꯥꯒꯤ ꯃꯤꯠꯌꯦꯡꯗꯨ ꯏꯀꯥꯏꯕ ꯐꯥꯎꯔꯛꯏ, ꯑꯗꯨꯅ ꯇꯞꯅ ꯍꯥꯏꯔꯛꯏ, "ꯇꯨꯝꯈꯤꯔꯣꯏꯗ꯭ꯔꯣ?" ꯄꯥꯏꯈꯣꯝꯕ ꯑꯣꯏꯅꯅ ꯈꯨꯝꯂꯛꯏ, "ꯇꯨꯝꯃꯤꯁꯤꯗꯤ꯫ ꯉꯁꯤꯒꯤ ꯑꯍꯤꯡꯁꯤꯃꯗꯤ ꯅꯨꯡꯁꯤꯕꯤ ꯅꯪꯒꯤ ꯇꯝꯄꯥꯛꯇ ꯄꯦꯟꯅ ꯇꯨꯝꯖꯒꯦ, ꯌꯥꯕ꯭ꯔꯣ?" ꯊꯣꯏꯁꯅꯥꯅ ꯄꯥꯏꯈꯣꯝꯕꯒꯤ ꯃꯔꯥꯏꯕꯛꯇ ꯅꯨꯡꯁꯤꯅ ꯆꯨꯞꯄꯤꯔꯒ ꯃꯈꯨꯠꯅ ꯄꯥꯏꯈꯣꯝꯕꯒꯤ ꯃꯁꯝꯗꯨ ꯅꯥꯜꯂꯒ ꯈꯨꯝꯂꯛꯏ, "ꯑꯍꯤꯡꯁꯤꯃꯗꯤ ꯗꯥꯕꯨꯡ ꯏꯇꯝꯕꯥꯛꯁꯤꯗ ꯍꯤꯞꯍꯟꯗꯨꯅ ꯅꯣꯡꯉꯥꯟꯕ ꯐꯥꯎꯕ ꯗꯥꯕꯨꯡꯕꯨ ꯁꯨꯝꯂꯒꯦ꯫" ꯄꯥꯏꯈꯣꯝꯕꯗꯨ ꯑꯃꯨꯛꯇꯪ ꯅꯨꯡꯁꯤꯅ ꯅꯣꯛꯂꯝꯂꯒ ꯃꯃꯤꯠ ꯇꯞꯅ ꯎꯏꯊꯈ꯭ꯔꯦ꯫ ꯊꯣꯏꯁꯅꯥꯅ ꯏꯪꯅ ꯃꯣꯃꯣꯟ ꯅꯣꯛꯇꯨꯅ ꯄꯥꯏꯈꯣꯝꯕꯕꯨ ꯌꯦꯡꯗꯨꯅ ꯑꯍꯤꯡꯗꯨꯃ ꯂꯦꯟꯈ꯭ꯔꯦ꯫ ꯃꯣꯅꯤꯀꯥꯗꯨ ꯃꯃꯤꯠꯇ ꯃꯄꯤ ꯏꯔꯥ ꯆꯦꯟꯅ ꯆꯦꯟꯅ ꯁꯨꯝ ꯃꯥꯒꯤ ꯒꯥꯔꯤ ꯑꯗꯨ ꯊꯧꯔꯒ ꯂꯥꯛꯄꯗ ꯈꯪꯍꯧꯗꯅ ꯃꯥꯒꯤ ꯒꯥꯔꯤꯒꯤ ꯃꯅꯤꯡꯗ ꯑꯇꯣꯞꯄ ꯒꯥꯔꯤ ꯑꯃꯅ ꯀꯟꯅ ꯊꯦꯡꯖꯤꯜꯂꯛꯏ꯫ ꯃꯣꯅꯤꯀꯥꯗꯨ ꯁꯥꯎꯅꯤꯡꯕꯅ ꯕ꯭ꯔꯦꯛ ꯈꯪꯐꯥ ꯐꯥꯔꯒ ꯒꯥꯔꯤꯗꯒꯤ ꯁꯠ ꯀꯨꯝꯊꯔꯛꯏ꯫ ꯑꯗꯨꯒ ꯁꯥꯎꯅ ꯒꯥꯔꯤ ꯑꯗꯨꯒꯤ ꯃꯅꯥꯛꯇ ꯆꯪꯁꯤꯜꯂꯛꯏ꯫ ꯒꯥꯔꯤ ꯃꯅꯨꯡꯗꯒꯤ ꯅꯨꯄꯥ ꯑꯗꯨꯁꯨ ꯄꯥꯈꯠꯅ ꯆꯪꯁꯤꯜꯂꯛꯇꯨꯅ ꯁꯣꯛꯂꯤꯕ ꯒꯥꯔꯤ ꯑꯗꯨ ꯌꯦꯡꯂꯝꯃꯤ꯫ ꯃꯣꯅꯤꯀꯥ ꯁꯥꯎꯅ, "ꯅꯃꯤꯠꯇꯣ ꯀꯗꯥꯏꯗ ꯌꯦꯡꯂꯒ ꯊꯧꯒꯦ?" ꯂꯤꯛꯁꯟꯗꯨ ꯇꯥꯔꯤꯕ ꯈꯣꯟꯖꯦꯜ ꯑꯗꯣꯝꯗ ꯍꯪꯒꯠꯅ ꯌꯦꯡꯂꯛꯄꯗ ꯂꯩꯔꯝꯂꯤꯕ ꯅꯨꯄꯤ ꯑꯗꯨ ꯎꯕꯗ ꯃꯍꯥꯛ ꯆꯞ ꯂꯦꯞꯇꯨꯅ ꯃꯌꯥ ꯀꯥꯔꯒ ꯃꯨꯟꯅ ꯌꯦꯡꯗꯨꯅ ꯂꯩꯈ꯭ꯔꯦ꯫ ꯃꯣꯅꯤꯀꯥꯗꯨ ꯀꯩꯅꯣꯝꯃ ꯍꯥꯏꯒꯦ ꯇꯧꯔꯛꯄꯗ ꯃꯥꯒ ꯄꯨꯟꯅ ꯂꯥꯛꯃꯤꯟꯅꯕ ꯃꯥꯒꯤ ꯀꯀꯥꯗꯨꯅ ꯍꯥꯏꯔꯛꯏ, "ꯌꯥꯔꯦꯁꯦ, ꯃꯣꯅꯤꯀꯥ, ꯁꯣꯏꯕ ꯍꯥꯏꯕꯁꯦ ꯇꯝꯕ ꯉꯝꯕ ꯅꯠꯇꯦ꯫ ꯂꯥꯛꯑꯣ, ꯆꯠꯂꯁꯤ꯫" ꯂꯤꯛꯁꯟꯗ ꯑꯣꯟꯁꯤꯜꯂꯒ, "ꯏꯕꯨꯡꯉꯣ, ꯅꯪꯁꯨ ꯒꯥꯔꯤ ꯊꯧꯕꯗ ꯐꯖꯅ ꯌꯦꯡꯂꯒ ꯊꯧꯀꯣ ꯃꯇꯨꯡꯗꯤ꯫" ꯑꯁꯤ ꯍꯥꯏꯔꯒ ꯃꯣꯅꯤꯀꯥꯕꯨ ꯄꯨꯁꯤꯟꯈ꯭ꯔꯦ꯫ ꯃꯣꯅꯤꯀꯥꯗꯨ ꯁꯥꯎꯅ ꯃꯃꯤꯠ ꯄꯩꯅ ꯌꯦꯡꯂꯝꯂꯒ ꯃꯥꯁꯨ ꯒꯥꯔꯤꯗ ꯀꯥꯔꯒ ꯊꯧꯈ꯭ꯔꯦ꯫ ꯂꯤꯛꯁꯟꯗꯨ ꯃꯊꯟꯇ ꯅꯨꯄꯤ ꯑꯗꯨꯒꯤ ꯆꯠꯈꯤꯕ ꯃꯥꯏꯀꯩ ꯌꯦꯡꯂꯒ ꯇꯞꯅ ꯁꯣꯜꯂꯛꯏ, "ꯃꯣꯅꯤꯀꯥ ꯍꯥꯏꯕ? ꯋꯥꯎ, ꯀꯔꯤ ꯈꯨꯐꯖꯅꯣ! ꯑꯩꯅ ꯅꯍꯥꯟꯈꯩ ꯅꯨꯄꯤ ꯀꯣꯏꯗ꯭ꯔꯤꯁꯤꯗꯤ ꯃꯥꯕꯨ ꯉꯥꯏꯔꯝꯕ ꯑꯣꯏꯕ ꯇꯥꯏ꯫ ꯑꯩ ꯃꯁꯤ ꯊꯤꯗꯕ ꯌꯥꯗꯦ, ꯀꯣꯏꯗꯕ ꯌꯥꯗꯦ꯫"